ꯉꯁꯤ ꯑꯃꯨꯛ ꯑꯩꯈꯣꯏꯅ ꯃꯌꯥꯝꯒꯤꯗꯃꯛꯇ ꯄꯨꯗꯨꯅ ꯂꯥꯛꯆꯔꯤꯕ ꯐꯤꯂꯝ ꯑꯁꯤꯒꯤ ꯃꯃꯤꯡꯗꯤ ꯃꯣꯋꯥꯅꯥ꯫ ꯐꯤꯂꯝ ꯑꯁꯤ ꯏꯪ 2016ꯇ ꯔꯤꯂꯤꯁ ꯇꯧꯈꯤꯕ ꯑꯗꯨꯝꯕ ꯐꯤꯂꯝ ꯑꯃꯅꯤ꯫ ꯐꯤꯂꯝ ꯑꯁꯤꯅ ꯐꯪꯕ ꯉꯝꯈꯤꯕ IMDb ꯔꯦꯇꯤꯡꯗꯤ 10ꯒꯤ ꯃꯅꯨꯡꯗ 7.6 IMDb rating ꯐꯪꯕ ꯉꯝꯂꯤ, ꯑꯗꯨꯒ ꯃꯦꯇꯥꯀ꯭ꯔꯤꯇꯤꯛꯁꯇ 81%, ꯔꯣꯇꯟ ꯇꯣꯃꯦꯇꯣꯁꯇ 95% ꯑꯃꯗꯤ ꯒꯨꯒꯜ ꯌꯨꯖꯔꯁꯤꯡꯅ 87%ꯒꯤ ꯂꯥꯏꯛ ꯄꯤꯕ ꯑꯗꯨꯝꯕ ꯐꯤꯂꯝ ꯑꯃꯅꯤ꯫ ꯔꯣꯟ ꯀ꯭ꯂꯤꯃꯦꯟꯁ ꯑꯃꯗꯤ ꯖꯣꯟ ꯃꯨꯁꯀꯔ ꯍꯥꯏꯔꯤꯕ ꯃꯈꯣꯏ ꯑꯅꯤꯁꯤꯅ ꯐꯤꯂꯝ ꯑꯁꯤꯕꯨ ꯂꯝꯖꯤꯡ ꯂꯝꯇꯥꯛꯇꯨꯅ ꯗꯥꯏꯔꯦꯛꯁꯟ ꯄꯤꯔꯤ꯫ ꯑꯗꯨꯒ ꯐꯤꯂꯝ ꯑꯁꯤꯗ ꯁꯛꯇꯝ ꯂꯥꯡꯂꯤꯕ ꯃꯔꯨ ꯑꯣꯏꯔꯤꯕꯁꯤꯡꯒꯤ ꯃꯤꯡ ꯈꯔꯗꯪ ꯄꯟꯖꯔꯕꯗ, ꯃꯥꯎꯏꯒꯤ ꯁꯛꯇꯝꯗ ꯂꯥꯡꯂꯤꯕ ꯗ꯭ꯋꯥꯏꯟ ꯖꯣꯟꯁꯟ, ꯃꯣꯋꯥꯅꯥꯒꯤ ꯁꯛꯇꯝꯗ ꯂꯥꯡꯂꯤꯕꯤꯅ ꯑꯦꯌꯣꯂꯤ ꯀ꯭ꯔꯦꯕꯦꯜꯍꯣ, ꯑꯗꯨꯒ ꯁꯤꯅꯥꯒꯤ ꯁꯛꯇꯝꯗ ꯂꯥꯡꯂꯤꯕ ꯃꯦꯒꯥꯗꯦꯅꯥ, ꯑꯗꯨꯒ ꯆꯤꯞ ꯑꯃꯒꯤ ꯁꯛꯇꯝꯗ ꯂꯥꯡꯂꯤꯕ ꯈ꯭ꯔꯤꯁꯇꯣꯐꯔ ꯖꯦꯛꯁꯟ꯫ ꯑꯗꯨꯒ ꯐꯤꯂꯝ ꯑꯁꯤ ꯅꯝꯕꯗ ꯆꯪꯈꯤꯕ ꯁꯦꯟꯐꯝꯅ 150 ꯃꯤꯂꯤꯌꯟ ꯇꯨ 175 ꯃꯤꯂꯤꯌꯟ ꯆꯪꯈꯤ ꯍꯥꯏꯔꯤ꯫ ꯑꯗꯨꯒ ꯐꯤꯂꯝ ꯑꯁꯤꯅ ꯇꯥꯟꯕ ꯉꯝꯈꯤꯕ ꯕꯣꯛꯁ ꯑꯣꯐꯤꯁ ꯀꯂꯦꯛꯁꯟꯅ 645 ꯃꯤꯂꯤꯌꯟ ꯄꯨꯂꯞꯅ ꯇꯥꯟꯕ ꯉꯝꯈꯤ ꯍꯥꯏꯔꯤ꯫ ꯐꯤꯂꯝ ꯑꯁꯤ ꯑꯁꯨꯛꯀꯤ ꯃꯇꯤꯛ ꯑꯦꯋꯥꯔꯗ ꯐꯪꯉꯤ, ꯑꯗꯨꯕꯨ ꯑꯦꯋꯥꯔꯗ ꯃꯌꯥꯝ ꯃꯔꯛꯇꯨꯗꯒꯤ ꯃꯔꯨꯑꯣꯏꯕ ꯑꯅꯤꯈꯛꯇꯪ ꯂꯧꯈꯠꯆꯔꯒ ꯃꯌꯥꯝꯗ ꯁꯤꯌꯔ ꯇꯧꯖꯔꯤ꯫ ꯐꯤꯂꯝ ꯑꯁꯤ Best Animated Feature and Best Original Song How Far I Will Go ꯍꯥꯏꯔꯤꯕꯁꯤꯗ academy award ꯐꯪꯕ ꯉꯝꯈꯤ꯫ ꯐꯔꯦ, ꯑꯗꯨꯗꯤ ꯃꯌꯥꯝ ꯐꯤꯂꯝ ꯂꯣꯝꯗ ꯑꯃꯨꯛ ꯄꯨꯟꯅ ꯃꯥꯏ ꯑꯣꯟꯁꯤꯟꯃꯤꯟꯅꯔꯁꯤ꯫ ꯐꯤꯂꯝ ꯑꯁꯤꯒꯤ ꯍꯦꯛ ꯍꯧꯔꯛꯄ ꯁꯤꯟꯃꯛꯇꯗ ꯌꯥꯝꯅ ꯑꯍꯜ ꯑꯣꯏꯔꯕ, ꯁꯣꯜꯂꯕ ꯅꯨꯄꯤ ꯑꯃꯒꯤ ꯈꯣꯟꯖꯦꯜꯗ ꯑꯁꯨꯝꯅ ꯋꯥꯔꯤ ꯂꯤꯕ ꯍꯧꯔꯛꯏ꯫ ꯃꯇꯝ ꯑꯃꯗꯗꯤ ꯁꯃꯨꯗ꯭ꯔꯒꯤ ꯁꯃꯨꯗ꯭ꯔ ꯉꯥꯛꯇ ꯂꯩꯔꯝꯃꯤ꯫ ꯏꯁꯤꯡꯒꯤ ꯂꯥꯏꯔꯦꯝꯕꯤ ꯑꯁꯦ ꯊꯣꯛꯂꯛꯇ꯭ꯔꯤꯉꯩꯗꯗꯤ꯫ ꯏꯁꯤꯡꯒꯤ ꯂꯥꯏꯔꯦꯝꯕꯤ ꯑꯁꯦ ꯇꯤꯄꯤꯇꯤ ꯀꯧꯏ꯫ ꯃꯥꯒꯤ ꯍꯥꯔꯠ ꯑꯁꯦ ꯈ꯭ꯋꯥꯏꯗꯒꯤ ꯄꯋꯥꯔꯐꯨꯜ ꯂꯩ꯫ ꯑꯗꯨꯒ ꯃꯥꯅ ꯃꯤꯑꯣꯏꯕꯒꯤ ꯄꯨꯟꯁꯤꯕꯨꯁꯨ ꯁꯦꯝꯕꯤꯔꯝꯃꯤ꯫ ꯑꯗꯨꯒ ꯃꯤꯑꯣꯏꯕꯅ ꯂꯩꯅꯕꯒꯤꯗꯃꯛꯇ, ꯈꯨꯟꯗꯥꯅꯕꯒꯤꯗꯃꯛꯇ ꯏꯊꯠ ꯀꯌꯥ ꯑꯃꯁꯨ ꯃꯍꯥꯛꯅ ꯁꯦꯝꯕꯤꯔꯝꯃꯤ꯫ ꯑꯗꯨꯕꯨ ꯃꯇꯝ ꯑꯃꯗꯗꯤ ꯄꯋꯥꯔ ꯄꯥꯏꯔꯕ ꯁꯤ ꯃꯣꯟꯁꯇꯔ ꯀꯌꯥꯅ ꯇꯤꯄꯤꯇꯤꯒꯤ ꯍꯥꯔꯠ ꯑꯁꯦ ꯐꯪꯅꯕꯒꯤꯗꯃꯛꯇ ꯀꯣꯏꯊꯤ ꯊꯤꯕ ꯍꯧꯅꯔꯛꯂꯝꯃꯤ꯫ ꯃꯣꯟꯁꯇꯔꯁꯤꯡ ꯑꯗꯨꯅꯁꯨ ꯈꯟꯅꯔꯝꯃꯤ, ꯇꯤꯄꯤꯇꯤꯒꯤ ꯍꯥꯔꯠ ꯑꯁꯦ ꯃꯈꯣꯏꯅ ꯀꯔꯤꯒꯨꯝꯕ ꯍꯨꯔꯥꯜꯂꯒ ꯂꯧꯔꯒ ꯄꯥꯏꯔꯕꯗꯤ ꯃꯈꯣꯏꯅ ꯁꯪꯁꯥꯔꯁꯤꯗ ꯈ꯭ꯋꯥꯏꯗꯒꯤ ꯄꯋꯥꯔꯐꯨꯜ ꯑꯣꯏꯕ ꯃꯤ ꯑꯃꯃꯨꯛ ꯑꯣꯏꯒꯅꯤ ꯍꯥꯏꯗꯨꯅ꯫ ꯑꯗꯨꯒ ꯅꯣꯡꯃꯗꯤ ꯃꯌꯥꯝ ꯑꯗꯨꯗꯒꯤ ꯍꯦꯟꯅ ꯈ꯭ꯋꯥꯏꯗꯒꯤ ꯊꯧꯅꯥ ꯐꯔꯕ ꯃꯍꯥꯛꯅ ꯁꯥꯡꯈ꯭ꯔꯕ ꯚꯥꯁ ꯑꯣꯁꯤꯟꯕꯨ ꯂꯥꯜꯂꯒ ꯇꯤꯄꯤꯇꯤꯒꯤ ꯍꯥꯔꯠ ꯑꯗꯣ ꯃꯍꯥꯛꯅ ꯂꯧꯈꯤ꯫ ꯑꯗꯨꯒ ꯃꯍꯥꯛ ꯑꯁꯦ ꯂꯥꯏ ꯑꯃꯗꯤ ꯃꯤ ꯑꯅꯤꯅ ꯍꯛꯇꯤꯟꯅꯔ ꯄꯣꯛꯈꯤꯕ ꯑꯗꯨꯝꯕ ꯃꯆꯥ ꯑꯃꯅꯤ꯫ ꯑꯗꯨꯝꯕ ꯃꯆꯥꯗꯨꯕꯨ ꯑꯩꯈꯣꯏ ꯃꯌꯥꯝꯅ ꯉꯁꯤꯐꯥꯎꯗ ꯗꯦꯃꯤꯒꯣꯗ ꯍꯥꯏꯅ ꯈꯪꯅꯔꯤ꯫ ꯑꯗꯨꯒ ꯃꯍꯥꯛ ꯑꯁꯦ ꯗꯦꯃꯤꯒꯣꯗ ꯑꯃꯅꯤ꯫ ꯑꯗꯨꯒ ꯃꯍꯥꯛ ꯑꯁꯦ ꯅꯨꯡꯁꯤꯠ ꯑꯃꯗꯤ ꯁꯃꯨꯗ꯭ꯔꯒꯤ ꯂꯥꯏꯁꯨ ꯑꯣꯏꯔꯝꯃꯤ꯫ ꯃꯍꯥꯛꯁꯦ ꯃꯊꯧꯅꯥ ꯃꯔꯤꯡꯖꯦꯜ ꯌꯥꯝꯅ ꯂꯩꯕ ꯋꯥꯔꯤꯌꯔ ꯑꯃꯁꯨꯅꯤ꯫ ꯑꯗꯨꯒ ꯃꯍꯥꯛꯁꯦ ꯅꯝꯊꯥꯛ ꯇꯧꯕꯁꯨ ꯌꯥꯝꯅ ꯍꯩꯔꯝꯃꯤ꯫ ꯑꯗꯨꯒ ꯃꯍꯥꯛꯁꯦ ꯁꯥꯏꯑꯣꯟ ꯀꯌꯥ ꯀꯌꯥ ꯑꯣꯟꯕꯁꯨ ꯉꯝꯂꯝꯃꯤ ꯃꯍꯥꯛꯀꯤ ꯃꯦꯖꯤꯛ ꯍꯨꯛꯇꯨꯒꯤ ꯃꯇꯦꯡꯅ꯫ ꯑꯗꯨꯒ ꯃꯍꯥꯛꯀꯤ ꯃꯃꯤꯡꯅ ꯃꯥꯎꯏ꯫ ꯃꯥꯎꯏꯅ ꯇꯤꯐꯤꯇꯤꯒꯤ ꯍꯥꯔꯠ ꯑꯗꯨꯕꯨ ꯂꯧꯊꯣꯛꯂꯨꯕꯗꯒꯤ ꯍꯧꯔꯝꯂꯤꯕ ꯎꯄꯥꯜ ꯋꯥꯄꯥꯜꯁꯤꯡ ꯑꯗꯣ ꯑꯃꯃꯝꯇ ꯑꯣꯏꯅ ꯃꯅꯥ ꯀꯪꯁꯤꯜꯂꯛꯄ ꯍꯧꯔꯛꯂꯝꯃꯤ꯫ ꯑꯗꯨꯒ ꯆꯤꯡꯁꯤꯡ ꯑꯗꯨꯁꯨ ꯃꯆꯦꯠ ꯃꯆꯦꯠ ꯇꯥꯅ ꯀꯥꯏꯕ ꯍꯧꯔꯛꯂꯝꯃꯤ꯫ ꯃꯥꯎꯏꯁꯨ ꯆꯤꯡꯁꯤꯡ ꯑꯗꯨꯅ ꯅꯤꯡꯈꯥꯏꯔꯛꯄꯗꯒꯤ ꯃꯍꯥꯛꯁꯨ ꯊꯋꯥꯏ ꯍꯤꯡꯅꯕꯒꯤꯗꯃꯛꯇ ꯌꯥꯝꯅ ꯀꯟꯅ ꯆꯦꯟꯊꯣꯔꯛꯂꯝꯃꯤ꯫ ꯑꯗꯨꯗꯨꯒ ꯃꯐꯝ ꯑꯗꯨꯗꯒꯤ ꯆꯤꯡ ꯑꯗꯨꯗꯒꯤ ꯆꯣꯡꯊꯔꯕ ꯃꯇꯨꯡꯗ ꯃꯍꯥꯛꯅ ꯃꯍꯥꯛꯀꯤ ꯍꯤꯗꯨꯗ ꯀꯥꯈꯠꯂꯛꯑꯕ ꯃꯇꯨꯡꯗ ꯃꯍꯥꯛꯅ ꯃꯐꯝ ꯑꯗꯨꯕꯨ ꯂꯥꯟꯊꯣꯛꯈꯤꯅꯕ ꯍꯥꯏꯗꯨꯅ ꯍꯤꯗꯨꯕꯨ ꯊꯧꯗꯣꯛꯂꯛꯄ ꯍꯧꯔꯛꯂꯝꯃꯤ꯫ ꯑꯗꯨꯒ ꯌꯥꯝꯅ ꯊꯥꯖꯗꯅ ꯃꯥꯎꯏꯒꯤ ꯃꯃꯥꯡꯗ ꯑꯁꯨꯛꯀꯤ ꯃꯇꯤꯛ ꯉꯛꯂꯕ ꯍꯤꯡꯆꯥꯕꯤꯒꯤ ꯁꯛꯇꯝ ꯑꯃ ꯇꯦꯀꯥ ꯀꯧꯕ ꯗꯦꯚꯤꯜ ꯑꯃꯁꯨ ꯊꯣꯛꯂꯛꯂꯝꯃꯤ꯫ ꯃꯥꯎꯏꯒ ꯇꯦꯀꯥꯒ ꯑꯗꯨ ꯈꯨꯠ ꯊꯣꯛꯅꯔꯝꯃꯤ, ꯐꯨꯅꯔꯝꯃꯤ꯫ ꯑꯗꯨꯕꯨ ꯅꯨꯃꯤꯠꯇꯨꯗꯒꯤ ꯃꯥꯎꯏꯗꯤ ꯑꯃꯨꯛ ꯍꯟꯅ ꯎꯕ ꯐꯪꯈꯤꯗ꯭ꯔꯦ꯫ ꯃꯍꯥꯛꯀꯤ ꯃꯦꯖꯤꯛ ꯍꯨꯛꯇꯨꯒ ꯍꯥꯔꯠꯇꯨꯒꯗꯤ ꯏꯁꯤꯡꯒꯤ ꯂꯩꯃꯥꯏꯗ ꯑꯗꯨꯝ ꯂꯨꯞꯈꯤꯔꯝꯃꯤ꯫ ꯑꯗꯨꯒ ꯍꯧꯖꯤꯛ ꯆꯍꯤ 1000 ꯍꯦꯜꯂꯕꯁꯤꯐꯥꯎꯗ ꯁꯤ ꯃꯣꯟꯁꯇꯔꯁꯤꯡꯅ ꯇꯤꯐꯤꯇꯤꯒꯤ ꯍꯥꯔꯠ ꯑꯗꯣ ꯉꯁꯤ ꯐꯥꯎꯕ ꯊꯤꯕ ꯂꯦꯞꯇ꯭ꯔꯤ꯫ ꯍꯅꯨꯕꯤ ꯑꯁꯤꯅ ꯂꯤꯔꯤꯕ ꯋꯥꯔꯤ ꯑꯁꯦ ꯑꯉꯥꯡꯁꯤꯡ ꯑꯗꯣ ꯑꯁꯨꯛꯀꯤ ꯃꯇꯤꯛ ꯀꯤꯕꯅ ꯃꯀ꯭ꯂꯥꯛ ꯀꯗꯛ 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 ꯅꯤꯛꯄꯒꯤ ꯇꯥꯟꯅꯔꯝꯃꯤ꯫ ꯑꯗꯨꯕꯨ ꯌꯥꯝꯅ ꯉꯛꯄ ꯑꯃꯅ, ꯑꯁꯤꯗ ꯑꯉꯥꯡ ꯑꯃꯈꯛꯇꯤ ꯍꯅꯨꯕꯤ ꯑꯁꯤꯅ ꯂꯤꯔꯤꯕ ꯋꯥꯔꯤ ꯑꯁꯦ ꯀꯔꯤꯝꯇ ꯃꯁꯥꯗ ꯑꯀꯤꯕ ꯇꯨꯖꯨꯡꯕ ꯌꯥꯎꯗꯅ ꯍꯔꯥꯎꯅ ꯅꯣꯛꯇꯨꯅ ꯑꯣꯏꯅ ꯇꯥꯔꯝꯃꯤ꯫ ꯇꯤꯐꯤꯇꯤꯒꯤ ꯍꯥꯔꯠ ꯑꯗꯣ ꯂꯧꯊꯣꯛꯂꯕꯗꯒꯤ ꯑꯥꯏꯂꯦꯟꯁꯤꯡ ꯑꯁꯦ ꯇꯞꯅ ꯇꯞꯅ ꯃꯥꯡꯁꯤꯜꯂꯛꯄ ꯍꯧꯔꯛꯂꯤ꯫ ꯍꯅꯨꯕꯤꯗꯨꯅ ꯋꯥꯔꯤ ꯃꯈꯥ ꯑꯃꯨꯛ ꯇꯥꯔꯛꯏ꯫ ꯑꯗꯨꯕꯨ ꯅꯣꯡꯃꯗꯤ ꯇꯤꯐꯤꯇꯤꯒꯤ ꯍꯥꯔꯠ ꯑꯗꯣ ꯑꯃꯨꯛ ꯐꯪꯈꯤꯒꯅꯤ꯫ ꯀꯅꯥꯒꯨꯝꯕ ꯅꯠꯇ꯭ꯔꯒꯅ ꯀꯅꯥꯒꯨꯝꯕꯤ ꯑꯃ ꯊꯣꯛꯂꯛꯇꯨꯅ ꯆꯥꯎꯈ꯭ꯔꯕ ꯁꯃꯨꯗ꯭ꯔꯒꯤ ꯏꯄꯥ ꯑꯁꯦ ꯂꯥꯟꯗꯨꯅ ꯃꯥꯎꯏꯕꯨ ꯊꯤꯔꯕ ꯃꯇꯨꯡꯗ ꯇꯤꯐꯤꯇꯤꯒꯤ ꯍꯥꯔꯠ ꯑꯗꯣ ꯃꯕꯥꯅꯤꯅ ꯍꯥꯞꯆꯤꯟꯒꯅꯤ, ꯑꯗꯨꯒ ꯑꯩꯈꯣꯏ ꯃꯌꯥꯝ ꯑꯄꯨꯟꯕꯕꯨ ꯀꯜꯂꯒꯅꯤ꯫ ꯅꯨꯄꯥ ꯑꯃ ꯆꯪꯂꯛꯂꯒ ꯍꯥꯏꯔꯛꯏ, "thank you, thank you ꯏꯃꯥ, ꯑꯗꯨꯗ ꯂꯦꯞꯄꯁꯤ" ꯍꯥꯏꯗꯨꯅ ꯍꯥꯏꯔꯝꯃꯤ꯫ ꯃꯃꯥꯡꯗ ꯐꯝꯂꯝꯂꯤꯕ ꯅꯨꯄꯤ ꯃꯆꯥ ꯑꯗꯨ "ꯄꯄꯥ" ꯍꯥꯏꯗꯨꯅ ꯆꯦꯟꯁꯤꯜꯂꯝꯃꯤ꯫ ꯃꯄꯥ ꯑꯗꯨꯅ ꯃꯆꯥꯅꯨꯄꯤꯗꯨꯕꯨ ꯄꯝꯈꯠꯂꯒ ꯑꯁꯨꯝꯅ ꯍꯥꯏꯔꯛꯏ, "ꯀꯅꯥꯝꯇ ꯏꯄꯥ ꯑꯁꯦ ꯂꯥꯟꯗꯨꯅ ꯆꯠꯄ ꯌꯥꯔꯣꯏꯀꯣ꯫ ꯑꯩꯈꯣꯏꯅ ꯂꯩꯔꯤꯕ ꯃꯐꯝ ꯑꯁꯦ ꯌꯥꯝꯅ ꯐꯕ ꯃꯐꯝꯅꯤ꯫ ꯃꯐꯝꯁꯤꯗꯗꯤ ꯍꯥꯏꯔꯤꯕ ꯑꯃꯝꯕꯗꯣ ꯀꯩꯗꯧꯅꯨꯡꯗꯁꯨ ꯂꯥꯛꯂꯔꯣꯏ, ꯑꯗꯨꯒ ꯃꯐꯝꯁꯤꯗꯗꯤ ꯃꯣꯟꯁꯇꯔꯁꯨ ꯂꯩꯇꯦ" ꯍꯥꯏꯗꯨꯅ ꯑꯉꯥꯡꯁꯤꯡꯗꯨꯗ ꯍꯥꯏꯔꯝꯃꯤ꯫ ꯅꯨꯄꯥ ꯑꯗꯨꯅ ꯁꯣꯏꯗꯅ ꯃꯈꯨꯠꯅ ꯎꯈꯣꯡ ꯑꯃꯗ ꯊꯦꯡꯖꯤꯜꯂꯨꯕꯗꯒꯤ ꯃꯣꯟꯁꯇꯔ ꯌꯦꯛꯄ ꯐꯣꯇꯣ ꯃꯌꯥꯝ ꯑꯃ ꯃꯊꯪ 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 ꯍꯥꯏꯊꯔꯛꯏ꯫ ꯑꯗꯨꯗꯒꯤ ꯂꯩꯔꯝꯂꯤꯕ ꯑꯉꯥꯡꯁꯤꯡ ꯑꯗꯣ ꯀꯤꯔꯝꯃꯤ꯫ ꯄꯨꯡꯃꯝ ꯃꯝꯁꯤꯟꯈꯤꯗꯨꯅ ꯑꯉꯥꯡꯁꯤꯡ ꯑꯗꯣ "ꯃꯣꯟꯁꯇꯔ, ꯃꯣꯟꯁꯇꯔ" ꯍꯥꯏꯔ ꯂꯥꯎꯗꯨꯅ ꯀꯣꯏꯆꯦꯟ ꯀꯣꯏꯆꯦꯟ ꯆꯦꯟꯅꯔꯒ ꯅꯨꯄꯥ ꯑꯗꯨꯒꯤ ꯃꯊꯛꯇ ꯂꯣꯏꯅ ꯀꯥꯈꯠꯅꯗꯨꯅ ꯀꯤꯅ ꯂꯩꯔꯝꯃꯤ꯫ ꯃꯍꯥꯛꯀꯤ ꯃꯆꯥꯅꯨꯄꯤꯗꯨꯗꯤ ꯀꯔꯤꯝꯇ ꯑꯀꯤꯕ ꯐꯥꯎꯔꯝꯗꯦ꯫ ꯑꯉꯥꯡ ꯑꯗꯨ ꯐꯣꯇꯣ ꯑꯃ ꯍꯥꯏꯒꯠꯂꯒ ꯁꯃꯨꯗ꯭ꯔꯗ ꯌꯦꯡꯂꯝꯃꯤ꯫ ꯑꯉꯥꯡ ꯑꯗꯨ ꯁꯃꯨꯗ꯭ꯔ ꯃꯄꯥꯟ ꯇꯝꯅ ꯂꯥꯛꯂꯝꯃꯤ꯫ ꯁꯃꯨꯗ꯭ꯔ ꯃꯄꯥꯟ ꯍꯦꯛ ꯌꯧꯕꯒ ꯃꯣꯏꯕꯨꯡ ꯑꯃ ꯇꯥꯎꯈꯠꯂꯛꯂꯝꯃꯤ꯫ ꯃꯣꯏꯕꯨꯡ ꯑꯗꯨꯕꯨ ꯑꯉꯥꯡ ꯑꯗꯨꯅ ꯅꯣꯟꯊꯔꯒ ꯈꯨꯟꯒꯦ ꯍꯦꯛ ꯇꯧꯕꯒ ꯅꯥꯀꯟꯗ ꯊꯦꯡꯒꯨ ꯃꯆꯥ ꯑꯃ ꯎꯆꯦꯛꯁꯤꯡꯅ ꯆꯥꯒꯦ ꯍꯥꯏꯗꯨꯅ ꯇꯧꯔꯤꯕꯒꯤ ꯁꯛꯇꯝꯗꯨ ꯎꯔꯝꯃꯤ꯫ ꯊꯦꯡꯒꯨꯅ ꯀꯤꯅ ꯂꯣꯠꯆꯕꯒꯤ ꯁꯛꯇꯝ ꯑꯗꯣ ꯑꯉꯥꯡꯗꯨꯅ ꯎꯔꯝꯃꯤ꯫ ꯑꯗꯨꯒ ꯑꯉꯥꯡ ꯑꯁꯤ ꯃꯣꯏꯕꯨꯡ ꯑꯁꯤꯁꯨ ꯈꯨꯟꯅꯤꯡꯕ, ꯊꯦꯡꯒꯨ ꯃꯆꯥ ꯑꯁꯤꯁꯨ ꯀꯟꯅꯤꯡꯕ, ꯑꯉꯥꯡꯁꯤꯒꯤ ꯋꯥꯈꯜꯗ ꯈꯟꯖꯥꯟꯅꯕ ꯑꯃ ꯃꯇꯥꯡ ꯑꯁꯤꯗ ꯑꯉꯥꯡꯗ ꯐꯥꯎꯔꯝꯃꯤ꯫ ꯃꯌꯥꯝ, ꯑꯩꯈꯣꯏꯒꯤ ꯃꯤꯠꯃꯥꯡꯗ ꯁ꯭ꯀ꯭ꯔꯤꯟꯗ ꯂꯩꯔꯤꯕ ꯅꯨꯄꯤ ꯃꯆꯥꯁꯦ ꯑꯁꯨꯛꯀꯤ ꯃꯇꯤꯛ ꯄꯨꯛꯆꯦꯜ ꯆꯥꯎꯕ, ꯑꯁꯨꯛꯀꯤ ꯃꯇꯤꯛ ꯕ꯭ꯔꯦꯞ ꯑꯣꯏꯕ ꯅꯨꯄꯤ ꯃꯆꯥ ꯑꯃꯅꯦ ꯍꯥꯏꯕꯁꯦ ꯑꯩꯈꯣꯏꯅ ꯃꯇꯥꯡ ꯑꯁꯤꯗ ꯈꯪꯉꯦ꯫ ꯑꯉꯥꯡ ꯑꯁꯤꯅ ꯃꯍꯥꯛꯀꯤ ꯅꯥꯀꯟꯗ ꯇꯥꯔꯤꯕ ꯃꯣꯏꯕꯨꯡ ꯑꯁꯦ ꯀꯣꯟꯅ ꯈꯨꯜꯂꯕꯁꯨ ꯌꯥꯏ, ꯇꯥꯎꯊꯣꯛꯆꯈ꯭ꯔꯁꯅꯨ ꯍꯥꯏꯕ ꯃꯇꯥꯒꯨꯝꯅ ꯑꯉꯥꯡ ꯑꯁꯤꯅ ꯊꯦꯡꯒꯨ ꯑꯁꯤꯒꯤ ꯊꯋꯥꯏꯗꯕꯨ ꯀꯟꯗꯕ ꯌꯥꯗꯦ ꯍꯥꯏꯗꯨꯅ ꯑꯉꯥꯡ ꯑꯁꯤꯅ ꯃꯥꯒꯤ ꯉꯥꯏꯍꯥꯛꯀꯤ ꯑꯣꯏꯕ ꯄꯥꯏꯔꯛꯀꯤ ꯂꯧꯁꯤꯡ ꯑꯃ ꯁꯤꯖꯤꯟꯅꯗꯨꯅ ꯎꯅꯥ ꯑꯃ ꯊꯠꯇꯨꯅ ꯑꯉꯥꯡ ꯑꯁꯤꯅ ꯊꯦꯡꯒꯨ ꯑꯁꯦ ꯈꯟ ꯈꯟꯗꯨꯅ ꯄꯨꯊꯣꯛꯄꯤꯔꯝꯃꯤ꯫ ꯑꯗꯨꯒ ꯎꯆꯦꯛꯁꯤꯡ ꯑꯗꯨꯅꯁꯨ ꯇꯥꯞ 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 ꯂꯥꯝꯃꯛꯇꯨꯅ ꯆꯥꯒꯦ ꯇꯧꯏ꯫ ꯑꯉꯥꯡ ꯑꯁꯤꯅ "ꯁꯤ ꯁꯤ ꯁꯤ ꯁꯤ" ꯍꯥꯏꯗꯨꯅ ꯃꯈꯣꯡꯅ ꯀꯥꯎꯊꯣꯛꯇꯨꯅ ꯇꯥꯜꯂꯝꯃꯤ꯫ ꯑꯗꯨꯗ ꯑꯉꯥꯡ ꯑꯁꯤꯒꯤ ꯌꯥꯝꯅ ꯍꯩꯅ ꯁꯤꯡꯅ ꯊꯦꯡꯒꯨ ꯑꯁꯦ ꯏꯁꯤꯡꯗ ꯊꯥꯗꯣꯛꯄꯤꯔꯝꯃꯤ꯫ ꯑꯗꯨꯒ ꯊꯦꯡꯒꯨꯅ ꯍꯔꯥꯎꯅ ꯆꯠꯈꯤꯕꯒꯤ ꯃꯑꯣꯡ ꯃꯇꯧ ꯑꯗꯣ ꯑꯉꯥꯡ ꯑꯁꯤꯅ ꯃꯣꯃꯣꯟ ꯅꯣꯛꯇꯨꯅ ꯃꯥꯏꯊꯣꯡ ꯃꯀꯥ ꯂꯥꯝꯅ ꯌꯦꯡꯖꯍꯧꯏ꯫ ꯌꯥꯝꯅ ꯊꯥꯖꯗꯕ, ꯌꯥꯝꯅ ꯑꯉꯛꯄ, ꯐꯤꯂꯝ ꯌꯦꯡꯂꯤꯕ ꯑꯩꯈꯣꯏꯗꯁꯨ ꯇꯨ ꯆꯨꯡꯕ ꯐꯥꯎꯍꯟꯕ ꯁꯤꯟ ꯑꯃꯅꯤ ꯃꯁꯤ꯫ ꯁꯃꯨꯗ꯭ꯔꯒꯤ ꯏꯄꯣꯝ ꯑꯁꯦ ꯈꯪꯍꯧꯗꯅ ꯑꯉꯥꯡ ꯑꯗꯨꯅ ꯊꯦꯡꯒꯨ ꯆꯠꯄ ꯌꯦꯡꯖꯔꯤꯉꯩ ꯃꯇꯝꯗꯨꯗ ꯈꯪꯍꯧꯗꯅ ꯂꯥꯛꯂꯝꯃꯤ꯫ ꯌꯥꯝꯅ ꯑꯉꯛꯄ ꯑꯃ ꯑꯣꯏꯅ ꯃꯇꯥꯡ ꯑꯁꯤꯗ ꯑꯩꯈꯣꯏꯅ ꯑꯃꯨꯛ ꯁꯤꯟ ꯑꯃꯃꯨꯛ ꯎꯕ ꯐꯪꯂꯦ꯫ ꯁꯃꯨꯗ꯭ꯔꯒꯤ ꯏꯁꯤꯡꯅ ꯏꯃꯥꯏ ꯆꯣꯟꯅ ꯂꯩꯔꯤꯕ ꯁꯃꯨꯗ꯭ꯔ ꯃꯄꯥꯟ ꯏꯄꯣꯝ ꯍꯥꯏꯒꯠꯇꯨꯅ ꯂꯩꯔꯤꯕ ꯃꯄꯥꯜ ꯑꯁꯦ ꯌꯥꯝꯅ ꯊꯥꯖꯗꯅ ꯑꯉꯥꯡ ꯑꯁꯤꯒꯤ ꯂꯝꯕꯤ ꯑꯃ ꯁꯃꯨꯗ꯭ꯔꯅ ꯐꯥꯠꯄꯤꯔꯕ ꯃꯇꯨꯡꯗ ꯑꯉꯥꯡ ꯑꯗꯨꯅ ꯉꯁꯥꯏ ꯈꯨꯟꯒꯦ ꯇꯧꯈꯤꯕ ꯃꯣꯏꯕꯨꯡ ꯑꯗꯣ ꯑꯉꯥꯡꯗꯨꯗ ꯑꯃꯨꯛ ꯍꯟꯅ ꯎꯍꯜꯂꯝꯃꯤ꯫ ꯑꯉꯥꯡ ꯑꯗꯨꯁꯨ ꯃꯣꯏꯕꯨꯡ ꯑꯗꯣ ꯎꯖꯕꯗ ꯑꯁꯨꯛꯀꯤ ꯃꯇꯤꯛ ꯍꯔꯥꯎꯖꯔꯝꯃꯤ꯫ ꯑꯉꯥꯡ ꯑꯗꯨꯁꯨ ꯌꯥꯝꯅ ꯍꯔꯥꯎꯅ ꯃꯣꯏꯕꯨꯡ ꯑꯗꯣ ꯆꯪꯂꯛꯇꯨꯅ ꯈꯨꯟꯀꯠꯂꯝꯃꯤ꯫ ꯃꯇꯥꯡ ꯑꯁꯤꯗ ꯁꯃꯨꯗ꯭ꯔꯒꯤ ꯌꯥꯝꯅ ꯑꯉꯛꯄ ꯑꯃ ꯑꯣꯏꯅ ꯑꯉꯥꯡ ꯑꯁꯤꯅ ꯃꯣꯏꯕꯨꯡ ꯈꯨꯜꯂꯤꯕꯁꯦ, ꯃꯣꯏꯕꯨꯡ ꯑꯃ ꯍꯦꯛ ꯈꯨꯟꯕꯒ ꯑꯉꯥꯡ ꯑꯁꯤꯒꯤ ꯂꯝꯕꯤ ꯑꯃꯃꯨꯛ ꯐꯥꯠꯄꯤꯔꯝꯕ ꯃꯇꯨꯡꯗ ꯃꯣꯏꯕꯨꯡ ꯑꯃꯃꯨꯛ ꯇꯥꯍꯜꯂꯝꯃꯤ꯫ ꯃꯊꯪ ꯃꯊꯪ, ꯃꯊꯪ ꯃꯊꯪ ꯑꯗꯨꯃꯥꯏꯅ ꯑꯉꯥꯡ ꯑꯁꯦ ꯃꯣꯏꯕꯨꯡ ꯈꯨꯜꯍꯜꯂ ꯃꯇꯨꯡꯗ ꯑꯉꯥꯡ ꯑꯁꯤꯕꯨ ꯁꯃꯨꯗ꯭ꯔꯒꯤ ꯏꯔꯣꯜꯅꯨꯡꯗ ꯑꯉꯥꯡ ꯑꯁꯤꯕꯨ ꯄꯨꯊꯔꯝꯃꯤ꯫ ꯃꯇꯥꯡ ꯑꯁꯤꯗ ꯁꯃꯨꯗ꯭ꯔꯒꯤ ꯌꯥꯝꯅ ꯑꯉꯛꯄ ꯑꯃ ꯑꯣꯏꯅ ꯊꯋꯥꯏ ꯄꯥꯟꯕ ꯑꯃꯒꯨꯝ ꯍꯧꯒꯠꯂꯛꯇꯨꯅ ꯑꯉꯥꯡ ꯑꯁꯤꯕꯨ ꯏꯔꯨꯖꯊꯣꯛꯄꯤꯗꯨꯅ ꯃꯁꯝ ꯃꯅꯥ ꯄꯨꯟꯈꯠꯇꯨꯅ ꯁꯦꯝꯕꯤꯔꯝꯃꯤ꯫ ꯑꯗꯨꯒ ꯑꯉꯥꯡ ꯑꯁꯤꯅ ꯏꯁꯤꯡꯗ ꯌꯦꯡꯁꯤꯜꯂꯨꯕ ꯃꯇꯝ ꯑꯁꯤꯗ ꯃꯍꯥꯛꯄꯨ ꯇꯞꯅ ꯅꯨꯡ ꯑꯁꯪꯕ ꯑꯃ ꯄꯥꯏꯁꯤꯜꯂꯛꯂꯝꯃꯤ꯫ ꯄꯥꯏꯁꯤꯜꯂꯛꯂꯤꯕ ꯅꯨꯡ ꯑꯗꯣ ꯑꯉꯥꯡ ꯑꯗꯨꯅ ꯄꯥꯏꯗꯨꯅ ꯌꯦꯡꯂꯝꯃꯤ꯫ ꯑꯗꯨꯒ ꯅꯨꯡ ꯑꯁꯦ ꯑꯍꯛꯄ ꯁꯤꯝꯕꯣꯜ ꯀꯌꯥ ꯑꯃꯁꯨ ꯌꯥꯎꯔꯝꯃꯤ꯫ ꯑꯗꯨꯒ ꯑꯉꯥꯡ ꯑꯁꯤꯅ ꯅꯨꯡ ꯑꯁꯤꯒꯤ ꯍꯛꯂꯤꯕ ꯁꯤꯝꯕꯣꯜꯁꯤꯡ ꯑꯗꯣ ꯃꯈꯨꯠꯅ ꯃꯔꯝꯁꯤꯡ ꯑꯗꯨꯕꯨ ꯅꯥꯟꯗꯨꯅ ꯁꯥꯟꯅꯔꯝꯃꯤ꯫ ꯑꯔꯥꯞꯄꯗꯒꯤ ꯃꯄꯥ ꯑꯗꯨꯅ ꯌꯥꯝꯅ ꯄꯥꯈꯠꯅ "ꯃꯣꯋꯥꯅꯥ, ꯃꯣꯋꯥꯅꯥ" ꯍꯥꯏꯗꯨꯅ ꯀꯧꯔꯛꯏ꯫ ꯑꯗꯨꯒ ꯃꯣꯋꯥꯅꯥꯅ ꯀꯧꯔꯤꯕ ꯄꯣꯠ ꯑꯗꯣ ꯏꯁꯤꯡꯗꯨꯁꯨ ꯇꯥꯔꯝꯃꯤ꯫ ꯏꯁꯤꯡꯗꯨꯁꯨ ꯌꯥꯝꯅ ꯄꯥꯈꯠꯅ ꯇꯤꯡꯉꯛ ꯇꯤꯡ ꯂꯩꯈꯠꯇꯨꯅ ꯌꯦꯡꯂꯝꯂꯒ ꯃꯣꯋꯥꯅꯥ ꯑꯗꯨ ꯍꯥꯟꯅꯒꯤ ꯐꯤꯕꯝꯗꯨꯗ, ꯃꯥꯅ ꯑꯍꯥꯟꯕ ꯏꯁꯤꯡ ꯃꯄꯥꯟꯗ ꯂꯩꯔꯝꯕ ꯐꯤꯕꯝ ꯑꯗꯨꯗ ꯁꯦꯝꯕꯤꯗꯨꯅ ꯑꯃꯨꯛ ꯏꯁꯤꯡ ꯑꯗꯨꯅ ꯃꯣꯋꯥꯅꯥ ꯑꯗꯣ ꯀꯪꯐꯥꯟꯗ ꯊꯤꯡꯀꯠꯂꯝꯃꯤ꯫ ꯑꯗꯨꯒ ꯃꯇꯥꯡ ꯑꯁꯤꯗ ꯑꯩꯈꯣꯏꯅ ꯎꯔꯤꯕ ꯅꯨꯄꯤ ꯃꯆꯥ ꯑꯁꯦ ꯃꯣꯋꯥꯅꯥꯅꯤ ꯍꯥꯏꯕꯗꯣ ꯑꯩꯈꯣꯏ ꯃꯌꯥꯝ ꯄꯨꯟꯅ ꯈꯪꯃꯤꯟꯅꯔꯦ꯫ ꯃꯣꯋꯥꯅꯥ ꯑꯗꯨ ꯉꯁꯥꯏ ꯃꯥꯅ ꯄꯥꯏꯔꯝꯕ ꯅꯨꯡ ꯑꯁꯪꯕꯗꯣ ꯑꯗꯨꯝ ꯄꯥꯏꯗꯨꯅ ꯂꯥꯛꯏ꯫ ꯑꯗꯨꯕꯨ ꯏꯁꯤꯡ ꯑꯗꯨꯅ ꯃꯍꯥꯛꯄꯨ ꯈꯥꯡꯊꯝ ꯊꯝꯕꯗꯨꯗ ꯃꯣꯋꯥꯅꯥꯒꯤ ꯃꯈꯨꯠꯇꯒꯤ ꯑꯁꯪꯕ ꯅꯨꯡ ꯑꯗꯣ ꯇꯥꯈꯤꯔꯝꯃꯤ꯫ ꯑꯗꯨꯒ ꯃꯣꯋꯥꯅꯥꯅ ꯇꯥꯈꯤꯕ ꯅꯨꯡ ꯑꯗꯣ ꯑꯣꯟꯊꯣꯛꯇꯨꯅ ꯂꯩꯊꯣꯛꯇꯨꯅ ꯀꯣꯏꯊꯤ ꯊꯤꯔꯝꯃꯤ꯫ ꯃꯄꯥ ꯑꯗꯨ ꯄꯥꯈꯠꯅ ꯆꯦꯟꯁꯤꯜꯂꯛꯂꯒ ꯃꯆꯥꯅꯨꯄꯤꯗꯨꯕꯨ ꯀꯣꯟꯈꯠꯂꯒ ꯑꯁꯨꯝꯅ ꯍꯥꯏꯔꯝꯃꯤ, "ꯅꯪꯗꯤ ꯁꯤꯗ ꯂꯩꯔꯝꯂꯤ, ꯀꯩꯗꯧꯔꯝꯃꯤꯅꯣ ꯅꯪꯕꯨ ꯁꯤꯗ? ꯅꯪꯅ ꯑꯩꯕꯨ ꯀꯌꯥꯗ ꯋꯥꯍꯜꯂꯕ?" ꯍꯥꯏꯗꯨꯅ ꯍꯥꯏꯔꯝꯃꯤ꯫ ꯃꯣꯋꯥꯅꯥꯅꯗꯤ ꯃꯔꯣꯟ ꯁꯨꯕꯣꯏ ꯁꯨꯗꯕꯣꯏ "ꯑꯩ ꯑꯃꯨꯛ ꯆꯠꯄ ꯄꯥꯝꯃꯤ" ꯍꯥꯏꯗꯨꯅ ꯍꯥꯏꯔꯝꯃꯤ꯫ ꯃꯄꯥꯅ, "ꯑꯩ ꯈꯪꯉꯦ, ꯑꯩ ꯈꯪꯉꯦ, ꯑꯗꯣ ꯅꯪ ꯃꯐꯝ ꯑꯁꯤꯗ ꯑꯃꯨꯛ ꯍꯟꯅ ꯆꯠꯀꯅꯨ, ꯃꯐꯝ ꯑꯁꯦ ꯌꯥꯝꯅ ꯇꯝꯊꯤꯕ ꯃꯐꯝꯅꯤ" ꯍꯥꯏꯗꯨꯅ ꯃꯆꯥꯅꯨꯄꯤꯗ ꯍꯥꯏꯕꯤꯔꯝꯃꯤ꯫ ꯃꯣꯋꯥꯅꯥ ꯑꯗꯨ ꯏꯁꯤꯡꯂꯣꯝꯗ ꯑꯗꯨꯝ ꯌꯦꯡꯂꯒ ꯂꯩ꯫ ꯃꯄꯥꯅ, "ꯃꯣꯋꯥꯅꯥ, ꯂꯥꯛꯑꯣ, ꯂꯥꯛꯑꯣ" ꯍꯥꯏꯗꯨꯅ ꯃꯈꯨꯠ ꯑꯗꯣ ꯆꯤꯡꯂꯒ ꯄꯨꯈꯤꯔꯝꯃꯤ꯫ ꯃꯄꯥꯅ ꯃꯣꯋꯥꯅꯥꯒꯤ ꯃꯈꯨꯠ ꯑꯗꯣ ꯁꯝꯕꯤꯗꯨꯅ ꯂꯝꯕꯤꯗ ꯆꯠꯅ ꯆꯠꯅ ꯃꯄꯥꯅ ꯃꯣꯋꯥꯅꯥꯗ ꯑꯁꯨꯝꯅ ꯍꯥꯏꯔꯝꯃꯤ, "ꯅꯪꯁꯦ ꯃꯊꯪꯒꯤ ꯒ꯭ꯔꯦꯠ ꯆꯤꯞꯅꯤ ꯂꯩꯔꯤꯕ ꯃꯤꯁꯤꯡꯁꯤꯒꯤ꯫" ꯃꯃꯥꯁꯨ ꯆꯦꯟꯁꯤꯜꯂꯛꯇꯨꯅ ꯃꯆꯥꯅꯨꯄꯤꯕꯨ ꯄꯝꯈꯠꯇꯨꯅ ꯑꯁꯨꯝꯅ ꯍꯥꯏꯕꯤꯔꯝꯃꯤ, "ꯅꯪꯅ ꯑꯐꯕ ꯊꯕꯛ ꯀꯌꯥ ꯑꯃ ꯇꯧꯔꯛꯀꯗꯧꯕꯅꯤ" ꯍꯥꯏꯗꯨꯅ꯫ ꯃꯄꯥꯅ ꯆꯠꯅ ꯆꯠꯅ ꯃꯃꯥꯗ ꯑꯁꯨꯝꯅ ꯍꯥꯏꯔꯝꯃꯤ, "ꯑꯣ, ꯐꯔꯦꯁꯦ, ꯐꯔꯦꯁꯦ, ꯑꯗꯨꯕꯨ ꯅꯪꯅ ꯑꯍꯥꯟꯕ ꯅꯆꯥꯅꯨꯄꯤꯗ ꯇꯝꯕꯤꯒꯗꯧꯕꯗꯤ ꯑꯩꯈꯣꯏꯒꯤ ꯑꯔꯤꯕ ꯆꯠꯅ ꯀꯥꯡꯂꯣꯟꯁꯤꯡ ꯑꯗꯨꯅꯤ" ꯍꯥꯏꯗꯨꯅ ꯍꯥꯏꯔꯝꯃꯤ꯫ ꯑꯗꯨꯒ ꯃꯊꯪꯒꯤ ꯁꯤꯟꯗ ꯑꯃꯨꯛ ꯑꯩꯈꯣꯏꯅ ꯎꯕ ꯐꯪꯂꯦ, ꯃꯣꯋꯥꯅꯥ ꯑꯁꯤ ꯃꯄꯥ ꯑꯃꯗꯤ ꯃꯃꯥꯅ ꯃꯈꯣꯏꯒꯤ ꯈꯨꯜꯒꯤ ꯆꯠꯅꯕꯤꯁꯤꯡ ꯑꯗꯨ ꯇꯝꯕꯤꯔꯝꯃꯤ꯫ ꯃꯇꯥꯡ ꯑꯁꯤꯗ ꯐꯖꯔꯕ ꯏꯁꯩ ꯑꯃꯒ ꯂꯣꯏꯅꯅ ꯐꯤꯂꯝ ꯑꯁꯤ ꯆꯠꯂꯤ꯫ ꯏꯁꯩ ꯑꯗꯨ ꯁꯛꯅ ꯁꯛꯅ ꯃꯣꯋꯥꯅꯥ ꯑꯗꯨ ꯈꯔ ꯆꯥꯎꯈꯠꯂꯛꯂꯝꯃꯤ꯫ ꯑꯗꯨꯒ ꯃꯣꯋꯥꯅꯥ ꯑꯁꯦ ꯃꯇꯝ ꯄꯨꯝꯅꯃꯛꯇ ꯏꯁꯤꯡꯒꯤ ꯃꯅꯥꯛꯇ ꯆꯠꯇꯨꯅ ꯍꯤ ꯊꯧꯔꯒ ꯃꯍꯥꯛꯁꯦ ꯆꯠꯀꯦ ꯍꯥꯏꯕꯗꯨ ꯇꯧꯔꯝꯃꯤ꯫ ꯑꯗꯨꯕꯨ ꯃꯄꯥꯅ ꯑꯗꯨꯝ ꯊꯤꯡꯗꯨꯅ ꯃꯍꯥꯛꯄꯨ ꯐꯥꯔꯝꯃꯤ꯫ ꯑꯗꯨꯒ ꯃꯈꯣꯏꯒꯤ ꯈꯨꯜꯒꯤ ꯀꯨꯝꯍꯩ ꯑꯃꯗ ꯃꯣꯋꯥꯅꯥ ꯑꯁꯦ ꯃꯊꯪꯒꯤ ꯆꯤꯐ ꯑꯣꯏꯒꯗꯧꯔꯤꯕꯤ ꯑꯃ ꯑꯣꯏꯕꯅ ꯃꯍꯥꯛ ꯑꯁꯦ ꯐꯖꯅ ꯂꯩꯇꯦꯡꯂꯕ ꯂꯨꯍꯨꯞ ꯑꯃ ꯍꯨꯞꯄꯤꯗꯨꯅ ꯃꯌꯥꯝꯒꯤ ꯃꯥꯡꯗ ꯄꯨꯊꯣꯛꯇꯨꯅ ꯆꯠꯂꯝꯃꯤ꯫ ꯑꯗꯨꯒ ꯃꯣꯋꯥꯅꯥꯅ ꯂꯩꯊꯣꯛꯇꯨꯅ ꯌꯦꯡꯂꯨꯕꯗ ꯃꯍꯥꯛꯀꯤ ꯃꯕꯣꯛ ꯑꯁꯦ ꯃꯌꯥꯝꯅ ꯇꯧꯔꯤꯕꯗꯨꯗ ꯌꯥꯎꯗꯗꯅ ꯏꯁꯤꯡꯒꯤ ꯁꯃꯨꯗ꯭ꯔ ꯃꯄꯥꯟ ꯑꯗꯨꯗ ꯖꯒꯣꯏ ꯁꯥꯕꯒꯤ ꯁꯛꯇꯝ ꯑꯗꯣ ꯃꯣꯋꯥꯅꯥꯅ ꯎꯔꯝꯃꯤ꯫ ꯃꯊꯪꯒꯤ ꯁꯤꯟꯗ ꯃꯕꯣꯛ ꯑꯁꯦ ꯏꯁꯤꯡ ꯃꯄꯥꯟꯗ ꯖꯒꯣꯏ ꯁꯥꯗꯨꯅ ꯂꯩꯔꯝꯃꯤ꯫ ꯑꯗꯨꯒ ꯃꯣꯋꯥꯅꯥꯁꯨ ꯃꯕꯣꯛꯅ ꯖꯒꯣꯏ ꯁꯥꯔꯤꯕꯗꯨꯒꯤ ꯃꯅꯥꯛꯇ ꯆꯪꯁꯤꯜꯂꯛꯇꯨꯅ ꯃꯣꯋꯥꯅꯥꯁꯨ ꯃꯕꯣꯛꯀ ꯄꯨꯟꯅ ꯖꯒꯣꯏ ꯁꯥꯃꯤꯟꯅꯔꯝꯃꯤ꯫ ꯑꯗꯨꯒ ꯁꯤꯟ ꯑꯁꯤꯗꯒꯤꯗꯤ ꯃꯣꯋꯥꯅꯥꯁꯨ ꯃꯄꯨꯡ ꯃꯔꯩ ꯐꯥꯅ ꯆꯥꯎꯕ ꯅꯨꯄꯤ ꯍꯥꯏꯕꯗꯣ ꯑꯣꯏꯔꯝꯃꯤ꯫ ꯃꯕꯣꯛꯅ ꯃꯣꯋꯥꯅꯥ ꯑꯗꯨ ꯄꯨꯔꯒ ꯃꯈꯣꯏꯒꯤ ꯁꯃꯨꯗ꯭ꯔ ꯃꯄꯥꯟꯗ ꯈꯥꯝꯗꯨꯅ ꯂꯩꯔꯤꯕ ꯍꯤꯁꯤꯡ ꯑꯗꯨꯕꯨ ꯃꯣꯋꯥꯅꯥꯗ ꯎꯍꯜꯂꯝꯃꯤ꯫ ꯃꯣꯋꯥꯅꯥꯁꯨ ꯍꯤꯁꯤꯡ ꯑꯗꯨ ꯎꯕꯗ ꯑꯁꯨꯛꯀꯤ ꯃꯇꯤꯛ ꯍꯔꯥꯎꯔꯝꯃꯤ꯫ ꯃꯣꯋꯥꯅꯥ ꯑꯗꯨ ꯍꯤꯁꯤꯡ ꯑꯗꯨꯒꯤ ꯃꯅꯥꯛꯇ ꯆꯠꯀꯦꯅ ꯍꯦꯛ ꯇꯧꯕꯒ ꯅꯥꯀꯟꯗꯒꯤ ꯈꯪꯍꯧꯗꯅ ꯃꯄꯥꯗꯣ ꯁꯠ ꯂꯥꯎꯅ ꯊꯣꯛꯂꯛꯏ꯫ ꯃꯣꯋꯥꯅꯥ ꯑꯗꯨ ꯃꯄꯥ ꯑꯗꯨ ꯎꯕꯗ ꯃꯁꯥꯗꯣ ꯏꯊꯛ ꯊꯛꯀꯠꯅ ꯑꯁꯨꯝꯅ ꯍꯥꯏꯔꯛꯏ, "ꯕꯕꯥ, ꯑꯩ ꯍꯤꯁꯦ ꯁꯨꯝ ꯌꯦꯡꯂꯝꯕꯅꯤꯗ, ꯑꯗꯣ ꯑꯩ ꯀꯩꯁꯨ ꯆꯠꯂꯣꯏꯗ꯫" ꯃꯄꯥ ꯑꯗꯨ ꯃꯣꯋꯥꯅꯥꯅ ꯂꯩꯔꯝꯃꯤ ꯃꯑꯣꯡꯗꯨ ꯈꯤꯇꯪꯗꯤ ꯁꯥꯎꯅꯤꯡꯕꯒꯤ ꯃꯑꯣꯡꯗꯤ ꯇꯧꯏ꯫ ꯑꯗꯨꯕꯨ ꯃꯄꯥꯗꯣ ꯀꯔꯤꯝꯇ ꯍꯥꯏꯗꯕꯗ ꯃꯆꯥꯅꯨꯄꯤꯗ ꯑꯁꯨꯝꯅ ꯍꯥꯏ, "ꯂꯥꯛꯑꯣ, ꯑꯩꯒꯤ ꯏꯇꯨꯡ ꯏꯜꯂꯛꯑꯣ, ꯑꯩ ꯉꯁꯤꯗꯤ ꯅꯉꯣꯟꯗ ꯀꯔꯤꯒꯨꯝꯕ ꯈꯔ ꯎꯠꯀꯦ" ꯍꯥꯏꯗꯨꯅ ꯍꯥꯏꯔꯒ ꯆꯤꯡ ꯑꯃꯒꯤ ꯃꯊꯛ ꯇꯥꯟꯅ ꯀꯥꯈꯠꯂꯛꯂꯝꯃꯤ꯫ ꯃꯄꯥꯗꯨꯅ ꯅꯨꯡ ꯃꯔꯣꯟ ꯃꯔꯣꯟ ꯂꯣꯜꯂꯒ ꯂꯩꯔꯤꯕꯗꯨꯗ ꯃꯈꯨꯠ ꯊꯤꯟꯗꯨꯅ ꯃꯣꯋꯥꯅꯥꯗ ꯇꯥꯛꯂꯝꯃꯤ, "ꯃꯁꯦ ꯑꯔꯣꯟꯕ ꯃꯐꯝꯅꯤ, ꯑꯩꯈꯣꯏ ꯈꯨꯜꯁꯤꯡꯁꯤꯒꯤ ꯑꯣꯏꯕ ꯆꯤꯐꯁꯤꯡꯒꯤ ꯑꯣꯏꯕ ꯃꯐꯝꯅꯤ" ꯍꯥꯏꯗꯨꯅ ꯍꯥꯏꯔꯝꯃꯤ꯫ ꯃꯄꯥꯅ ꯑꯃꯨꯛ ꯃꯈꯥ ꯇꯥꯔꯛꯏ, "ꯅꯪꯒꯤꯁꯨ ꯅꯪꯒꯤ ꯃꯇꯝ ꯂꯥꯛꯂꯕ ꯃꯇꯝꯗ ꯃꯁꯤꯒꯤ ꯃꯊꯛꯁꯤꯗ ꯅꯪꯒꯤꯁꯨ ꯅꯨꯡ ꯊꯝꯒꯗꯧꯔꯤꯕꯅꯤ, ꯑꯩꯅ ꯊꯝꯈꯤꯕꯒꯨꯝꯅ, ꯑꯩꯒꯤ ꯕꯕꯥꯅ ꯊꯝꯈꯤꯕꯒꯨꯝꯅ" ꯍꯥꯏꯗꯨꯅ ꯍꯥꯏꯔꯝꯃꯤ꯫ ꯑꯗꯨꯒ ꯃꯣꯋꯥꯅꯥꯁꯨ ꯅꯨꯡꯁꯤꯡꯗꯨꯗ ꯌꯥꯝꯅ ꯃꯨꯟꯅ ꯌꯦꯡꯂꯝꯃꯤ꯫ ꯃꯄꯥꯅ ꯑꯃꯨꯛ ꯍꯥꯏꯔꯛꯏ, "ꯑꯥꯏꯂꯦꯟ ꯑꯁꯦ ꯅꯪꯅ ꯄꯥꯜꯍꯧꯒꯗꯧꯔꯤꯕꯅꯤ, ꯅꯪꯁꯦ ꯑꯩꯈꯣꯏꯒꯤ ꯇꯨꯡꯒꯤ ꯑꯥꯁꯥꯅꯤ, ꯃꯐꯝ ꯑꯁꯤꯗ ꯂꯩꯔꯤꯕ ꯃꯤꯑꯣꯏꯁꯤꯡꯒꯤꯗꯤ" ꯍꯥꯏꯗꯨꯅ ꯍꯥꯏꯔꯛꯏ꯫ ꯑꯗꯨꯒ ꯃꯊꯪꯒꯤ ꯁꯤꯟꯗ ꯐꯖꯔꯕ ꯏꯁꯩ ꯑꯃ ꯁꯛꯇꯨꯅ ꯐꯤꯂꯝ ꯑꯁꯦ ꯃꯈꯥ ꯇꯥꯔꯛꯏ꯫ ꯑꯗꯨꯒ ꯏꯁꯩ ꯑꯁꯤꯗ ꯎꯠꯂꯤꯕꯁꯤ ꯃꯈꯣꯏꯒꯤ ꯈꯨꯜ ꯑꯁꯦ ꯅꯨꯡꯉꯥꯏ ꯌꯥꯏꯐ ꯃꯔꯥꯡ ꯀꯥꯏꯅ ꯂꯩꯕꯒꯤ, ꯄꯣꯠꯊꯣꯛ ꯆꯥꯊꯣꯛ ꯐꯖꯅ ꯐꯪꯕꯒꯤ ꯃꯑꯣꯡꯗ ꯎꯠꯂꯤ꯫ ꯂꯩꯔꯤꯕ ꯃꯈꯣꯏꯒꯤ ꯈꯨꯟꯖꯥꯁꯤꯡ ꯑꯁꯦ ꯇꯦꯇꯨ ꯍꯛꯄꯒꯤ ꯆꯠꯅꯕꯤ ꯑꯃꯁꯨ ꯌꯥꯝꯅ ꯆꯥꯎꯅ ꯂꯩꯔꯝꯃꯤ ꯃꯈꯣꯏꯒꯤ ꯈꯨꯜ ꯑꯁꯤꯗ꯫ ꯑꯗꯨꯒ ꯃꯣꯋꯥꯅꯥꯁꯨ ꯃꯈꯣꯏꯒꯤ ꯈꯨꯜꯁꯤꯒꯤ ꯍꯧꯒꯠꯂꯛꯂꯤꯕ ꯅꯨꯄꯤ ꯃꯆꯥꯁꯤꯡ ꯑꯃꯗꯤ ꯅꯨꯄꯥ ꯃꯆꯥꯁꯤꯡꯗ ꯖꯒꯣꯏ ꯅꯆꯤꯡꯕ ꯀꯌꯥ ꯑꯃꯁꯨ ꯃꯍꯥꯛꯅ ꯇꯥꯛꯄꯤ ꯇꯝꯕꯤꯔꯝꯃꯤ꯫ ꯁꯤꯟ ꯑꯁꯤꯗ ꯑꯃꯨꯛ ꯑꯩꯈꯣꯏꯅ ꯎꯕ ꯐꯪꯂꯦ, ꯈꯨꯟꯖꯥ ꯃꯌꯥꯝ ꯑꯁꯦ ꯂꯥꯛꯇꯨꯅ ꯃꯣꯋꯥꯅꯥꯒꯤ ꯃꯄꯥ ꯆꯤꯞꯁꯤꯗ ꯋꯥꯀꯠꯄꯒꯤ ꯁꯛꯇꯝ ꯑꯃ꯫ ꯈꯨꯟꯖꯥꯁꯤꯡ ꯑꯁꯤꯅ ꯌꯨꯕꯤꯁꯤꯡ ꯑꯁꯦ ꯍꯦꯛꯂꯨꯔꯒ ꯊꯨꯒꯥꯏꯔꯒ ꯌꯦꯡꯂꯨꯕ ꯃꯇꯝꯗ ꯌꯨꯕꯤꯁꯤꯡ ꯑꯁꯦ ꯂꯣꯏꯅ ꯄꯨꯝꯂꯝꯕꯗꯒꯤ ꯃꯣꯋꯥꯅꯥꯅ ꯈꯨꯟꯖꯥꯁꯤꯡꯗꯨꯗ ꯍꯥꯏꯔꯝꯃꯤ, "ꯂꯥꯏꯅꯥꯁꯦ ꯐꯅꯕ ꯑꯩꯈꯣꯏ ꯍꯥꯟꯅꯒꯤ ꯅꯥꯀꯟꯗꯨꯗ ꯑꯃꯨꯛ ꯍꯟꯅ ꯄꯣꯠ ꯆꯩ ꯊꯥꯔꯔꯣꯏꯁꯤ, ꯑꯗꯨꯗꯨꯅ ꯁꯣꯝꯒꯤ ꯅꯥꯀꯟ ꯂꯥꯏꯅꯥꯅ ꯂꯥꯛꯇ꯭ꯔꯤꯕꯁꯦ ꯁꯤꯗ ꯑꯣꯏꯅ ꯊꯥꯔꯁꯤ" ꯍꯥꯏꯗꯨꯅ ꯃꯣꯋꯥꯅꯥꯅ ꯃꯈꯨꯠ ꯊꯤꯟꯗꯨꯅ ꯇꯥꯛꯂꯝꯃꯤ꯫ ꯅꯨꯄꯤ ꯑꯃ ꯃꯣꯋꯥꯅꯥꯒꯤ ꯃꯅꯥꯛꯇ ꯆꯪꯁꯤꯜꯂꯛꯂꯒ "thanks ꯃꯣꯋꯥꯅꯥ" ꯍꯥꯏꯔꯒ ꯃꯄꯥꯒꯤ ꯃꯅꯥꯛꯇ ꯑꯃꯨꯛ ꯆꯪꯁꯤꯜꯂꯛꯇꯨꯅ ꯑꯁꯨꯝꯅ ꯍꯥꯏꯔꯝꯃꯤ, ꯃꯍꯥꯛꯁꯦ ꯋꯥꯈꯜ ꯂꯧꯁꯤꯡ ꯌꯥꯝꯅ ꯂꯩ ꯍꯥꯏꯗꯨꯅ꯫ ꯃꯃꯥꯒ ꯃꯄꯥꯒ ꯃꯣꯋꯥꯅꯥ ꯃꯈꯣꯏ ꯑꯍꯨꯝ ꯂꯦꯞꯂꯒ ꯈꯨꯟꯖꯥꯁꯤꯡ ꯑꯗꯨꯅ ꯆꯠꯈꯤꯕ ꯌꯦꯡꯂꯤꯉꯩꯗ ꯅꯥꯀꯟꯗꯒꯤ ꯈꯨꯟꯖꯥ ꯑꯃꯅ "ꯆꯤꯞ, ꯀꯔꯤꯒꯨꯝꯕ ꯈꯔ ꯌꯦꯡꯂꯨ ꯂꯥꯎ" ꯍꯥꯏꯗꯨꯅ ꯀꯧꯔꯛꯏ꯫ ꯑꯗꯨꯗꯒꯤ ꯃꯣꯋꯥꯅꯥ ꯑꯃꯗꯤ ꯃꯄꯥ ꯂꯥꯛꯇꯨꯅ ꯈꯨꯟꯖꯥꯁꯤꯡꯅ ꯍꯥꯏꯔꯤꯕ ꯄꯣꯠꯁꯤꯡ ꯑꯗꯣ ꯌꯦꯡꯂꯝꯃꯤ꯫ ꯉꯥꯃꯤ ꯑꯣꯏꯔꯤꯕ ꯈꯨꯟꯖꯥꯁꯤꯡ ꯑꯗꯨꯅ ꯍꯥꯏꯔꯝꯃꯤ, "ꯆꯤꯞ, ꯑꯩꯈꯣꯏꯅ ꯂꯥꯡ ꯊꯥꯛꯂꯨꯕ, ꯂꯨ ꯊꯨꯝꯂꯨꯕ ꯃꯇꯝꯗ ꯉꯥ ꯑꯃꯠꯇ ꯊꯨꯗ꯭ꯔꯦ" ꯍꯥꯏꯗꯨꯅ ꯍꯥꯏꯔꯝꯃꯤ꯫ ꯃꯣꯋꯥꯅꯥꯅ ꯑꯃꯨꯛ ꯍꯥꯏꯔꯛꯏ, "ꯃꯐꯝ ꯑꯃ ꯍꯣꯡꯗꯣꯛꯂꯁꯤ" ꯍꯥꯏꯗꯨꯅ꯫ ꯑꯗꯨꯒ ꯈꯨꯟꯖꯥ ꯑꯃꯅ ꯑꯃꯨꯛ ꯈꯨꯝꯂꯛꯏ, "ꯑꯩꯈꯣꯏꯅ ꯍꯣꯡꯗꯣꯛꯂꯒ ꯌꯦꯡꯂꯕꯅꯤ, ꯑꯗꯨꯕꯨ ꯉꯥ ꯑꯃꯠꯇ ꯂꯩꯇ꯭ꯔꯦ"꯫ ꯃꯣꯋꯥꯅꯥꯅ ꯍꯥꯏꯔꯛꯏ, "ꯐꯔꯦ, ꯑꯗꯨꯗꯤ ꯉꯥꯁꯦ ꯑꯩꯈꯣꯏꯅ ꯂꯩꯔꯤꯕ ꯃꯐꯝꯁꯤꯗꯒꯤ ꯂꯥꯞꯅ ꯂꯩꯔꯝꯂꯒꯅꯤ, ꯑꯗꯨꯅ ꯑꯩꯈꯣꯏ ꯂꯥꯞꯅ ꯆꯠꯂꯒ ꯑꯣꯏꯅ ꯐꯥꯔꯁꯤ"꯫ ꯅꯨꯄꯥ ꯑꯗꯨꯅ ꯑꯃꯨꯛ ꯈꯨꯝꯂꯛꯏ, "ꯑꯩꯈꯣꯏꯅ ꯍꯣꯠꯅꯗꯨꯅ ꯌꯦꯡꯂꯦ, ꯑꯩꯈꯣꯏꯅ ꯃꯐꯝ ꯈꯨꯗꯤꯡꯃꯛ ꯆꯠꯇꯨꯅ ꯌꯦꯡꯂꯕꯅꯤ, ꯑꯗꯨꯕꯨ ꯉꯥ ꯑꯃꯠꯇ ꯂꯩꯇ꯭ꯔꯦ"꯫ ꯃꯣꯋꯥꯅꯥꯗꯨ ꯍꯤ ꯑꯃꯒꯤ ꯃꯊꯛꯇ ꯀꯥꯈꯠꯂꯒ ꯍꯥꯏꯐꯦꯠ ꯌꯦꯡꯂꯝꯂꯒ ꯑꯁꯨꯝꯅ ꯃꯌꯥꯝꯗ ꯍꯥꯏꯔꯛꯏ, "ꯑꯩꯈꯣꯏ ꯃꯁꯤꯒꯤ ꯑꯆꯧꯕ ꯏꯄꯥꯛ ꯑꯁꯦ ꯂꯥꯟꯊꯣꯛꯇꯨꯅ ꯉꯥ ꯐꯥꯔꯨꯔꯁꯤ" ꯍꯥꯏꯅ꯫ ꯃꯄꯥꯗꯨ ꯃꯣꯋꯥꯅꯥꯒꯤ ꯋꯥꯍꯩꯗꯨ ꯇꯥꯕꯗ ꯈꯤꯇꯪ ꯁꯥꯎꯔꯞ ꯇꯧꯅ ꯑꯁꯨꯝꯅ ꯍꯥꯏꯔꯛꯏ, "ꯀꯅꯥꯝꯇ ꯏꯄꯥꯛ ꯑꯁꯦ ꯂꯥꯟꯗꯨꯅ ꯆꯠꯄ ꯌꯥꯔꯣꯏ"꯫ ꯃꯣꯋꯥꯅꯥꯅ ꯑꯃꯨꯛ ꯃꯄꯥꯒꯤ ꯋꯥꯗꯨ ꯈꯨꯝꯂꯛꯏ, "ꯑꯩ ꯈꯪꯉꯤ ꯆꯠꯄ ꯌꯥꯔꯣꯏ ꯍꯥꯏꯕꯕꯨꯗꯤ, ꯑꯗꯨꯕꯨ ꯃꯐꯝ ꯑꯁꯤꯗ ꯉꯥ ꯑꯃ ꯐꯥꯎꯕ ꯂꯩꯇ꯭ꯔꯕꯅꯤꯅ ꯑꯩꯈꯣꯏ ꯆꯠꯄ ꯇꯥꯕꯅꯤ꯫" ꯃꯄꯥꯅ ꯁꯥꯎꯅ ꯍꯥꯏꯔꯛꯏ, "ꯑꯩꯈꯣꯏꯒꯤ ꯔꯨꯜ ꯂꯩ꯫ ꯔꯨꯜ ꯑꯁꯦ ꯀꯅꯥꯝꯇꯅ ꯊꯨꯒꯥꯏꯗꯨꯅ ꯆꯠꯄ ꯌꯥꯔꯣꯏ꯫" ꯃꯣꯍꯅꯥꯅ, "ꯃꯗꯨ ꯑꯔꯤꯕ ꯔꯨꯜꯅꯤ ꯕꯕꯥ, ꯌꯦꯡꯉꯣ, ꯃꯐꯝꯁꯤꯗ ꯉꯥ ꯑꯃ ꯐꯥꯎꯕ ꯂꯩꯇ꯭ꯔꯦ" ꯍꯥꯏꯗꯨꯅ ꯑꯃꯨꯛ ꯈꯨꯝꯂꯛꯏ꯫ ꯃꯄꯥꯅ, "ꯔꯨꯜꯗꯨꯅ ꯑꯩꯈꯣꯏ ꯉꯁꯤ ꯐꯥꯎꯕ ꯇꯦꯛꯇ ꯀꯥꯏꯗꯅ ꯊꯝꯂꯤꯕꯅꯤ꯫" ꯃꯣꯍꯅꯥꯗꯨ ꯃꯄꯥꯅ ꯍꯥꯏꯔꯤꯕ ꯋꯥꯍꯩ ꯑꯗꯣ ꯈꯨꯝꯒꯦ ꯍꯥꯏꯗꯨꯅ ꯇꯧꯔꯛꯏ꯫ "ꯑꯗꯨꯕꯨ ꯕꯕꯥ" ꯍꯥꯏꯗꯨꯅ ꯍꯥꯏꯔꯛꯏ꯫ ꯃꯄꯥꯅ ꯃꯣꯍꯅꯥꯒꯤ ꯋꯥꯗꯣ ꯐꯠ ꯂꯥꯎ ꯊꯥꯗꯠꯂꯒ ꯃꯄꯥꯅ ꯑꯁꯨꯝꯅ ꯍꯥꯏꯔꯛꯏ, "ꯑꯩ ꯈꯛꯇ ꯅꯠꯇꯦ, ꯑꯩꯈꯣꯏꯒꯤ ꯂꯩꯔꯤꯕ ꯄ꯭ꯔꯖꯥ ꯄꯨꯝꯅꯃꯛꯁꯨꯅꯤ꯫ ꯇꯥꯎ, ꯌꯥꯔꯦ, ꯅꯪꯁꯨ ꯉꯁꯤꯗꯒꯤ ꯏꯁꯤꯡꯂꯣꯝꯗ ꯌꯦꯡꯕꯁꯦ ꯇꯣꯛꯂꯣ" ꯍꯥꯏꯗꯨꯅ ꯃꯣꯍꯅꯥ ꯑꯗꯨ ꯃꯄꯥꯅ ꯍꯤꯗꯨꯗꯒꯤ ꯊꯥꯡꯊꯔꯝꯃꯤ꯫ ꯃꯣꯍꯅꯥꯒꯤ ꯃꯄꯥꯒꯤ ꯑꯆꯥꯎꯕ ꯁꯛꯇꯝ ꯑꯗꯨ ꯎꯕꯗ ꯈꯨꯟꯖꯥꯁꯤꯡ ꯑꯗꯣ ꯌꯥꯝꯅ ꯉꯛꯅ ꯇꯉꯛ ꯇꯉꯛ ꯌꯦꯡꯂꯝꯃꯤ꯫ ꯃꯄꯥꯅ ꯁꯥꯎꯅ ꯃꯣꯍꯅꯥꯗ ꯑꯁꯨꯝꯅ ꯍꯥꯏꯔꯝꯃꯤ, "ꯃꯇꯝ ꯄꯨꯝꯅꯃꯛꯇ ꯑꯩꯅ ꯅꯪꯅ ꯊꯥꯏꯅ ꯏꯁꯤꯡꯗ ꯆꯠꯀꯦꯅ ꯇꯧꯕꯗꯣ ꯍꯧꯈ꯭ꯔꯕꯅꯤ, ꯑꯉꯥꯡ ꯑꯣꯏꯔꯤꯉꯩꯒꯤꯅꯤ ꯍꯥꯏꯅ ꯈꯟꯇꯣꯛꯄꯅꯤ꯫" ꯃꯄꯥꯗꯨꯅ ꯃꯣꯍꯅꯥꯗꯒꯤ ꯍꯤꯒꯤ ꯅꯧ ꯑꯗꯣ ꯂꯧꯔꯒ ꯆꯠꯈꯤ, ꯑꯗꯨꯒ ꯑꯁꯨꯝꯅ ꯃꯌꯥꯝꯗꯁꯨ ꯂꯥꯎꯔꯝꯃꯤ, "ꯀꯅꯥꯝꯇ ꯏꯄꯥꯁꯦ ꯂꯥꯟꯗꯨꯅ ꯆꯠꯄ ꯌꯥꯔꯣꯏ꯫" ꯃꯊꯪꯒꯤ ꯁꯤꯟꯗ ꯃꯣꯍꯅꯥ ꯑꯗꯨ ꯋꯥꯈꯜ ꯌꯥꯝꯅ ꯅꯨꯡꯉꯥꯏꯇꯅ ꯌꯨꯕꯤ ꯄꯥꯝꯕꯤ ꯑꯃꯗ ꯐꯝꯂꯒ ꯆꯩ ꯍꯨꯟꯗꯨꯅ ꯂꯩꯔꯝꯃꯤ꯫ ꯃꯣꯍꯅꯥꯒꯤ ꯃꯃꯥꯁꯨ ꯂꯥꯛꯇꯨꯅ ꯃꯣꯍꯅꯥꯒꯤ ꯃꯅꯥꯛꯇ ꯆꯪꯁꯤꯜꯂꯛꯂꯒ ꯐꯝꯂꯛꯂꯝꯃꯤ꯫ ꯃꯃꯥꯅ ꯃꯣꯍꯅꯥꯗ ꯃꯍꯥꯛꯀꯤ ꯃꯄꯥꯒꯤ ꯍꯧꯈ꯭ꯔꯕ ꯋꯥꯔꯤꯁꯤꯡ ꯑꯗꯣ ꯇꯞꯅ ꯇꯞꯅ ꯃꯣꯍꯅꯥꯗ ꯃꯃꯥꯅ ꯂꯤꯕ ꯍꯧꯔꯛꯂꯝꯃꯤ꯫ ꯃꯃꯥꯅ ꯋꯥꯔꯤ ꯂꯤꯔꯛꯏ, "ꯅꯍꯥꯛꯀꯤ ꯅꯄꯥꯁꯦ ꯅꯪꯒꯨꯝꯅ ꯃꯍꯥꯛꯁꯨ ꯏꯁꯤꯡꯗ ꯆꯠꯄꯁꯦ ꯌꯥꯝꯅ ꯄꯥꯝꯂꯝꯃꯤ꯫ ꯃꯍꯥꯛꯁꯨ ꯃꯍꯥꯛꯀꯤ ꯌꯥꯝꯅ ꯂꯨꯅ ꯇꯤꯟꯅꯖꯕ ꯃꯃꯥꯟꯅꯕ ꯑꯃꯒ ꯂꯣꯏꯅꯅ ꯅꯨꯡꯗꯥꯡ ꯀꯅꯥꯁꯨ ꯈꯪꯍꯟꯗꯅ ꯍꯨꯔꯥꯟꯅ ꯂꯣꯟꯅ ꯍꯤ ꯑꯃ ꯊꯧꯗꯣꯛꯇꯨꯅ ꯆꯠꯂꯒ ꯃꯥꯎꯏꯕꯨ ꯊꯤꯔꯒ ꯇꯤꯐꯤꯇꯤꯒꯤ ꯍꯥꯔꯠ ꯑꯗꯣ ꯍꯥꯞꯆꯤꯟꯒꯅꯤ ꯍꯥꯏꯗꯨꯅ ꯃꯈꯣꯏꯅꯤꯁꯨ ꯆꯠꯈꯤꯔꯝꯕꯅꯤ꯫ ꯑꯗꯨꯕꯨ ꯂꯥꯏꯕꯛ ꯊꯤꯕꯗꯤ ꯅꯍꯥꯛꯀꯤ ꯅꯄꯥꯍꯣꯏꯅ ꯆꯠꯂꯤꯕ ꯍꯤ ꯑꯗꯣ ꯅꯣꯡꯂꯩ ꯅꯨꯡꯁꯤꯠ ꯂꯥꯛꯄꯗꯒꯤ ꯏꯁꯤꯡꯗ ꯂꯨꯞꯁꯤꯟꯈꯤ꯫ ꯂꯨꯞꯁꯤꯟꯈꯤꯕꯗꯨꯗꯒꯤ ꯃꯍꯥꯛꯀꯤ ꯌꯥꯝꯅ ꯂꯨꯅ ꯇꯤꯟꯅꯖꯕ ꯃꯃꯥꯟꯅꯕ ꯑꯗꯣ ꯅꯍꯥꯛꯀꯤ ꯅꯄꯥꯅ ꯀꯟꯕ ꯉꯝꯗꯗꯨꯅ ꯂꯩꯈꯤꯗꯕꯅꯤ꯫ ꯑꯗꯨꯗꯒꯤ ꯉꯁꯤ ꯐꯥꯎꯕ ꯅꯍꯥꯛꯀꯤ ꯅꯄꯥꯅ ꯀꯅꯥꯝꯇ ꯑꯆꯧꯕ ꯏꯄꯥ ꯑꯁꯦ ꯂꯥꯟꯗꯨꯅ ꯆꯠꯄ ꯌꯥꯕꯒꯤ ꯑꯌꯥꯕꯁꯦ ꯄꯤꯈꯤꯗꯕꯅꯤ꯫" ꯋꯥꯔꯤꯁꯤꯡ ꯑꯗꯣ ꯃꯃꯥꯅ ꯃꯣꯍꯅꯥꯗ ꯂꯤꯕꯤꯔꯝꯂꯕ ꯃꯇꯨꯡꯗ ꯃꯃꯥ ꯑꯗꯣ ꯆꯠꯈꯤꯔꯝꯃꯤ꯫ ꯃꯣꯍꯅꯥꯁꯨ ꯋꯥꯈꯜ ꯌꯥꯝ ꯅꯨꯡꯉꯥꯏꯇꯅ ꯁꯨꯛꯊꯗꯨꯅ ꯂꯩꯍꯧꯏ꯫ ꯑꯗꯨꯗꯨꯒ ꯃꯣꯍꯅꯥꯁꯦ ꯁꯨꯛꯊꯗꯨꯅ ꯂꯩꯅ ꯂꯩꯅ ꯐꯖꯔꯕ ꯏꯁꯩ "How Far I Will Go" ꯍꯥꯏꯕ ꯏꯁꯩ ꯑꯗꯣ ꯁꯛꯂꯛꯂꯝꯃꯤ꯫ ꯏꯁꯩ ꯑꯁꯤꯗ ꯃꯣꯋꯥꯅꯥꯅ ꯁꯩꯊꯥꯔꯤꯕꯁꯤ ꯏꯁꯤꯡꯅ ꯃꯍꯥꯛꯄꯨ ꯇꯠꯇꯅ ꯀꯧꯔꯤꯕꯗꯣ ꯑꯗꯨꯒꯤ ꯃꯔꯝꯗ ꯁꯩꯊꯥꯔꯒ ꯁꯛꯄ ꯏꯁꯩꯅꯤ ꯃꯌꯥꯝ꯫ ꯑꯗꯨꯒ ꯏꯁꯩ ꯑꯁꯦ ꯑꯁꯨꯛꯀꯤ ꯃꯇꯤꯛ ꯐꯖꯩ, ꯑꯁꯨꯛꯀꯤ ꯃꯇꯤꯛ ꯑꯥꯔꯊ ꯂꯩ꯫ ꯃꯌꯥꯝꯅ ꯀꯔꯤꯒꯨꯝꯕ ꯐꯤꯂꯝ ꯑꯁꯦ ꯌꯦꯡꯕꯤꯕ ꯌꯥꯎꯔꯝꯂꯒꯗꯤ ꯁꯣꯏꯗꯅ ꯈꯪꯕꯤꯔꯝꯒꯅꯤ꯫ ꯀꯔꯤꯒꯨꯝꯕ ꯃꯌꯥꯝꯅ ꯐꯤꯂꯝ ꯑꯁꯦ ꯌꯦꯡꯕꯤꯗꯕ ꯌꯥꯎꯔꯝꯂꯒꯁꯨ ꯐꯤꯂꯝ ꯑꯁꯦ ꯑꯃꯨꯛꯇꯪ ꯌꯦꯡꯕꯤꯌꯨ ꯍꯥꯏꯗꯨꯅ ꯑꯩꯈꯣꯏ ꯚꯤꯗꯤꯑꯣ ꯁꯦꯝꯖꯔꯤꯕ ꯑꯩꯈꯣꯏꯒꯤ ꯃꯥꯏꯀꯩꯗꯒꯤ ꯃꯌꯥꯝꯗ ꯔꯤꯀ꯭ꯋꯦꯁ ꯇꯧꯖꯔꯤ꯫ ꯏꯁꯩ ꯑꯗꯣ ꯁꯨꯝ ꯁꯛꯂꯛꯄꯗꯒꯤ ꯃꯣꯋꯥꯅꯥꯒꯤ ꯊꯃꯣꯏꯗ ꯊꯧꯅꯥ ꯑꯃ ꯂꯥꯛꯇꯨꯅ ꯃꯍꯥꯛ ꯍꯤꯒꯤ ꯃꯅꯥꯛꯇ ꯆꯦꯟꯁꯤꯜꯂꯛꯇꯨꯅ ꯃꯍꯥꯛꯀꯤ ꯑꯣꯛ ꯃꯆꯥꯗꯨꯒ ꯍꯤ ꯑꯗꯣ ꯏꯄꯥꯛꯇꯨꯗ ꯍꯣꯟꯕ ꯍꯧꯔꯛꯂꯝꯃꯤ꯫ ꯑꯗꯨꯕꯨ ꯂꯥꯏꯕꯛ ꯊꯤꯕꯗꯤ ꯅꯨꯡꯁꯤꯠ ꯑꯁꯦ ꯀꯟꯅ ꯂꯥꯛꯄꯗꯒꯤ ꯏꯁꯤꯡ ꯏꯊꯛ ꯑꯗꯨ ꯋꯥꯡꯅ ꯑꯃꯨꯛ ꯂꯥꯛꯄꯗꯒꯤ ꯃꯣꯋꯥꯅꯥꯅ ꯇꯣꯡꯂꯛꯂꯤꯕ ꯍꯤ ꯑꯗꯣ ꯃꯍꯥꯛꯀꯤ ꯑꯣꯛ ꯃꯆꯥꯗꯨꯒ ꯄꯨꯟꯅ ꯏꯁꯤꯡꯗ ꯂꯨꯞꯁꯟꯈꯤꯔꯝꯃꯤ꯫ ꯃꯣꯋꯥꯅꯥꯒꯤ ꯑꯣꯛ ꯃꯆꯥꯗꯨ ꯏꯁꯤꯡꯗ ꯂꯨꯞꯁꯟꯈꯤꯕꯗꯒꯤ ꯃꯣꯋꯥꯅꯥꯁꯨ ꯃꯈꯥꯗ ꯂꯨꯅ ꯏꯔꯣꯏꯔꯛꯇꯨꯅ ꯑꯣꯛ ꯃꯆꯥꯗꯨ ꯃꯍꯥꯛꯅ ꯊꯥꯡꯒꯠꯄꯤꯔꯝꯃꯤ꯫ ꯑꯗꯨꯒ ꯃꯣꯋꯥꯅꯥꯒꯤ ꯌꯥꯝꯅ ꯗꯥꯎ ꯌꯥꯗꯕ ꯑꯃꯅ ꯍꯤꯗꯨꯅ ꯃꯣꯋꯥꯅꯥꯗꯣ ꯏꯁꯤꯡꯗ ꯃꯀꯣꯛ ꯊꯤꯡꯀꯠꯂꯤꯉꯩꯗ ꯍꯤꯗꯨꯅ ꯃꯉꯣꯟꯗ ꯑꯃꯨꯛ ꯇꯛꯁꯤꯜꯂꯛꯄꯗꯒꯤ ꯃꯣꯋꯥꯅꯥꯗꯣ ꯏꯁꯤꯡ ꯃꯈꯥꯗ ꯂꯨꯞꯊꯔꯛꯇꯨꯅ ꯃꯣꯋꯥꯅꯥꯒꯤ ꯈꯣꯡ ꯑꯁꯦ ꯍꯟꯗꯛꯇꯤ ꯀꯣꯔꯦꯜ ꯔꯤꯐꯅ ꯆꯞꯈꯤꯗꯨꯅ ꯃꯣꯋꯥꯅꯥ ꯑꯁꯦ ꯗꯁꯥ ꯇꯥꯅ ꯏꯁꯤꯡ ꯃꯅꯨꯡꯗ ꯌꯥꯝꯅ ꯋꯥꯅ ꯂꯩꯔꯝꯃꯤ꯫ ꯃꯣꯋꯥꯅꯥꯒꯤ ꯌꯥꯝꯅ ꯍꯩꯁꯤꯡꯂꯕ ꯃꯇꯧ ꯑꯃꯅ ꯅꯥꯀꯟꯗ ꯇꯥꯔꯝꯕ ꯅꯨꯡ ꯑꯃ ꯈꯨꯟꯒꯠꯇꯨꯅ ꯃꯍꯥꯛꯀꯤ ꯆꯞꯂꯤꯕ ꯀꯣꯔꯦꯜ ꯔꯤꯐꯁꯤꯡ ꯑꯗꯣ ꯃꯍꯥꯛꯀꯤ ꯅꯨꯡꯗꯨꯅ ꯊꯨꯒꯥꯏꯔꯒ ꯃꯣꯋꯥꯅꯥꯗꯣ ꯏꯁꯤꯡꯒꯤ ꯃꯊꯛꯇ ꯀꯥꯔꯛꯂꯝꯃꯤ꯫ ꯃꯣꯋꯥꯅꯥꯒꯤ ꯑꯣꯛ ꯑꯗꯨ ꯊꯣꯛꯂꯛꯂꯝꯃꯤ꯫ ꯑꯗꯨꯒ ꯃꯣꯋꯥꯅꯥꯗ ꯍꯥꯏꯐꯦꯠ ꯌꯦꯡꯂꯝꯂꯒ ꯑꯣꯛ ꯑꯗꯣ ꯉꯁꯥꯏ ꯏꯔꯥꯛꯅꯔꯨꯕꯗꯒꯤ ꯌꯥꯝꯅ ꯀꯤꯗꯅ ꯃꯣꯋꯥꯅꯥꯗ ꯍꯥꯏꯐꯦꯠ ꯌꯦꯡꯂꯝꯂꯒ ꯑꯣꯛ ꯑꯗꯣ ꯌꯥꯝꯅ ꯀꯟꯅ ꯆꯦꯟꯈꯤꯔꯝꯃꯤ꯫ ꯃꯣꯋꯥꯅꯥ ꯑꯗꯨ ꯃꯍꯥꯛꯀꯤ ꯃꯈꯣꯡꯒꯤ ꯑꯁꯣꯛꯄꯗꯣ ꯌꯦꯡꯖꯔꯝꯃꯤ꯫ ꯈꯪꯍꯧꯗꯅ ꯃꯕꯣꯛ ꯑꯗꯨ ꯂꯥꯛꯂꯒ "ꯀꯩꯗꯧꯕ ꯌꯥꯎꯔꯒꯦ?" ꯍꯥꯏꯅ ꯍꯪꯂꯛꯏ꯫ ꯃꯣꯋꯥꯅꯥꯁꯨ "ꯒ꯭ꯔꯥꯟꯃꯥ" ꯍꯥꯏꯅ ꯀꯧꯔꯒ ꯃꯍꯥꯛꯀꯤ ꯑꯁꯣꯛꯄ ꯃꯈꯣꯡ ꯑꯗꯨ ꯂꯣꯠꯁꯤꯜꯂꯝꯃꯤ꯫ ꯃꯕꯣꯛꯅ ꯃꯍꯥꯛꯀꯤ ꯆꯩꯁꯨꯗꯨꯅ ꯃꯣꯋꯥꯅꯥꯒꯤ ꯁꯣꯛꯂꯤꯕ ꯃꯈꯣꯡ ꯑꯗꯣ ꯆꯤꯡꯈꯠꯇꯨꯅ ꯌꯦꯡꯂꯝꯃꯤ꯫ ꯃꯣꯋꯥꯅꯥꯅ ꯃꯕꯣꯛꯇ ꯍꯪꯂꯝꯃꯤ, "ꯕꯕꯥꯗ ꯍꯥꯏꯗꯣꯛꯀꯗ꯭ꯔꯥ?" ꯍꯥꯏꯗꯨꯅ꯫ ꯃꯕꯣꯛꯅ, "ꯑꯩ ꯃꯥꯒꯤ ꯃꯃꯥꯅꯤ, ꯑꯩ ꯃꯉꯣꯟꯗ ꯀꯩꯁꯨ ꯇꯝꯂꯣꯏ" ꯍꯥꯏꯗꯨꯅ ꯍꯥꯏꯔꯛꯏ꯫ ꯃꯣꯋꯥꯅꯥ ꯑꯗꯨ ꯃꯕꯣꯛꯀꯤ ꯋꯥꯍꯩꯗꯨ ꯇꯥꯕꯗ ꯁꯣꯔ ꯆꯥꯅꯤꯡ ꯇꯥꯅ ꯍꯣꯟꯗꯣꯛꯆꯔꯝꯃꯤ꯫ ꯃꯣꯋꯥꯅꯥ ꯑꯗꯨ ꯏꯁꯤꯡꯗ ꯌꯦꯡꯂꯒ ꯃꯍꯥꯛꯀꯤ ꯃꯄꯥꯅ ꯍꯥꯏꯔꯤꯕꯗꯨ ꯆꯨꯝꯃꯤ ꯍꯥꯏꯗꯨꯅ ꯍꯥꯏꯔꯛꯏ꯫ ꯃꯣꯋꯥꯅꯥꯅ ꯑꯃꯨꯛ ꯃꯈꯥ ꯇꯥꯔꯛꯏ, "ꯑꯩ ꯍꯧꯖꯤꯛ ꯑꯩꯒꯤ ꯃꯇꯝ ꯑꯣꯏꯔꯦ, ꯑꯩꯅ ꯆꯤꯐ ꯑꯣꯏꯕꯒꯤ ꯅꯨꯡ ꯑꯗꯣ ꯃꯥꯎꯟꯇꯦꯟꯗ ꯀꯥꯈꯠꯇꯨꯅ ꯊꯝꯕꯒꯤ" ꯍꯥꯏꯗꯨꯅ ꯍꯥꯏꯔꯛꯏ꯫ ꯃꯕꯣꯛꯅ, "ꯑꯣꯀꯦ, ꯐꯔꯦ ꯐꯔꯦ, ꯅꯀꯣꯛꯇꯣ ꯑꯃꯨꯛꯇ ꯃꯅꯤꯡꯂꯣꯝꯗ ꯂꯩꯊꯣꯔꯛꯎ" ꯍꯥꯏꯔꯒ ꯃꯕꯣꯛ ꯑꯗꯣ ꯏꯁꯤꯡ ꯃꯄꯥꯜꯂꯣꯝꯗ ꯀꯨꯝꯊꯔꯛꯏ꯫ ꯑꯗꯨꯒ ꯃꯕꯣꯛꯅ ꯑꯃꯨꯛ ꯑꯁꯨꯝꯅ ꯍꯥꯏꯔꯛꯏ, "ꯊꯝꯃꯨꯔꯣ, ꯊꯝꯃꯨꯔꯣ, ꯅꯪꯒꯤ ꯅꯨꯡꯗꯣ ꯃꯊꯛꯇ꯫" ꯃꯣꯍꯅꯥ ꯑꯗꯨ ꯆꯠꯀꯦꯅ ꯍꯥꯏꯐꯦꯠ ꯃꯈꯣꯡ ꯊꯥꯡꯂꯝꯃꯤ, ꯑꯗꯨꯒ ꯆꯠꯄꯗꯨ ꯂꯦꯞꯂꯒ ꯃꯕꯣꯛꯇ ꯑꯣꯟꯁꯤꯜꯂꯒ ꯍꯥꯏꯔꯛꯏ, "ꯀꯔꯤꯅꯣ ꯏꯕꯣꯛ, ꯅꯪꯅ ꯑꯩꯉꯣꯟꯗ ꯍꯥꯏꯅꯤꯡꯂꯤꯕꯁꯦ?" ꯍꯥꯏꯗꯨꯅ ꯍꯪꯂꯛꯏ꯫ ꯃꯕꯣꯛꯅ ꯈꯨꯝꯂꯛꯏ, "ꯅꯪꯅ ꯍꯥꯏꯔꯤꯕꯗꯨꯗꯤ? ꯑꯗꯨꯒ ꯀꯔꯤꯅꯣ ꯅꯪꯅ ꯄꯥꯝꯂꯤꯁꯦ?" ꯍꯥꯏꯗꯨꯅ ꯑꯃꯨꯛ ꯃꯕꯣꯛꯅ ꯃꯣꯍꯅꯥꯗ ꯍꯪꯂꯛꯏ꯫ ꯃꯣꯍꯅꯥ ꯑꯗꯨ "ꯃꯁꯤꯅꯤ" ꯍꯥꯏꯔꯝꯂꯒ ꯆꯠꯈꯤꯔꯝꯃꯤ꯫ ꯑꯗꯨꯒ ꯃꯕꯣꯛ ꯑꯁꯦ ꯏꯁꯤꯡꯗ ꯉꯥꯁꯤꯡꯒ ꯂꯣꯏꯅꯅ ꯃꯍꯥꯛꯁꯦ ꯖꯒꯣꯏ ꯁꯥꯗꯨꯅ ꯂꯩꯍꯧꯏ꯫ ꯑꯗꯨꯗꯨꯒ ꯑꯃꯨꯛ ꯃꯣꯍꯅꯥꯅ ꯆꯠꯈꯤꯕꯗꯨꯗ ꯃꯕꯣꯛꯅ ꯑꯃꯨꯛ ꯑꯁꯨꯝꯅ ꯍꯥꯏꯔꯛꯏ, "ꯑꯩꯅ ꯁꯤꯔꯕ ꯀꯥꯟꯗ ꯑꯩ ꯑꯃꯨꯛ ꯍꯜꯂꯛꯈꯤꯅꯤ ꯃꯈꯣꯏꯒꯨꯝꯅ" ꯍꯥꯏꯗꯨꯅ ꯑꯃꯨꯛ ꯍꯥꯏꯔꯛꯏ꯫ ꯃꯌꯥꯝ, ꯃꯇꯥꯡ ꯑꯁꯤꯗ ꯃꯕꯣꯛꯅ ꯍꯥꯏꯔꯤꯕꯁꯤ, ꯃꯕꯣꯛꯁꯦ ꯍꯌꯦꯡ ꯁꯤꯔꯕ ꯃꯇꯝꯗ ꯃꯕꯣꯛ ꯑꯁꯦ ꯃꯍꯥꯛꯀ ꯄꯨꯟꯅ ꯖꯒꯣꯏ ꯁꯥꯃꯤꯟꯅꯔꯤꯕ ꯉꯥꯁꯤꯡ ꯑꯁꯦ ꯑꯁꯤꯒꯨꯝꯅ ꯃꯍꯥꯛꯁꯨ ꯉꯥꯒꯤ ꯁꯥꯏꯑꯣꯟ ꯑꯣꯜꯂꯒ ꯂꯥꯛꯀꯅꯤꯅ ꯍꯥꯏꯕꯅꯤ꯫ ꯃꯕꯣꯛꯅ ꯑꯃꯨꯛ ꯍꯥꯏꯔꯛꯏ, "ꯑꯗꯨꯅꯅꯤ ꯑꯩꯅ ꯔꯣꯡ ꯇꯦꯇꯨ ꯆꯨꯁ ꯇꯧꯔꯤꯕꯁꯦ" ꯍꯥꯏꯗꯨꯅ꯫ ꯃꯣꯍꯅꯥ ꯑꯗꯨ ꯃꯕꯣꯛꯅ ꯍꯥꯏꯔꯛꯂꯤꯕ ꯋꯥꯍꯩꯁꯤꯡ ꯑꯗꯣ ꯇꯥꯕꯗꯒꯤ ꯆꯠꯂꯝꯕꯗꯒꯤ ꯈꯪꯂꯦꯞ ꯂꯦꯞꯄꯒ ꯃꯕꯣꯛꯂꯣꯝꯗ ꯂꯩꯁꯤꯜꯂꯒ ꯑꯃꯨꯛ ꯑꯁꯨꯝꯅ ꯍꯥꯏꯔꯛꯏ, "ꯀꯔꯤꯒꯤꯅꯣ ꯏꯕꯣꯛ, ꯅꯪꯅ ꯃꯍꯧꯁꯥꯒ ꯃꯥꯟꯅꯗꯕ ꯊꯕꯛꯁꯤꯡꯁꯦ ꯇꯧꯔꯛꯂꯤꯕꯁꯦ?" ꯍꯥꯏꯗꯨꯅ ꯑꯃꯨꯛ ꯍꯪꯂꯛꯏ꯫ ꯃꯕꯣꯛꯅ, "ꯑꯩꯁꯦ ꯈꯨꯜ ꯑꯁꯤꯒꯤꯗꯤ ꯑꯉꯥꯎꯕ ꯅꯨꯄꯤꯅꯤ, ꯃꯁꯦ ꯑꯩꯒꯤ ꯊꯕꯛꯅꯤ" ꯍꯥꯏꯗꯨꯅ ꯑꯃꯨꯛ ꯃꯣꯍꯅꯥꯗ ꯈꯨꯝꯂꯛꯏ꯫ ꯃꯣꯍꯅꯥꯅ, "ꯏꯕꯣꯛ, ꯅꯪ ꯑꯩꯉꯣꯟꯗ ꯀꯔꯤꯒꯨꯝꯕ ꯈꯔ ꯍꯥꯏꯅꯤꯡꯕ ꯂꯩꯕ꯭ꯔꯥ? ꯍꯥꯏꯅꯤꯡꯕ ꯂꯩꯔꯒꯗꯤ ꯍꯥꯏꯔꯛꯑꯣ" ꯍꯥꯏꯗꯨꯅ ꯃꯕꯣꯛꯇ ꯍꯥꯏꯔꯝꯃꯤ꯫ ꯃꯕꯣꯛꯅ, "ꯀꯔꯤꯒꯨꯝꯕ ꯈꯔ ꯅꯪ ꯇꯥꯅꯤꯡꯕ꯭ꯔꯥ?" ꯍꯥꯏꯗꯨꯅ ꯑꯃꯨꯛ ꯍꯥꯏꯔꯛꯏ꯫ ꯃꯕꯣꯛꯅ ꯃꯣꯍꯅꯥꯕꯨ ꯃꯐꯝ ꯑꯃꯗ ꯄꯨꯔꯛꯂꯝꯃꯤ, ꯑꯗꯨꯒ ꯃꯕꯣꯛꯅ ꯑꯁꯨꯝꯅꯁꯨ ꯍꯥꯏꯔꯝꯃꯤ, "ꯅꯪꯅ ꯈꯨꯜ ꯑꯁꯤꯗꯒꯤ ꯂꯩꯔꯤꯕ ꯃꯤꯁꯤꯡ ꯑꯁꯤꯗꯒꯤ ꯋꯥꯔꯤ ꯀꯌꯥ ꯑꯃ ꯇꯥꯔꯝꯂꯒꯅꯤ, ꯑꯗꯨꯕꯨ ꯃꯁꯤꯃꯗꯤ" ꯍꯥꯏꯗꯨꯅ ꯍꯥꯏꯔꯛꯏ꯫ ꯃꯣꯍꯅꯥꯅ ꯑꯃꯨꯛ ꯃꯕꯣꯛꯇ ꯍꯪꯂꯛꯏ, "ꯃꯁꯤꯒꯤ ꯃꯐꯝꯁꯦ ꯀꯔꯤꯅꯣ?" ꯍꯥꯏꯅ꯫ ꯃꯕꯣꯛꯅ ꯑꯃꯨꯛ ꯍꯥꯏꯔꯛꯏ, "ꯅꯪ ꯇꯁꯦꯡꯅ ꯈꯟꯕ꯭ꯔꯥ ꯑꯩꯈꯣꯏꯒꯤ ꯏꯄꯥ ꯏꯄꯨꯁꯤꯡꯁꯦ ꯃꯁꯤꯒꯤ ꯏꯊꯛ ꯃꯌꯥꯏꯁꯤꯗ ꯑꯗꯨꯝ ꯂꯩꯔꯝꯃꯦ ꯍꯥꯏꯅ?" ꯑꯗꯨꯒ ꯃꯕꯣꯛꯅ ꯎꯔꯤꯁꯤꯡ ꯑꯗꯨꯕꯨ ꯍꯥꯏꯗꯣꯛꯂꯛꯂꯝꯃꯤ꯫ ꯃꯣꯍꯅꯥꯁꯨ ꯅꯨꯡꯁꯤꯡ ꯑꯗꯣ ꯏꯪꯈꯥꯏꯔꯛꯇꯨꯅ ꯌꯦꯡꯂꯝꯃꯤ, ꯑꯗꯨꯒ ꯃꯍꯥꯛꯅꯁꯨ ꯎꯔꯝꯃꯤ ꯃꯅꯨꯡꯗ ꯁꯨꯔꯨꯡ ꯑꯃ ꯑꯣꯏꯅ ꯁꯥꯡꯅ ꯆꯪꯈꯤꯕꯒꯤ ꯁꯛꯇꯝ ꯑꯗꯣ꯫ ꯃꯣꯍꯅꯥꯅ ꯃꯕꯣꯛꯇ ꯑꯃꯨꯛ ꯍꯪꯂꯝꯃꯤ, "ꯃꯅꯨꯡꯁꯤꯗ ꯀꯩ ꯂꯩꯒꯦ?" ꯍꯥꯏꯗꯨꯅ꯫ ꯃꯕꯣꯛꯅ ꯍꯥꯏꯔꯛꯏ, "ꯅꯪꯅ ꯍꯪꯂꯤꯕ ꯋꯥꯍꯪꯗꯨꯒꯤ ꯄꯥꯎꯈꯨꯝ ꯅꯪ ꯅꯁꯥ ꯅꯇꯟꯇ ꯍꯪꯖꯧ꯫ ꯅꯪ ꯀꯅꯥꯅꯣ ꯍꯥꯏꯕꯗꯣ ꯈꯪꯂꯛꯂꯒꯅꯤ" ꯃꯅꯨꯡꯗ ꯆꯪꯉꯣ, ꯑꯗꯨꯒ ꯗ꯭ꯔꯝ ꯑꯗꯨ ꯊꯤꯜꯂꯣ, ꯑꯗꯨꯒ ꯅꯪ ꯅꯁꯥ ꯅꯊꯟꯇ ꯊꯤꯗꯣꯛꯆꯧ" ꯍꯥꯏꯗꯨꯅ ꯍꯥꯏꯔꯛꯏ꯫ ꯃꯣꯑꯣꯅꯥꯁꯨ ꯃꯩꯕꯨꯜ ꯑꯃ ꯄꯥꯏꯔꯒ ꯃꯅꯨꯡꯗ ꯆꯪꯂꯛꯏ꯫ ꯃꯣꯑꯣꯅꯥꯅ ꯃꯅꯨꯡ ꯌꯧꯁꯤꯜꯂꯛꯄꯗ ꯆꯥꯎꯔ ꯆꯥꯎꯔꯕ ꯍꯤ ꯀꯌꯥ ꯂꯩꯕꯗꯨ ꯃꯣꯑꯣꯅꯥꯅ ꯎꯔꯝꯃꯤ, ꯑꯗꯨꯒ ꯃꯣꯑꯣꯅꯥꯒꯤ ꯊꯃꯣꯏꯗ ꯑꯉꯛꯄ ꯑꯃꯁꯨ ꯄꯣꯛꯂꯝꯃꯤ꯫ ꯃꯣꯑꯣꯅꯥꯅ ꯂꯩꯔꯤꯕ ꯍꯤꯁꯤꯡ ꯑꯗꯣ ꯇꯞꯅ ꯇꯞꯅ ꯅꯥꯟꯗꯨꯅ ꯆꯪꯂꯛꯇꯨꯅ ꯍꯤꯁꯤꯡ ꯑꯗꯨꯕꯨ ꯃꯊꯪ ꯃꯊꯪ ꯌꯦꯡꯖꯔꯝꯃꯤ꯫ ꯑꯗꯨꯒ ꯃꯣꯑꯣꯅꯥꯅ ꯇꯦ ꯐꯤꯇꯤꯒꯤ ꯍꯥꯔꯠ ꯌꯦꯛꯄ ꯍꯤ ꯑꯗꯨꯕꯨ ꯎꯔꯝꯃꯤ꯫ ꯑꯗꯨꯒ ꯃꯣꯑꯣꯅꯥꯒꯤ ꯃꯆꯤꯟꯗ "ꯋꯥꯎ" ꯍꯥꯏꯗꯨꯅ ꯁꯣꯜꯂꯒ ꯍꯤ ꯑꯗꯨꯒꯤ ꯃꯅꯥꯛꯇ ꯆꯪꯁꯤꯜꯂꯛꯂꯝꯃꯤ꯫ ꯃꯣꯑꯣꯅꯥꯅ ꯍꯤ ꯑꯗꯨꯗ ꯀꯥꯈꯠꯇꯨꯅ ꯌꯥꯟꯗꯨꯅ ꯁꯥꯟꯅꯖꯔꯝꯃꯤ꯫ ꯑꯗꯨꯒ ꯃꯣꯑꯣꯅꯥꯅ ꯃꯍꯥꯛꯀꯤ ꯍꯦꯛ ꯃꯃꯥꯡꯗ ꯂꯩꯔꯤꯕ ꯍꯤꯗꯨꯅ ꯊꯣꯛꯈꯤꯕ ꯌꯥꯕꯒꯤ ꯆꯥꯎꯔꯕ ꯄꯥꯛꯂꯕ ꯁꯃꯨꯗ꯭ꯔꯒꯤ ꯁꯛꯇꯝ ꯑꯗꯨꯁꯨ ꯃꯍꯥꯛꯅ ꯎꯔꯝꯃꯤ꯫ ꯃꯣꯑꯣꯅꯥꯅ ꯌꯦꯡꯊꯣꯛꯂꯨꯕ ꯃꯇꯝꯗ ꯅꯥꯀꯟꯗ ꯆꯥꯎꯔꯕ ꯍꯤ ꯑꯃꯁꯨ ꯂꯩꯔꯝꯕꯗꯣ ꯃꯍꯥꯛꯅ ꯎꯔꯝꯃꯤ꯫ ꯑꯗꯨꯗꯒꯤ ꯃꯣꯑꯣꯅꯥꯗꯣ ꯃꯍꯥꯛꯅ ꯁꯥꯟꯅꯔꯤꯕ ꯍꯤꯗꯨꯗꯒꯤ ꯀꯨꯝꯊꯔꯛꯂꯒ ꯑꯆꯧꯕ ꯍꯤꯗꯨꯒꯤ ꯃꯅꯥꯛꯇ ꯆꯪꯁꯤꯜꯂꯛꯂꯝꯃꯤ꯫ ꯃꯣꯑꯣꯅꯥꯅ ꯍꯤ ꯑꯗꯨꯒꯤ ꯃꯅꯥꯛꯇ ꯆꯪꯁꯤꯜꯂꯛꯄꯗ ꯗ꯭ꯔꯝ ꯑꯗꯨꯁꯨ ꯃꯣꯑꯣꯅꯥꯅ ꯂꯩꯕ ꯎꯔꯝꯃꯤ꯫ ꯃꯣꯑꯣꯅꯥꯅ ꯗ꯭ꯔꯝ ꯑꯗꯨ ꯎꯕꯗ ꯃꯕꯣꯛꯅ ꯉꯁꯥꯏ ꯗ꯭ꯔꯝ ꯑꯗꯣ ꯌꯩꯌꯨ ꯍꯥꯏꯕꯗꯣ ꯃꯍꯥꯛꯅ ꯅꯤꯡꯁꯤꯡꯂꯛꯂꯝꯃꯤ꯫ ꯃꯣꯑꯣꯅꯥꯅ ꯗ꯭ꯔꯝꯗꯨꯒꯤ ꯃꯊꯛꯇ ꯂꯩꯔꯤꯕ ꯗ꯭ꯔꯝꯗꯨꯕꯨ ꯌꯩꯅꯕ ꯂꯤꯆꯩ ꯑꯅꯤꯗꯣ ꯃꯍꯥꯛꯅ ꯎꯔꯝꯃꯤ꯫ ꯑꯗꯨꯗꯒꯤ ꯃꯣꯑꯣꯅꯥꯅ ꯂꯤꯆꯩ ꯑꯗꯣ ꯄꯥꯏꯈꯠꯂꯝꯃꯤ꯫ ꯑꯍꯥꯟꯕꯗꯗꯤ ꯃꯣꯑꯣꯅꯥꯁꯦ ꯀꯤꯊꯨꯛ ꯀꯤꯔꯨꯝ ꯇꯧꯗꯨꯅ ꯗ꯭ꯔꯝꯒꯤ ꯃꯆꯩ ꯑꯃꯇꯪ ꯄꯥꯏꯔꯒ ꯃꯈꯨꯠ ꯅꯥꯝꯇꯪꯅ ꯌꯩꯔꯝꯃꯤ꯫ ꯑꯗꯨ ꯀꯔꯤꯝꯇ ꯂꯥꯎꯔꯛꯇꯦ꯫ ꯑꯗꯨꯗꯒꯤ ꯃꯣꯑꯣꯅꯥꯅ ꯗ꯭ꯔꯝꯗꯨꯒꯤ ꯂꯤꯆꯩ ꯑꯅꯤꯗꯨꯕꯨ ꯃꯍꯥꯛꯅ ꯄꯥꯏꯔꯒ ꯗ꯭ꯔꯝꯗꯨꯗ ꯌꯩꯔꯝꯃꯤ꯫ ꯑꯗꯨꯗꯒꯤ ꯀꯔꯤꯒꯨꯝꯕ ꯈꯣꯟꯖꯦꯜ ꯈꯔ ꯃꯣꯑꯣꯅꯥꯅ ꯇꯥꯔꯛꯂꯝꯃꯤ꯫ ꯃꯣꯑꯣꯅꯥꯅ ꯍꯟꯗꯛꯇꯤ ꯀꯟꯅ ꯌꯩꯔꯒꯦ ꯍꯥꯏꯕ ꯃꯇꯥꯒꯨꯝꯅ ꯗ꯭ꯔꯝꯒꯤ ꯃꯆꯩ ꯑꯅꯤꯗꯣ ꯈꯨꯄꯥꯏ ꯆꯦꯠꯅ ꯄꯥꯏꯁꯜꯂ ꯃꯇꯨꯡꯗꯨꯗ ꯗ꯭ꯔꯝꯗꯨꯗ ꯃꯍꯥꯛꯅ ꯈꯪꯌꯩ ꯌꯩꯔꯝꯃꯤ꯫ ꯑꯗꯨꯒ ꯈꯪꯍꯧꯗꯅ ꯅꯥꯀꯟꯗ ꯂꯩꯔꯤꯕ ꯃꯩꯕꯨꯟꯁꯤꯡ ꯑꯗꯣ ꯕꯪ ꯂꯥꯎꯅ ꯆꯥꯛꯈꯠꯂꯝꯃꯤ꯫ ꯑꯗꯩ ꯃꯣꯑꯣꯅꯥꯁꯨ ꯉꯛꯇꯨꯅ ꯂꯩꯊꯣꯛꯇꯨꯅ ꯄꯥꯈꯠꯅ ꯌꯦꯡꯂꯝꯃꯤ꯫ ꯃꯣꯑꯣꯅꯥꯅ ꯃꯍꯥꯛꯀꯤ ꯅꯥꯀꯟꯗ ꯂꯩꯔꯤꯕ ꯆꯥꯎꯔꯕ ꯍꯤ ꯑꯗꯨꯗ ꯂꯩꯁꯤꯟꯗꯨꯅ ꯌꯦꯡꯂꯝꯃꯤ꯫ ꯑꯗꯨꯗꯨꯒ ꯍꯤꯁꯤꯡ ꯑꯗꯨꯒꯤ ꯈꯜꯂꯤꯕ ꯐꯤꯁꯤꯡ ꯑꯗꯨꯗ ꯌꯦꯡꯂꯨꯕꯗ ꯃꯣꯑꯣꯅꯥꯅ ꯃꯈꯣꯏꯒꯤ ꯍꯧꯈ꯭ꯔꯕ ꯃꯄꯥ ꯃꯄꯨꯁꯤꯡꯒꯤ ꯋꯥꯔꯤ ꯑꯗꯣ ꯅꯤꯡꯁꯤꯡꯂꯛꯇꯨꯅ ꯑꯩꯈꯣꯏ ꯃꯌꯥꯝꯗ ꯑꯃꯨꯛ ꯐꯤꯂꯝ ꯑꯁꯤꯒꯤ ꯑꯣꯏꯅ ꯐ꯭ꯂꯥꯁꯕꯦꯛ ꯂꯥꯛꯍꯟꯗꯨꯅ "ꯑꯋꯦ ꯑꯋꯦ" ꯍꯥꯏꯕ ꯏꯁꯩꯗꯨꯒ ꯂꯣꯏꯅꯅ ꯑꯩꯈꯣꯏꯗ ꯁꯛꯇꯝ ꯑꯁꯤꯕꯨ ꯎꯍꯜꯂꯤ꯫ ꯃꯣꯑꯣꯅꯥꯅ ꯌꯦꯛꯂꯤꯕ ꯂꯥꯏꯁꯤꯡ ꯑꯗꯨ ꯎꯕꯗ ꯃꯈꯣꯏꯁꯦ ꯚꯣꯌꯦꯖꯔꯁꯅꯤ ꯍꯥꯏꯕꯗꯣ ꯈꯪꯂꯝꯃꯤ ꯃꯌꯥꯝ꯫ ꯑꯗꯨꯒ ꯚꯣꯌꯦꯖꯔꯁ ꯍꯥꯏꯕꯗꯤ ꯏꯄꯥꯛ ꯀꯌꯥ ꯀꯌꯥꯕꯨ ꯂꯥꯟꯗꯨꯅ ꯆꯠꯂꯤꯕ, ꯂꯩꯔꯝꯂꯤꯕ ꯏꯊꯛ ꯀꯌꯥꯗ ꯈꯨꯟ ꯇꯥꯁꯤꯜꯂꯤꯕ ꯑꯗꯨꯗꯨꯒ ꯂꯩꯕ ꯅꯨꯡꯉꯥꯏꯕ ꯃꯐꯝꯁꯤꯡꯕꯨ ꯊꯤꯔꯤꯕ ꯑꯗꯨꯅꯤ ꯚꯣꯌꯦꯖꯔꯁ ꯍꯥꯏꯕꯗꯤ꯫ ꯑꯗꯨꯗꯒꯤ ꯃꯣꯋꯥꯅꯥꯁꯦ "ꯑꯩꯈꯣꯏꯁꯦ ꯚꯣꯌꯦꯖꯔꯁꯅꯤ, ꯑꯩꯈꯣꯏꯁꯦ ꯚꯣꯌꯦꯖꯔꯁꯅꯤ" ꯍꯥꯏꯗꯨꯅ ꯂꯥꯎ ꯂꯥꯎꯗꯨꯅ ꯆꯦꯟꯊꯣꯔꯛꯏ꯫ ꯃꯣꯋꯥꯅꯥ ꯑꯗꯨ ꯃꯕꯣꯛꯀꯤ ꯃꯅꯥꯛꯇ ꯆꯪꯁꯤꯟꯗꯨꯅ ꯍꯪꯂꯝꯃꯤ, "ꯑꯩꯈꯣꯏꯁꯦ ꯀꯩꯗꯧꯕꯗꯒꯤ ꯂꯦꯞꯈ꯭ꯔꯤꯅꯣ?" ꯍꯥꯏꯅ꯫ ꯃꯕꯣꯛꯅ ꯈꯨꯝꯂꯛꯏ, "ꯃꯥꯎꯏ, ꯃꯍꯥꯛꯅ ꯇꯤꯄꯤꯇꯤꯒꯤ ꯍꯥꯔꯠ ꯑꯗꯣ ꯂꯧꯊꯣꯛꯂꯨꯕꯗꯒꯤ ꯑꯃꯝꯕꯅ ꯀꯨꯞꯁꯤꯜꯂꯛꯈꯤ꯫ ꯃꯗꯨꯗꯒꯤ ꯇꯦꯀꯥꯁꯨ ꯊꯣꯛꯂꯛꯈꯤ꯫ ꯃꯗꯨꯗ ꯅꯠꯇꯅ ꯐꯠꯇ꯭ꯔꯕ ꯃꯣꯟꯁꯇꯔ ꯀꯌꯥ ꯀꯌꯥ ꯊꯣꯛꯂꯛꯇꯨꯅ ꯍꯤꯁꯤꯡꯕꯨ ꯆꯠꯄ ꯑꯃꯗꯤ ꯍꯟꯕ ꯄꯨꯝꯅꯃꯛ ꯊꯤꯡꯈꯤꯔꯝꯃꯤ꯫ ꯈꯨꯟꯖꯥꯁꯤꯡ ꯑꯁꯦ ꯀꯟꯅꯕꯒꯤꯗꯃꯛꯇ ꯆꯤꯞꯅ ꯆꯠꯄꯁꯦ ꯃꯇꯝ ꯄꯨꯝꯅꯃꯛꯀꯤ ꯑꯣꯏꯅ ꯊꯤꯡꯈꯤꯕꯅꯤ꯫" ꯃꯕꯣꯛꯅ ꯑꯃꯨꯛ ꯃꯈꯥ ꯇꯥꯔꯛꯏ, "ꯑꯗꯨꯕꯨ ꯍꯧꯖꯤꯛꯇꯤ ꯑꯩꯈꯣꯏ ꯏꯁꯥꯅ ꯏꯁꯥꯕꯨ ꯀꯅꯥꯅꯣ ꯍꯥꯏꯕꯁꯦ ꯃꯁꯤꯁꯨ ꯀꯥꯎꯁꯤꯜꯂꯛꯂꯦ꯫" ꯑꯗꯨꯒ ꯃꯕꯣꯛꯇꯣ ꯐꯝꯂꯝꯕꯗꯒꯤ ꯍꯧꯒꯠꯇꯨꯅ ꯆꯠ ꯆꯠꯇꯨꯅ ꯃꯣꯋꯥꯅꯥꯗ ꯑꯃꯨꯛ ꯍꯥꯏꯔꯛꯂꯝꯃꯤ, "ꯑꯗꯨꯒ ꯑꯃꯝꯕꯁꯨ ꯂꯦꯞꯄ ꯂꯩꯇꯅ ꯁꯟꯇꯣꯔꯛꯂꯤ꯫ ꯑꯩꯈꯣꯏꯅ ꯐꯥꯔꯝꯕ ꯉꯥꯁꯨ ꯍꯧꯖꯤꯛꯇꯤ ꯂꯣꯏꯅ ꯆꯠꯈ꯭ꯔꯦ꯫ ꯑꯗꯨꯒ ꯑꯥꯏꯂꯦꯟ ꯑꯃꯗꯒꯤ ꯑꯥꯏꯂꯦꯟ ꯑꯃ ꯃꯝꯁꯤꯜꯂꯛꯂꯤ꯫" ꯑꯗꯨꯒ ꯃꯕꯣꯛꯅ ꯃꯣꯋꯥꯅꯥꯗ ꯃꯈꯣꯏꯒꯤ ꯑꯥꯏꯂꯦꯟ ꯑꯗꯨꯕꯨ ꯑꯃꯝꯕꯅ ꯀꯨꯞꯁꯤꯜꯂꯛꯂꯤꯕꯒꯤ ꯁꯛꯇꯝ ꯑꯗꯣ ꯃꯣꯋꯥꯅꯥꯗ ꯇꯥꯛꯂꯝꯃꯤ꯫ ꯃꯣꯋꯥꯅꯥꯅ ꯑꯃꯨꯛ ꯍꯥꯏꯔꯛꯏ, "ꯑꯩꯈꯣꯏꯒꯤ ꯑꯥꯏꯂꯦꯟꯁꯤꯁꯨ" ꯍꯥꯏꯗꯨꯅ꯫ ꯃꯕꯣꯛꯅ ꯑꯃꯨꯛ ꯃꯈꯥ ꯇꯥꯔꯛꯏ, "ꯑꯗꯨꯕꯨ ꯅꯣꯡꯃꯗꯤ ꯀꯅꯥꯒꯨꯝꯕ ꯑꯃ ꯊꯣꯛꯂꯛꯇꯨꯅ ꯄꯥꯛꯂꯕ ꯁꯃꯨꯗ꯭ꯔꯒꯤ ꯏꯄꯥꯛ ꯑꯁꯦ ꯂꯥꯜꯂꯒ ꯃꯥꯎꯏꯕꯨ ꯊꯤꯔꯕ ꯃꯇꯨꯡꯗ ꯃꯥꯎꯏꯒ ꯃꯍꯥꯛꯀ ꯄꯨꯟꯅ ꯇꯤꯄꯤꯇꯤꯒꯤ ꯍꯥꯔꯠ ꯑꯁꯦ ꯑꯃꯨꯛ ꯍꯥꯞꯆꯤꯜꯂꯨꯔꯒꯅꯤ" ꯍꯥꯏꯗꯨꯅ ꯍꯥꯏꯔꯛꯏ꯫ ꯋꯥꯍꯩꯁꯤꯡ ꯑꯗꯣ ꯍꯥꯏꯔꯝꯂꯒ ꯃꯕꯣꯛꯅ ꯃꯍꯥꯛꯀꯤ ꯂꯤꯛꯇꯒꯤ ꯇꯤꯄꯤꯇꯤꯒꯤ ꯍꯥꯔꯠ ꯑꯗꯨ ꯂꯧꯊꯣꯛꯇꯨꯅ ꯃꯣꯋꯥꯅꯥꯗ ꯄꯤꯔꯝꯃꯤ꯫ ꯃꯕꯣꯛꯅ ꯑꯃꯨꯛ ꯍꯥꯏꯔꯛꯏ, "ꯑꯩꯁꯨ ꯅꯨꯃꯤꯠꯇꯨꯗ ꯃꯐꯝ ꯑꯗꯨꯗ ꯂꯩꯒꯅꯤ" ꯍꯥꯏꯗꯨꯅ꯫ ꯃꯌꯥꯝ ꯑꯁꯤꯗ ꯀꯩꯅꯣꯝꯇꯪ ꯍꯥꯏꯖꯍꯧꯒꯦ ꯑꯩꯅ꯫ ꯃꯕꯣꯛꯁꯦ ꯃꯌꯥꯝ ꯈꯨꯟꯖꯥꯁꯤꯡꯅꯗꯤ ꯃꯍꯥꯛꯁꯦ ꯑꯉꯥꯎꯕꯤꯅꯤ ꯍꯥꯏꯅ ꯈꯜꯂꯤ, ꯑꯗꯨꯕꯨ ꯃꯕꯣꯛꯁꯦ ꯑꯩꯈꯣꯏꯅ ꯐꯤꯂꯝ ꯑꯁꯤꯗ ꯌꯦꯡꯕꯗ ꯃꯍꯥꯛꯁꯨ ꯀꯔꯤꯒꯨꯝꯕ ꯈꯔ, ꯀꯩ ꯍꯥꯏꯇꯥꯔꯦ, ꯂꯥꯏꯒꯤ ꯁꯛꯇꯤ ꯆꯦꯟꯕꯒꯨꯝ, ꯃꯥꯏꯕꯤꯒꯨꯝꯅ ꯀꯔꯤꯒꯨꯝꯕ ꯈꯔ ꯈꯪꯕꯒꯤ ꯃꯑꯣꯡꯗ ꯃꯍꯥꯛꯁꯦ ꯑꯗꯨꯝ ꯇꯧꯔꯒ ꯂꯩ꯫ ꯃꯕꯣꯛ ꯑꯗꯨ ꯃꯣꯋꯥꯅꯥꯒꯤ ꯃꯅꯥꯛꯇ ꯆꯪꯁꯤꯟꯗꯨꯅ ꯑꯃꯨꯛ ꯑꯁꯨꯝꯅ ꯍꯥꯏꯔꯛꯏ, "ꯅꯪꯁꯦ ꯑꯣꯁꯤꯟꯅ ꯈꯜꯂꯕꯅꯤ" ꯍꯥꯏꯗꯨꯅ꯫ ꯑꯗꯨꯒ ꯌꯥꯝꯅ ꯊꯥꯖꯗꯅ ꯑꯣꯁꯤꯟꯁꯨ ꯃꯈꯣꯏꯒꯤ ꯃꯃꯥꯡꯗ ꯊꯣꯛꯂꯛꯂꯝꯃꯤ꯫ ꯃꯣꯋꯥꯅꯥꯅ ꯑꯃꯨꯛ ꯑꯣꯁꯤꯟꯒꯤ ꯃꯑꯣꯡ ꯑꯗꯨ ꯎꯕꯗꯨꯗ ꯑꯃꯨꯛ ꯍꯥꯏꯔꯛꯏ, "ꯑꯩꯅ ꯈꯜꯂꯨꯕꯗꯨꯗꯤ ꯃꯁꯦ ꯃꯪꯅꯤ ꯍꯥꯏꯅ ꯈꯜꯂꯨꯕꯅꯤ" ꯍꯥꯏꯗꯨꯅ ꯍꯥꯏꯔꯛꯏ꯫ ꯑꯣꯁꯤꯟꯅ ꯃꯣꯋꯥꯅꯥꯗ ꯏꯁꯤꯡ ꯆꯥꯏꯁꯤꯜꯂꯛꯇꯨꯅ ꯃꯣꯋꯥꯅꯥꯗꯨ ꯏꯁꯤꯡ ꯆꯣꯠꯍꯜꯂꯝꯃꯤ꯫ ꯃꯕꯣꯛꯅ ꯊꯣꯛꯂꯤꯕ ꯊꯋꯥꯟꯃꯤꯆꯥꯛ ꯃꯌꯥꯝ ꯃꯔꯛꯇꯨꯗ ꯃꯈꯨꯠ ꯊꯤꯟꯗꯨꯅ ꯍꯥꯏꯔꯝꯃꯤ, "ꯑꯩꯈꯣꯏꯒꯤ ꯏꯄꯥ ꯏꯄꯨꯁꯤꯡꯅ ꯊꯥꯖꯅꯕꯗ ꯃꯥꯎꯏꯁꯦ ꯃꯥꯒꯤ ꯍꯨꯛꯀꯤ ꯃꯄꯥ ꯑꯁꯤꯗ ꯂꯩ ꯍꯥꯏꯅ ꯊꯥꯖꯅꯩ꯫ ꯃꯁꯤꯒꯤ ꯃꯇꯨꯡ ꯏꯟꯅ ꯅꯪ ꯆꯠꯂꯣ, ꯑꯗꯨꯒ ꯃꯥꯎꯏꯕꯨ ꯊꯤꯌꯨ ꯍꯥꯏꯗꯨꯅ ꯃꯣꯋꯥꯅꯥꯗ ꯃꯕꯣꯛꯅ ꯍꯥꯏꯔꯝꯃꯤ꯫ ꯃꯣꯋꯥꯅꯥꯅ, "ꯑꯗꯨꯒ ꯀꯔꯤꯒꯤꯗꯃꯛꯇꯅꯣ ꯑꯣꯁꯤꯟꯅ ꯑꯩꯕꯨ ꯈꯜꯂꯛꯂꯤꯕꯁꯦ?" ꯍꯥꯏꯗꯨꯅ ꯃꯣꯋꯥꯅꯥꯅ ꯃꯕꯣꯛꯇ ꯍꯪꯖꯔꯝꯃꯤ꯫ ꯃꯣꯋꯥꯅꯥꯅ ꯑꯃꯨꯛ ꯃꯈꯥ ꯇꯥꯔꯛꯏ, "ꯑꯩꯗꯤ ꯏꯄꯥꯛ ꯑꯁꯤ ꯀꯝꯗꯧꯅ ꯂꯥꯟꯒꯅꯤ ꯍꯥꯏꯕꯁꯨ ꯈꯪꯕ ꯅꯠꯇꯦ꯫" ꯃꯣꯋꯥꯅꯥꯅ ꯑꯃꯨꯛ ꯃꯕꯣꯛꯇ ꯑꯁꯨꯝꯅ ꯍꯥꯏꯔꯝꯃꯤ, "ꯑꯗꯨꯕꯨ ꯑꯩ ꯈꯪꯉꯤ, ꯀꯅꯥꯒꯨꯝꯕ ꯑꯃꯅ ꯁꯣꯏꯗꯅ ꯉꯝꯒꯅꯤ" ꯍꯥꯏꯗꯨꯅ ꯍꯥꯏꯔꯝꯂꯒ ꯃꯣꯋꯥꯅꯥ ꯑꯗꯣ ꯆꯦꯟꯈꯤꯔꯝꯃꯤ꯫ ꯃꯕꯣꯛ ꯑꯗꯨ ꯇꯨꯃꯤꯟꯅ ꯐꯝꯗꯨꯅ ꯏꯄꯥꯛ ꯑꯗꯨꯕꯨ ꯌꯦꯡꯗꯨꯅ ꯂꯩꯍꯧꯋꯤ꯫ ꯑꯗꯨꯒ ꯁꯣꯝꯗꯅ ꯃꯌꯥꯝ ꯑꯗꯨ ꯃꯈꯣꯏꯒꯤ ꯑꯥꯏꯂꯦꯟ ꯑꯁꯤꯕꯨ ꯃꯥꯡꯁꯤꯜꯂꯛꯂꯤꯕꯁꯤꯒꯤ ꯃꯇꯥꯡꯗ ꯄꯨꯟꯅ ꯃꯌꯥꯝ ꯀꯣꯏꯁꯤꯟꯗꯨꯅ ꯃꯤꯇꯤꯡ ꯇꯧꯔꯝꯃꯤ꯫ ꯃꯣꯋꯥꯅꯥ ꯑꯗꯨ ꯇꯤꯐꯤꯇꯤꯒꯤ ꯍꯥꯔꯠ ꯑꯗꯨ ꯄꯥꯏꯔꯒ ꯆꯦꯟꯁꯤꯜꯂꯛꯇꯨꯅ ꯃꯌꯥꯝꯗ ꯍꯥꯏꯔꯝꯃꯤ, "ꯑꯩꯈꯣꯏꯅ ꯑꯃꯝꯕꯁꯤꯕꯨ ꯂꯦꯞꯍꯜꯂꯁꯦ, ꯑꯩꯈꯣꯏꯒꯤ ꯑꯥꯏꯂꯦꯟ ꯑꯁꯤꯕꯨ ꯀꯜꯂꯁꯤ, ꯑꯗꯨꯒ ꯁꯨꯔꯨꯡꯗ ꯂꯩꯔꯤꯕ ꯍꯤꯁꯤꯡ ꯑꯗꯣ ꯊꯧꯗꯣꯛꯂꯒ, ꯆꯥꯎꯔꯕ ꯍꯤꯁꯤꯡ ꯑꯗꯣ ꯑꯩꯈꯣꯏꯅ ꯊꯧꯗꯣꯛꯂꯒ ꯃꯥꯎꯏꯕꯨ ꯊꯤꯔꯒ ꯇꯤꯐꯤꯇꯤꯒꯤ ꯍꯥꯔꯠ ꯑꯁꯦ ꯑꯃꯨꯛ ꯍꯥꯞꯆꯤꯜꯍꯜꯂꯁꯦ" ꯍꯥꯏꯗꯨꯅ ꯍꯥꯏꯔꯛꯏ꯫ ꯑꯗꯨꯒ ꯃꯣꯋꯥꯅꯥꯅ ꯑꯃꯨꯛ ꯑꯁꯨꯝꯅ ꯃꯈꯥ ꯇꯥꯅ ꯍꯥꯏꯔꯛꯏ, "ꯑꯩꯈꯣꯏꯁꯦ ꯚꯣꯌꯦꯖꯔꯁꯅꯤ ꯍꯥꯏꯕꯁꯦ ꯑꯩꯈꯣꯏꯅ ꯑꯃꯨꯛ ꯍꯟꯅ ꯚꯣꯌꯦꯖꯔꯁ ꯑꯣꯏꯔꯁꯤ꯫" ꯃꯣꯋꯥꯅꯥꯅ ꯍꯥꯏꯔꯛꯂꯤꯕ ꯋꯥꯍꯩꯁꯤꯡ ꯑꯗꯣ ꯇꯥꯕꯗ ꯂꯩꯔꯝꯂꯤꯕ ꯈꯨꯟꯖꯥ ꯃꯌꯥꯝꯗꯣ ꯑꯃꯒ ꯑꯃꯒ, ꯑꯃꯒ ꯑꯃꯒ ꯌꯦꯡꯁꯤꯟꯅꯗꯨꯅ ꯌꯥꯝꯅ ꯑꯉꯛꯄ ꯄꯣꯛꯅꯔꯝꯃꯤ꯫ ꯃꯄꯥ ꯑꯗꯨ ꯃꯣꯋꯥꯅꯥꯒꯤ ꯋꯥ ꯑꯗꯨ ꯇꯥꯕꯗꯒꯤ ꯍꯧꯒꯠꯂꯛꯂꯒ ꯊꯣꯛꯂꯛꯂꯝꯃꯤ꯫ ꯃꯄꯥꯅ ꯆꯠꯂꯤꯕꯗꯨꯗ ꯃꯣꯋꯥꯅꯥꯁꯨ ꯏꯟꯅꯔꯛꯇꯨꯅ ꯃꯄꯥꯗ ꯍꯥꯏꯔꯝꯃꯤ, "ꯕꯕꯥ, ꯅꯪꯅ ꯑꯩꯉꯣꯟꯗ ꯍꯥꯏꯕ ꯅꯠꯇ꯭ꯔꯥ, ꯂꯩꯔꯤꯕ ꯈꯨꯟꯖꯥꯁꯤꯡꯁꯤꯒꯤ ꯃꯇꯦꯡ ꯄꯥꯡꯉꯨ ꯍꯥꯏꯅ? ꯃꯁꯤꯁꯨ ꯄ꯭ꯔꯖꯥꯁꯤꯡꯒꯤ ꯃꯇꯦꯡ ꯄꯥꯡꯕꯅꯤ ꯕꯕꯥ" ꯍꯥꯏꯗꯨꯅ ꯃꯣꯋꯥꯅꯥꯅ ꯃꯄꯥꯗ ꯍꯥꯏꯔꯝꯃꯤ꯫ ꯃꯄꯥ ꯑꯗꯨ ꯃꯣꯋꯥꯅꯥꯅ ꯉꯥꯡꯂꯤꯕꯗꯣ ꯀꯔꯤꯝꯇ ꯇꯥꯗꯕꯤꯗ ꯅꯥꯀꯟꯗ ꯌꯨꯡꯂꯝꯕ ꯃꯩꯕꯨꯟ ꯑꯃ ꯑꯣꯏꯅ ꯄꯥꯏꯈꯠꯇꯨꯅ ꯑꯃꯨꯛ ꯆꯠꯄ ꯍꯧꯔꯛꯂꯝꯃꯤ꯫ ꯃꯣꯋꯥꯅꯥꯅ ꯑꯃꯨꯛ ꯃꯄꯥꯗ ꯍꯥꯏꯔꯝꯃꯤ, "ꯀꯔꯤꯅꯣ ꯕꯕꯥ ꯅꯪꯅ ꯇꯧꯔꯤꯗꯨꯕꯣ?" ꯍꯥꯏꯅ꯫ ꯃꯄꯥꯅ ꯁꯥꯎꯅ ꯈꯨꯝꯂꯛꯂꯝꯃꯤ, "ꯑꯩꯅ ꯑꯩꯈꯣꯏꯒꯤ ꯑꯔꯤꯕ ꯍꯤꯁꯤꯡ ꯑꯗꯨꯕꯨ ꯃꯩ ꯊꯥꯗꯣꯛꯂꯨꯔꯒꯅꯤ" ꯍꯥꯏꯗꯨꯅ ꯍꯥꯏꯔꯝꯃꯤ꯫ ꯃꯄꯥꯅ ꯑꯗꯨꯝꯅ ꯁꯥꯎꯅ ꯍꯥꯏꯔꯛꯄꯗꯨꯗ ꯃꯣꯋꯥꯅꯥꯅ ꯃꯄꯥꯗ ꯌꯥꯜꯂꯒ, "ꯅꯠꯇꯦ, ꯅꯠꯇꯦ ꯕꯕꯥ, ꯑꯩꯈꯣꯏ ꯍꯧꯖꯤꯛ ꯃꯥꯎꯏꯕꯨ ꯊꯤꯕ ꯃꯊꯧ ꯇꯥꯏ, ꯇꯤꯐꯤꯇꯤꯒꯤ ꯍꯥꯔꯠ ꯑꯁꯤꯕꯨ ꯑꯃꯨꯛ ꯍꯟꯅ ꯍꯥꯞꯆꯤꯜꯂꯨꯅꯕ" ꯍꯥꯏꯗꯨꯅ ꯍꯥꯏꯔꯝꯃꯤ꯫ ꯃꯄꯥꯅ ꯃꯣꯋꯥꯅꯥꯗꯒꯤ ꯇꯤꯐꯤꯇꯤꯒꯤ ꯍꯥꯔꯠ ꯑꯗꯣ ꯂꯧꯔꯒ ꯍꯥꯏꯔꯛꯏ, "ꯃꯁꯦ ꯍꯥꯔꯠ ꯅꯠꯇꯦ, ꯃꯁꯤꯗꯤ ꯅꯨꯡ ꯑꯃꯅꯤ" ꯍꯥꯏꯔꯝꯂꯒ ꯍꯥꯔꯠ ꯑꯗꯨꯕꯨ ꯌꯥꯝꯅ ꯊꯥꯞꯅ ꯃꯄꯥꯅ ꯍꯨꯟꯇꯣꯛꯈꯤꯔꯝꯃꯤ꯫ ꯃꯄꯥꯅ ꯍꯥꯔꯠ ꯑꯗꯣ ꯍꯨꯟꯇꯣꯛꯈꯤꯕꯗꯒꯤ ꯃꯣꯋꯥꯅꯥꯅ "ꯅꯠꯇꯦ, ꯅꯠꯇꯦ" ꯍꯥꯏꯔꯒ ꯍꯥꯔꯠ ꯍꯨꯟꯇꯣꯛꯈꯤꯕ ꯃꯐꯝꯗꯨꯗ ꯃꯣꯋꯣꯅꯥꯅ ꯆꯦꯟꯁꯤꯟꯗꯨꯅ ꯍꯥꯔꯠ ꯑꯗꯨꯕꯨ ꯀꯣꯏꯊꯤ ꯊꯤꯗꯨꯅ ꯍꯥꯔꯠ ꯑꯗꯨꯕꯨ ꯑꯃꯨꯛ ꯈꯨꯜꯂꯝꯃꯤ꯫ ꯅꯥꯀꯟꯗ ꯃꯍꯥꯛꯀꯤ ꯃꯕꯣꯛꯀꯤ ꯆꯩꯁꯨ ꯑꯗꯣ ꯃꯣꯋꯣꯅꯥꯅ ꯇꯥꯕ ꯎꯔꯝꯃꯤ꯫ ꯃꯣꯋꯣꯅꯥꯅ ꯃꯕꯣꯛꯀꯤ ꯆꯩꯁꯨ ꯑꯗꯨ ꯄꯥꯏꯔꯒ ꯍꯧꯒꯠꯂꯛꯂꯝꯃꯤ, ꯑꯗꯨꯒ ꯃꯄꯥꯁꯨ ꯆꯪꯁꯤꯜꯂꯛꯇꯨꯅ ꯃꯍꯥꯛꯀꯤ ꯃꯃꯥꯒꯤ ꯆꯩꯁꯨꯗꯣ ꯌꯦꯡꯖꯔꯝꯃꯤ꯫ ꯑꯗꯨꯒ ꯈꯪꯍꯧꯗꯅ ꯈꯨꯜꯂꯣꯝꯗꯒꯤ ꯃꯈꯣꯏꯒꯤ ꯑꯁꯤ ꯑꯅꯥ ꯊꯣꯛꯄ ꯃꯇꯝꯗ ꯊꯤꯟꯕ ꯁꯦꯟꯕꯨꯡꯒꯤ ꯈꯣꯟꯖꯦꯜ ꯑꯗꯣ ꯊꯤꯜꯂꯛꯂꯝꯃꯤ꯫ ꯈꯣꯟꯖꯦꯜ ꯑꯗꯣ ꯇꯥꯕꯗꯒꯤ ꯃꯣꯋꯣꯅꯥꯒ ꯃꯄꯥꯒꯁꯨ ꯌꯥꯝꯅ ꯉꯛꯅ ꯈꯨꯜꯂꯣꯝꯗ ꯌꯦꯡꯂꯛꯂꯝꯃꯤ꯫ ꯑꯗꯨꯒ ꯈꯪꯍꯧꯗꯅ ꯈꯨꯟꯖꯥ ꯑꯃꯅ ꯂꯥꯎꯔꯛꯏ, "ꯆꯤꯐ, ꯑꯁꯦ ꯅꯪꯒꯤ ꯏꯃꯥꯅꯦ" ꯍꯥꯏꯗꯨꯅ꯫ ꯃꯗꯨꯗꯒꯤ ꯃꯣꯋꯣꯅꯥꯒ ꯃꯄꯥꯒꯗꯨ ꯆꯦꯟꯁꯤꯜꯂꯛꯏ꯫ ꯃꯕꯣꯛꯅ ꯂꯩꯔꯤꯕ ꯀꯥ ꯑꯗꯨꯗ ꯃꯃꯥꯅꯦ, ꯃꯄꯥꯅꯦ, ꯃꯣꯋꯣꯅꯥꯅꯦ ꯄꯨꯟꯅ ꯃꯕꯣꯛꯅ ꯍꯤꯞꯄꯤꯕ ꯃꯅꯥꯛꯇꯨꯗ ꯌꯥꯝꯅ ꯅꯨꯡꯉꯥꯏꯇꯅ ꯆꯪꯁꯤꯜꯂꯛꯏ꯫ ꯃꯃꯥꯒ ꯃꯄꯥꯒ ꯑꯗꯨ ꯃꯕꯣꯛꯀꯤ ꯃꯅꯥꯛꯇꯒꯤ ꯍꯧꯒꯠꯈ꯭ꯔꯒ ꯃꯌꯥꯝ ꯄꯨꯟꯅ ꯋꯥ ꯈꯟꯅꯔꯝꯃꯤ꯫ ꯃꯣꯋꯣꯅꯥꯒꯤ ꯃꯈꯨꯠ ꯑꯗꯣ ꯃꯕꯣꯛꯅ ꯄꯥꯏꯁꯤꯜꯂꯛꯇꯨꯅ ꯈꯣꯟꯊꯥꯡ ꯇꯞꯅ "ꯆꯠꯂꯣ" ꯍꯥꯏꯗꯨꯅ ꯃꯣꯋꯣꯅꯥꯗ ꯃꯕꯣꯛꯅ ꯍꯥꯏꯔꯛꯏ꯫ ꯃꯣꯋꯣꯅꯥꯅ ꯃꯕꯣꯛꯅ ꯍꯥꯏꯔꯤꯕ ꯑꯗꯨ ꯇꯥꯗꯗꯅ "ꯏꯕꯣꯛ" ꯍꯥꯏꯔꯒ ꯃꯣꯋꯣꯅꯥ ꯑꯗꯨ ꯃꯕꯣꯛꯀꯤ ꯃꯅꯥꯛꯇ ꯃꯍꯥꯛ ꯅꯣꯟꯊꯔꯛꯇꯨꯅ ꯃꯕꯣꯛꯅ ꯍꯥꯏꯔꯤꯕꯗꯣ ꯇꯥꯅꯕꯒꯤꯗꯃꯛꯇ ꯅꯣꯟꯊꯔꯛꯂꯝꯃꯤ꯫ ꯑꯗꯨꯒ ꯃꯕꯣꯛꯅ "ꯆꯠꯂꯣ" ꯍꯥꯏꯗꯨꯅ ꯑꯃꯨꯛ ꯍꯥꯏꯔꯛꯏ꯫ ꯃꯣꯋꯣꯅꯥꯅ ꯃꯕꯣꯛꯇ ꯑꯃꯨꯛ ꯈꯨꯝꯂꯝꯃꯤ, "ꯑꯩ ꯍꯧꯖꯤꯛ ꯆꯠꯄ ꯉꯝꯈꯤꯔꯣꯏ ꯏꯕꯣꯛ" ꯍꯥꯏꯗꯨꯅ꯫ ꯃꯕꯣꯛꯅ ꯑꯃꯨꯛ ꯃꯣꯋꯣꯅꯥꯗ ꯍꯥꯏꯔꯝꯃꯤ, "ꯅꯪꯕꯨ ꯑꯣꯁꯤꯟꯅ ꯆꯨꯁ ꯇꯧꯔꯕꯅꯤ꯫ ꯑꯇꯤꯌꯥꯗ ꯊꯣꯛꯂꯤꯕ ꯍꯨꯛꯇꯨꯒꯤ ꯃꯇꯨꯡ ꯏꯜꯂꯒ ꯆꯠꯂꯨ꯫ ꯑꯗꯨꯒ ꯅꯪꯅ ꯃꯥꯎꯏꯕꯨ ꯊꯦꯡꯅꯔꯕ ꯀꯥꯟꯗ ꯅꯪꯅ ꯍꯥꯏꯌꯨ ꯃꯥꯎꯏꯗ ꯑꯁꯨꯝꯅ, 'ꯑꯩ ꯃꯣꯋꯣꯅꯥꯅꯤ, ꯃꯣꯇꯨ ꯅꯨꯏꯗꯒꯤꯅꯤ꯫ ꯅꯪꯅ ꯑꯩꯒꯤ ꯍꯤ ꯑꯁꯦ ꯊꯧꯔꯒ ꯏꯄꯥꯛ ꯑꯁꯦ ꯂꯥꯜꯂꯒ ꯇꯤꯄꯤꯇꯤꯒꯤ ꯍꯥꯔꯠ ꯑꯁꯦ ꯍꯥꯞꯆꯤꯜꯂꯨ ꯍꯥꯏꯅ ꯍꯥꯏꯌꯨ' ꯍꯥꯏꯗꯨꯅ ꯃꯕꯣꯛꯅ ꯃꯣꯋꯣꯅꯥꯗ ꯍꯥꯏꯔꯝꯃꯤ꯫ ꯃꯣꯋꯣꯅꯥ ꯑꯗꯨ ꯀꯞꯇꯨꯅ ꯃꯕꯣꯛꯇ ꯑꯁꯨꯝꯅ ꯍꯥꯏꯔꯝꯃꯤ, "ꯏꯕꯣꯛ, ꯑꯩ ꯅꯪꯕꯨ ꯊꯥꯗꯣꯛꯇꯨꯅ ꯆꯠꯄ ꯉꯝꯂꯣꯏ" ꯍꯥꯏꯅ꯫ ꯑꯗꯨꯗꯒꯤ ꯃꯕꯣꯛꯅ ꯑꯃꯨꯛ ꯈꯨꯝꯂꯛꯏ, "ꯅꯪ ꯆꯠꯂꯣ, ꯅꯪꯅ ꯆꯠꯄꯗ ꯑꯩꯁꯨ ꯅꯪꯒꯤ ꯅꯇꯨꯡ ꯑꯗꯨꯝ ꯏꯟꯅꯔꯛꯀꯅꯤ" ꯍꯥꯏꯗꯨꯅ ꯍꯥꯏꯔꯒ ꯃꯕꯣꯛꯀꯤ ꯂꯤꯛ ꯑꯗꯣ ꯂꯧꯊꯣꯛꯂꯒ ꯃꯣꯋꯣꯅꯥꯗ ꯄꯤꯕꯤꯔꯝꯃꯤ꯫ ꯃꯣꯋꯣꯅꯥꯒ ꯃꯕꯣꯛꯀ ꯑꯗꯨ ꯌꯥꯝꯅ ꯅꯨꯡꯁꯤꯅꯅ ꯃꯀꯣꯛ ꯃꯀꯣꯛ ꯑꯗꯣ ꯅꯛꯁꯤꯟꯅꯗꯨꯅ ꯂꯩꯔꯝꯃꯤ꯫ ꯑꯗꯨꯒ ꯃꯣꯋꯣꯅꯥ ꯑꯗꯣ ꯆꯠꯅꯕꯒꯤꯗꯃꯛꯇ ꯍꯧꯒꯠꯂꯛꯂꯝꯃꯤ꯫ ꯃꯣꯋꯣꯅꯥ ꯑꯗꯨ ꯆꯠꯅꯕꯒꯤꯗꯃꯛꯇ ꯃꯍꯥꯛꯅ ꯑꯆꯥ ꯑꯊꯛ ꯈꯔ ꯈꯟꯖꯤꯜꯂꯝꯃꯤ꯫ ꯃꯣꯋꯣꯅꯥꯅ ꯑꯆꯥ ꯑꯊꯛ ꯈꯜꯂꯤꯉꯩꯗꯨꯗ ꯃꯍꯥꯛꯀꯤ ꯃꯃꯥꯁꯨ ꯆꯪꯂꯛꯇꯨꯅ ꯂꯦꯞꯂꯒ ꯊꯣꯡꯗꯒꯤ ꯌꯦꯡꯂꯛꯂꯝꯃꯤ꯫ ꯃꯃꯥꯅ ꯃꯆꯥꯅꯨꯄꯤꯒꯤ ꯋꯥꯈꯜꯗꯨꯗꯗꯤ ꯅꯤꯡꯕ ꯊꯨꯡꯖꯔꯁꯅꯨ ꯍꯥꯏꯗꯨꯅ ꯃꯃꯥꯁꯨ ꯆꯪꯂꯛꯇꯨꯅ ꯃꯣꯋꯣꯅꯥꯅ ꯈꯜꯂꯤꯕ ꯍꯩ ꯔꯥꯁꯤꯡ ꯑꯗꯣ ꯃꯃꯥꯅꯁꯨ ꯈꯟꯖꯟꯕꯤꯗꯨꯅ ꯃꯃꯥꯅ ꯌꯣꯝꯁꯤꯟꯕꯤꯔꯒ ꯃꯆꯥꯅꯨꯄꯤꯗ ꯍꯤꯛ ꯍꯤꯛ ꯂꯥꯎꯅ ꯀꯞꯂꯒ ꯌꯥꯝꯅ ꯅꯨꯡꯁꯤꯅ ꯄꯤꯕꯤꯔꯝꯃꯤ꯫ ꯑꯔꯣꯏꯕ ꯑꯣꯏꯅ ꯃꯃꯥꯅ ꯃꯣꯋꯣꯅꯥꯕꯨ ꯃꯊꯥꯅꯨꯡꯗ ꯆꯦꯖꯦꯠ ꯀꯣꯟꯁꯤꯟꯖꯔꯒ ꯑꯔꯣꯏꯕ ꯕꯤꯗꯥꯏ ꯄꯤꯔꯕ ꯃꯇꯨꯡꯗ ꯃꯣꯋꯣꯅꯥ ꯑꯗꯣ ꯆꯠꯈꯤꯔꯝꯃꯤ꯫ ꯃꯣꯋꯣꯅꯥꯗꯨ ꯉꯁꯥꯏ ꯍꯤ ꯈꯥꯝꯐꯝꯗꯨꯗ ꯃꯩꯕꯨꯜ ꯑꯃ ꯄꯥꯏꯔꯒ ꯃꯍꯥꯛ ꯂꯥꯛꯂꯝꯃꯤ꯫ ꯇꯤꯄꯤꯇꯤꯒꯤ ꯍꯥꯠꯇ ꯌꯦꯛꯂꯤꯕ ꯃꯌꯦꯛ ꯑꯗꯨꯒ ꯆꯞ ꯃꯥꯟꯅꯅ ꯌꯦꯛꯂꯤꯕ ꯍꯤ ꯑꯗꯣ ꯃꯍꯥꯛꯅ ꯈꯜꯂꯕ ꯃꯇꯨꯡꯗ ꯍꯤꯗꯨ ꯃꯍꯥꯛꯅ ꯏꯁꯤꯡꯗ ꯏꯟꯊꯗꯨꯅ ꯊꯧꯗꯣꯔꯛꯂꯝꯃꯤ꯫ ꯃꯣꯋꯣꯅꯥ ꯑꯗꯨ ꯍꯤ ꯑꯗꯣ ꯊꯧꯗꯣꯛꯇꯨꯅ ꯏꯁꯤꯡꯗ ꯆꯠꯄ ꯍꯧꯔꯛꯂꯝꯃꯤ꯫ ꯑꯗꯨꯒ ꯃꯍꯥꯛꯅ ꯃꯍꯥꯛꯀꯤ ꯇꯔꯨ ꯇꯔꯨꯕ ꯃꯤꯠꯁꯅꯥ, ꯀꯣꯏꯔꯥꯎꯅꯔꯕ ꯃꯤꯠꯁꯅꯥ, ꯁꯖꯤ ꯃꯤꯇꯥꯒꯨꯝꯂꯕ ꯃꯤꯠꯁꯅꯥ ꯑꯗꯨꯅ ꯃꯈꯣꯏꯒꯤ ꯈꯨꯜ ꯑꯗꯨꯕꯨ ꯑꯃꯨꯛꯇꯪ ꯅꯨꯡꯁꯤꯅ ꯌꯦꯡꯖꯔꯝꯒꯦ ꯍꯥꯏꯕ ꯃꯇꯥꯒꯨꯝꯅ ꯌꯥꯝꯅ ꯅꯨꯡꯁꯤꯅ ꯃꯈꯣꯏꯒꯤ ꯈꯨꯜ ꯑꯗꯨꯕꯨ ꯌꯦꯡꯖꯔꯝꯃꯤ꯫ ꯑꯗꯨꯕꯨ ꯌꯥꯝꯅ ꯊꯥꯖꯗꯅ ꯃꯈꯣꯏꯒꯤ ꯈꯨꯜꯒꯤ ꯃꯩꯁꯤꯡ ꯑꯗꯣ ꯂꯣꯏꯅꯃꯛ ꯃꯨꯠꯈꯤ꯫ ꯃꯩꯁꯤꯡ ꯑꯗꯣ ꯍꯦꯛ ꯃꯨꯠꯈꯤꯕꯒ ꯌꯥꯝꯅ ꯑꯉꯛꯄ ꯑꯃ ꯑꯣꯏꯅ ꯁꯥꯍꯨꯝ ꯑꯃ ꯂꯥꯛꯂꯝꯃꯤ꯫ ꯁꯥꯍꯨꯝ ꯑꯗꯣ ꯏꯁꯤꯡꯒꯤ ꯂꯩꯃꯥꯏꯗ ꯍꯦꯛ ꯊꯦꯡꯕꯒ ꯉꯁꯥꯏ ꯃꯕꯣꯛꯅ ꯍꯛꯈꯤꯕ ꯇꯦꯇꯨ ꯉꯥꯒꯤꯗꯣ, ꯑꯗꯨꯒꯤ ꯉꯥꯗ ꯑꯣꯜꯂꯒ ꯃꯩꯉꯥꯟ ꯑꯃꯒ ꯂꯣꯏꯅꯅ ꯃꯣꯋꯣꯅꯥꯒꯤ ꯍꯤꯗꯨꯒꯤ ꯃꯈꯥꯗ ꯐꯥꯎꯔꯒ ꯆꯠꯂꯒ ꯃꯍꯥꯛꯀꯤ ꯃꯃꯥꯡꯗꯨꯗ ꯉꯥ ꯑꯗꯨꯅ ꯆꯣꯡꯈꯠꯂꯝꯃꯤ꯫ ꯃꯣꯋꯣꯅꯥꯁꯨ ꯍꯤ ꯑꯗꯣ ꯑꯗꯨꯝ ꯊꯧꯔꯒ ꯂꯥꯛꯂꯝꯃꯤ꯫ ꯅꯣꯡꯉꯥꯜꯂꯒ ꯃꯣꯋꯣꯅꯥꯗꯨ ꯃꯕꯣꯛꯅ ꯉꯁꯥꯏ ꯍꯥꯏꯕꯤꯔꯝꯕ ꯋꯥꯍꯩꯁꯤꯡ ꯑꯗꯣ ꯍꯥꯏꯔ ꯍꯥꯏꯔꯒ ꯍꯤ ꯊꯧꯔꯛꯏ꯫ "ꯑꯩ ꯃꯣꯋꯣꯅꯥꯅꯤ, ꯃꯣꯇꯨ ꯅꯨꯏꯗꯒꯤꯅꯤ꯫ ꯅꯪꯅ ꯑꯩꯒꯤ ꯍꯤ ꯑꯁꯦ ꯊꯧꯔꯒ ꯏꯄꯥꯛ ꯑꯁꯦ ꯂꯥꯜꯂꯒ ꯇꯤꯄꯤꯇꯤꯒꯤ ꯍꯥꯠ ꯑꯁꯦ ꯑꯃꯨꯛ ꯍꯥꯞꯆꯤꯜꯂꯨ" ꯍꯥꯏꯗꯅ ꯃꯕꯣꯛꯅ ꯇꯥꯛꯄꯤꯔꯝꯕꯗꯣ ꯃꯍꯥꯛꯅ ꯁꯣꯟ ꯁꯣꯟꯗꯨꯅ ꯑꯗꯨꯝ ꯍꯥꯏꯔ ꯍꯥꯏꯔꯒ ꯍꯤ ꯑꯗꯣ ꯊꯧꯔꯛꯂꯝꯃꯤ꯫ ꯑꯗꯨꯒ ꯌꯥꯝꯅ ꯊꯥꯖꯗꯅ ꯃꯣꯋꯣꯅꯥꯅ ꯍꯦꯛ ꯋꯥ ꯉꯥꯡꯕ ꯂꯦꯞꯄꯒ ꯃꯍꯥꯛꯀꯤ ꯍꯤꯒꯤ ꯑꯆꯥ ꯑꯊꯛ ꯍꯥꯞꯐꯝꯗꯨꯗꯒꯤ ꯀꯣꯛ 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 ꯇꯧꯔꯛꯏ꯫ ꯑꯗꯨꯒ ꯃꯣꯋꯣꯅꯥꯅ ꯑꯃꯨꯛꯁꯨ ꯋꯥ ꯉꯥꯡꯉꯤ, ꯑꯃꯨꯛꯁꯨ ꯀꯣꯛ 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 ꯍꯥꯏꯅ ꯇꯧꯔꯛꯄꯗꯒꯤ ꯃꯣꯋꯣꯅꯥꯅ ꯀꯔꯤ ꯑꯣꯏꯔꯕꯅꯣ ꯍꯥꯏꯗꯨꯅ ꯆꯪꯁꯤꯟꯗꯨꯅ ꯌꯦꯡꯂꯨꯕ ꯃꯇꯝꯗ ꯃꯥꯒꯤ ꯌꯦꯟ ꯍꯩ ꯍꯩ ꯍꯥꯏꯕ ꯌꯦꯟ ꯑꯗꯣ ꯑꯣꯏꯗꯨꯅ ꯂꯩꯔꯝꯃꯤ꯫ ꯌꯦꯟ ꯑꯗꯣ ꯃꯣꯋꯣꯅꯥꯅ ꯃꯊꯛꯇ ꯊꯥꯡꯒꯠꯄꯤꯔꯝꯃꯤ꯫ ꯑꯗꯨꯒ ꯌꯦꯟ ꯑꯗꯨꯅ ꯌꯦꯡꯊꯣꯛꯂꯨꯕ ꯃꯇꯝꯗ ꯃꯍꯥꯛꯀꯤ ꯑꯀꯣꯏꯕꯗ ꯂꯩꯔꯤꯕ ꯇꯥꯝꯂ ꯇꯥꯝꯂꯕ ꯈꯨꯗꯤꯡꯃꯛꯄꯨ ꯏꯁꯤꯡ ꯉꯥꯛꯇ ꯑꯣꯏꯔꯝꯕꯗꯒꯤ ꯌꯦꯟ ꯑꯗꯣ ꯄꯥꯈꯠꯅ ꯌꯥꯝꯅ ꯀꯟꯅ ꯌꯦꯟ ꯑꯗꯣ ꯈꯣꯡꯂꯛꯂꯝꯃꯤ꯫ ꯃꯣꯋꯣꯅꯥꯅ ꯌꯦꯟ ꯑꯗꯨ ꯄꯥꯈꯠꯂꯦ ꯈꯪꯗꯅ ꯃꯍꯥꯛꯅ ꯌꯨꯕꯤ ꯑꯗꯣ ꯃꯀꯣꯛꯇ ꯑꯃꯨꯛ ꯎꯞꯁꯟꯕꯤ꯫ ꯃꯣꯋꯣꯅꯥꯅ ꯍꯦꯛ ꯂꯧꯊꯣꯛꯄ ꯌꯦꯟ ꯑꯗꯨꯅ ꯌꯥꯝꯅ ꯀꯟꯅ ꯑꯃꯨꯛ ꯈꯣꯡꯉꯛꯏ, ꯑꯃꯨꯛ ꯎꯞꯁꯜꯂꯤ, ꯑꯃꯨꯛ ꯈꯣꯡꯉꯛꯏ꯫ ꯃꯣꯋꯣꯅꯥꯅ ꯃꯥꯒꯤ ꯌꯦꯟ ꯍꯩ ꯍꯩꯗꯨꯗ ꯑꯁꯨꯝꯅ ꯍꯥꯏꯕꯤꯔꯝꯃꯤ, "it's okay ꯍꯩ ꯍꯩ, ꯅꯪ ꯀꯩꯁꯨ ꯄꯥꯈꯠꯀꯅꯨ, ꯀꯩꯁꯨ ꯇꯧꯔꯣꯏꯌꯦ, ꯑꯣꯁꯤꯟꯁꯦ ꯑꯩꯒꯤ ꯃꯔꯨꯞꯅꯤ" ꯍꯥꯏꯗꯨꯅ ꯍꯥꯏꯔꯝꯃꯤ꯫ ꯃꯣꯋꯥꯅꯥꯅ ꯑꯁꯨꯝ ꯋꯥ ꯉꯥꯡꯗꯨꯅ ꯂꯩꯔꯤꯀꯥꯟꯗ ꯍꯩ ꯍꯩ ꯑꯗꯣ ꯈꯪꯍꯧꯗꯅ ꯏꯁꯤꯡꯗ ꯇꯥꯈꯤꯔꯝꯃꯤ꯫ ꯑꯗꯨꯗꯒꯤ ꯃꯣꯋꯥꯅꯥ ꯑꯗꯣ ꯏꯁꯤꯡꯗ ꯆꯣꯡꯊꯗꯨꯅ ꯍꯩ ꯍꯩꯕꯨ ꯀꯜꯂꯝꯃꯤ꯫ ꯃꯣꯋꯥꯅꯥꯅ ꯍꯩ ꯍꯩꯕꯨ ꯀꯜꯂꯕ ꯃꯇꯨꯡꯗ ꯌꯦꯡꯊꯣꯔꯛꯄ ꯃꯇꯝꯗꯗꯤ ꯃꯈꯣꯏꯒꯤ ꯍꯤ ꯑꯗꯣ ꯅꯨꯡꯁꯤꯠꯅ ꯍꯨꯝꯗꯨꯅ ꯌꯥꯝꯅ ꯇꯥꯝꯅ ꯄꯨꯈꯤꯔꯝꯃꯤ꯫ ꯑꯗꯨꯗꯒꯤ ꯃꯣꯋꯥꯅꯥ ꯑꯗꯣ ꯏꯁꯤꯡꯗ ꯏꯔꯣꯏꯗꯨꯅ ꯇꯥꯟꯅꯔ ꯃꯇꯨꯡꯗ ꯍꯤ ꯑꯗꯣ ꯐꯪꯂꯕ ꯃꯇꯨꯡꯗ ꯍꯤꯗꯨꯗ ꯀꯥꯈꯠꯂꯒ ꯃꯍꯥꯛꯅ ꯍꯩ ꯍꯩ ꯑꯗꯨ ꯁꯦꯟꯅꯔꯝꯃꯤ꯫ ꯍꯩ ꯍꯩꯗꯣ ꯇꯥꯒꯦ ꯍꯦꯛ ꯇꯧꯕꯒ ꯃꯣꯋꯥꯅꯥꯅ ꯇꯥꯞ ꯄꯥꯏꯗꯨꯅ ꯈꯨꯟꯒꯠꯂꯒ ꯃꯣꯋꯥꯅꯥꯅ ꯍꯟꯗꯛꯇꯤ ꯃꯍꯥꯛꯁꯦ ꯁꯥꯎꯔꯛꯇꯨꯅ ꯍꯩ ꯍꯩꯗꯣ ꯃꯈꯣꯏꯒꯤ ꯑꯆꯥ ꯑꯊꯛ ꯂꯧꯐꯝꯗꯨꯗ, ꯍꯥꯟꯅꯒꯤ ꯂꯩꯐꯝꯗꯨꯗ "ꯅꯪ ꯁꯤꯗ ꯂꯩꯌꯨ" ꯍꯥꯏꯗꯨꯅ ꯍꯩ ꯍꯩꯕꯨ ꯊꯝꯂꯝꯃꯤ꯫ ꯃꯣꯋꯥꯅꯥ ꯑꯗꯣ ꯅꯨꯡꯗꯥꯡ ꯑꯣꯏꯔꯕꯁꯨ ꯃꯕꯣꯛꯅ ꯍꯥꯏꯌꯨ ꯍꯥꯏꯔꯤꯕ ꯋꯥꯍꯩꯁꯤꯡꯗꯣ ꯑꯗꯨꯝ ꯃꯆꯤꯟꯗ ꯍꯥꯏꯔ ꯍꯥꯏꯔꯒ ꯂꯥꯛꯂꯝꯃꯤ꯫ ꯑꯗꯨꯕꯨ ꯈꯪꯍꯧꯗꯅ ꯃꯣꯋꯥꯅꯥ ꯑꯗꯣ ꯑꯍꯤꯡ ꯀꯌꯥ ꯂꯥꯛꯄꯅ ꯃꯍꯥꯛꯁꯦ ꯇꯨꯝꯃꯛꯇꯕꯗꯒꯤ ꯃꯍꯥꯛꯁꯦ ꯃꯕꯣꯛꯅ ꯍꯥꯏꯌꯨ ꯍꯥꯏꯔꯤꯕ ꯋꯥꯍꯩꯁꯤꯡ ꯑꯗꯣ ꯍꯥꯏꯔꯒ ꯃꯍꯥꯛꯁꯦ ꯎꯏꯊꯔꯝꯃꯤ꯫ ꯎꯏꯊꯕꯗꯒꯤ ꯃꯍꯥꯛ ꯑꯗꯣ ꯑꯣꯁꯤꯟꯅ ꯃꯍꯥꯛꯄꯨ ꯍꯧꯗꯣꯛꯄꯤꯔꯝꯃꯤ꯫ ꯃꯣꯋꯥꯅꯥ ꯑꯗꯨ ꯑꯣꯁꯤꯟꯅ ꯍꯧꯗꯣꯔꯛꯄꯗꯒꯤ ꯃꯍꯥꯛ ꯃꯃꯤꯠ ꯑꯗꯣ ꯈꯪꯁꯤꯡ ꯁꯤꯡꯂꯝꯃꯤ꯫ ꯑꯗꯨꯒ ꯃꯍꯥꯛꯅ ꯌꯦꯡꯂꯨꯕ ꯃꯇꯝꯗ ꯃꯥꯎꯏꯒꯤ ꯍꯨꯛ ꯂꯩꯔꯤꯕ ꯃꯄꯥ ꯑꯗꯨꯗ ꯆꯠꯇꯕꯤꯗ ꯃꯍꯥꯛ ꯁꯦꯔꯥꯟ ꯇꯨꯔꯥꯟꯅ ꯃꯍꯥꯛꯀꯤ ꯍꯤ ꯑꯗꯣ ꯆꯠꯂꯝꯃꯤ꯫ ꯑꯗꯨꯗꯒꯤ ꯃꯣꯋꯥꯅꯥꯅ ꯃꯍꯥꯛꯀꯤ ꯍꯤ ꯑꯗꯣ ꯃꯃꯥꯏ ꯂꯩꯊꯣꯔꯛꯄꯗ ꯃꯍꯥꯛꯅ ꯁꯣꯏꯗꯅ ꯃꯍꯥꯛꯀꯤ ꯍꯤ ꯑꯗꯣ ꯂꯪꯊꯣꯛꯂꯛꯂꯝꯃꯤ꯫ ꯃꯣꯋꯥꯅꯥ ꯑꯗꯨ ꯎꯄꯥꯏ ꯂꯩꯇ꯭ꯔꯗꯨꯅ ꯑꯣꯁꯤꯟꯗ ꯍꯥꯏꯔꯝꯃꯤ, "ꯑꯣꯁꯤꯟ, ꯑꯩꯒꯤ ꯃꯇꯦꯡꯁꯦ ꯑꯃꯨꯛꯇ ꯄꯥꯡꯕꯤꯌꯨ, ꯄ꯭ꯂꯤꯖ" ꯍꯥꯏꯅ꯫ ꯑꯣꯁꯤꯟꯅꯁꯨ ꯃꯣꯋꯥꯅꯥꯅ ꯍꯥꯏꯔꯤꯕꯗꯣ ꯑꯣꯁꯤꯟꯁꯨ ꯀꯔꯤꯃꯠꯇ ꯃꯇꯦꯡ ꯄꯥꯡꯂꯝꯗꯦ꯫ ꯑꯗꯨꯒ ꯈꯪꯍꯧꯗꯅ ꯅꯣꯡꯍꯧ ꯂꯥꯛꯇꯨꯅ ꯅꯣꯡ ꯈꯥꯛ ꯂꯥꯎꯕ ꯍꯧꯔꯛꯂꯝꯃꯤ꯫ ꯃꯣꯋꯥꯅꯥꯁꯨ ꯍꯤ ꯑꯗꯨꯕꯨ ꯍꯧꯒꯠꯅꯕ ꯌꯥꯝꯅ ꯀꯟꯅ ꯍꯣꯠꯅꯔꯝꯃꯤ꯫ ꯂꯥꯏꯕꯛ ꯊꯤꯕꯗꯤ ꯃꯣꯋꯥꯅꯥꯅ ꯍꯤ ꯑꯗꯨꯕꯨ ꯍꯧꯒꯠꯄ ꯉꯝꯂꯝꯗꯦ꯫ ꯅꯣꯡꯂꯩ ꯅꯨꯡꯁꯤꯠꯇꯨꯁꯨ ꯂꯥꯛꯄ ꯍꯧꯔꯛꯂꯝꯃꯤ꯫ ꯃꯣꯋꯥꯅꯥꯗꯨ ꯏꯁꯤꯡꯒꯤ ꯆꯥꯎꯔꯕ ꯏꯊꯛ ꯏꯄꯣꯝ ꯑꯃꯅ ꯃꯣꯋꯥꯅꯥꯕꯨ ꯅꯟꯁꯤꯟꯈꯤꯔꯝꯃꯤ꯫ ꯑꯗꯨꯒ ꯃꯌꯥꯝ, ꯑꯩꯈꯣꯏꯅ ꯑꯃꯨꯛ ꯅꯣꯡꯉꯥꯜꯂꯛꯄꯒꯤ ꯁꯤꯟ ꯑꯁꯤꯗ ꯃꯣꯋꯥꯅꯥ ꯑꯁꯤ ꯑꯥꯏꯂꯦꯟ ꯃꯆꯥ ꯑꯃꯗ ꯇꯥꯗꯨꯅ ꯂꯩꯔꯝꯕꯒꯤ ꯁꯛꯇꯝ ꯑꯁꯦ ꯑꯩꯈꯣꯏꯅ ꯎꯕ ꯐꯪꯂꯦ꯫ ꯃꯣꯋꯥꯅꯥ ꯑꯗꯨ ꯐꯨꯛ ꯍꯧꯒꯠꯂꯛꯂꯒ ꯃꯍꯥꯛꯀꯤ ꯃꯕꯣꯛꯅ ꯄꯤꯕꯤꯔꯝꯕ ꯂꯤꯛꯇꯨ ꯄꯨꯊꯣꯛꯂꯒ ꯇꯤꯄꯤꯇꯤꯒꯤ ꯍꯥꯔꯠ ꯑꯗꯣ ꯌꯥꯎꯔꯤꯕ꯭ꯔꯥ ꯍꯥꯏꯗꯨꯅ ꯌꯦꯡꯂꯝꯃꯤ꯫ ꯑꯗꯨ ꯍꯥꯔꯠ ꯑꯗꯣ ꯌꯥꯎꯔꯝꯕꯗꯒꯤ ꯃꯣꯋꯥꯅꯥ ꯑꯗꯣ ꯁꯣꯔꯗꯣ ꯆꯥꯅꯤꯡ ꯇꯥꯅ ꯍꯣꯟꯗꯣꯛꯆꯔꯝꯃꯤ꯫ ꯃꯣꯋꯥꯅꯥ ꯑꯗꯨ ꯁꯥꯎꯅ ꯍꯧꯒꯠꯂꯛꯂꯒ ꯑꯣꯁꯤꯟꯒꯤ ꯃꯅꯥꯛꯇ ꯂꯥꯛꯂꯒ ꯑꯣꯁꯤꯟꯗ ꯉꯥꯡꯂꯝꯃꯤ, "ꯀꯔꯤꯅꯣ ꯍꯥ? ꯑꯩꯅ ꯅꯉꯣꯟꯗ ꯃꯇꯦꯡ ꯄꯥꯡꯕꯤꯌꯨ ꯍꯥꯏꯕ ꯅꯠꯇ꯭ꯔꯥ? ꯑꯗꯨꯒ ꯑꯩꯒꯤ ꯕꯣꯠꯄꯨ ꯃꯥꯡꯍꯟ ꯇꯥꯛꯍꯟꯕ ꯃꯇꯦꯡ ꯄꯥꯡꯕꯤꯕꯗꯤ ꯍꯥꯏꯔꯗꯅ" ꯍꯥꯏꯗꯨꯅ ꯃꯣꯋꯥꯅꯥꯗꯣ ꯏꯁꯤꯡꯗ ꯁꯥꯎꯅ ꯀꯥꯎꯔꯝꯃꯤ꯫ ꯑꯗꯨꯗꯒꯤ ꯏꯁꯤꯡ ꯑꯗꯣ ꯂꯩ ꯆꯥꯊꯣꯛꯈꯤꯕꯗꯒꯤ ꯃꯣꯋꯥꯅꯥ ꯑꯗꯣ ꯈꯪꯇꯨ ꯇꯨꯔꯝꯃꯤ꯫ ꯃꯣꯋꯥꯅꯥꯒꯤ ꯌꯦꯟ ꯍꯩ ꯍꯩ ꯑꯗꯨ ꯃꯀꯣꯛꯇ ꯌꯨꯕꯤ ꯇꯪꯈꯥꯏ ꯑꯃ ꯎꯞꯂꯒ ꯂꯝꯕꯤ ꯆꯠꯐꯝ ꯈꯪꯗꯗꯅ ꯀꯣꯛ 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 ꯈꯣꯡꯂꯒ ꯅꯨꯡꯗ ꯌꯩꯁꯤꯜꯂꯤꯕꯗꯨ ꯇꯥꯕꯗꯒꯤ ꯃꯣꯋꯥꯅꯥ ꯑꯗꯣ ꯌꯦꯡꯊꯣꯔꯛꯄꯗ ꯂꯩꯔꯝꯂꯤꯕ ꯅꯨꯡꯁꯤꯡ ꯑꯗꯨꯗ ꯃꯥꯎꯏꯒꯤ ꯍꯨꯛꯁꯤꯡ ꯑꯗꯣ ꯌꯦꯛꯁꯤꯜꯂꯒ ꯂꯩꯔꯤꯕꯗꯣ ꯃꯣꯋꯥꯅꯥꯅ ꯎꯔꯝꯃꯤ꯫ ꯃꯣꯋꯥꯅꯥꯅ ꯑꯣꯁꯤꯟꯗ ꯌꯦꯡꯂꯛꯂꯒ "ꯃꯥꯎꯏ" ꯍꯥꯏꯅ ꯍꯥꯏꯔꯛꯄꯗꯨꯗ ꯑꯣꯁꯤꯟ ꯑꯗꯣ ꯍꯧꯒꯠꯂꯛꯂꯒ "ꯃꯥꯅꯤ, ꯃꯥꯅꯤ" ꯍꯥꯏꯕꯒꯤ ꯃꯑꯣꯡꯗ ꯑꯣꯁꯤꯟ ꯑꯗꯣ ꯅꯣꯝꯂꯛꯂꯝꯃꯤ꯫ ꯃꯣꯋꯥꯅꯥꯅ ꯃꯥꯎꯏ ꯊꯣꯛꯂꯛꯄꯒꯤ ꯃꯃꯤ ꯑꯗꯣ ꯎꯔꯝꯃꯤ꯫ ꯃꯃꯤ ꯑꯗꯣ ꯎꯕꯗꯒꯤꯗꯤ ꯃꯣꯋꯥꯅꯥ ꯑꯗꯨ ꯌꯦꯟꯗꯨꯒ ꯃꯍꯥꯛꯀꯤ ꯕꯣꯠꯀꯤ ꯅꯧꯗꯨꯒ ꯄꯥꯏꯔꯒ ꯃꯍꯥꯛꯀꯤ ꯕꯣꯠꯇꯨꯒꯤ ꯃꯔꯨꯝꯗ ꯂꯣꯠꯂꯝꯃꯤ꯫ ꯃꯣꯋꯥꯅꯥꯗꯨ ꯃꯊꯟꯇ ꯍꯥꯏꯖꯔꯝꯃꯤ, "ꯃꯥꯎꯏ, ꯗꯦꯃꯤꯒꯣꯗ, ꯏꯁꯤꯡ ꯑꯃꯗꯤ ꯅꯨꯡꯁꯤꯠꯀꯤ, ꯑꯩ ꯃꯣꯋꯥꯅꯥꯅꯤ, ꯃꯣꯇꯨꯅꯨꯏꯗꯒꯤꯅꯤ꯫ ꯅꯪꯅ ꯑꯩꯒꯤ ꯕꯣꯠ ꯑꯁꯦ" ꯍꯦꯛ ꯍꯥꯏꯒꯦ ꯇꯧꯕꯒ ꯃꯥꯎꯏꯗꯣ "ꯕꯣꯠ, ꯕꯣꯠ" ꯍꯥꯏꯗꯨꯅ ꯆꯦꯟꯁꯤꯜꯂꯛꯂꯒ ꯕꯣꯠ ꯑꯗꯣ ꯊꯥꯡꯒꯠꯂꯛꯂꯝꯃꯤ꯫ ꯃꯥꯎꯏꯗꯣ ꯍꯔꯥꯎꯅ "ꯏꯁꯣꯔꯅ ꯑꯩꯒꯤꯗꯃꯛꯇ ꯕꯣꯠ ꯑꯃꯅ" ꯍꯦꯛ ꯍꯥꯏꯒꯦ ꯇꯧꯕꯒ ꯃꯣꯋꯥꯅꯥ ꯎꯕꯗꯒꯤ ꯃꯥꯎꯏꯗꯣ ꯕꯣꯠ ꯑꯗꯨꯕꯨ ꯈꯪꯊꯥ ꯊꯥꯗꯔꯛꯂꯝꯃꯤ꯫ ꯑꯗꯨꯗꯒꯤ ꯃꯥꯎꯏꯅ ꯅꯟꯁꯤꯜꯂꯝꯕ ꯇꯥꯔꯦ ꯍꯥꯏꯗꯨꯅ ꯕꯣꯠ ꯑꯗꯣ ꯑꯃꯨꯛ ꯊꯥꯡꯒꯠꯂꯒ ꯌꯦꯡꯂꯝꯃꯤ꯫ ꯌꯦꯡꯂꯨꯕꯗ ꯃꯣꯋꯥꯅꯥꯗꯤ ꯂꯩꯔꯝꯗ꯭ꯔꯦ, ꯌꯦꯟ ꯑꯗꯨ ꯑꯣꯏꯅ ꯂꯩꯔꯝꯕꯗꯨ ꯃꯥꯎꯏꯅ ꯎꯔꯝꯃꯤ꯫ ꯃꯣꯋꯥꯅꯥꯗꯨ ꯃꯅꯤꯡꯗꯒꯤ ꯈꯧꯗꯦꯝꯂꯒ ꯍꯤꯒꯤ ꯅꯧ ꯑꯗꯨꯅ ꯃꯥꯎꯏꯗ ꯊꯤꯜꯂꯒ ꯑꯁꯨꯝꯅ ꯍꯥꯏꯔꯛꯂꯝꯃꯤ, "ꯃꯥꯎꯏ, ꯑꯣꯟꯅꯤꯡꯕꯇ ꯑꯣꯟꯕ ꯌꯥꯕ ꯗꯦꯃꯤꯒꯣꯗꯅꯤ, ꯏꯁꯤꯡ ꯑꯃꯗꯤ ꯅꯨꯡꯁꯤꯠꯀꯤ꯫ ꯑꯩ ꯈꯪꯉꯤ, ꯑꯩ ꯃꯣꯋꯥꯅꯥꯅꯤ, ꯃꯣꯇꯨꯅꯨꯏꯗꯒꯤꯅꯤ" ꯍꯦꯛ ꯍꯥꯏꯒꯦ ꯇꯧꯕꯒ ꯃꯥꯎꯏꯅ ꯍꯥꯏꯖꯤꯜꯂꯛꯏ, "ꯑꯩꯁꯦ ꯍꯦꯔꯣ ꯑꯣꯐ the ꯃꯦꯟꯅꯤ" ꯍꯥꯏꯅ꯫ ꯃꯣꯋꯥꯅꯥꯅ "ꯀꯔꯤꯑꯕ?" ꯍꯥꯏꯗꯨꯅ ꯍꯥꯏꯔꯛꯑꯦ꯫ ꯑꯗꯨ ꯃꯥꯎꯏꯅ ꯑꯃꯨꯛ ꯍꯥꯏꯔꯛꯑꯦ, "ꯃꯁꯦ ꯑꯁꯦꯡꯕꯅꯤ, ꯃꯥꯎꯏ ꯑꯣꯟꯅꯤꯡꯕꯇ ꯑꯣꯟꯕ ꯌꯥꯏ, ꯗꯦꯃꯤꯒꯣꯗꯅꯤ, ꯏꯁꯤꯡ ꯑꯃꯗꯤ ꯅꯨꯡꯁꯤꯠꯀꯤ, ꯑꯩꯁꯦ ꯍꯦꯔꯣꯅꯤ, ꯍꯦꯔꯣ"꯫ ꯃꯥꯎꯏꯅ ꯃꯈꯥ ꯇꯥꯔꯛꯏ, "ꯋꯥ ꯃꯔꯛ ꯊꯠꯂꯛꯑꯅꯨ, ꯑꯩꯁꯦ ꯃꯀꯣꯛꯇꯒꯤ ꯍꯦꯔꯣ ꯑꯣꯏꯗꯨꯅ ꯑꯗꯨꯝ ꯂꯥꯛꯂꯕꯅꯤ ꯃꯤꯁꯤꯡꯒꯤ ꯑꯣꯏꯅ꯫ ꯆꯠꯂꯣ, ꯆꯠꯂꯣ ꯅꯪ" ꯍꯥꯏꯗꯨꯅ ꯍꯥꯏꯔꯛꯂꯝꯃꯤ꯫ ꯃꯣꯋꯥꯅꯥꯅ "ꯑꯩ" ꯍꯦꯛ ꯍꯥꯏꯕꯒ ꯃꯥꯎꯏꯅ ꯑꯃꯨꯛ ꯍꯥꯏꯔꯛꯑꯦ, "ꯁꯣꯔꯤ, ꯁꯣꯔꯤ, ꯁꯣꯔꯤ, ꯅꯨꯄꯥ ꯑꯃꯁꯨꯡ ꯅꯨꯄꯤꯒꯤ ꯍꯥꯏꯒꯗꯧꯕꯅꯤ꯫ ꯅꯪꯅ ꯈꯪꯉꯕ ꯅꯠꯇ꯭ꯔꯣ ꯃꯥꯎꯏꯁꯦ ꯃꯌꯥꯝꯒꯤ ꯍꯦꯔꯣꯅꯤ ꯍꯥꯏꯕꯗꯣ?" ꯃꯥꯎꯏꯅ ꯑꯃꯨꯛ ꯃꯈꯥ ꯇꯥꯔꯛꯏ, "ꯅꯪꯅ ꯇꯧꯔꯤꯕ ꯊꯕꯛꯁꯦ ꯌꯥꯝꯅ ꯐꯩ" ꯍꯥꯏꯗꯨꯅ꯫ ꯑꯗꯨꯗꯒꯤ ꯃꯣꯋꯥꯅꯥꯗꯣ ꯉꯁꯥꯏꯗꯒꯤ ꯃꯥꯎꯏꯅ ꯉꯥꯡꯂꯤꯕꯁꯦ ꯃꯍꯥꯛ ꯀꯔꯤꯅꯣ ꯍꯥꯏꯕ ꯆꯃꯝꯅꯕꯒꯤ ꯋꯥꯈꯜ ꯑꯃꯗ ꯂꯩꯔꯝꯃꯤ꯫ ꯑꯗꯨꯒ ꯃꯣꯑꯣꯅꯥꯅ ꯑꯃꯨꯛ ꯍꯥꯏꯔꯛꯑꯦ, "ꯀꯔꯤ? ꯅꯠꯇꯦ, ꯑꯩꯅ ꯁꯤꯗ ꯂꯥꯛꯏꯁꯦ" ꯍꯦꯛ ꯍꯥꯏꯒꯦ ꯇꯧꯕꯒ ꯃꯥꯎꯏꯗꯨ ꯕꯣꯠ ꯑꯗꯨ ꯊꯥꯡꯊꯔꯒ ꯃꯥꯎꯏꯅ ꯑꯁꯨꯝꯅ ꯍꯥꯏꯔꯛꯏ, "ꯃꯇꯝ ꯄꯨꯝꯅꯃꯛꯇ ꯑꯩ ꯐꯦꯟꯒꯤ ꯃꯇꯝ ꯄꯤ" ꯍꯥꯏꯔꯒ ꯃꯣꯑꯣꯅꯥꯗꯒꯤ ꯍꯤꯒꯤ ꯅꯧ ꯑꯗꯨ ꯂꯧꯔꯒ ꯌꯦꯟ ꯑꯗꯨ ꯂꯧꯈꯠꯂꯒ ꯌꯦꯟꯒꯤ ꯃꯆꯤꯟꯗꯨꯅ ꯅꯧ ꯑꯗꯨꯗ ꯂꯞ ꯁꯥꯏꯟ ꯑꯃꯒ ꯃꯥꯒꯤ ꯍꯨꯛꯇꯨꯒ ꯌꯦꯛꯂꯒ ꯃꯣꯑꯣꯅꯥꯗ ꯄꯤꯔꯝꯃꯤ꯫ ꯃꯣꯑꯣꯅꯥ ꯑꯗꯨ ꯁꯥꯎꯔꯒ ꯍꯤꯒꯤ ꯅꯧ ꯑꯗꯨꯅ ꯃꯥꯎꯏꯗ ꯀꯟꯁꯤꯜꯂꯛꯂꯝꯃꯤ꯫ ꯑꯗꯨꯒ ꯃꯥꯎꯏꯒꯤ ꯃꯅꯥꯗꯣ ꯃꯣꯑꯣꯅꯥꯅ ꯄꯥꯏꯔꯒ ꯆꯤꯡꯁꯤꯜꯂꯒ ꯑꯁꯨꯝꯅ ꯍꯥꯏꯔꯝꯃꯤ, "ꯅꯪ ꯑꯩꯒꯤ ꯍꯤꯔꯣ ꯅꯠꯇꯦ, ꯑꯗꯨꯒ ꯑꯩꯅ ꯃꯐꯝ ꯑꯁꯤꯗ ꯅꯪꯒꯤ ꯁꯥꯏꯟ ꯂꯧꯕ ꯂꯥꯛꯄ ꯅꯠꯇꯦ꯫ ꯑꯩꯅ ꯁꯤꯗ ꯂꯥꯛꯂꯤꯁꯦ ꯅꯪꯅ ꯇꯤꯐꯤꯇꯤꯒꯤ ꯍꯥꯔꯠ ꯑꯁꯤꯕꯨ ꯍꯨꯔꯥꯜꯂꯨꯕꯒꯤꯅꯤ꯫ ꯅꯪꯅ ꯑꯩꯒꯤ ꯕꯣꯠ ꯑꯁꯦ ꯊꯧꯔꯒ ꯏꯄꯥꯛ ꯑꯁꯦ ꯂꯥꯜꯂꯒ ꯑꯃꯨꯛ ꯍꯟꯅ ꯍꯥꯞꯆꯤꯜꯂꯨ" ꯍꯥꯏꯗꯨꯅ ꯍꯥꯏꯔꯝꯃꯤ꯫ ꯃꯥꯎꯏꯅ ꯃꯀꯣꯛ ꯑꯗꯣ ꯂꯩꯈꯠꯂꯛꯄꯗ ꯃꯣꯑꯣꯅꯥꯁꯨ ꯌꯥꯜꯂꯒ ꯌꯥꯎꯔꯛꯏ꯫ ꯑꯗꯨꯒ ꯃꯥꯎꯏꯅ ꯑꯁꯨꯝꯅ ꯍꯥꯏꯔꯛꯏ, "ꯅꯪꯅ ꯉꯥꯡꯂꯤꯕ ꯋꯥꯍꯩꯁꯤꯡꯁꯤꯅ ꯑꯩ ꯈꯪꯂꯦ ꯅꯪꯅ ꯑꯩꯕꯨ ꯄꯥꯝꯗꯦ ꯍꯥꯏꯕꯁꯦ꯫" ꯃꯥꯎꯏꯅ ꯃꯣꯑꯣꯅꯥꯒꯤ ꯃꯀꯣꯛ ꯑꯗꯣ ꯄꯥꯏꯔꯒ ꯊꯥꯡꯇꯣꯔꯛꯂꯒ ꯑꯁꯨꯝꯅ ꯍꯥꯏꯔꯛꯏ, "ꯀꯃꯥꯏꯅ ꯅꯣꯏꯅ ꯑꯩꯕꯨ ꯃꯁꯛ ꯈꯪꯗꯣꯏꯅꯣ? ꯑꯣꯏꯊꯣꯛꯑꯔꯣꯏ, ꯃꯔꯝꯗꯤ ꯑꯩꯅ ꯃꯐꯝꯁꯤꯗ ꯂꯩꯔꯛꯏꯁꯦ ꯆꯍꯤ 1000 ꯍꯦꯜꯂꯦ" ꯍꯥꯏꯗꯨꯅ ꯍꯥꯏꯔꯝꯃꯤ꯫ ꯃꯌꯥꯝ, ꯑꯩꯅꯁꯨ ꯃꯃꯥꯡꯗ ꯍꯥꯏꯖꯈ꯭ꯔꯦ, ꯃꯥꯎꯏ ꯑꯁꯤ ꯀꯗꯔ ꯑꯁꯨꯛꯀꯤ ꯃꯇꯤꯛ ꯀꯜꯂꯤ, ꯀꯗꯔꯁꯨ ꯌꯥꯝꯅ ꯍꯩ ꯍꯥꯏꯗꯨꯅ꯫ ꯃꯣꯑꯣꯅꯥꯅ ꯉꯥꯡꯂꯛꯂꯤꯕ ꯃꯌꯥꯝ ꯑꯗꯨ ꯃꯥꯎꯏꯅ ꯊꯑꯣꯏꯅ ꯇꯥꯁꯟꯅꯕꯤꯗꯕꯤꯗ ꯃꯥꯎꯏꯅ "thank you, thank you" ꯍꯥꯏꯅ ꯍꯥꯏꯔꯒ ꯐꯖꯔꯕ ꯏꯁꯩ "welcome, welcome" ꯍꯥꯏꯕꯗꯨ ꯁꯛꯂꯛꯂꯒ ꯃꯣꯑꯣꯅꯥ ꯑꯁꯤ ꯃꯥꯎꯏꯒꯤ ꯏꯁꯩꯗꯨꯗ ꯄꯨꯡꯁꯨꯝ ꯁꯨꯝꯗꯨꯅ ꯃꯣꯑꯣꯅꯥ ꯑꯗꯨ ꯃꯥꯎꯏꯅ ꯌꯥꯝꯅ ꯍꯩꯁꯤꯡꯅ ꯁꯨꯔꯨꯡ ꯑꯃꯒꯤ ꯃꯅꯨꯡꯗ ꯊꯣꯡ ꯂꯣꯟꯁꯤꯟꯗꯨꯅ ꯊꯝꯂꯝꯃꯤ꯫ ꯃꯥꯎꯏꯗꯣ ꯏꯁꯩ ꯉꯪꯂ ꯉꯪꯂꯒ ꯊꯣꯛꯂꯛꯏ, ꯑꯗꯨꯒ ꯌꯥꯝꯅ ꯑꯉꯛꯄ ꯑꯃ ꯑꯣꯏꯅ ꯃꯥꯎꯏꯒꯤ ꯇꯦꯇꯨꯁꯤꯡ ꯑꯁꯦ ꯑꯍꯤꯡꯕ ꯑꯃꯒꯤ ꯃꯑꯣꯡꯗ ꯃꯥꯎꯏꯕꯨ ꯆꯤꯡꯂꯛꯇꯨꯅ ꯐꯥꯔꯛꯏ, "ꯃꯣꯑꯣꯅꯥꯁꯨ ꯄꯨꯈꯤꯁꯤ" ꯍꯥꯏꯗꯨꯅ꯫ ꯃꯥꯎꯏꯅ ꯇꯦꯇꯨ ꯑꯗꯨꯗ ꯍꯥꯏꯔꯝꯃꯤ, "ꯅꯣ, ꯑꯩꯅ ꯆꯠꯂꯤꯕꯁꯦ ꯇꯤꯐꯤꯇꯤꯒꯤ ꯅꯠꯇꯦ, ꯑꯗꯨꯅ ꯑꯩ ꯑꯉꯥꯡꯒ ꯀꯃꯥꯏꯅ ꯆꯠꯇꯣꯏꯅꯣ? ꯑꯩꯗꯤ ꯑꯩꯒꯤ ꯍꯨꯛ ꯑꯗꯣ ꯂꯧꯕ ꯆꯠꯄꯅꯤ꯫" ꯃꯥꯎꯏꯅ ꯑꯃꯨꯛ ꯃꯈꯥ ꯇꯥꯅ ꯇꯦꯇꯨꯗꯨꯗ ꯍꯥꯏꯔꯝꯃꯤ, "ꯅꯪꯗꯤ ꯅꯪꯅꯤ, ꯑꯩꯗꯤ ꯍꯨꯛ ꯌꯥꯎꯗ꯭ꯔꯕꯗꯤ ꯃꯥꯎꯏ ꯅꯠꯇꯦ꯫" ꯇꯦꯇꯨꯗꯨꯅ ꯑꯃꯨꯛ ꯃꯥꯎꯏꯕꯨ ꯈꯥꯝꯂꯛꯏ꯫ ꯃꯥꯎꯏꯅ ꯑꯃꯨꯛ ꯃꯍꯥꯛꯀꯤ ꯇꯦꯇꯨ ꯑꯗꯣ "ꯅꯪ ꯃꯅꯤꯡꯗ ꯑꯣꯏꯅ ꯉꯥꯡꯂꯨꯔꯣ" ꯍꯥꯏꯗꯨꯅ ꯀꯥꯞꯊꯔꯝꯃꯤ꯫ ꯃꯥꯎꯏꯅ ꯌꯦꯟ ꯑꯗꯨꯕꯨꯗꯤ ꯄꯨꯔꯒ ꯆꯠꯈꯤꯔꯝꯃꯤ, ꯑꯗꯨꯒ ꯁꯣꯝꯗꯅ ꯃꯣꯑꯣꯅꯥ ꯑꯗꯣ ꯁꯨꯔꯨꯡ ꯃꯅꯨꯡ ꯑꯗꯨꯗ ꯊꯣꯛꯅꯕꯒꯤ ꯄꯥꯝꯕꯩ ꯀꯣꯏꯊꯤ ꯊꯤꯗꯨꯅ ꯂꯩꯔꯝꯃꯤ꯫ ꯃꯣꯋꯥꯅꯥꯅ ꯑꯍꯣꯕ ꯑꯃ ꯎꯔꯝꯃꯤ꯫ ꯑꯗꯨꯗꯒꯤ ꯃꯥꯎꯏꯒꯤ ꯁꯥꯔꯒ ꯂꯩꯔꯤꯕ ꯃꯨꯔꯇꯤ ꯑꯗꯨꯗ ꯀꯥꯈꯠꯂꯒ ꯃꯣꯋꯥꯅꯥꯅ ꯌꯥꯝꯅ ꯍꯩꯅ ꯁꯤꯡꯅ ꯃꯨꯔꯇꯤ ꯑꯗꯨꯕꯨ ꯏꯟꯊꯔꯒ ꯃꯣꯋꯥꯅꯥꯗꯨ ꯆꯣꯡꯈꯠꯍꯧꯗꯨꯅ ꯑꯍꯣꯕꯗꯨꯗ ꯃꯍꯥꯛ ꯂꯩꯍꯧꯏ꯫ ꯁꯣꯝꯗ ꯃꯥꯎꯏ ꯑꯗꯨ ꯍꯔꯥꯎꯅ ꯍꯤ ꯑꯗꯨ ꯍꯣꯜꯂꯒ ꯆꯠꯂꯝꯃꯤ, ꯑꯗꯨꯒ ꯃꯍꯥꯛꯀꯤ ꯇꯦꯇꯨ ꯑꯗꯨꯅꯗꯤ ꯃꯉꯣꯟꯗ ꯌꯥꯝꯅ ꯁꯥꯎꯅ ꯌꯦꯡꯂꯝꯃꯤ꯫ ꯃꯥꯎꯏꯅ ꯃꯍꯥꯛꯀꯤ ꯇꯦꯇꯨꯗꯨꯗ ꯑꯃꯨꯛ ꯍꯥꯏꯔꯝꯃꯤ, "ꯅꯣ, ꯅꯣ, ꯅꯣ, ꯑꯗꯨꯃꯥꯏꯅ ꯌꯦꯡꯂꯛꯀꯅꯣ, ꯃꯁꯦ ꯌꯥꯝꯅ ꯐꯖꯕ ꯁꯨꯔꯨꯡ ꯑꯃꯅꯤ, ꯑꯗꯨꯒ ꯃꯥꯅꯁꯨ ꯁꯣꯏꯗꯅ ꯄꯥꯝꯂꯛꯀꯅꯤ꯫" ꯑꯗꯨꯒ ꯃꯥꯎꯏꯅ ꯑꯗꯨ ꯍꯥꯏꯔꯝꯂꯕ ꯃꯇꯨꯡꯗ ꯌꯦꯟ ꯑꯗꯨꯒꯤ ꯃꯆꯤꯟꯖꯥꯛ ꯈꯔ ꯊꯥꯕꯤꯔꯝꯃꯤ꯫ ꯃꯣꯋꯥꯅꯥ ꯑꯗꯨ ꯁꯨꯔꯨꯡꯗꯒꯤ ꯃꯈꯣꯡ ꯂꯤꯈꯠꯂꯒ ꯊꯣꯛꯂꯛꯂꯕ ꯃꯇꯨꯡꯗ ꯆꯤꯡ ꯑꯗꯨꯗꯒꯤ ꯌꯦꯡꯊꯔꯛꯄꯗ ꯃꯍꯥꯛꯀꯤ ꯍꯤ ꯑꯗꯣ ꯃꯥꯎꯏꯅ ꯊꯧꯕꯗꯨ ꯎꯔꯝꯕꯗꯒꯤ ꯃꯣꯋꯥꯅꯥ ꯑꯗꯣ ꯌꯥꯝ ꯀꯟꯅ ꯆꯦꯜꯂꯛꯇꯨꯅ ꯆꯤꯡ ꯑꯗꯨꯗꯒꯤ ꯆꯣꯡꯊꯔꯛꯂꯕ ꯃꯇꯨꯡꯗ ꯃꯣꯋꯥꯅꯥ ꯑꯗꯨ ꯃꯥꯎꯏꯒꯤ ꯃꯅꯥꯛꯇ ꯇꯥꯁꯤꯜꯂꯝꯃꯤ꯫ ꯃꯥꯎꯏꯗꯨ ꯃꯣꯋꯥꯅꯥꯗ ꯌꯥꯝꯅ ꯎꯁꯤꯠꯇꯅ ꯌꯦꯡꯂꯝꯂꯀꯥꯟꯗ ꯑꯁꯨꯝꯅ ꯍꯥꯏꯔꯝꯃꯤ, "ꯑꯣꯀꯦ, ꯑꯥꯏꯂꯦꯟꯁꯤꯗ ꯅꯨꯡꯉꯥꯏꯅ ꯂꯩꯍꯧꯔꯣ" ꯍꯥꯏꯔꯝꯂꯒ ꯕꯣꯠ ꯑꯗꯣ ꯌꯥꯝꯅ ꯀꯟꯅ ꯊꯧꯈꯤꯔꯝꯃꯤ꯫ ꯃꯣꯋꯥꯅꯥꯅ "ꯉꯥꯏꯈꯣ" ꯍꯥꯏꯗꯨꯅ ꯂꯥꯎꯏ, ꯑꯗꯨꯕꯨ ꯃꯥꯎꯏꯅ ꯇꯥꯗꯕꯤꯗ ꯍꯤ ꯑꯗꯣ ꯑꯗꯨꯝ ꯀꯟꯅ ꯊꯧꯈꯤꯔꯝꯃꯤ꯫ ꯃꯗꯨꯗꯒꯤ ꯃꯣꯋꯥꯅꯥ ꯑꯗꯣ ꯏꯔꯣꯏꯕ ꯍꯧꯔꯛꯂꯝꯃꯤ꯫ ꯃꯍꯥꯛꯅ ꯏꯔꯣꯏꯔꯤꯕꯗꯨꯗ ꯑꯣꯁꯤꯟ ꯑꯗꯨ ꯃꯇꯦꯡ ꯄꯥꯡꯁꯤꯜꯂꯛꯇꯨꯅ ꯃꯣꯋꯥꯅꯥ ꯑꯗꯣ ꯕꯣꯠꯀꯤ ꯃꯊꯛꯇꯨꯗ ꯑꯣꯁꯤꯟꯅ ꯊꯝꯕꯤꯔꯝꯃꯤ꯫ ꯃꯥꯎꯏꯁꯨ ꯌꯥꯝꯅ ꯉꯛꯂꯝꯃꯤ꯫ ꯃꯣꯋꯥꯅꯥ ꯑꯗꯨ ꯃꯃꯥꯏ ꯂꯩꯊꯣꯔꯛꯄꯗ ꯃꯁꯝꯅ ꯈꯨꯝꯖꯤꯜꯂꯝꯃꯤ꯫ ꯃꯁꯝꯗꯣ ꯍꯥꯏꯗꯣꯛꯂꯒ ꯍꯥꯏꯔꯛꯏ, "ꯑꯩ ꯃꯣꯋꯥꯅꯥꯅꯤ, ꯃꯣꯇꯨꯅꯨꯏꯗꯒꯤꯅꯤ, ꯃꯁꯦ ꯑꯩꯒꯤ ꯕꯣꯠꯅꯤ, ꯑꯗꯨꯒ ꯅꯪ ꯑꯩꯒ ꯄꯨꯂꯞ ꯄꯨꯜꯂꯒ ꯖꯔꯅꯤ" ꯍꯦꯛ ꯍꯥꯏꯕꯒ ꯃꯣꯋꯥꯅꯥ ꯑꯗꯨ ꯃꯥꯎꯏꯅ ꯄꯥꯏꯔꯒ ꯍꯨꯟꯗꯣꯛꯈꯤꯔꯝꯃꯤ꯫ ꯃꯥꯎꯏꯗꯨ ꯍꯦꯛ ꯐꯝꯊꯕꯒ ꯃꯣꯋꯥꯅꯥꯗꯨ ꯑꯃꯨꯛ ꯕꯣꯠꯇ ꯑꯣꯁꯤꯟꯅ ꯊꯥꯡꯒꯠꯂꯛꯂꯝꯃꯤ꯫ ꯑꯗꯨꯒ ꯑꯃꯨꯛꯁꯨ ꯃꯣꯋꯥꯅꯥꯅ ꯍꯥꯏꯔꯛꯏ, "ꯑꯩ ꯃꯣꯋꯥꯅꯥꯅꯤ, ꯃꯣꯇꯨꯅꯨꯏꯗꯒꯤꯅꯤ" ꯍꯦꯛ ꯍꯥꯏꯕꯒ ꯃꯥꯎꯏꯅ ꯍꯤ ꯑꯗꯣ ꯈꯪꯊꯧ ꯊꯧꯔꯛꯄꯗ ꯃꯣꯋꯥꯅꯥ ꯑꯗꯣ ꯏꯁꯤꯡꯗ ꯇꯥꯈꯤꯔꯝꯃꯤ꯫ ꯍꯟꯗꯛꯇꯤ ꯃꯣꯋꯥꯅꯥ ꯑꯗꯣ ꯃꯥꯎꯏꯒꯤ ꯃꯅꯤꯡꯗ ꯑꯣꯏꯅ ꯂꯩꯔꯝꯃꯤ꯫ ꯑꯗꯨꯒ ꯃꯥꯎꯏꯅ ꯑꯣꯟꯊꯣꯔꯛꯂꯒ ꯑꯁꯨꯝꯅ ꯍꯥꯏꯔꯝꯃꯤ, "ꯅꯪ ꯃꯣꯋꯥꯅꯥ ꯆꯨꯝꯃꯦꯀꯣ?" ꯃꯣꯋꯥꯅꯥꯅ "ꯌꯦꯁ" ꯍꯥꯏꯔꯒ ꯍꯥꯔꯠ ꯑꯗꯨ ꯂꯧꯊꯣꯔꯛꯂꯒ ꯃꯥꯎꯏꯗ ꯎꯠꯂꯝꯃꯤ꯫ "ꯅꯪꯅ ꯍꯥꯔꯠ ꯑꯁꯦ ꯍꯥꯞꯆꯤꯜꯂꯨ" ꯍꯥꯏꯗꯨꯅ ꯃꯣꯋꯥꯅꯥꯅ ꯃꯥꯎꯏꯗ ꯄꯤꯕꯒꯤ ꯃꯑꯣꯡꯗ ꯇꯧꯔꯝꯃꯤ꯫ ꯃꯥꯎꯏꯅ ꯃꯣꯋꯥꯅꯥꯗꯒꯤ ꯍꯥꯔꯠ ꯑꯗꯨ ꯂꯧꯔꯒ ꯌꯥꯝꯅ ꯂꯥꯞꯅ ꯍꯨꯟꯈꯤꯔꯝꯃꯤ꯫ ꯑꯗꯨꯕꯨ ꯑꯣꯁꯤꯟꯅ ꯑꯃꯨꯛ ꯍꯟꯅ ꯍꯨꯜꯂꯛꯄꯗꯒꯤ ꯃꯥꯎꯏꯗ ꯄꯥꯟꯗꯨꯅ ꯃꯥꯎꯏ ꯑꯗꯣ ꯕꯣꯠꯇꯨꯗ ꯂꯣꯡꯅ ꯍꯥꯏꯊꯗꯨꯅ ꯇꯨꯔꯝꯃꯤ꯫ ꯃꯥꯎꯏꯗꯣ ꯍꯧꯒꯠꯂꯛꯏ, ꯑꯗꯨꯒ ꯍꯟꯗꯛꯇꯤ ꯃꯥꯎꯏꯁꯦ ꯀꯤꯊꯨꯞ ꯀꯤꯔꯨꯝ ꯇꯧꯕꯒꯤ ꯃꯑꯣꯡꯗ ꯈꯔ ꯇꯧꯔꯝꯃꯤ꯫ ꯑꯗꯨꯒ ꯃꯥꯎꯏꯅ ꯑꯁꯨꯝꯅ ꯍꯥꯏꯔꯛꯏ, "ꯐꯔꯦ, ꯑꯩ ꯆꯠꯂꯒꯦ" ꯍꯥꯏꯔꯝꯂꯒ ꯏꯁꯤꯡꯗ ꯆꯣꯡꯊꯈꯤ꯫ ꯑꯗꯨꯕꯨ ꯑꯣꯁꯤꯟꯅ ꯃꯥꯎꯏꯕꯨ ꯑꯃꯨꯛ ꯍꯟꯅ ꯕꯣꯠ ꯃꯊꯛꯇ ꯊꯥꯡꯒꯠꯂꯛꯏ꯫ ꯃꯥꯎꯏꯅ "ꯑꯣ, ꯀꯝ ꯑꯣꯟ" ꯍꯥꯏꯅ ꯃꯈꯨꯠ ꯑꯗꯣ ꯇꯤꯡꯊꯣꯛꯇꯨꯅ ꯍꯥꯏꯔꯝꯃꯤ꯫ ꯑꯗꯨꯕꯨ ꯑꯣꯁꯤꯟꯅ ꯃꯥꯎꯏꯒꯤ ꯃꯃꯥꯏꯗꯨꯗ ꯏꯁꯤꯡ ꯀꯥꯝꯁꯤꯜꯂꯛꯂꯝꯃꯤ꯫ ꯃꯣꯋꯥꯅꯥꯅ ꯇꯥꯔꯤꯕ ꯍꯥꯔꯠ ꯑꯗꯣ ꯈꯨꯟꯈꯠꯂꯒ, "ꯀꯔꯤꯅꯣ ꯅꯪꯒꯤ ꯄ꯭ꯔꯣꯕ꯭ꯂꯦꯝꯁꯦ?" ꯍꯥꯏꯔꯒ ꯍꯥꯔꯠ ꯑꯗꯨ ꯃꯥꯎꯏꯗ ꯎꯠꯂꯒ ꯑꯁꯨꯝꯅ ꯃꯣꯋꯥꯅꯥꯅ ꯍꯥꯏꯔꯝꯃꯤ, "ꯅꯪ ꯃꯁꯤ ꯀꯤꯕ꯭ꯔꯥ?" ꯍꯥꯏꯗꯨꯅ ꯍꯪꯂꯝꯃꯤ꯫ ꯃꯥꯎꯏꯅ "ꯅꯣ, ꯅꯣ, ꯅꯣ" ꯍꯥꯏꯔꯒ ꯃꯅꯤꯡ ꯍꯜꯂꯒ ꯅꯣꯛꯁꯤꯟꯅꯔꯒ, "ꯑꯩ ꯀꯤꯗꯦ, ꯀꯤꯗꯦ" ꯍꯥꯏꯅ ꯍꯥꯏꯔꯛꯏ꯫ ꯃꯕꯥꯅꯤꯅ ꯑꯗꯨꯃꯥꯏꯅ ꯋꯥꯔꯤ ꯁꯥꯟꯅꯔꯤꯉꯩꯗꯨꯗ ꯈꯪꯍꯧꯗꯅ ꯇꯦꯟꯖꯩ ꯑꯃ ꯀꯥꯞꯁꯤꯜꯂꯛꯂꯝꯃꯤ꯫ ꯃꯥꯎꯏꯅ ꯇꯦꯟꯖꯩ ꯑꯗꯨ ꯁꯛꯀꯠꯂꯒ ꯌꯦꯡꯂꯒ ꯑꯁꯨꯝꯅ ꯍꯥꯏꯔꯛꯏ, "ꯀꯀꯥ ꯃꯣꯔꯥ" ꯍꯥꯏꯗꯨꯅ ꯍꯥꯏꯔꯛꯏ꯫ ꯃꯣꯋꯥꯅꯥꯅ "ꯀꯩꯅꯣ ꯀꯀꯥ ꯃꯣꯔꯥꯕꯨ?" ꯍꯥꯏꯗꯨꯅ ꯍꯥꯏꯔꯛꯏ꯫ ꯃꯥꯎꯏꯅ "ꯑꯄꯤꯛꯄ ꯃꯤꯍꯥꯠꯄ ꯁꯤ ꯄꯥꯏꯔꯦꯠꯁ ꯑꯃꯅꯤ" ꯍꯥꯏꯗꯨꯅ ꯍꯥꯏꯔꯝꯃꯤ꯫ ꯂꯩꯆꯤꯟ ꯃꯔꯛꯇꯒꯤ ꯀꯀꯥ ꯃꯣꯔꯥ ꯑꯍꯨꯝꯈꯛ ꯊꯣꯛꯂꯛꯄꯗꯨ ꯃꯣꯋꯥꯅꯥꯅ ꯎꯕꯗꯒꯤ ꯃꯣꯋꯥꯅꯥꯅ ꯍꯥꯏꯔꯛꯏ, "ꯑꯦ, ꯃꯈꯣꯏꯗꯤ ꯌꯥꯝ ꯀ꯭ꯌꯨꯠ ꯑꯣꯏꯅ" ꯍꯥꯏꯗꯨꯅ꯫ ꯀꯀꯥ ꯃꯣꯔꯥꯁꯤꯡ ꯑꯗꯨ ꯂꯥꯟ ꯍꯧꯅꯕꯒꯤꯗꯃꯛꯇ ꯃꯃꯥꯏ ꯃꯃꯤꯠꯇ ꯌꯦꯛꯁꯤꯟꯕ ꯍꯧꯔꯛꯂꯝꯃꯤ꯫ ꯌꯥꯝꯅ ꯑꯉꯛꯄ ꯑꯃꯒ ꯂꯣꯏꯅꯅ ꯂꯩꯆꯤꯟꯁꯤꯡ ꯑꯗꯣ ꯍꯥꯏꯗꯣꯛꯈꯤꯕꯗꯒꯤꯗꯤ ꯆꯥꯎꯔꯕ ꯀꯀꯥ ꯃꯣꯔꯥꯁꯤꯡꯒꯤ ꯑꯣꯏꯕ ꯍꯤ ꯑꯍꯨꯝ ꯊꯣꯛꯂꯛꯂꯝꯃꯤ꯫ ꯀꯀꯥ ꯃꯣꯔꯥꯁꯤꯡ ꯑꯗꯨ ꯂꯥꯟ ꯍꯧꯅꯕꯒꯤꯗꯃꯛꯇ ꯙꯣꯟ ꯅꯨꯡ ꯌꯩꯕ ꯍꯧꯔꯛꯂꯝꯃꯤ꯫ ꯀꯀꯥ ꯃꯣꯔꯥꯁꯤꯡꯒꯤ ꯕꯣꯁ ꯑꯗꯣ ꯊꯣꯛꯂꯛꯇꯨꯅ ꯃꯈꯥꯗ ꯌꯦꯡꯊꯔꯨꯕ ꯃꯇꯝꯗ ꯃꯣꯋꯥꯅꯥꯅ ꯄꯥꯏꯔꯤꯕ ꯍꯥꯔꯠ ꯑꯗꯣ ꯀꯀꯥ ꯃꯣꯔꯥꯒꯤ ꯕꯣꯁ ꯑꯗꯨꯅ ꯎꯔꯝꯃꯤ꯫ ꯑꯗꯨꯗꯒꯤ ꯀꯀꯥ ꯃꯣꯔꯥꯒꯤ ꯕꯣꯁ ꯑꯗꯨꯅ ꯄꯥꯏꯔꯤꯕ ꯍꯤꯒꯤ ꯅꯧ ꯑꯗꯨꯅ ꯃꯈꯣꯏꯒꯤ ꯍꯤꯗꯨꯗ ꯇꯞꯅ ꯊꯤꯟꯖꯤꯜꯂꯛꯇꯨꯅ "ꯃꯁꯤ ꯂꯧꯔꯛꯑꯣ" ꯍꯥꯏꯕꯒꯤ ꯃꯑꯣꯡꯗ ꯌꯥꯊꯪ ꯄꯤꯔꯝꯃꯤ꯫ ꯃꯣꯋꯥꯅꯥꯁꯨ ꯍꯥꯔꯠ ꯑꯗꯨꯕꯨ ꯃꯍꯥꯛꯀꯤ ꯂꯤꯛꯇꯨꯗ ꯍꯥꯞꯆꯤꯜꯂꯒ ꯃꯍꯥꯛꯅ ꯏꯁꯤꯡꯗ ꯅꯣꯟꯊꯔꯒ ꯑꯁꯨꯝꯅ ꯍꯥꯏꯔꯝꯃꯤ, "ꯑꯣꯁꯤꯟ, ꯀꯔꯤꯒꯨꯝꯕ ꯈꯔ ꯇꯧꯔꯒ ꯑꯩꯈꯣꯏꯕꯨ ꯀꯜꯂꯣ" ꯍꯥꯏꯗꯨꯅ꯫ ꯃꯥꯎꯏꯅ ꯍꯥꯏꯔꯛꯏ, "ꯑꯣꯁꯤꯟꯅ ꯅꯪꯒꯤꯗꯃꯛꯇ ꯀꯔꯤꯁꯨ ꯃꯇꯦꯡ ꯄꯥꯡꯂꯛꯂꯣꯏ, ꯅꯪ ꯅꯁꯥꯅ ꯇꯧꯖꯧ" ꯍꯥꯏꯗꯨꯅ ꯍꯥꯏꯔꯝꯃꯤ꯫ ꯑꯗꯨꯒ ꯃꯥꯎꯏꯅ ꯃꯣꯋꯥꯅꯥꯗ ꯑꯃꯨꯛ ꯍꯪꯂꯛꯏ, "ꯅꯪ ꯍꯤ ꯍꯣꯟꯕ ꯍꯩꯇ꯭ꯔꯥ?" ꯍꯥꯏꯅ꯫ ꯃꯣꯋꯥꯅꯥ ꯑꯗꯨ ꯍꯥꯏꯐꯦꯠ ꯅꯣꯛꯐꯦꯠ ꯇꯧꯔꯒ ꯑꯁꯨꯝꯅ ꯍꯥꯏꯔꯛꯏ, "ꯑꯩ ꯏꯁꯥꯅ ꯏꯁꯥꯕꯨ ꯇꯝꯖꯔꯤ" ꯍꯥꯏꯗꯨꯅ ꯍꯥꯏꯔꯛꯏ꯫ ꯃꯣꯋꯥꯅꯥꯒꯤ ꯋꯥꯍꯩ ꯑꯗꯣ ꯃꯥꯎꯏꯅ ꯇꯥꯕꯗꯒꯤ ꯃꯥꯎꯏꯅ ꯃꯣꯋꯥꯅꯥꯗ ꯁꯥꯎꯅ ꯌꯦꯡꯂꯝꯂꯒ ꯍꯤ ꯑꯗꯣ ꯈꯪꯊꯧ ꯊꯧꯈꯤꯔꯝꯃꯤ꯫ ꯀꯀꯥ ꯃꯣꯔꯥꯁꯤꯡꯗꯨꯁꯨ ꯙꯣꯟ ꯊꯤꯟ ꯊꯤꯟꯗꯨꯅ ꯃꯣꯋꯥꯅꯥ ꯍꯣꯏꯒꯤ ꯍꯤꯗꯨꯕꯨ ꯇꯥꯟꯅꯔꯛꯏ꯫ ꯃꯣꯋꯥꯅꯥꯅ ꯃꯥꯎꯏꯗ ꯑꯁꯨꯝꯅ ꯍꯥꯏꯔꯛꯏ, "ꯀꯔꯤꯅꯣ ꯅꯪꯕꯨ ꯑꯣꯟꯅꯤꯡꯕꯇ ꯑꯣꯟꯕ ꯌꯥꯏ ꯍꯥꯏꯕꯗꯥꯏꯅꯦ? ꯀꯔꯤꯒꯨꯝꯕ ꯈꯔꯗꯤ ꯇꯧꯔꯣ꯫" ꯃꯥꯎꯏꯅ ꯈꯨꯝꯂꯛꯏ, "ꯅꯪ ꯑꯩꯒꯤ ꯍꯨꯛ ꯎꯕ꯭ꯔꯣ? ꯑꯩꯒꯤ ꯍꯨꯛ ꯑꯗꯣ ꯌꯥꯎꯗ꯭ꯔꯗꯤ ꯑꯩ ꯀꯩꯝꯇ ꯄꯋꯥꯔ ꯂꯩꯇꯦ" ꯍꯥꯏꯗꯨꯅ ꯍꯥꯏꯔꯛꯏ꯫ ꯃꯈꯣꯏ ꯑꯅꯤꯅ ꯉꯥꯡꯅꯔꯤꯉꯩꯗꯨꯗ ꯀꯀꯥꯃꯣꯔꯥꯁꯤꯡꯅ ꯇꯦꯟꯖꯩꯗꯨꯗ ꯊꯧꯔꯤ ꯀꯤꯔꯕ ꯃꯇꯨꯡꯗ ꯃꯈꯣꯏꯒꯤ ꯍꯤꯗꯨꯗ ꯂꯣꯏꯅꯃꯛ ꯀꯥꯞꯁꯤꯜꯂꯛꯂꯝꯃꯤ꯫ ꯑꯗꯨꯒ ꯀꯀꯥꯃꯣꯔꯥꯁꯤꯡ ꯑꯗꯨꯅ ꯃꯈꯣꯏꯒꯤ ꯍꯤ ꯑꯗꯨꯕꯨ ꯆꯤꯡꯁꯤꯜꯂꯝꯃꯤ꯫ ꯃꯥꯎꯏꯒ ꯃꯣꯋꯥꯅꯥꯒꯁꯨ ꯃꯈꯣꯏꯒꯤ ꯍꯤꯗꯨꯗ ꯌꯨꯡꯂꯤꯕ ꯇꯦꯟꯖꯩꯁꯤꯡ ꯑꯗꯨꯕꯨ ꯁꯠꯇꯣꯛꯂꯝꯃꯤ꯫ ꯀꯀꯥꯃꯣꯔꯥꯁꯤꯡꯗꯨꯁꯨ ꯊꯧꯔꯤꯗꯨꯗ ꯌꯥꯜꯂ ꯌꯥꯜꯂꯒ ꯆꯪꯂꯛꯄ ꯍꯧꯔꯛꯂꯝꯃꯤ꯫ ꯃꯥꯎꯏꯁꯨ ꯇꯦꯟꯖꯩꯁꯤꯡ ꯑꯗꯨꯕꯨ ꯁꯠꯇꯣꯛꯂꯒ ꯀꯀꯥꯃꯣꯔꯥꯁꯤꯡꯕꯨ ꯏꯁꯤꯡꯗ ꯇꯥꯍꯟꯗꯨꯅ ꯃꯈꯣꯏꯒꯤ ꯃꯅꯥꯛ ꯑꯗꯨ ꯌꯧꯍꯟꯕ ꯉꯝꯍꯜꯂꯝꯗꯦ꯫ ꯃꯣꯋꯥꯅꯥꯁꯨ ꯌꯥꯝꯅ ꯀꯟꯅ ꯍꯣꯠꯅꯗꯨꯅ ꯇꯦꯟꯖꯩ ꯑꯃꯗꯤ ꯁꯠꯇꯣꯛꯈꯤꯔꯝꯃꯤ꯫ ꯑꯗꯨꯗꯨꯒ ꯃꯥꯎꯏꯗ ꯃꯣꯋꯥꯅꯥꯅ ꯌꯥꯝꯅ ꯄꯣꯡꯅ ꯃꯨꯛꯈꯥꯏꯔ ꯂꯦꯞꯄꯒ ꯍꯥꯏꯔꯝꯃꯤ, "ꯌꯦꯐ, ꯑꯁꯤꯃꯗꯤ ꯑꯩꯅ ꯁꯠꯇꯣꯛꯈ꯭ꯔꯦ" ꯍꯥꯏꯗꯨꯅ ꯍꯥꯏꯔꯝꯃꯤ꯫ ꯃꯣꯋꯥꯅꯥꯅ ꯑꯗꯨꯃꯥꯏꯅ ꯍꯥꯏꯔꯤꯉꯩꯗꯨꯗ ꯌꯥꯝꯅ ꯊꯥꯖꯗꯅ ꯃꯍꯥꯛꯀꯤ ꯃꯊꯛꯇ ꯀꯀꯥꯃꯣꯔꯥ ꯑꯃ ꯇꯥꯁꯤꯜꯂꯛꯂꯝꯃꯤ꯫ ꯑꯗꯨꯗꯒꯤ ꯀꯀꯥꯃꯣꯔꯥꯁꯤꯡ ꯑꯗꯣ ꯃꯊꯪ ꯃꯊꯪ ꯃꯈꯣꯏ ꯑꯅꯤꯒꯤ ꯃꯊꯛꯇ ꯇꯥꯁꯤꯟꯅꯔꯛꯂꯝꯃꯤ꯫ ꯀꯀꯥꯃꯣꯔꯥ ꯑꯃꯅ ꯃꯣꯋꯥꯅꯥꯒꯤ ꯂꯤꯛ ꯑꯗꯨꯕꯨ ꯆꯤꯡꯗꯨꯅ ꯇꯤꯐꯤꯇꯤꯒꯤ ꯍꯥꯔꯠ ꯑꯗꯣ ꯃꯨꯟꯅꯕ ꯍꯣꯠꯅꯔꯝꯃꯤ꯫ ꯃꯣꯋꯥꯅꯥꯒ ꯀꯀꯥꯃꯣꯔꯥꯒ ꯂꯤꯛ ꯑꯗꯣ ꯃꯨꯟꯅꯕꯗꯒꯤ ꯂꯤꯛ ꯑꯗꯨꯗꯒꯤ ꯇꯤꯐꯤꯇꯤꯒꯤ ꯍꯥꯔꯠ ꯑꯗꯣ ꯄꯥꯏꯊꯣꯛꯈꯤꯔꯝꯃꯤ꯫ ꯄꯥꯏꯊꯣꯔꯛꯂꯤꯕ ꯍꯥꯔꯠ ꯑꯗꯣ ꯍꯩꯍꯩꯒꯤ ꯃꯃꯥꯡꯗ ꯇꯥꯔꯝꯃꯤ꯫ ꯍꯩꯍꯩꯅ ꯍꯥꯔꯠ ꯑꯗꯨꯕꯨ ꯆꯥꯕ ꯌꯥꯕ ꯄꯣꯠꯁꯛ ꯑꯣꯏꯔꯕꯣꯏ ꯅꯤꯡꯗꯨꯅ ꯍꯥꯔꯠ ꯑꯗꯨꯕꯨ ꯍꯩꯍꯩꯅ ꯆꯥꯁꯤꯟꯈꯤꯔꯝꯃꯤ꯫ ꯀꯀꯥꯃꯣꯔꯥ ꯑꯃꯅ ꯍꯩꯍꯩ ꯑꯗꯨꯕꯨ ꯐꯥꯔꯒ ꯄꯨꯈꯤꯔꯝꯃꯤ꯫ ꯃꯣꯋꯥꯅꯥꯅ ꯃꯥꯎꯏꯗ ꯍꯥꯏꯔꯝꯃꯤ, ꯃꯈꯣꯏꯅ ꯇꯤꯐꯤꯇꯤꯒꯤ ꯍꯥꯔꯠ ꯑꯗꯨ ꯄꯨꯈ꯭ꯔꯦ ꯍꯥꯏꯗꯨꯅ꯫ ꯃꯥꯎꯏ ꯑꯗꯨ ꯀꯔꯤꯝꯇ ꯅꯥꯆꯨꯡꯗꯕꯤꯗ, ꯀꯔꯤꯝꯇ ꯊꯧꯋꯥ ꯁꯥꯗꯕꯤꯗ, "ꯑꯦ, ꯃꯈꯣꯏꯅ ꯄꯨꯈ꯭ꯔꯤꯁꯤꯗꯤ ꯌꯦꯟꯅꯤꯅꯦꯍꯦ" ꯍꯥꯏꯗꯨꯅ ꯍꯥꯏꯔꯝꯃꯤ꯫ ꯃꯣꯋꯥꯅꯥꯅ ꯈꯣꯟꯖꯦꯜ ꯈꯔ ꯋꯥꯡꯂꯞ ꯇꯧꯔꯒ ꯍꯥꯏꯔꯛꯏ, "ꯌꯦꯟꯁꯤꯒꯤ ꯃꯅꯨꯡꯗ ꯍꯥꯔꯠ ꯌꯥꯎꯈ꯭ꯔꯦ ꯍꯥꯏꯕꯅꯤ"꯫ ꯃꯣꯋꯥꯅꯥꯅ ꯑꯃꯨꯛ ꯍꯥꯏꯔꯛꯏ, "ꯑꯩꯈꯣꯏ ꯑꯃꯨꯛ ꯍꯟꯁꯤ" ꯍꯥꯏꯗꯨꯅ ꯍꯥꯏꯔꯛꯏ꯫ ꯃꯣꯋꯥꯅꯥꯅ ꯍꯥꯏꯔꯤꯕ ꯋꯥꯍꯩꯗꯣ ꯃꯥꯎꯏꯅ ꯀꯔꯤꯝꯇ ꯇꯥꯗꯕꯒꯤ ꯃꯑꯣꯡꯗꯨꯗ ꯂꯩꯕꯗꯨꯗꯒꯤ ꯃꯣꯋꯥꯅꯥꯗꯣ ꯁꯥꯎꯅ "ꯃꯥꯎꯏ!" ꯍꯥꯏꯅ ꯀꯧꯔꯛꯏ꯫ ꯑꯗꯨꯗꯒꯤ ꯃꯥꯎꯏꯅ "ꯁꯤꯍꯨ!" ꯍꯥꯏꯔꯒ ꯍꯤꯒꯤ ꯃꯃꯥꯏ ꯑꯗꯣ ꯈꯪꯂꯩ ꯂꯩꯊꯣꯔꯛꯏ꯫ ꯃꯌꯥꯝ ꯑꯗꯨꯒ ꯃꯥꯎꯏꯒꯤ ꯍꯤ ꯃꯃꯥꯏ ꯈꯨꯂꯩꯊꯣꯛ ꯑꯁꯦ ꯑꯁꯨꯛꯀꯤ ꯃꯇꯤꯛ ꯄꯨꯛꯅꯤꯡ ꯍꯨꯅ ꯐꯖꯕ ꯍꯥꯏꯕꯗꯨ ꯑꯣꯏꯔꯝꯃꯤ꯫ ꯃꯌꯥꯝꯁꯨ ꯐꯤꯂꯝ ꯑꯁꯤ ꯌꯦꯡꯂꯝꯂꯒꯗꯤ ꯁꯣꯏꯗꯅ ꯈꯪꯂꯝꯒꯅꯤ ꯍꯥꯏꯕꯗꯣ ꯑꯩꯅ ꯈꯟꯖꯩ꯫ ꯀꯔꯤꯒꯨꯝꯕ ꯐꯤꯂꯝ ꯑꯁꯤ ꯌꯦꯡꯕꯤꯗꯕ ꯑꯣꯏꯔꯒꯗꯤ ꯐꯤꯂꯝ ꯑꯁꯤ ꯑꯃꯨꯛꯇꯪ ꯌꯦꯡꯕꯤꯌꯨ ꯍꯥꯏꯗꯨꯅ ꯍꯥꯏꯖꯔꯤ꯫ ꯃꯣꯋꯥꯅꯥꯅ ꯃꯥꯎꯏꯗ ꯃꯈꯨꯠ ꯊꯤꯟꯗꯨꯅ ꯑꯁꯨꯝꯅ ꯍꯥꯏꯔꯝꯃꯤ, "ꯑꯁꯤꯗ ꯂꯩꯔꯦ" ꯍꯥꯏꯗꯨꯅ꯫ ꯑꯗꯨꯕꯨ ꯃꯥꯎꯏ ꯑꯗꯣ ꯍꯤꯗꯣ ꯊꯧꯖꯤꯟꯕꯒꯤ ꯃꯍꯨꯠꯇ ꯍꯤ ꯑꯗꯨ ꯑꯣꯏꯅ ꯃꯃꯥꯏ ꯂꯩꯊꯣꯔꯛꯂꯝꯃꯤ꯫ ꯑꯗꯨꯗꯒꯤ ꯃꯣꯋꯥꯅꯥꯅ ꯁꯥꯎꯅ ꯃꯥꯎꯏꯗ ꯍꯥꯏꯔꯛꯏ, "ꯃꯥꯎꯏ, ꯀꯩꯅꯣ ꯅꯪꯅ ꯇꯧꯔꯤꯁꯦ?" ꯍꯥꯏꯗꯨꯅ ꯍꯥꯏꯔꯛꯏ꯫ ꯃꯥꯎꯏꯅ ꯃꯣꯋꯥꯅꯥꯅ ꯍꯥꯏꯔꯤꯕꯗꯣ ꯀꯔꯤꯝꯇ ꯊꯧꯋꯥ ꯁꯥꯗꯕꯤꯗ, "ꯃꯈꯣꯏꯗꯒꯤ ꯅꯥꯊꯩꯔꯤꯅꯤ" ꯍꯥꯏꯗꯨꯅ ꯑꯣꯏꯅ ꯍꯥꯏꯔꯛꯏ꯫ ꯃꯣꯋꯥꯅꯥꯅ ꯃꯥꯎꯏꯗ ꯍꯪꯂꯛꯏ, "ꯍꯥꯔꯠꯇꯤ?" ꯍꯥꯏꯅ꯫ ꯑꯗꯨꯒ ꯃꯥꯎꯏꯅ ꯑꯃꯨꯛ ꯈꯨꯝꯂꯛꯏ, ꯀꯥꯎꯊꯣꯛꯈ꯭ꯔꯣ, ꯅꯪ ꯑꯃꯨꯛ ꯍꯟꯅ ꯐꯪꯂꯔꯣꯏ ꯍꯥꯔꯠꯇꯣ, ꯅꯪꯒꯤꯗꯤ ꯁꯤꯗ ꯑꯐꯕ ꯑꯃ ꯂꯩꯔꯁꯤꯗꯤ" ꯍꯥꯏꯔꯒ ꯌꯥꯝ ꯎꯁꯤꯠꯇꯅ ꯍꯤꯒꯤ ꯅꯧ ꯑꯗꯨꯗ ꯉꯁꯥꯏ ꯃꯥꯎꯏꯅ ꯌꯦꯛꯁꯤꯟꯈ꯭ꯔꯤꯕꯗꯨ ꯑꯣꯏꯅ ꯎꯠꯂꯝꯃꯤ꯫ ꯑꯗꯨꯗꯒꯤ ꯃꯣꯋꯥꯅꯥ ꯑꯗꯨ ꯍꯤꯒꯤ ꯅꯧ ꯑꯗꯨ ꯄꯥꯏꯔꯒ ꯀꯀꯥꯃꯣꯔꯥꯒꯤ ꯍꯤ ꯑꯗꯨꯗ ꯆꯣꯡꯁꯤꯟꯈꯤꯔꯝꯃꯤ꯫ ꯀꯀꯥꯃꯣꯔꯥꯁꯤꯡ ꯑꯗꯨꯁꯨ ꯃꯣꯋꯥꯅꯥꯗ ꯂꯣꯏꯅ ꯑꯣꯟꯁꯤꯟꯅꯔꯛꯂꯝꯃꯤ꯫ ꯃꯣꯋꯥꯅꯥꯅ "ꯀꯣꯀꯣꯅꯠ" ꯍꯥꯏꯅ ꯍꯥꯏꯔ ꯃꯇꯨꯡꯗ ꯃꯣꯋꯥꯅꯥꯅ ꯀꯀꯥꯃꯣꯔꯥꯁꯤꯡ ꯑꯗꯨꯕꯨ ꯃꯍꯥꯛꯅ ꯄꯥꯏꯔꯛꯂꯤꯕ ꯍꯤꯒꯤ ꯅꯧꯁꯤꯡ ꯑꯗꯨꯅ ꯑꯃꯃꯝꯇ ꯑꯣꯏꯅ ꯀꯟꯊꯔꯝꯃꯤ꯫ ꯃꯣꯋꯥꯅꯥꯅ ꯀꯀꯥꯃꯣꯔꯥꯁꯤꯡ ꯑꯗꯨꯕꯨ ꯀꯟꯊꯔꯝꯂꯕ ꯃꯇꯨꯡꯗ ꯃꯣꯋꯥꯅꯥ ꯑꯗꯨ ꯃꯊꯛꯇ ꯀꯥꯈꯠꯂꯛꯏ꯫ ꯑꯗꯨꯒ ꯃꯈꯥꯗꯒꯤ ꯀꯀꯥꯃꯣꯔꯥꯁꯤꯡꯅꯁꯨ ꯍꯨ ꯇꯩꯔꯕ ꯃꯆꯤꯟ ꯇꯨꯝꯂꯕ ꯀꯌꯥ ꯑꯃꯁꯨ ꯀꯥꯝꯁꯤꯜꯂꯛꯏ꯫ ꯌꯦꯟ ꯄꯨꯔꯒ ꯆꯦꯟꯈꯤꯕ ꯀꯀꯥꯃꯣꯔꯥꯗꯨꯅ ꯃꯈꯣꯏꯒꯤ ꯕꯣꯁꯇꯨꯗ ꯌꯦꯟꯗꯨ ꯍꯦꯛ ꯄꯤꯒꯦ ꯇꯧꯕꯒ ꯃꯣꯋꯥꯅꯥꯅ ꯌꯦꯟ ꯑꯗꯨ ꯂꯧꯔꯒ ꯑꯃꯨꯛ ꯃꯣꯋꯥꯅꯥꯗꯣ ꯆꯣꯡꯊꯗꯨꯅ ꯆꯦꯟꯈꯤꯔꯝꯃꯤ꯫ ꯈꯪꯍꯧꯗꯅ ꯀꯀꯥꯃꯣꯔꯥꯒꯤ ꯕꯣꯁ ꯑꯗꯣ ꯃꯈꯣꯏꯒꯤ ꯍꯨ ꯇꯩꯔꯕ ꯃꯆꯤꯟ ꯇꯨꯝꯕ ꯑꯗꯨꯅ ꯌꯨꯡꯂꯛꯂꯝꯃꯤ꯫ ꯑꯗꯨꯗꯒꯤ ꯕꯣꯁ ꯑꯗꯨꯅ ꯃꯈꯥꯗ ꯍꯥꯏꯐꯦꯠ ꯑꯣꯟꯊꯣꯛꯇꯨꯅ ꯌꯦꯡꯂꯛꯂꯝꯃꯤ꯫ ꯌꯥꯝꯅ ꯅꯣꯛꯅꯤꯡꯕ ꯁꯤꯟ ꯑꯃ ꯑꯣꯏꯅ ꯃꯇꯥꯡꯁꯤꯗ ꯍꯨ ꯇꯩꯕ ꯑꯗꯨ ꯀꯥꯞꯂꯛꯂꯤꯕ ꯀꯀꯥꯃꯣꯔꯥ ꯑꯗꯨ ꯃꯃꯥꯟꯅꯕ ꯑꯗꯨꯅ ꯕꯣꯁ ꯑꯗꯨꯅ ꯌꯦꯡꯂꯛꯂꯦ ꯈꯪꯕꯗꯒꯤ ꯃꯃꯥꯟꯅꯕ ꯑꯗꯨꯅ ꯃꯈꯨꯠꯅ ꯇꯛꯅ ꯊꯦꯡꯉꯤ꯫ ꯑꯗꯨꯗꯒꯤ ꯀꯀꯥꯃꯣꯔꯥ ꯑꯗꯣ ꯃꯍꯥꯛꯅ ꯀꯥꯞꯄꯝꯃꯤꯕ ꯈꯨꯠꯂꯥꯏ ꯑꯗꯣ ꯃꯅꯤꯡꯗ ꯂꯣꯠꯁꯤꯜꯂꯒ ꯀꯔꯤꯝꯇ ꯇꯧꯗꯕ ꯌꯥꯝꯅ ꯂꯦꯝꯕ ꯑꯃ ꯁꯥꯗꯨꯅ ꯂꯩꯁꯤꯟꯅꯔꯝꯃꯤ꯫ ꯃꯈꯣꯏꯒꯤ ꯕꯣꯁ ꯑꯗꯨ ꯋꯥꯟꯊꯈꯤꯔꯝꯃꯤ꯫ ꯑꯗꯨꯒ ꯃꯣꯋꯥꯅꯥꯁꯨ ꯁꯣꯝꯗ ꯀꯀꯥꯃꯣꯔꯥꯁꯤꯡꯅ ꯇꯥꯟꯅꯔꯛꯂꯝꯃꯤ꯫ ꯃꯣꯋꯥꯅꯥꯁꯨ ꯌꯥꯝꯅ ꯍꯩꯅ ꯁꯤꯡꯅ ꯊꯧꯔꯤꯗ ꯌꯥꯜꯂꯒ ꯆꯣꯡꯂꯛꯏ꯫ ꯑꯗꯨꯒ ꯑꯃꯨꯛ ꯃꯣꯋꯥꯅꯥꯅ ꯇꯦꯟꯖꯩꯗ ꯊꯧꯔꯤ ꯀꯤꯕ ꯑꯗꯣ ꯄꯥꯏꯈꯠꯂꯒ ꯃꯍꯥꯛꯅ ꯌꯥꯝꯅ ꯍꯩꯅ ꯁꯤꯡꯅ ꯃꯈꯥꯗ ꯃꯥꯎꯏꯅ ꯊꯧꯔꯤꯕ ꯍꯤꯗꯨꯗ ꯍꯨꯟꯊꯗꯨꯅ ꯊꯤꯜꯍꯜꯂꯒ ꯃꯣꯋꯥꯅꯥꯗꯣ ꯃꯍꯥꯛꯀꯤ ꯅꯧ ꯇꯧꯔꯒ ꯌꯥꯝꯅ ꯍꯩꯅ ꯁꯤꯡꯅ ꯌꯥꯟꯗꯨꯅ ꯃꯈꯥꯗ ꯀꯨꯝꯊꯔꯛꯂꯝꯃꯤ꯫ ꯃꯣꯋꯥꯅꯥ ꯑꯗꯨ ꯃꯍꯥꯛꯅ ꯃꯈꯥꯗ ꯇꯥꯔꯛꯄꯗ ꯃꯥꯎꯏꯗ ꯊꯣꯝꯖꯤꯟꯗꯨꯅ ꯃꯣꯋꯥꯅꯥꯒ ꯃꯥꯎꯏꯒꯗꯣ ꯄꯨꯟꯅ ꯇꯨꯔꯝꯃꯤ꯫ ꯌꯦꯟ ꯑꯗꯨꯁꯨ ꯃꯈꯣꯏꯅ ꯇꯥꯔꯛꯄꯗꯒꯤ ꯃꯣꯋꯥꯅꯥꯒꯤ ꯈꯨꯠꯇꯒꯤ ꯄꯥꯏꯊꯣꯛꯈꯤꯗꯨꯅ ꯃꯈꯣꯏꯒꯤ ꯎꯈꯣꯡ ꯑꯃꯗ ꯊꯣꯝꯖꯤꯟꯗꯨꯅ ꯌꯦꯟ ꯑꯗꯣ ꯉꯁꯥꯏ ꯃꯍꯥꯛꯅ ꯌꯣꯠꯁꯤꯟꯈꯤꯕ ꯇꯤꯐꯤꯇꯤꯒꯤ ꯍꯥꯔꯠ ꯑꯗꯨꯁꯨ ꯑꯣꯊꯣꯔꯛꯂꯝꯃꯤ꯫ ꯃꯣꯋꯥꯅꯥꯅ ꯃꯥꯎꯏꯗ ꯍꯥꯏꯔꯝꯃꯤ, ꯍꯥꯔꯠ ꯑꯗꯨ ꯄꯥꯏꯔꯒ "ꯐꯪꯂꯦ" ꯍꯥꯏꯅ꯫ ꯃꯥꯎꯏꯒ ꯃꯣꯋꯥꯅꯥꯒꯅ ꯌꯦꯡꯈꯠꯂꯨꯕꯗ ꯀꯀꯥꯃꯣꯔꯥꯁꯤꯡ ꯑꯗꯣ ꯙꯣꯟ ꯌꯩꯗꯨꯅ ꯍꯨ ꯇꯩꯔꯕ ꯃꯆꯤꯟ ꯇꯨꯝꯕꯁꯤꯡ ꯑꯗꯣ ꯀꯥꯞꯁꯤꯜꯂꯛꯇꯨꯅ ꯃꯈꯣꯏꯕꯨ ꯀꯣꯏꯁꯤꯟꯅꯔꯛꯂꯝꯃꯤ꯫ ꯃꯇꯥꯡ ꯑꯁꯤꯗ ꯃꯥꯎꯏꯒꯤ ꯌꯥꯝꯅ ꯍꯩꯁꯤꯡꯂꯕ ꯂꯧꯁꯤꯡ ꯑꯃ ꯁꯤꯖꯤꯟꯅꯗꯨꯅ ꯃꯈꯣꯏꯅ ꯆꯪꯁꯤꯜꯂꯛꯂꯤꯕꯗꯨꯒꯤ ꯃꯌꯥꯏꯗ ꯃꯥꯎꯏꯅ ꯃꯈꯣꯏꯒꯤ ꯍꯤ ꯑꯗꯨ ꯅꯨꯡꯁꯤꯠꯀꯤ ꯃꯃꯥꯡ ꯊꯥꯅ ꯊꯧꯗꯣꯛꯇꯨꯅ ꯀꯀꯥꯃꯣꯔꯥ ꯑꯅꯤꯒꯤ ꯍꯤ ꯑꯗꯣ ꯃꯊꯟꯇ ꯊꯣꯡꯒꯥꯏꯗꯨꯅ ꯃꯈꯣꯏ ꯃꯁꯦꯟ ꯑꯃꯥꯡ ꯑꯇꯥ ꯊꯣꯛꯇꯨꯅ ꯂꯩꯍꯧꯏ꯫ ꯃꯣꯋꯥꯅꯥꯅ "ꯑꯩꯈꯣꯏꯅ ꯉꯝꯂꯛꯑꯦ" ꯍꯥꯏꯗꯨꯅ ꯆꯣꯡꯗꯨꯅ ꯃꯍꯥꯛꯗꯣ ꯌꯥꯝꯅ ꯍꯔꯥꯎꯔꯝꯃꯤ꯫ ꯃꯥꯎꯏꯅ ꯃꯈꯥꯗꯒꯤ "ꯀꯪꯒ꯭ꯔꯦꯆꯨꯂꯦꯁꯟ, ꯁꯤꯗꯅ ꯍꯜꯂꯛꯄꯒꯤꯗꯃꯛꯇ, ꯅꯪ ꯉꯁꯤꯗꯤ ꯄꯨꯔꯥ ꯑꯩꯉꯣꯟꯗ ꯁꯔꯄ꯭ꯔꯥꯏꯖ ꯄꯤꯔꯦ" ꯍꯥꯏꯗꯨꯅ ꯍꯥꯏꯔꯝꯃꯤ꯫ ꯃꯥꯎꯏꯅ ꯃꯈꯥ ꯇꯥꯔꯛꯏ, "ꯅꯪ ꯇꯤꯄꯤꯇꯤꯒꯤ ꯃꯅꯥꯛꯇ ꯆꯠꯅꯤꯡꯉꯤꯔꯥ? ꯇꯦꯀꯥꯗ ꯅꯠꯇꯅ ꯑꯣꯁꯤꯟꯁꯤꯁꯨ ꯌꯥꯝꯅ ꯐꯠꯇꯦ" ꯍꯥꯏꯗꯨꯅ ꯃꯥꯎꯏꯅ ꯍꯥꯏꯔꯛꯏ꯫ ꯃꯥꯎꯏꯅ ꯃꯍꯥꯛꯀꯤ ꯃꯅꯪꯒꯟꯗ ꯇꯦꯇꯨ ꯑꯣꯏꯅ ꯌꯦꯛꯂꯤꯕ ꯇꯦꯀꯥꯗꯨꯗ ꯈꯨꯠ ꯊꯤꯟꯗꯨꯅ ꯃꯣꯋꯥꯅꯥꯗ ꯇꯥꯛꯂꯝꯃꯤ꯫ ꯃꯣꯋꯥꯅꯥꯁꯨ ꯌꯥꯝꯅ ꯃꯨꯟꯅ ꯌꯦꯡꯂꯝꯃꯤ꯫ ꯃꯥꯎꯏꯅ ꯃꯈꯥ ꯇꯥꯔꯛꯏ, "ꯃꯍꯥꯛꯁꯦ ꯃꯩꯒꯤ ꯃꯣꯟꯁꯇꯔꯅꯤ꯫ ꯅꯪꯕꯨ ꯀꯔꯤꯒꯨꯝꯕ ꯃꯇꯝꯗ ꯃꯩꯒꯤ ꯃꯣꯟꯁꯇꯔꯁꯤꯒ ꯃꯥꯌꯣꯛꯅꯕ ꯌꯥꯎꯈ꯭ꯔꯕꯅꯦ?" ꯍꯥꯏꯗꯨꯅ ꯃꯥꯎꯏꯅ ꯃꯣꯋꯥꯅꯥꯗ ꯍꯪꯉꯛꯏ꯫ ꯃꯣꯋꯥꯅꯥꯅ, "ꯌꯥꯎꯗ꯭ꯔꯤ, ꯑꯗꯨ ꯅꯪꯗꯤ?" ꯍꯥꯏꯗꯨꯅ ꯑꯃꯨꯛ ꯍꯪꯂꯛꯏ꯫ ꯃꯥꯎꯏꯁꯨ ꯃꯣꯋꯥꯅꯥꯅ ꯍꯥꯏꯔꯛꯂꯤꯕ ꯋꯥꯍꯩꯁꯤꯡ ꯑꯗꯣ ꯇꯥꯕꯗ ꯁꯥꯎꯅꯤꯡꯉꯝꯃꯤ, ꯑꯗꯨꯒ ꯃꯍꯥꯛꯀꯤ ꯇꯦꯇꯨꯗꯨꯁꯨ ꯃꯆꯤꯟ ꯈꯨꯝꯖꯤꯜꯂꯝꯃꯤ, ꯑꯗꯨꯒ ꯇꯦꯇꯨꯗꯨꯅ ꯑꯃꯨꯔꯛꯇꯤ ꯊꯦꯡꯅꯈ꯭ꯔꯦ ꯍꯥꯏꯕꯒꯤ ꯃꯑꯣꯡꯗ ꯆꯤꯡꯊꯗꯨꯅ ꯆꯈꯩ ꯑꯃ ꯆꯤꯡꯗꯨꯅ ꯌꯦꯛꯂꯛꯂꯝꯃꯤ꯫ ꯃꯥꯎꯏꯗꯨ ꯅꯣꯛꯁꯤꯟꯅꯔꯒ ꯑꯣꯟꯊꯣꯔꯛꯏ, ꯑꯗꯨꯒ ꯍꯥꯏꯔꯛꯏ, "ꯑꯩ ꯊꯋꯥꯏ ꯊꯥꯕꯒꯤ ꯃꯤꯁꯟ ꯑꯁꯦ ꯆꯠꯄ ꯄꯥꯝꯗꯦ, ꯑꯗꯨꯁꯨ ꯀꯅꯥꯒꯨꯝꯕ ꯁꯤꯕ ꯅꯥꯏꯕ ꯑꯃꯒ꯫ ꯅꯪꯅ ꯀꯩꯗꯧꯅꯨꯡꯗ ꯍꯥꯔꯠ ꯑꯗꯣ ꯍꯥꯞꯆꯤꯟꯕ ꯉꯝꯂꯣꯏꯅꯦ ꯑꯩ ꯌꯥꯎꯗꯕꯤꯗ꯫ ꯑꯩꯒꯤ ꯍꯨꯛ ꯑꯗꯣ ꯐꯪꯂꯒ ꯈꯟꯅꯁꯤ" ꯍꯥꯏꯗꯨꯅ ꯃꯥꯎꯏꯅ ꯃꯣꯋꯥꯅꯥꯗ ꯍꯥꯏꯔꯝꯃꯤ꯫ ꯃꯣꯋꯥꯅꯥꯅ ꯌꯦꯡꯊꯣꯔꯛꯄꯗ ꯃꯥꯎꯏꯒꯤ ꯊꯕꯥꯛꯇ ꯍꯛꯂꯤꯕ ꯃꯥꯎꯏꯕꯨ ꯄ꯭ꯔꯖꯥ ꯃꯤꯌꯥꯝꯅ ꯌꯥꯕꯒꯤ ꯇꯦꯇꯨ ꯑꯗꯣ ꯃꯣꯋꯥꯅꯥꯅ ꯎꯔꯝꯃꯤ꯫ ꯃꯣꯋꯥꯅꯥ ꯑꯗꯨ ꯃꯥꯎꯏꯒꯤ ꯃꯅꯥꯛꯇ ꯆꯪꯁꯤꯜꯂꯛꯏ, ꯑꯗꯨꯒ ꯃꯥꯎꯏꯁꯨ ꯂꯐꯣꯏ ꯑꯃ ꯈꯣꯛꯇꯨꯅ ꯂꯐꯣꯏ ꯑꯗꯣ ꯆꯥꯒꯦꯗꯨꯅ ꯇꯧꯔꯤꯉꯩꯗ ꯃꯣꯋꯥꯅꯥꯅ ꯃꯥꯎꯏꯗ ꯍꯥꯏꯔꯛꯏ, "ꯅꯪꯗꯤ ꯍꯦꯔꯣꯅꯤ, ꯑꯗꯨ ꯅꯠꯇ꯭ꯔꯣ ꯅꯪꯅ ꯃꯌꯥꯝꯗꯒꯤ ꯇꯥꯔꯤꯁꯦ? ꯆꯨꯝꯕ꯭ꯔꯥ ꯑꯩ ꯍꯥꯏꯁꯦ?" ꯃꯥꯎꯏꯅ ꯂꯐꯣꯏ ꯑꯗꯨ ꯆꯥꯔꯒ ꯌꯥꯝꯅ ꯎꯁꯤꯠꯇꯅ ꯃꯣꯋꯥꯅꯥꯗ ꯍꯥꯏꯔꯛꯏ, "ꯍꯦ ꯂꯤꯇꯜ ꯒꯔꯜ, ꯑꯩꯁꯦ ꯍꯦꯔꯣꯅꯤ, ꯍꯦꯔꯣ꯫" ꯃꯣꯋꯥꯅꯥꯅ ꯃꯥꯎꯏꯗꯒꯤ ꯂꯐꯣꯏ ꯑꯗꯨ ꯂꯧꯔꯒ ꯍꯥꯏꯔꯛꯏ, "ꯑꯣꯏꯔꯝꯕ ꯌꯥꯏ, ꯑꯗꯨꯕꯨ ꯍꯧꯖꯤꯛꯇꯤ ꯅꯪꯅ ꯇꯤꯄꯤꯇꯤꯒꯤ ꯍꯥꯔꯠ ꯑꯗꯣ ꯂꯧꯊꯣꯛꯂꯨꯕꯗꯒꯤ ꯅꯪꯅ ꯄ꯭ꯔꯤꯊꯤꯕꯤ ꯑꯁꯦ ꯃꯥꯡꯍꯜꯂꯛꯂꯤ꯫" ꯃꯣꯋꯥꯅꯥꯅ ꯂꯐꯣꯏ ꯑꯗꯨ ꯆꯥꯔꯒ ꯑꯃꯨꯛ ꯌꯥꯝꯅ ꯎꯁꯤꯠꯇꯕꯤꯗ ꯃꯥꯎꯏꯗ ꯍꯥꯏꯔꯛꯏ, "ꯍꯧꯖꯤꯛꯇꯤ ꯅꯪ ꯍꯤꯔꯣ ꯑꯣꯏꯗ꯭ꯔꯦꯗ" ꯍꯥꯏꯅ꯫ ꯃꯥꯎꯏ ꯑꯗꯨ ꯅꯣꯛꯂꯒ ꯍꯥꯏꯔꯛꯏ, "ꯑꯩꯕꯨ ꯍꯧꯖꯤꯛ ꯀꯅꯥꯝꯇꯒꯤ ꯍꯤꯔꯣ ꯑꯣꯏꯗ꯭ꯔꯦꯕ" ꯍꯥꯏꯗꯨꯅ ꯍꯥꯏꯔꯛꯏ꯫ ꯃꯣꯋꯥꯅꯥꯁꯨ ꯃꯀꯣꯛꯇꯣ ꯐꯠ ꯂꯩꯊꯣꯛꯑꯒ, "ꯑꯣꯏꯗ꯭ꯔꯦ, ꯑꯣꯏꯗ꯭ꯔꯦ ꯍꯧꯖꯤꯛꯇꯤ ꯅꯪ" ꯍꯥꯏꯗꯨꯅ ꯍꯥꯏꯔꯝꯃꯤ꯫ ꯃꯥꯎꯏꯅ ꯅꯥꯀꯟꯗ ꯂꯩꯊꯣꯛꯂꯒ ꯌꯦꯡꯂꯨꯕꯗ ꯑꯣꯁꯤꯟ ꯑꯗꯨꯁꯨ ꯍꯧꯒꯠꯂꯛꯇꯨꯅ ꯑꯣꯏꯗ꯭ꯔꯦ ꯑꯣꯏꯗ꯭ꯔꯦ ꯍꯥꯏꯕꯒꯤ ꯃꯑꯣꯡꯗ ꯅꯣꯝꯂꯛꯂꯝꯃꯤ꯫ ꯃꯥꯎꯏꯗꯨ ꯌꯥꯝꯅ ꯅꯨꯡꯉꯥꯏꯖꯔꯝꯗꯦ꯫ ꯃꯣꯋꯥꯅꯥꯅ ꯑꯃꯨꯛ ꯇꯤꯄꯤꯇꯤꯒꯤ ꯍꯥꯔꯠ ꯑꯗꯣ ꯎꯠꯂꯒ ꯍꯥꯏꯔꯛꯏ, "ꯑꯗꯨꯕꯨ ꯃꯁꯤꯁꯦ ꯅꯪꯅ ꯑꯃꯨꯛ ꯍꯥꯞꯆꯤꯜꯂꯒ ꯄ꯭ꯔꯤꯊꯤꯕꯤꯁꯦ ꯀꯜꯂꯕꯗꯤ ꯅꯪꯁꯦ ꯑꯃꯨꯛ ꯃꯌꯥꯝꯒꯤ ꯍꯤꯔꯣꯅꯤ" ꯍꯥꯏꯗꯨꯅ ꯍꯥꯏꯔꯝꯃꯤ꯫ ꯃꯥꯎꯏꯒꯤ ꯇꯦꯇꯨꯗꯨꯅ ꯃꯥꯎꯏꯅ ꯍꯥꯔꯠ ꯑꯗꯣ ꯍꯥꯞꯆꯤꯟꯕꯒꯤ ꯃꯑꯣꯡ ꯑꯗꯣ ꯃꯍꯥꯛꯀꯤ ꯃꯊꯕꯥꯛꯇꯨꯗ ꯇꯧꯔꯝꯃꯤ꯫ ꯑꯗꯨꯒ ꯃꯍꯥꯛꯅ ꯍꯥꯔꯠ ꯑꯗꯣ ꯍꯥꯞꯆꯤꯜꯂꯨꯕꯗꯒꯤ ꯃꯌꯥꯝꯅ ꯃꯥꯎꯏꯕꯨ ꯌꯥꯗꯅ "ꯃꯥꯎꯏ, ꯃꯥꯎꯏ" ꯍꯥꯏꯅ ꯂꯥꯎꯕꯒꯤ ꯐꯤꯕꯝ ꯑꯗꯣ ꯎꯕꯗ ꯃꯥꯎꯏꯁꯨ ꯌꯥꯝꯅ ꯍꯔꯥꯎꯖꯔꯝꯃꯤ꯫ ꯑꯗꯨꯒ "ꯃꯥꯎꯏ, ꯃꯥꯎꯏ" ꯍꯥꯏꯅ ꯂꯥꯎꯔꯤꯕ ꯇꯥꯔꯤꯕꯗꯨ ꯃꯣꯋꯥꯅꯥꯅ ꯂꯥꯎꯕ ꯑꯣꯏꯔꯝꯃꯤ꯫ ꯃꯣꯋꯥꯅꯥꯅ ꯃꯥꯎꯏꯒꯤ ꯃꯅꯥꯀꯣꯡ ꯃꯌꯥꯗ ꯆꯪꯁꯤꯜꯂꯛꯇꯨꯅ ꯑꯃꯨꯛ ꯍꯥꯏꯔꯛꯏ, "ꯅꯪꯁꯦ ꯌꯥꯝꯅ ꯑꯉꯛꯄꯅꯤ" ꯍꯥꯏꯗꯨꯅ ꯍꯥꯏꯔꯝꯃꯤ꯫ ꯃꯣꯋꯥꯅꯥꯅ ꯍꯥꯏꯔꯛꯄ ꯑꯣꯏꯔꯝꯕꯗꯒꯤ ꯃꯥꯎꯏ ꯑꯗꯣ ꯍꯧꯒꯠꯈꯤꯔꯝꯃꯤ꯫ ꯃꯥꯎꯏꯅ ꯑꯃꯨꯛ ꯃꯈꯥ ꯇꯥꯅ ꯍꯥꯏꯔꯛꯏ, "ꯑꯩꯈꯣꯏ ꯑꯩꯒꯤ ꯍꯨꯛ ꯑꯗꯣ ꯌꯥꯎꯗ꯭ꯔꯕꯗꯤ ꯇꯦꯀꯥꯒꯤ ꯃꯅꯥꯛꯇ ꯆꯠꯄ ꯉꯝꯂꯣꯏ꯫" ꯃꯣꯋꯥꯅꯥꯅ, "ꯅꯪꯒꯤ ꯍꯨꯛ ꯑꯗꯨ ꯂꯧꯔꯨꯔꯁꯤ, ꯑꯗꯨꯒ ꯇꯦꯀꯥꯕꯨ ꯃꯥꯏꯊꯤꯕ ꯄꯤꯔꯒ ꯍꯥꯔꯠ ꯑꯁꯦ ꯍꯥꯞꯆꯤꯜꯂꯨꯔꯁꯤ" ꯍꯥꯏꯗꯨꯅ ꯍꯥꯏꯔꯛꯏ꯫ ꯃꯣꯋꯥꯅꯥꯅ ꯃꯈꯥ ꯇꯥꯅ ꯃꯈꯨꯠ ꯑꯗꯣ ꯇꯤꯡꯊꯣꯔꯛꯏ, ꯍꯦꯟꯁꯦꯛ ꯇꯧꯁꯦ ꯍꯥꯏꯅ꯫ ꯑꯗꯨꯒ ꯃꯥꯎꯏꯗ ꯍꯥꯏꯔꯛꯏ, "ꯅꯪ ꯄꯥꯝꯗ꯭ꯔꯕ꯭ꯔꯥ ꯃꯥꯎꯏ, ꯗꯦꯃꯤꯒꯣꯗ, ꯏꯁꯤꯡ ꯑꯃꯗꯤ ꯅꯨꯡꯁꯤꯠꯀꯤ ꯃꯌꯥꯝꯒꯤ ꯍꯤꯔꯣ ꯑꯃꯨꯛ ꯍꯟꯅ ꯑꯣꯏꯕꯗꯣ?" ꯃꯥꯎꯏꯁꯨ ꯃꯣꯋꯥꯅꯥꯗ ꯑꯣꯟꯁꯤꯜꯂꯛꯇꯨꯅ ꯍꯥꯏꯔꯛꯏ, "ꯑꯗꯨꯗꯤ ꯑꯍꯥꯟꯕꯗ ꯑꯩꯒꯤ ꯍꯨꯛ ꯑꯗꯣ ꯍꯥꯟꯅ ꯂꯧꯔꯨꯔꯁꯤ" ꯍꯥꯏꯅ꯫ ꯃꯣꯋꯥꯅꯥꯅ ꯍꯥꯏꯔꯛꯏ, "ꯑꯗꯨꯒ ꯄ꯭ꯔꯤꯊꯤꯕꯤ ꯑꯁꯦ ꯀꯜꯂꯁꯤ" ꯍꯥꯏꯗꯨꯅ꯫ ꯑꯗꯨꯗꯒꯤꯗꯤ ꯃꯥꯎꯏꯒ ꯃꯣꯋꯥꯅꯥꯒꯗꯣ ꯃꯕꯥꯅꯤꯗꯣ ꯌꯥꯅꯔꯝꯃꯤ, ꯃꯈꯨꯠ ꯃꯈꯨꯠ ꯑꯗꯣ ꯁꯣꯛꯅꯗꯨꯅ꯫ ꯃꯈꯨꯠ ꯑꯗꯣ ꯁꯣꯛꯅ ꯁꯣꯛꯅꯅ ꯃꯥꯎꯏꯅ ꯃꯣꯋꯥꯅꯥ ꯑꯗꯣ ꯏꯁꯤꯡꯗ ꯍꯨꯟꯊꯈꯤꯔꯝꯃꯤ꯫ ꯑꯗꯨꯒ ꯃꯣꯋꯥꯅꯥ ꯑꯗꯣ ꯑꯣꯁꯤꯟꯅ ꯑꯃꯨꯛ ꯍꯤꯗ ꯊꯥꯡꯒꯠꯄꯤꯔꯛꯂꯝꯃꯤ꯫ ꯃꯥꯎꯏꯅ ꯃꯣꯋꯥꯅꯥꯗ ꯑꯣꯀꯦꯅ ꯍꯥꯏꯔꯀꯥꯟꯗ ꯍꯤꯒꯤ ꯅꯧ ꯑꯗꯣ ꯃꯥꯎꯏꯅ ꯄꯥꯏꯈꯠꯂ ꯃꯇꯨꯡꯗ ꯃꯍꯥꯛꯀꯤ ꯃꯈꯨꯠ ꯑꯗꯣ ꯇꯝꯗꯨꯅ ꯌꯦꯡꯂ ꯃꯇꯨꯡꯗ ꯑꯁꯨꯝꯅ ꯍꯥꯏꯔꯦ, "ꯑꯩꯈꯣꯏ ꯏꯁꯇ ꯆꯠꯂꯁꯤ" ꯍꯥꯏꯅ꯫ ꯃꯣꯋꯥꯅꯥꯅ ꯃꯥꯎꯏꯗ, "ꯑꯩꯈꯣꯏꯗꯤ ꯏꯁꯇ ꯀꯩꯗꯧꯕ?" ꯍꯥꯏꯗꯨꯅ ꯍꯪꯂꯛꯏ꯫ ꯃꯥꯎꯏꯅ, "ꯇꯥꯃꯥꯇꯥꯎꯒꯤ ꯃꯀꯣꯟꯗ" ꯍꯥꯏꯔꯒ ꯃꯥꯎꯏ ꯑꯗꯣ ꯍꯤꯗꯣ ꯌꯥꯝꯅ ꯀꯟꯅ ꯌꯥꯡꯅ ꯊꯧꯒꯠꯂꯛꯂꯝꯃꯤ꯫ ꯃꯌꯥꯝ ꯑꯗꯨꯒ ꯇꯥꯃꯥꯇꯥꯎ ꯍꯥꯏꯔꯤꯕ ꯃꯣꯟꯁꯇꯔꯁꯦ ꯁꯃꯨꯗ꯭ꯔꯗ ꯇꯥꯍꯧꯕ ꯁꯅꯥ ꯂꯨꯄꯥ ꯍꯥꯏꯕꯗꯤ ꯑꯇꯥꯡꯕ ꯄꯣꯠꯁꯤꯡꯁꯦ ꯃꯍꯥꯛꯅ ꯈꯣꯝꯖꯤꯟꯗꯨꯅ ꯃꯍꯥꯛꯅ ꯄꯨꯂꯞ ꯄꯥꯏꯁꯤꯟꯗꯨꯅ ꯊꯝꯕ ꯑꯗꯨꯝꯕ ꯃꯣꯟꯁꯇꯔ ꯑꯃꯅꯤ꯫ ꯃꯣꯋꯥꯅꯥꯗꯨ ꯃꯥꯎꯏꯒꯤ ꯃꯅꯥꯛꯇ ꯆꯪꯂꯛꯇꯨꯅ "ꯍꯤ ꯍꯣꯟꯕ ꯇꯥꯛꯄꯤꯌꯨ" ꯍꯥꯏꯗꯨꯅ ꯍꯥꯏꯔꯝꯃꯤ꯫ ꯑꯗꯨꯒ ꯃꯥꯎꯏꯅ ꯍꯥꯏꯅ ꯀꯥꯝꯁꯤꯜꯂꯝꯂꯒ ꯃꯥꯎꯏꯗꯣ ꯂꯩꯊꯣꯛꯈꯤꯔꯝꯃꯤ꯫ ꯃꯣꯋꯥꯅꯥꯅ ꯍꯥꯏꯔꯛꯏ, "ꯑꯩꯒꯤ ꯊꯕꯛꯇꯤ ꯃꯥꯎꯏꯕꯨ ꯑꯆꯧꯕ ꯑꯣꯁꯤꯟ ꯑꯁꯦ ꯂꯥꯟꯗꯨꯅ ꯊꯤꯟꯕꯅꯤ, ꯑꯗꯨꯅ ꯍꯤ ꯑꯁꯦ ꯑꯩꯅ ꯊꯧꯒꯗꯧꯕꯅꯤ" ꯍꯥꯏꯅ ꯍꯥꯏꯔꯛꯏ꯫ ꯃꯥꯎꯏꯅ ꯃꯣꯋꯥꯅꯥꯗ ꯍꯥꯏꯔꯛꯏ, "ꯃꯁꯦ ꯂꯝꯕꯤ ꯊꯤꯕ ꯀꯧꯏ, ꯄ꯭ꯔꯤꯟꯁꯦꯁ꯫" ꯃꯥꯎꯏꯗꯨ ꯍꯤꯒꯤ ꯃꯊꯛꯇ ꯀꯥꯈꯠꯂꯒ, "ꯃꯁꯦ ꯅꯪꯒꯤ ꯋꯥꯈꯜꯅ ꯈꯟꯒꯗꯧꯕꯅꯤ, ꯅꯪ ꯀꯗꯥꯏꯗ ꯆꯠꯀꯗꯒꯦ, ꯅꯪ ꯀꯗꯥꯏꯗ ꯂꯩꯔꯤꯒꯦ ꯍꯥꯏꯕꯗꯣ꯫" ꯃꯣꯋꯥꯅꯥꯅ ꯃꯥꯎꯏꯗ ꯍꯥꯏꯔꯝꯃꯤ, "ꯑꯣꯀꯦ, ꯑꯍꯥꯟꯕꯗ ꯑꯩꯁꯦ ꯄ꯭ꯔꯤꯟꯁꯦꯁ ꯅꯠꯇꯦꯀꯣ, ꯑꯩ ꯆꯤꯞꯀꯤ ꯃꯆꯥꯅꯨꯄꯤꯅꯤ" ꯍꯥꯏꯗꯨꯅ ꯍꯥꯏꯔꯝꯃꯤ꯫ ꯃꯥꯎꯏꯅ ꯃꯣꯋꯥꯅꯥꯗ ꯍꯥꯏꯔꯝꯃꯤ, "ꯀꯔꯤꯗ ꯈꯦꯠꯅꯕ ꯂꯩꯔꯤꯒꯦꯗꯣ?" ꯃꯣꯋꯥꯅꯥꯅ, "ꯅꯠꯇꯦ, ꯅꯠꯇꯦ, ꯅꯠꯇꯦ" ꯍꯥꯏꯗꯨꯅ ꯍꯥꯏ꯫ ꯃꯥꯎꯏꯅ, "ꯅꯪ ꯄ꯭ꯔꯤꯟꯁꯦꯁꯅꯤ" ꯍꯥꯏꯅ ꯑꯃꯨꯛ ꯍꯥꯏꯔꯝꯃꯤ꯫ ꯑꯗꯨꯗꯒꯤ ꯃꯥꯎꯏꯗꯨ ꯑꯣꯁꯤꯟꯅ ꯉꯁꯥꯏ ꯀꯀꯥꯃꯣꯔꯥꯁꯤꯡꯅ ꯀꯥꯞꯁꯤꯜꯂꯛꯄ ꯍꯨ ꯇꯩꯔꯕ ꯃꯆꯤꯟ ꯇꯨꯝꯕꯗꯣ ꯊꯤꯟꯖꯤꯜꯂꯛꯂꯝꯃꯤ꯫ ꯃꯥꯎꯏꯗꯨ ꯍꯨ ꯇꯩꯕꯗꯨꯅ ꯊꯤꯟꯈꯤꯕꯗꯒꯤ ꯃꯍꯥꯛ ꯑꯗꯣ ꯀꯔꯤꯝꯇ ꯂꯦꯡꯕ ꯈꯣꯠꯄ ꯉꯝꯗꯗꯨꯅ ꯇꯥꯗꯨꯅ ꯂꯩꯔꯝꯃꯤ꯫ ꯃꯣꯋꯥꯅꯥꯗ ꯑꯣꯁꯤꯟꯅ ꯍꯤꯒꯤ ꯅꯧ ꯑꯗꯣ ꯄꯤꯔꯛꯂꯝꯃꯤ꯫ ꯑꯗꯨꯗꯒꯤ ꯃꯣꯋꯥꯅꯥꯅ ꯍꯤ ꯑꯗꯣ ꯊꯧꯔꯒ ꯃꯥꯎꯏꯗ ꯇꯥꯍꯜꯂꯝꯃꯤ꯫ ꯃꯊꯪꯒꯤ ꯁꯤꯟ ꯑꯁꯤꯗ ꯑꯃꯨꯛ ꯑꯩꯈꯣꯏꯅ ꯎꯔꯦ, ꯃꯣꯋꯥꯅꯥ ꯑꯁꯤ ꯍꯤꯗ ꯇꯨꯝꯂꯒ ꯃꯈꯣꯏꯒꯤ ꯍꯤ ꯑꯗꯨꯅ ꯑꯥꯏꯂꯦꯟ ꯑꯃꯗ ꯊꯦꯡꯖꯤꯜꯂꯝꯃꯤ꯫ ꯃꯣꯋꯥꯅꯥ ꯑꯗꯣ ꯃꯤꯀꯞ ꯊꯣꯛꯂꯒ ꯍꯧꯒꯠꯂꯛꯏ, ꯑꯗꯨꯒ ꯃꯈꯣꯏꯅ ꯆꯠꯂꯤꯕꯗꯣ ꯌꯧꯔꯦ ꯈꯟꯗꯨꯅ ꯃꯣꯋꯥꯅꯥ ꯑꯗꯣ ꯍꯔꯥꯎꯅ ꯆꯦꯟꯈꯠꯂꯒ ꯌꯦꯡꯂꯨꯕ ꯃꯇꯝꯗꯗꯤ ꯃꯈꯣꯏꯒꯤ ꯈꯨꯜ ꯃꯣꯇꯨꯅꯨꯏꯗꯣ ꯑꯣꯏꯅ ꯑꯣꯏꯗꯨꯅ ꯂꯩꯔꯝꯃꯤ꯫ ꯈꯪꯍꯧꯗꯅ ꯃꯣꯋꯥꯅꯥꯅ ꯄꯥꯏꯔꯤꯕ ꯌꯨꯕꯤ ꯄꯥꯝꯕꯤ ꯑꯗꯣ ꯑꯃꯝꯕꯅ ꯀꯨꯞꯁꯤꯜꯂꯛꯇꯨꯅ ꯃꯣꯋꯥꯅꯥꯒꯤ ꯃꯈꯨꯠꯇꯒꯤ ꯃꯆꯦꯠ ꯃꯆꯦꯠ ꯇꯥꯗꯨꯅ ꯁ꯭ꯋꯥꯏ ꯂꯥꯎꯅ ꯃꯥꯡꯈꯤꯔꯝꯃꯤ꯫ ꯃꯣꯋꯥꯅꯥꯅ ꯃꯄꯥꯅ ꯑꯋꯥꯕ ꯇꯥꯔꯕ ꯑꯃꯒꯨꯝꯅ ꯀꯧꯔꯛꯂꯤꯕꯗꯣ ꯃꯣꯋꯥꯅꯥꯅꯁꯨ ꯇꯥꯔꯝꯃꯤ꯫ ꯃꯣꯋꯥꯅꯥꯅꯁꯨ "ꯕꯕꯥ" ꯍꯥꯏꯗꯨꯅ ꯀꯧꯔꯝꯃꯤ꯫ ꯃꯣꯋꯥꯅꯥꯒꯤ ꯃꯤꯠꯃꯥꯡꯃꯛꯇꯗ ꯃꯈꯣꯏꯒꯤ ꯑꯥꯏꯂꯦꯟ ꯑꯗꯣ ꯑꯃꯝꯕꯅ ꯀꯨꯞꯁꯤꯜꯂꯛꯏ, ꯑꯗꯨꯒ ꯃꯄꯥꯒ ꯃꯃꯥꯒꯁꯨ ꯌꯥꯝꯅ ꯑꯋꯥꯕ ꯇꯥꯔꯕ ꯑꯃꯒꯨꯝꯅ ꯆꯦꯟꯊꯣꯔꯛꯇꯨꯅ ꯃꯃꯥꯒ ꯃꯄꯥꯒꯁꯨ ꯄꯨꯂꯞ ꯀꯣꯟꯁꯤꯟꯗꯨꯅ ꯑꯃꯝꯕꯅ ꯄꯨꯟꯅ ꯀꯨꯞꯁꯤꯟꯈꯤꯕꯗꯣ ꯃꯣꯋꯥꯅꯥꯅ ꯎꯔꯝꯃꯤ꯫ ꯑꯗꯨꯒ ꯃꯣꯋꯥꯅꯥꯁꯦ ꯃꯤꯀꯞ ꯈꯪꯊꯣꯛ ꯊꯣꯛꯂꯛꯏ꯫ ꯍꯧꯖꯤꯛꯀꯤꯗꯣ ꯃꯣꯋꯥꯅꯥꯒꯤ ꯃꯪ ꯑꯣꯏꯔꯝꯈꯤ꯫ ꯃꯥꯎꯏꯅ ꯃꯣꯋꯥꯅꯥꯗ ꯍꯥꯏꯔꯝꯃꯤ, "ꯇꯨꯝꯕ ꯅꯨꯡꯉꯥꯏꯕ꯭ꯔꯣ? ꯅꯪꯅ ꯈꯪꯒꯗꯧꯕꯗꯤ ꯑꯁꯦꯡꯕ ꯂꯝꯕꯤ ꯊꯤꯔꯤꯕ ꯃꯤꯗꯤ ꯀꯩꯗꯧꯅꯨꯡꯗ ꯇꯨꯝꯗꯦ꯫" ꯑꯗꯨꯒ ꯃꯈꯣꯏꯅ ꯂꯥꯛꯂꯤꯕ ꯃꯐꯝꯗꯨꯁꯨ ꯌꯧꯁꯤꯜꯂꯛꯂꯝꯃꯤ꯫ ꯃꯣꯋꯥꯅꯥꯅ ꯃꯥꯎꯏꯗ, "ꯅꯪꯅ ꯍꯥꯏꯔꯤꯗꯨꯕꯨ ꯆꯨꯝꯂꯗ꯭ꯔꯅꯦ? ꯃꯥꯒꯤ ꯃꯅꯥꯛꯇ ꯅꯪꯒꯤ ꯍꯨꯛꯇꯨꯕꯨ ꯁꯣꯏꯗꯅ ꯂꯩꯔꯝꯒꯗ꯭ꯔꯅꯦ?" ꯍꯥꯏꯅ ꯍꯪꯂꯝꯃꯤ꯫ ꯃꯥꯎꯏꯅ, "ꯇꯣꯃꯥꯇꯥꯎꯗ ꯁꯣꯏꯗꯅ ꯂꯩꯔꯝꯒꯅꯤ꯫ ꯑꯩꯒꯤ ꯍꯨꯛ ꯑꯗꯨꯅꯀꯣ ꯃꯉꯣꯟꯗ ꯌꯥꯝꯅ ꯁ꯭ꯄꯦꯁꯦꯜ ꯀꯂꯦꯛꯁꯟ ꯑꯣꯏꯅ ꯊꯝꯂꯝꯒꯗꯧꯔꯤꯕꯅꯤ꯫ ꯑꯗꯨꯒ ꯑꯩꯈꯣꯏꯅ ꯂꯥꯛꯂꯤꯕ ꯃꯐꯝ ꯑꯁꯦ ꯂꯣꯂꯥꯇꯥꯏꯅꯤ" ꯍꯥꯏꯗꯨꯅꯁꯨ ꯍꯥꯏꯔꯝꯃꯤ꯫ ꯃꯣꯋꯥꯅꯥꯅ, "ꯂꯣꯂꯥꯇꯥꯏ? ꯑꯗꯨꯗꯤ ꯔꯦꯜꯝ ꯑꯣꯐ ꯃꯣꯟꯁꯇꯔ, ꯃꯣꯟꯁꯇꯔ ꯃꯌꯥꯝꯒꯤ ꯂꯩꯐꯝꯗꯨꯗ ꯑꯩꯈꯣꯏ ꯍꯧꯖꯤꯛ ꯆꯠꯀꯗꯧꯔꯕ?" ꯃꯥꯎꯏꯅ ꯅꯣꯛꯂꯒ, "ꯑꯩꯈꯣꯏ ꯍꯥꯏꯕ, ꯅꯪꯗꯤ ꯌꯦꯟꯁꯤꯒ ꯑꯣꯏꯅ ꯂꯩꯔꯝꯃꯣ" ꯍꯥꯏꯗꯨꯅ ꯑꯣꯏꯅ ꯍꯥꯏꯔꯛꯏ꯫ ꯑꯗꯨ ꯍꯥꯏꯔꯝꯂꯒ ꯃꯥꯎꯏꯗꯣ ꯃꯊꯛꯇ ꯀꯥꯈꯠꯈꯤ꯫ ꯑꯗꯨꯒ ꯃꯥꯎꯏꯗꯣ ꯇꯪꯈꯥꯏ ꯌꯧꯁꯤꯜꯂꯛꯄ ꯃꯇꯝꯗ, ꯃꯈꯥꯗ ꯌꯦꯡꯊꯔꯛꯄ ꯃꯇꯝꯗ ꯃꯣꯋꯥꯅꯥ ꯑꯗꯨ ꯂꯩꯔꯝꯗꯕꯗꯒꯤ ꯃꯥꯎꯏꯅ ꯃꯣꯋꯥꯅꯥ ꯑꯗꯣ ꯀꯣꯏꯌꯦꯡ ꯌꯦꯡꯉꯝꯃꯤ꯫ ꯑꯗꯨꯗꯨꯒ ꯅꯥꯀꯟꯗꯒꯤ ꯃꯣꯋꯥꯅꯥꯁꯨ ꯀꯥꯈꯠꯂꯛꯂꯝꯃꯤ꯫ ꯃꯥꯎꯏꯅ ꯅꯥꯀꯟꯗ ꯌꯦꯡꯊꯣꯛꯄꯗ ꯃꯣꯋꯥꯅꯥ ꯀꯥꯔꯛꯑꯝꯕꯗꯒꯤ, "ꯑꯣ" ꯍꯥꯏꯔꯒ ꯃꯥꯎꯏꯁꯨ ꯀꯥꯈꯠꯂꯛꯏ꯫ ꯑꯗꯨꯒ ꯃꯥꯎꯏꯅ ꯃꯣꯋꯥꯅꯥꯗ ꯑꯁꯨꯝꯅ ꯍꯥꯏꯔꯝꯃꯤ, "ꯑꯣ, ꯆꯤꯞꯀꯤ ꯃꯆꯥꯅꯨꯄꯤ, ꯑꯩꯅ ꯈꯟꯕꯗꯗꯤ ꯅꯪꯁꯦ ꯚꯤꯂꯦꯖꯇ ꯑꯗꯨꯝ ꯂꯩꯔꯒ ꯑꯉꯥꯡ ꯅꯨꯕꯤ ꯂꯛꯅꯗꯅ ꯂꯩꯒꯗꯧꯅꯤ ꯈꯟꯕꯅꯤ꯫" ꯃꯣꯋꯥꯅꯥꯗꯨ ꯃꯥꯎꯏꯒꯤ ꯋꯥꯍꯩꯗꯨ ꯇꯥꯕꯗ ꯁꯥꯎꯕꯒꯤ ꯃꯑꯣꯡꯗ ꯍꯥꯏꯐꯦꯠ ꯌꯦꯡꯊꯣꯔꯛꯏ꯫ ꯑꯗꯨꯒ ꯃꯥꯎꯏꯅ ꯑꯃꯨꯛ ꯍꯥꯏꯔꯛꯏ, "ꯑꯩꯅ ꯍꯥꯏꯔꯤꯁꯦ ꯅꯪ ꯚꯥꯞ ꯇꯥꯅꯕ ꯍꯥꯏꯕꯅꯤ꯫ ꯀꯔꯤꯒꯤꯗꯃꯛꯇ ꯅꯈꯣꯏꯒꯤ ꯈꯨꯟꯖꯥꯁꯤꯡꯗꯨꯅ ꯅꯪꯕꯨ ꯊꯥꯔꯛꯂꯤꯕꯅꯣ?" ꯃꯣꯋꯥꯅꯥꯅ ꯈꯨꯝꯂꯛꯏ, "ꯑꯩꯈꯣꯏꯒꯤ ꯈꯨꯟꯖꯥꯁꯤꯡꯅ ꯑꯩꯕꯨ ꯊꯥꯔꯛꯄ ꯅꯠꯇꯦ, ꯑꯣꯁꯤꯟꯅ ꯑꯩꯕꯨ ꯆꯨꯁ ꯇꯧꯕꯅꯤ" ꯍꯥꯏꯗꯨꯅ꯫ ꯃꯥꯎꯏꯅ, "ꯑꯣꯁꯤꯟꯅ ꯀꯝꯗꯧꯅ ꯅꯪꯕꯨ ꯈꯜꯂꯛꯂꯤꯕꯅꯣ? ꯍꯤꯁꯨ ꯍꯣꯟꯕ ꯍꯩꯇꯕ ꯅꯪꯉꯣꯟꯗ?" ꯃꯣꯋꯥꯅꯥꯅ, "ꯃꯔꯝ ꯑꯃ ꯂꯩꯕꯒꯤ ꯑꯣꯏꯔꯝꯒꯅꯤ" ꯍꯥꯏꯗꯨꯅ ꯍꯥꯏꯔꯛꯏ꯫ ꯃꯥꯎꯏꯅ ꯍꯥꯏꯔꯛꯏ, "ꯑꯣꯁꯤꯟꯁꯤꯅ ꯌꯥꯝꯅ ꯁ꯭ꯃꯥꯔꯠ ꯑꯣꯏꯔꯒꯗꯤ ꯀꯔꯤꯒꯤꯗꯃꯛꯇ ꯃꯥꯅ ꯇꯤꯄꯤꯇꯤꯒꯤ ꯍꯥꯔꯠ ꯑꯁꯤꯕꯨ ꯃꯥꯅ ꯍꯥꯞꯆꯤꯟꯗ꯭ꯔꯤꯕꯅꯣ?" ꯃꯈꯣꯏ ꯑꯅꯤ ꯉꯥꯡꯅ ꯉꯥꯡꯅꯅ ꯃꯊꯛ ꯌꯧꯁꯤꯜꯂꯛꯏ꯫ ꯃꯊꯛ ꯌꯧꯔꯕ ꯃꯇꯨꯡꯗ ꯃꯥꯎꯏꯅ ꯔꯤꯌꯦꯂꯝꯒꯤ ꯊꯣꯡ ꯍꯥꯡꯐꯝ ꯑꯗꯨꯒꯤ ꯎꯐꯨꯟꯁꯤꯡ ꯑꯗꯨꯕꯨ ꯃꯥꯎꯏꯅ ꯂꯣꯏꯅ ꯀꯥꯝꯊꯣꯛꯂꯝꯃꯤ꯫ ꯃꯥꯎꯏꯅ ꯎꯐꯨꯟꯁꯤꯡ ꯑꯗꯣ ꯀꯥꯝꯊꯣꯛꯈꯤꯕꯗꯒꯤ ꯆꯥꯎꯔꯕ ꯃꯣꯟꯁꯇꯔꯒꯤ ꯑꯍꯛꯄ ꯁꯛꯇꯝ ꯑꯃ ꯂꯩꯔꯝꯃꯤ꯫ ꯃꯗꯨꯗ ꯃꯣꯋꯥꯅꯥꯁꯨ ꯌꯥꯝꯅ ꯉꯛꯅ ꯌꯦꯡꯂꯝꯃꯤ꯫ ꯃꯥꯎꯏꯅ ꯏꯁꯩ ꯑꯃ ꯁꯛꯂꯒ ꯆꯣꯡꯈꯠꯂꯒ ꯊꯥꯗꯕꯗ ꯊꯣꯡ ꯑꯗꯣ ꯍꯥꯡꯇꯣꯔꯛꯏ꯫ ꯑꯗꯨꯒ ꯃꯥꯎꯏꯗꯣ "ꯁꯤꯍꯨ!" ꯍꯥꯏꯔꯒ ꯆꯣꯡꯊꯈꯤꯔꯝꯃꯤ꯫ ꯃꯣꯋꯥꯅꯥꯗꯨ ꯀꯤꯕꯒꯤ ꯃꯑꯣꯡꯒ ꯇꯧꯔꯝꯃꯤ꯫ ꯑꯗꯨꯒ ꯃꯍꯥꯛꯀꯤ ꯃꯁꯝ ꯑꯗꯣ ꯇꯥꯈꯠꯂꯒ ꯍꯥꯏꯔꯝꯃꯤ, "ꯑꯩ ꯃꯁꯤ ꯇꯧꯗꯕ ꯌꯥꯗꯦ" ꯍꯥꯏꯔꯒ ꯃꯣꯋꯥꯅꯥꯁꯨ ꯆꯣꯡꯊꯔꯛꯂꯝꯃꯤ꯫ ꯃꯣꯋꯥꯅꯥꯅ ꯃꯥꯎꯏꯕꯨ ꯂꯥꯞꯅ ꯇꯥꯔꯤꯕꯗꯨꯁꯨ ꯎꯔꯝꯃꯤ꯫ ꯑꯗꯨꯒ ꯃꯥꯎꯏꯗꯣ ꯌꯥꯝꯅ ꯍꯩꯅ ꯁꯤꯡꯅ ꯌꯥꯟꯗꯨꯅ ꯃꯈꯥꯗ ꯐꯖꯅ ꯇꯥꯔꯝꯃꯤ꯫ ꯃꯥꯎꯏꯅ ꯃꯈꯥ ꯌꯧꯔꯕ ꯃꯇꯨꯡꯗ ꯃꯥꯎꯏꯅ ꯃꯍꯥꯛꯀꯤ ꯇꯦꯇꯨꯗꯨꯗ ꯌꯦꯡꯂꯨꯕ ꯃꯇꯝꯗ ꯇꯦꯇꯨ ꯑꯗꯨꯅ ꯆꯈꯩ ꯑꯅꯤ ꯆꯤꯡꯗꯨꯅ ꯃꯣꯋꯥꯅꯥꯁꯨ ꯂꯥꯛꯏ ꯍꯥꯏꯗꯨꯅ ꯍꯥꯏꯔꯝꯃꯤ꯫ ꯃꯥꯎꯏꯅ ꯇꯦꯇꯨꯗꯨꯗ ꯍꯥꯏꯔꯝꯃꯤ, "ꯃꯥ ꯀꯩꯁꯨ ꯂꯥꯛꯑꯣꯏ꯫" ꯑꯗꯨꯗꯨꯒ ꯇꯦꯇꯨꯗꯨꯅ "ꯃꯊꯛꯇ ꯌꯦꯡꯈꯠꯂꯣ" ꯍꯥꯏꯗꯨꯅ ꯍꯥꯏꯔꯛꯏ꯫ ꯑꯗꯨꯒ ꯃꯥꯎꯏꯅ ꯃꯊꯛꯇ ꯌꯦꯡꯈꯠꯂꯨꯕ ꯃꯇꯝꯗ ꯃꯥꯎꯏꯒꯤ ꯃꯊꯛꯇ ꯃꯣꯋꯥꯅꯥ ꯑꯗꯣ ꯇꯥꯁꯤꯜꯂꯛꯏ꯫ ꯃꯥꯎꯏꯒꯤ ꯃꯊꯛꯇ ꯃꯣꯋꯥꯅꯥ ꯑꯗꯣ ꯇꯥꯁꯤꯜꯂꯛꯂꯕ ꯃꯇꯨꯡꯗ ꯃꯣꯋꯥꯅꯥ ꯑꯗꯣ ꯃꯈꯥꯗ ꯑꯣꯟꯊꯈꯤꯔꯝꯃꯤ꯫ ꯑꯗꯨꯒ ꯃꯥꯎꯏꯁꯨ ꯌꯦꯡꯗꯨꯅ ꯍꯥꯏꯔꯝꯃꯤ, "ꯑꯦ, ꯃꯁꯤ ꯁꯤꯔꯝꯂꯅꯤꯗ꯫" ꯃꯥꯎꯏꯗꯨ, "ꯑꯣꯀꯦ, ꯑꯩꯒꯤ ꯍꯣ ꯑꯗꯨ ꯂꯧꯔꯨꯔꯁꯤ" ꯍꯥꯏꯅ ꯆꯠꯈꯤ꯫ ꯑꯗꯨꯒ ꯃꯣꯋꯥꯅꯥ ꯑꯗꯣ ꯀꯔꯤꯒꯨꯝꯕ ꯑꯃꯗ ꯌꯥꯟꯗꯨꯅ ꯂꯩꯔꯝꯃꯤ꯫ ꯃꯣꯋꯥꯅꯥꯅ ꯌꯥꯟꯗꯨꯅ ꯂꯩꯔꯤꯕꯗꯨ ꯃꯣꯟꯁꯇꯔ ꯑꯃꯒꯤ ꯃꯔꯩꯗ ꯑꯣꯏꯔꯝꯕꯗꯒꯤ ꯃꯣꯋꯥꯅꯥ ꯑꯗꯣ ꯅꯥꯟꯊꯣꯛꯅꯕꯒꯤꯗꯃꯛꯇ ꯌꯥꯝꯅ ꯀꯟꯅ ꯍꯣꯠꯅꯔꯝꯃꯤ, ꯑꯗꯨꯕꯨ ꯂꯥꯏꯕꯛ ꯊꯤꯕꯗꯤ ꯅꯥꯟꯊꯣꯛꯄ ꯉꯝꯂꯝꯗꯦ꯫ ꯃꯣꯋꯥꯅꯥꯒꯤ ꯌꯥꯝꯅ ꯗꯥꯎ ꯌꯥꯕ ꯑꯃꯅ ꯃꯣꯋꯥꯅꯥꯗꯨ ꯃꯣꯟꯁꯇꯔꯗꯨꯅ ꯍꯦꯛ ꯆꯥꯒꯦ ꯇꯧꯕꯒ ꯅꯥꯀꯟꯗꯒꯤ ꯀꯔꯤꯒꯨꯝꯕ ꯑꯃꯅ ꯃꯥꯕꯨ ꯆꯥꯒꯦ ꯇꯧꯔꯤꯕ ꯃꯣꯟꯁꯇꯔ ꯑꯗꯣ ꯆꯤꯛꯂꯛꯄꯗꯒꯤ ꯃꯣꯟꯁꯇꯔꯗꯨꯒꯤ ꯃꯔꯩ ꯑꯗꯣ ꯇꯠꯇꯨꯅ ꯃꯣꯋꯥꯅꯥ ꯑꯗꯣ ꯇꯥꯔꯛꯏ꯫ ꯃꯣꯋꯥꯅꯥ ꯑꯗꯣ ꯆꯦꯜꯂꯛꯏ꯫ ꯃꯍꯥꯛꯅ ꯆꯦꯜꯂꯛꯄꯗ ꯁꯦꯛꯄꯤ ꯃꯌꯥꯝ ꯑꯃꯁꯨ ꯄꯥꯏꯊꯣꯔꯛꯏ꯫ ꯃꯗꯨꯗ ꯃꯣꯋꯥꯅꯥꯅ ꯀꯤꯗꯨꯅ ꯄꯥꯈꯠꯇꯨꯅ ꯂꯣꯠꯂꯝꯃꯤ꯫ ꯃꯣꯋꯥꯅꯥꯅ ꯂꯣꯠꯂꯤꯉꯩꯗ ꯃꯣꯟꯁꯇꯔ ꯑꯃ ꯊꯣꯛꯂꯛꯇꯨꯅ ꯃꯣꯋꯥꯅꯥꯕꯨ ꯆꯥꯔꯒꯦ ꯍꯥꯏꯗꯨꯅ ꯆꯪꯂꯛꯏ꯫ ꯑꯗꯨꯒ ꯃꯣꯋꯥꯅꯥꯒꯤ ꯌꯥꯝꯅ ꯂꯛ ꯂꯩꯕ ꯍꯥꯏꯒꯗ꯭ꯔꯥ, ꯃꯇꯥꯡ ꯑꯁꯤꯗꯁꯨ ꯆꯪꯂꯛꯂꯤꯕ ꯃꯣꯟꯁꯇꯔ ꯑꯁꯦ ꯀꯔꯤꯒꯨꯝꯕ ꯏꯁꯤꯡ ꯀꯥꯞꯈꯠꯄ ꯄꯣꯠꯁꯛ ꯑꯃꯅ ꯃꯣꯟꯁꯇꯔ ꯑꯗꯨꯕꯨ ꯀꯥꯞꯈꯠꯈꯤꯔꯝꯃꯤ꯫ ꯑꯗꯨꯒ ꯃꯣꯋꯥꯅꯥ ꯑꯁꯤ ꯅꯥꯀꯟ ꯑꯃꯗꯒꯤ ꯂꯨꯝꯗꯨꯅ ꯆꯦꯞꯊꯗꯨꯅ ꯌꯦꯡꯂꯛꯄꯗ ꯁꯅꯥ ꯂꯨꯄꯥ ꯃꯌꯥꯝ ꯑꯃꯒꯤ ꯃꯊꯛꯇ ꯃꯥꯎꯏꯒꯤ ꯐꯤꯁ ꯍꯨꯛ ꯑꯗꯨ ꯎꯔꯝꯃꯤ꯫ ꯑꯗꯨꯒ ꯃꯣꯋꯥꯅꯥꯅ ꯌꯥꯝꯅ ꯉꯛꯅꯁꯨ ꯌꯦꯡꯂꯝꯃꯤ, ꯑꯗꯨꯒ ꯍꯥꯏꯔꯝꯃꯤ, "ꯃꯥꯎꯏ ꯐꯤꯁ ꯍꯨꯛ꯫" ꯃꯥꯎꯏꯁꯨ ꯃꯣꯋꯥꯅꯥꯒꯤ ꯃꯅꯤꯡꯗꯒꯤ ꯊꯣꯛꯂꯛꯇꯨꯅ "ꯃꯥꯅꯤ, ꯃꯥꯅꯤ" ꯍꯥꯏꯗꯨꯅ ꯍꯥꯏꯔꯝꯃꯤ꯫ ꯃꯗꯨꯒꯤ ꯋꯥꯍꯩꯗꯨ ꯍꯦꯛ ꯇꯥꯕꯗ ꯃꯣꯋꯥꯅꯥ ꯑꯗꯣ ꯈꯪꯕꯗꯒꯤ ꯀꯤꯟꯅ ꯊꯤꯜꯂꯛꯄꯗ ꯃꯥꯎꯏꯒꯤ ꯃꯃꯥꯏꯗ ꯄꯥꯜꯂꯝꯃꯤ꯫ ꯃꯥꯎꯏ ꯑꯣꯏꯔꯝꯕꯗꯒꯤ ꯃꯣꯋꯥꯅꯥ ꯑꯗꯣ ꯃꯆꯤꯟ ꯃꯦꯟꯁꯤꯜꯂꯒ, "ꯁꯣꯔꯤ, ꯁꯣꯔꯤ, ꯁꯣꯔꯤ, ꯑꯩꯗꯤ ꯅꯪꯁꯦ ꯃꯣꯟꯁꯇꯔ ꯑꯣꯏꯔꯕꯣꯏ ꯈꯜꯂꯨꯔꯦ" ꯍꯥꯏꯗꯨꯅ ꯍꯥꯏꯔꯛꯏ꯫ ꯃꯥꯎꯏꯅ ꯁꯥꯎꯗꯨꯅ ꯃꯣꯋꯥꯅꯥꯒꯤ ꯃꯀꯣꯛ ꯑꯗꯣ ꯄꯥꯏꯔꯒ ꯊꯥꯡꯇꯣꯔꯛꯏ, ꯑꯗꯨꯒ "ꯅꯪ ꯁꯤꯗ ꯂꯩꯌꯨ" ꯍꯥꯏꯗꯨꯅ ꯊꯝꯂꯝꯃꯤ꯫ ꯃꯣꯋꯥꯅꯥꯅ, "ꯀꯔꯤ? ꯑꯩꯅ ꯅꯪꯒꯤ ꯍꯨꯛꯁꯦ ꯑꯍꯥꯟꯕ ꯊꯦꯡꯅꯕꯅꯤ" ꯍꯥꯏꯗꯨꯅ ꯍꯥꯏꯔꯛꯏ꯫ ꯃꯥꯎꯏꯅ, "ꯇꯥꯎ, ꯆꯍꯤ 1000ꯁꯦ ꯑꯩꯅ ꯑꯩꯒꯤ ꯃꯨꯒꯥ ꯃꯥꯟꯕ ꯁꯝ ꯑꯁꯤꯒꯤꯗꯃꯛꯇ ꯈꯜꯂꯒ ꯂꯥꯛꯄꯅꯤ, ꯑꯗꯨꯕꯨ ꯉꯁꯤꯗꯤ ꯍꯨꯛ ꯑꯁꯦ ꯂꯧꯔꯒ ꯑꯩ ꯑꯃꯨꯛ ꯍꯟꯅ ꯑꯉꯛꯄ ꯊꯕꯛꯁꯤꯡ ꯇꯧꯔꯒꯦ" ꯍꯥꯏꯗꯨꯅ ꯍꯥꯏꯔꯛꯏ꯫ ꯃꯥꯎꯏꯅ ꯋꯥꯍꯩꯁꯤꯡ ꯑꯗꯣ ꯍꯥꯏꯔꯝꯂꯕ ꯃꯇꯨꯡꯗ ꯃꯍꯥꯛꯀꯤ ꯃꯁꯝ ꯑꯗꯣ ꯄꯨꯟꯈꯠꯂꯒ ꯌꯦꯡꯊꯔꯛꯄ ꯃꯇꯝꯗ ꯃꯈꯥꯗ ꯂꯨꯍꯨꯞ ꯑꯃ ꯇꯥꯔꯤꯕꯗꯣ ꯃꯥꯎꯏꯅ ꯎꯔꯝꯃꯤ꯫ ꯂꯨꯍꯨꯞ ꯑꯗꯨ ꯎꯕꯗꯒꯤ ꯃꯥꯎꯏꯗ ꯋꯥꯈꯜ ꯑꯃ ꯂꯥꯛꯂꯝꯃꯤ꯫ ꯑꯗꯨꯗꯒꯤ ꯃꯣꯋꯥꯅꯥꯗ ꯀꯩꯀꯩ ꯈꯔ ꯁꯦꯠꯆꯤꯟ ꯆꯥꯁꯤꯜꯍꯜꯂꯒ ꯂꯨꯍꯨꯞꯇꯣ ꯎꯞꯂꯒ ꯙꯣꯟ ꯌꯩꯔ ꯌꯩꯔꯒ ꯇꯣꯃꯥꯇꯣ ꯑꯗꯨ ꯍꯧꯗꯣꯛꯄ ꯆꯪꯍꯜꯂꯛꯏ꯫ ꯃꯥꯎꯏꯅ ꯃꯣꯋꯥꯅꯥꯗ ꯂꯨꯝꯂꯒ ꯍꯥꯏꯔꯛꯏ, "ꯀꯟꯅ ꯊꯤꯜꯂꯣ, ꯅꯠꯇ꯭ꯔꯗꯤ ꯍꯧꯒꯠꯂꯛꯑꯣꯏ" ꯍꯥꯏꯗꯨꯅ ꯇꯨꯃꯤꯟꯅ ꯍꯥꯏꯔꯛꯏ꯫ ꯃꯣꯋꯥꯅꯥ ꯑꯗꯨ ꯁꯥꯎꯕꯣꯏ ꯂꯥꯛꯄꯣꯏ ꯙꯣꯟ ꯑꯗꯣ ꯀꯟꯅ ꯀꯟꯅ ꯌꯩꯁꯜꯂꯛꯂꯝꯃꯤ꯫ ꯑꯗꯨꯒ ꯃꯣꯋꯥꯅꯥꯅ ꯃꯥꯎꯏꯗ ꯀꯔꯤꯒꯨꯝꯕ ꯋꯥꯍꯩ ꯈꯔ ꯍꯥꯏꯒꯦ ꯍꯥꯏꯗꯨꯅ ꯌꯦꯡꯊꯣꯂꯛꯄ ꯃꯇꯝꯗ ꯃꯥꯎꯏ ꯑꯗꯣ ꯂꯩꯔꯝꯗꯦ꯫ ꯈꯪꯍꯧꯗꯅ ꯇꯣꯃꯥꯇꯣ ꯑꯗꯣ ꯍꯧꯒꯠꯂꯛꯏ꯫ ꯑꯗꯨꯒ ꯃꯌꯥꯝ ꯇꯣꯃꯇꯥꯎ ꯑꯁꯤ ꯋꯥꯏꯈꯨ ꯑꯣꯏꯔꯝꯕꯅ ꯃꯣꯋꯣꯅꯥꯗꯨ ꯃꯍꯥꯛꯅ ꯆꯞꯂꯒ ꯊꯥꯡꯒꯠꯂꯝꯃꯤ꯫ ꯇꯣꯃꯇꯥꯎꯅ ꯃꯣꯋꯣꯅꯥꯗꯨ ꯃꯤꯅꯤꯅ ꯈꯪꯂꯛꯄꯗꯒꯤ ꯍꯨꯟꯀꯠꯂꯛꯇꯨꯅ ꯃꯣꯋꯣꯅꯥꯅ ꯁꯦꯠꯂꯝ ꯆꯥꯔꯝꯂꯤꯕ ꯎꯞꯂꯝꯂꯤꯕ ꯁꯅꯥꯁꯤꯡ ꯑꯗꯨꯕꯨ ꯂꯣꯏꯅ ꯇꯥꯟꯈꯤꯔꯝꯃꯤ꯫ ꯇꯣꯃꯇꯥꯎꯅ ꯃꯣꯋꯣꯅꯥꯗ, "ꯅꯪꯗꯤ ꯁꯤꯗ ꯀꯩꯗꯧꯔꯤꯅꯣ ꯔꯦꯂꯝꯁꯤꯗ? ꯅꯪꯁꯦ ꯌꯦꯡꯕꯗꯕꯨ ꯌꯥꯝꯅ ꯅꯣꯛꯅꯤꯡꯉꯤꯅꯦ" ꯍꯥꯏꯔꯒ ꯃꯣꯋꯣꯅꯥꯒꯤ ꯂꯤꯛ ꯑꯗꯣ ꯊꯠꯀꯦꯗꯅ ꯇꯧꯔꯝꯃꯤ꯫ ꯃꯣꯋꯣꯅꯥꯅ, "ꯁꯣꯛꯀꯅꯨ, ꯃꯁꯦ ꯑꯩꯒꯤ ꯏꯕꯣꯛꯅꯤ" ꯍꯥꯏꯗꯨꯅ ꯍꯥꯏꯔꯛꯏ꯫ ꯑꯗꯨ ꯇꯣꯃꯇꯥꯎꯅ ꯑꯃꯨꯛ ꯌꯥꯝ ꯅꯨꯡꯁꯤꯠꯇꯅ, "ꯃꯁꯤ ꯑꯩꯒꯤ ꯏꯕꯣꯛꯅꯤ" ꯍꯥꯏꯗꯨꯅ ꯑꯃꯨꯛ ꯍꯥꯏꯖꯤꯜꯂꯛꯏ꯫ ꯇꯣꯃꯇꯥꯎꯅ ꯃꯣꯋꯣꯅꯥꯗ ꯍꯥꯏꯔꯛꯏ, "ꯑꯩꯅ ꯑꯩꯒꯤ ꯏꯕꯣꯛ ꯑꯗꯣ ꯆꯥꯊꯣꯛꯈꯤꯕꯅꯤ꯫" ꯑꯗꯨꯒ ꯁꯣꯝꯗꯅ ꯃꯥꯎꯏꯅ ꯇꯣꯃꯇꯥꯎꯒꯤ ꯃꯊꯛꯇ ꯆꯣꯡꯁꯤꯟꯅꯕꯒꯤꯗꯃꯛꯇ ꯍꯣꯠꯅꯔꯝꯃꯤ꯫ ꯃꯥꯎꯏꯅ ꯆꯣꯡꯁꯤꯜꯂꯛꯄꯗ ꯇꯣꯃꯇꯥꯎ ꯑꯗꯣ ꯆꯥꯊꯣꯛꯈꯤꯕꯗꯒꯤ ꯃꯥꯎꯏ ꯑꯗꯨ ꯂꯩꯔꯥꯏꯗ ꯌꯥꯟꯗꯨꯅ ꯂꯩꯍꯧꯏ꯫ ꯇꯣꯃꯇꯥꯎꯁꯨ ꯀꯔꯤꯒꯨꯝꯕ ꯃꯈꯣꯜ ꯑꯃ ꯇꯥꯈꯤꯕꯗꯒꯤ ꯇꯣꯃꯇꯥꯎ ꯑꯗꯣ ꯑꯣꯟꯊꯣꯔꯛꯀꯦ ꯍꯥꯏꯗꯨꯅ ꯇꯧꯔꯝꯃꯤ꯫ ꯑꯗꯨꯒ ꯃꯣꯋꯣꯅꯥ ꯑꯗꯨꯅ ꯈꯪꯈꯤꯕ ꯇꯥꯔꯦ ꯍꯥꯏꯗꯨꯅ ꯇꯣꯃꯇꯥꯎ ꯑꯗꯨꯕꯨ, "ꯅꯪꯗꯤ ꯌꯥꯝ ꯐꯕ ꯋꯥꯏꯈꯨꯅꯤ, ꯂꯤꯖꯦꯟꯅꯤ, ꯃꯌꯥꯝꯗꯒꯤꯁꯨ ꯍꯦꯟꯅ ꯈ꯭ꯋꯥꯏꯗꯒꯤ ꯐꯖꯕ ꯃꯤꯅꯤ ꯅꯪꯗꯤ" ꯍꯥꯏꯗꯨꯅ ꯃꯣꯋꯣꯅꯥꯅ ꯇꯣꯃꯇꯥꯎ ꯑꯗꯨꯕꯨ ꯄꯨꯡꯍꯥꯏꯗ ꯍꯥꯏꯖꯤꯟꯗꯨꯅ ꯃꯍꯥꯛꯄꯨ ꯊꯥꯒꯠꯁꯅꯔꯝꯃꯤ꯫ ꯃꯗꯨꯗꯒꯤ ꯇꯣꯃꯇꯥꯎ ꯑꯗꯣ ꯐꯖꯔꯕ ꯏꯁꯩ ꯑꯃ ꯁꯛꯂꯛꯏ꯫ ꯏꯁꯩ ꯑꯗꯣ ꯁꯛꯅ ꯁꯛꯅ ꯃꯣꯋꯣꯅꯥꯗꯨ ꯍꯦꯛ ꯆꯥꯒꯦ ꯇꯧꯕꯒ ꯃꯊꯛꯇꯒꯤ ꯃꯥꯎꯏꯅ ꯂꯥꯎꯔꯛꯏ, "ꯍꯦ, ꯀꯦꯛ ꯃꯥꯟꯗ ꯋꯥꯏꯈꯨ!" ꯍꯥꯏꯅ꯫ ꯃꯗꯨꯗꯒꯤ ꯃꯥꯎꯏꯅ ꯃꯥꯒꯤ ꯍꯨꯛ ꯑꯗꯣ ꯂꯧꯈꯠꯂꯒ, "ꯑꯩ ꯑꯃꯨꯛ ꯍꯜꯂꯛꯑꯦ, ꯍꯧꯖꯤꯛꯇꯤ ꯃꯥꯎꯏꯒꯤ ꯃꯇꯝ ꯑꯣꯏꯔꯦ" ꯍꯥꯏꯗꯨꯅ ꯍꯨꯛ ꯑꯗꯨꯕꯨ ꯊꯥꯡꯒꯠꯇꯨꯅ ꯍꯥꯏꯔꯝꯃꯤ꯫ ꯇꯣꯃꯇꯥꯎꯁꯨ ꯌꯥꯝꯅ ꯉꯛꯄꯒꯤ ꯃꯑꯣꯡꯗ ꯌꯦꯡꯊꯣꯔꯛꯏ, ꯑꯗꯨꯒ ꯇꯣꯃꯇꯥꯎꯅ ꯃꯣꯋꯣꯅꯥꯕꯨꯁꯨ ꯊꯥꯗꯔꯝꯃꯤ꯫ ꯑꯗꯨꯒ ꯃꯥꯎꯏꯅ ꯑꯁꯨꯝꯅ ꯌꯥꯝꯅ ꯎꯁꯤꯠꯇꯅ ꯇꯣꯃꯇꯥꯎꯗ ꯍꯥꯏꯔꯛꯏ, "ꯑꯣꯏ, ꯅꯪ ꯍꯧꯖꯤꯛ ꯀꯩ ꯍꯥꯏꯅꯤꯡꯉꯤꯒꯦ?" ꯃꯥꯎꯏꯗꯨ ꯇꯣꯃꯇꯥꯎꯗ ꯌꯥꯝꯅ ꯎꯁꯤꯠꯇꯅ ꯍꯥꯏꯔꯝꯂ ꯃꯇꯨꯡꯗ, ꯃꯥꯎꯏꯗꯣ ꯃꯍꯥꯛꯀꯤ ꯍꯨꯛ ꯑꯗꯨ ꯄꯥꯏꯈꯠꯇꯨꯅ ꯃꯍꯥꯛꯅ ꯑꯣꯟꯅꯤꯡꯂꯤꯕ ꯄꯣꯠꯇꯣ ꯑꯣꯟꯒꯦ ꯇꯧꯕꯗ, ꯃꯥꯎꯏꯒꯤ ꯍꯨꯛ ꯑꯗꯣ ꯀꯔꯤꯒꯨꯝꯕ ꯕꯦꯔꯥ ꯑꯃ ꯂꯩꯕꯗꯒꯤ ꯃꯥꯅ ꯑꯣꯟꯅꯤꯡꯉꯤꯕ ꯄꯣꯠꯇꯣ ꯃꯥꯎꯏꯅ ꯑꯣꯟꯕ ꯉꯝꯂꯝꯗꯦ꯫ ꯃꯥꯎꯏꯒꯤ ꯃꯑꯣꯡ ꯑꯗꯣ ꯎꯕꯗꯒꯤ ꯇꯣꯃꯇꯥꯎꯅ ꯌꯥꯝꯅ ꯎꯁꯤꯠꯇꯅ "ꯋꯦꯜ, ꯋꯦꯜ, ꯋꯦꯜ" ꯍꯥꯏꯔ ꯃꯇꯨꯡꯗ ꯃꯍꯥꯛꯀꯤ ꯏꯁꯩ ꯑꯗꯣ ꯑꯃꯨꯛ ꯃꯈꯥ ꯇꯥꯅ ꯏꯁꯩ ꯑꯗꯣ ꯁꯛꯅ ꯁꯛꯅ ꯃꯥꯎꯏꯕꯨ ꯐꯨꯔꯝꯃꯤ꯫ ꯇꯣꯃꯇꯥꯎꯅ ꯃꯣꯋꯣꯅꯥꯕꯨꯁꯨ ꯁꯔꯨ ꯃꯌꯥꯝꯅ ꯀꯣꯏꯁꯤꯟꯕ ꯑꯃꯒꯤ ꯃꯐꯝꯗ ꯊꯝꯃꯝꯃꯤ, ꯑꯗꯨꯒ ꯃꯥꯎꯏꯒꯤ ꯍꯨꯛꯇꯨꯁꯨ ꯇꯣꯃꯇꯥꯎꯒꯤ ꯍꯥꯟꯅꯒꯤ ꯃꯐꯝꯗꯨꯗ ꯑꯃꯨꯛ ꯊꯝꯈꯤꯔꯝꯃꯤ꯫ ꯇꯣꯃꯇꯥꯎꯅ ꯃꯥꯎꯏꯒꯤ ꯃꯅꯪꯒꯟꯒꯤ ꯁꯝ ꯑꯗꯣ ꯍꯥꯏꯗꯣꯔꯛꯄ ꯃꯇꯝꯗ, ꯃꯥꯎꯏꯒꯤ ꯃꯅꯪꯒꯟꯗ ꯍꯛꯂꯤꯕ ꯇꯦꯇꯨ, ꯀꯅꯥꯒꯨꯝꯕ ꯅꯨꯄꯤ ꯑꯃꯅ ꯑꯉꯥꯡ ꯃꯆꯥ ꯑꯃꯕꯨ ꯏꯁꯤꯡꯗ ꯊꯥꯗꯈꯤꯕꯒꯤ ꯇꯦꯇꯨ ꯑꯗꯣ ꯃꯣꯋꯣꯅꯥꯅꯁꯨ ꯎꯔꯝꯃꯤ꯫ ꯃꯣꯋꯣꯅꯥꯁꯨ ꯃꯍꯥꯛꯅ ꯂꯩꯔꯤꯕ ꯃꯐꯝ ꯑꯗꯨꯗꯒꯤ ꯀꯥꯈꯠꯇꯨꯅ ꯊꯣꯛꯂꯛꯂꯝꯃꯤ, ꯑꯗꯨꯒ ꯃꯍꯥꯛꯅ ꯊꯣꯛꯂꯛꯄ ꯃꯇꯝꯗ ꯀꯔꯤꯒꯨꯝꯕ ꯏꯁꯪ ꯑꯁꯪꯕ ꯑꯃꯗ ꯃꯈꯨꯠꯅ ꯅꯝꯁꯤꯜꯂꯨꯕꯗꯒꯤ ꯃꯣꯋꯥꯅꯥꯗꯣ ꯏꯁꯪ ꯑꯗꯨ ꯎꯕꯗꯒꯤ ꯃꯉꯣꯟꯗ ꯋꯥꯈꯜ ꯑꯃ ꯂꯥꯛꯂꯝꯃꯤ꯫ ꯁꯣꯝꯗꯅ ꯇꯣꯃꯥꯇꯥꯎꯅ ꯃꯥꯎꯏꯕꯨ ꯆꯥꯒꯦ ꯍꯥꯏꯗꯨꯅ ꯇꯧꯔꯝꯃꯤ꯫ ꯑꯗꯨꯒ ꯈꯪꯍꯧꯗꯅ ꯃꯣꯋꯥꯅꯥꯅ ꯂꯥꯎꯔꯛꯏ, "ꯍꯦ, ꯑꯩꯅ ꯀꯔꯤꯒꯨꯝꯕ ꯁꯥꯏꯅꯤ ꯑꯣꯏꯕ ꯑꯃ ꯐꯪꯉꯤ" ꯍꯥꯏꯗꯨꯅ ꯃꯍꯥꯛꯅ ꯐꯪꯉꯤꯕ ꯄꯣꯠ ꯑꯗꯣ ꯇꯣꯃꯥꯇꯥꯎꯗ ꯃꯣꯋꯥꯅꯥꯅ ꯎꯠꯂꯛꯂꯝꯃꯤ꯫ ꯃꯣꯋꯥꯅꯥꯅ ꯎꯠꯂꯛꯏꯕ ꯑꯗꯨ ꯎꯕꯗꯒꯤ ꯇꯣꯃꯥꯇꯥꯎꯅ ꯃꯥꯎꯏꯕꯨ ꯀꯥꯝꯊꯣꯛꯈ꯭ꯔꯒ ꯇꯤꯐꯤꯇꯤꯒꯤ ꯍꯥꯔꯠ ꯍꯥꯏꯗꯨꯅ ꯍꯥꯏꯔꯛꯂꯝꯃꯤ꯫ ꯑꯗꯨꯒ ꯃꯈꯥ ꯇꯥꯅ ꯑꯃꯨꯛ ꯇꯣꯃꯥꯇꯥꯎꯅ ꯃꯣꯋꯥꯅꯥꯗ ꯍꯥꯏꯔꯝꯃꯤ, "ꯅꯪ ꯑꯩꯉꯣꯟꯗꯒꯤ ꯈꯛ ꯆꯦꯟꯕ ꯉꯝꯂꯣꯏ" ꯍꯥꯏꯔꯒ ꯇꯣꯃꯥꯇꯥꯎꯅ ꯃꯣꯋꯥꯅꯥꯕꯨ ꯇꯥꯟꯅꯔꯛꯂꯝꯃꯤ꯫ ꯃꯣꯋꯥꯅꯥꯗꯨ ꯇꯨꯕꯗꯒꯤ ꯇꯤꯐꯤꯇꯤꯒꯤ ꯍꯥꯔꯠ ꯑꯗꯣ ꯂꯩꯀ꯭ꯔꯛ ꯑꯃꯗ ꯇꯥꯈꯤꯔꯝꯃꯤ꯫ ꯑꯗꯨ ꯇꯣꯃꯥꯇꯥꯎꯅ ꯂꯩꯀ꯭ꯔꯛ ꯑꯗꯣ ꯈꯣꯠꯂꯒ ꯊꯤꯔꯤꯉꯩꯗ ꯃꯣꯋꯥꯅꯥꯅ ꯃꯥꯎꯏꯒꯤ ꯍꯨꯛ ꯑꯗꯣ ꯇꯣꯃꯥꯇꯥꯎꯒꯤ ꯃꯊꯛꯇꯒꯤ ꯂꯧꯊꯔꯒ ꯃꯥꯎꯏꯗ ꯄꯤꯔꯕ ꯃꯇꯨꯡꯗ ꯃꯥꯎꯏ ꯑꯗꯣ ꯃꯣꯋꯥꯅꯥꯅ ꯂꯦꯡꯒꯣꯟꯗꯨꯅ ꯊꯣꯛꯂꯛꯂꯝꯃꯤ꯫ ꯃꯥꯎꯏꯅ ꯃꯣꯋꯥꯅꯥꯗ ꯍꯪꯂꯛꯏ, "ꯍꯥꯔꯠꯇꯨꯗꯤ ꯀꯃꯥꯏꯅ ꯇꯧꯕ?" ꯍꯥꯏꯗꯨꯅ꯫ ꯑꯗꯨꯗ ꯃꯣꯋꯥꯅꯥꯅ ꯑꯃꯨꯛ ꯍꯥꯏꯔꯛꯂꯝꯃꯤ, "ꯑꯩꯒꯤꯗꯤ ꯑꯐꯕ ꯑꯃ ꯂꯩ" ꯍꯥꯏꯗꯨꯅ ꯃꯍꯥꯛꯀꯤ ꯂꯤꯛ ꯃꯅꯨꯡꯗ ꯌꯥꯎꯔꯤꯕ ꯍꯥꯔꯠ ꯑꯗꯣ ꯎꯠꯇꯨꯅ ꯃꯥꯎꯏꯗ ꯍꯥꯏꯔꯝꯃꯤ꯫ ꯇꯣꯃꯥꯇꯥꯎꯅ ꯍꯥꯔꯠ ꯑꯗꯨ ꯐꯪꯂꯦ ꯍꯥꯏꯅ ꯍꯔꯥꯎꯔꯝꯃꯤ꯫ ꯑꯗꯨꯒ ꯇꯣꯃꯥꯇꯥꯎ ꯃꯊꯟꯇ ꯍꯥꯔꯠ ꯑꯗꯣ ꯌꯦꯡꯉꯒ ꯍꯥꯏꯖꯔꯝꯃꯤ, "ꯑꯦ, ꯃꯤꯅꯤꯠ ꯑꯝꯇ ꯉꯥꯏꯈꯣ" ꯍꯥꯏꯔꯒ ꯇꯣꯃꯥꯇꯥꯎꯅ ꯍꯥꯔꯠ ꯑꯗꯨꯕꯨ ꯃꯨꯟꯅ ꯌꯦꯡꯂꯨꯕ ꯃꯇꯝꯗ ꯍꯥꯔꯠ ꯑꯗꯣ ꯏꯁꯪꯅ ꯁꯥꯕ ꯑꯣꯏꯔꯝꯕꯗꯒꯤ ꯇꯣꯃꯥꯇꯥꯎ ꯑꯗꯣ ꯁꯥꯎꯔꯛꯇꯨꯅ ꯃꯣꯋꯥꯅꯥ ꯍꯣꯏꯕꯨ ꯑꯃꯨꯛ ꯇꯥꯟꯅꯔꯛꯏ꯫ ꯃꯣꯋꯥꯅꯥꯒ ꯃꯥꯎꯏꯒꯗꯣ ꯏꯁꯤꯡ ꯀꯥꯞꯈꯠꯂꯛꯐꯝ ꯑꯃꯗ ꯆꯣꯡꯊꯈꯤ꯫ ꯑꯗꯨꯒ ꯀꯥꯞꯈꯠꯂꯛꯂꯤꯕ ꯏꯁꯤꯡꯗꯨꯅ ꯇꯣꯃꯥꯇꯥꯎꯗ ꯊꯥꯕꯗꯒꯤ ꯇꯣꯃꯥꯇꯥꯎ ꯑꯗꯣ ꯂꯣꯡꯅ ꯍꯥꯏꯊꯗꯨꯅ ꯂꯩꯍꯧꯏ꯫ ꯑꯗꯨꯒ ꯃꯥꯎꯏꯒ ꯃꯣꯋꯥꯅꯥꯒꯗꯣ ꯆꯤꯍꯨ ꯍꯥꯏꯔꯝꯂꯒ ꯃꯕꯥꯅꯤ ꯑꯗꯣ ꯄꯥꯏꯈꯠꯈꯤꯔꯝꯃꯤ꯫ ꯃꯣꯋꯥꯅꯥꯒ ꯃꯥꯎꯏꯒꯗꯣ ꯏꯁꯤꯡꯅ ꯀꯥꯞꯈꯠꯂꯛꯇꯨꯅ ꯃꯈꯣꯏ ꯑꯅꯤꯗꯣ ꯀꯪꯐꯥꯟꯗ ꯇꯥꯔꯝꯃꯤ꯫ ꯑꯗꯨꯒ ꯃꯣꯋꯥꯅꯥꯅ ꯀꯪꯐꯥꯟ ꯌꯧꯔꯕ ꯃꯇꯨꯡꯗ ꯌꯥꯝꯅ ꯍꯔꯥꯎꯅ ꯍꯥꯏꯔꯝꯃꯤ, "ꯑꯩꯈꯣꯏ ꯍꯤꯡꯂꯦ, ꯑꯩꯈꯣꯏ ꯍꯤꯡꯂꯦ" ꯍꯥꯏꯗꯨꯅ ꯂꯥꯎꯔꯝꯃꯤ꯫ ꯑꯗꯨꯒ ꯃꯣꯋꯥꯅꯥꯅ ꯂꯩꯊꯣꯔꯛꯄ ꯃꯇꯝꯗ ꯃꯥꯎꯏ ꯑꯗꯣ ꯁꯥꯔꯛꯅ ꯃꯀꯣꯛ ꯑꯣꯏꯗꯨꯅ ꯃꯈꯣꯡꯅ ꯃꯤ ꯑꯣꯏꯗꯨꯅ ꯂꯩꯔꯝꯕꯗꯣ ꯎꯕꯗꯒꯤ ꯃꯣꯋꯥꯅꯥꯗꯣ ꯈꯪꯂꯝꯃꯤ꯫ ꯃꯥꯎꯏꯅ ꯃꯣꯋꯥꯅꯥꯗ ꯍꯥꯏꯔꯝꯃꯤ, "ꯑꯩꯒꯤ ꯍꯨꯛ ꯑꯁꯦ ꯕꯦꯔꯥ ꯂꯩꯔꯦ" ꯍꯥꯏꯗꯨꯅ꯫ ꯃꯣꯋꯥꯅꯥꯒ ꯃꯥꯎꯏꯒꯗꯣ ꯍꯤ ꯑꯗꯣ ꯍꯣꯟꯗꯨꯅ ꯂꯥꯛꯂꯝꯃꯤ꯫ ꯑꯗꯨꯒ ꯃꯣꯋꯥꯅꯥꯗ ꯌꯥꯝꯅ ꯊꯋꯥꯏ ꯅꯨꯡꯉꯥꯏꯇꯅ ꯍꯤ ꯑꯗꯣ ꯍꯣꯜꯂꯝꯃꯤ꯫ ꯑꯗꯨꯒ ꯃꯥꯎꯏꯗꯤ ꯀꯩꯁꯨ ꯈꯟꯗꯕꯤꯗ ꯏꯁꯩ ꯉꯪꯂꯒ ꯇꯨꯝꯗꯨꯅ ꯂꯩꯔꯝꯃꯤ꯫ ꯃꯣꯋꯥꯅꯥꯅ ꯃꯥꯎꯏꯗ ꯍꯥꯏꯔꯝꯃꯤ, "ꯅꯪ ꯑꯃꯨꯛꯇꯪꯗꯤ ꯇ꯭ꯔꯥꯏ ꯇꯧꯔꯒ ꯌꯦꯡꯉꯨꯅꯦ" ꯍꯥꯏꯗꯨꯅ꯫ ꯑꯗꯨꯒ ꯃꯥꯎꯏ ꯑꯗꯣ ꯍꯤꯞꯂꯤꯕꯗꯨꯗꯒꯤ ꯂꯩꯊꯣꯔꯛꯂꯒ ꯃꯥꯒꯤ ꯍꯨꯛꯇꯨꯗ ꯊꯦꯡꯂꯝꯃꯤ꯫ ꯑꯗꯨꯗꯨꯒ ꯀꯔꯤ ꯀꯔꯤꯅꯣ ꯈꯔ ꯄꯪꯑꯣꯟꯗ ꯑꯣꯜꯂꯝꯂꯒ ꯑꯗꯨꯃꯛ ꯍꯤꯞꯈꯤ꯫ ꯃꯥꯎꯏꯅ ꯑꯃꯨꯛ ꯃꯣꯋꯥꯅꯥꯗ ꯍꯥꯏꯔꯝꯃꯤ, "ꯍꯦ, ꯑꯩꯈꯣꯏꯁꯦ ꯁꯤꯒꯗꯧ ꯀꯨꯏꯗ꯭ꯔꯕꯅꯤꯅꯦ" ꯍꯥꯏꯗꯨꯅ ꯍꯥꯏꯔꯝꯃꯤ꯫ ꯑꯗꯨꯗꯒꯤ ꯃꯣꯋꯥꯅꯥꯗꯣ ꯍꯧꯒꯠꯂꯛꯇꯨꯅ ꯍꯤꯞꯂꯤꯕ ꯃꯥꯎꯏꯗꯣ ꯃꯍꯥꯛꯀꯤ ꯍꯤꯒꯤ ꯅꯧꯗꯨꯅ ꯊꯤꯜꯂꯒ, "ꯍꯧꯒꯠꯂꯣ, ꯄꯣꯊꯥꯕꯒꯤ ꯃꯇꯝ ꯂꯣꯏꯔꯦ" ꯍꯥꯏꯗꯨꯅ ꯍꯥꯏꯔꯝꯃꯤ꯫ ꯃꯥꯎꯏꯅ ꯈꯨꯝꯂꯛꯏ, "ꯀꯩꯒꯤꯅꯣ? ꯅꯪ ꯑꯩꯉꯣꯟꯗ ꯄꯥꯎꯇꯥꯛ ꯄꯤꯒꯦ ꯍꯥꯏꯔꯣ?" ꯍꯥꯏꯗꯨꯅ ꯍꯥꯏꯔꯛꯏ꯫ ꯑꯗꯨꯗꯒꯤ ꯃꯥꯎꯏꯒꯤ ꯇꯦꯇꯨꯗꯨꯁꯨ ꯃꯥꯎꯏꯕꯨ ꯍꯧꯒꯠꯂꯣ ꯍꯥꯏꯕꯒꯤ ꯃꯑꯣꯡꯗ ꯍꯥꯏꯔꯛꯄꯗꯒꯤ ꯃꯥꯎꯏ ꯑꯗꯣ ꯍꯤꯞꯂꯝꯕꯗꯒꯤ ꯐꯝꯂꯛꯏ꯫ ꯃꯣꯋꯥꯅꯥꯅ ꯉꯁꯥꯏ ꯃꯥꯅ ꯎꯈꯤꯕ ꯃꯥꯎꯏꯒꯤ ꯃꯅꯪꯒꯟꯗ ꯍꯛꯂꯤꯕ ꯇꯦꯇꯨ ꯑꯗꯣ ꯑꯃꯨꯛ ꯍꯟꯅ ꯎꯕꯗꯒꯤ ꯃꯥꯎꯏꯗ ꯍꯪꯂꯛꯏ, "ꯅꯪꯒꯤ ꯇꯦꯇꯨꯁꯤꯡꯁꯦ ꯀꯔꯝꯅ ꯍꯛꯈ꯭ꯔꯤꯅꯣ?" ꯍꯥꯏꯅ꯫ ꯃꯥꯎꯏꯅ ꯑꯃꯨꯛ ꯈꯨꯝꯂꯛꯏ, "ꯑꯩꯅ ꯍꯛꯄ ꯅꯠꯇꯦ, ꯑꯩꯒꯤ ꯇꯦꯇꯨꯁꯤꯡꯁꯦ ꯑꯩꯅ ꯇꯧꯈꯤꯕ, ꯑꯩꯉꯣꯟꯗ ꯊꯣꯛꯈꯤꯕꯁꯤꯡꯗꯨꯅꯤ꯫" ꯃꯣꯋꯥꯅꯥꯅ ꯏꯁꯤꯡꯗ ꯂꯪꯊꯕꯒꯤ ꯇꯦꯇꯨꯗꯨꯗ ꯈꯨꯠ ꯊꯤꯜꯂꯒ ꯍꯪꯂꯛꯏ, "ꯃꯁꯤꯅ ꯀꯝꯗꯧꯅ ꯊꯣꯛꯈꯤꯕ ꯊꯧꯗꯣꯛꯅꯣ?" ꯍꯥꯏꯗꯨꯅ꯫ ꯑꯗꯨꯗ ꯃꯥꯎꯏꯅ ꯍꯥꯏꯔꯛꯏ, "ꯃꯁꯦ ꯃꯤꯁꯤꯡꯅ ꯅꯨꯟꯌꯥ ꯄꯨꯊꯣꯛꯈꯤꯕꯒꯤꯅꯤ" ꯍꯥꯏꯅ꯫ ꯃꯣꯋꯥꯅꯥꯅ "ꯅꯨꯟꯌꯥ ꯍꯥꯏꯁꯦ ꯀꯩꯅꯣ?" ꯍꯥꯏꯗꯨꯅ ꯑꯃꯨꯛꯀꯁꯨ ꯍꯪꯖꯤꯜꯂꯛꯏ꯫ ꯑꯗꯨꯗ ꯃꯥꯎꯏꯅ "ꯃꯁꯦ ꯅꯪꯒꯤ ꯅꯊꯧ ꯅꯠꯇꯦ" ꯍꯥꯏꯗꯨꯅ ꯈꯨꯝꯂꯛꯏ꯫ ꯃꯣꯋꯥꯅꯥꯅ ꯅꯧꯗꯨꯅ ꯊꯥꯔꯒ "ꯑꯩꯗꯤ ꯍꯪꯕꯅꯤ" ꯍꯥꯏꯗꯨꯅ ꯍꯥꯏꯔꯛꯏ꯫ ꯑꯗꯨꯒ ꯑꯃꯨꯛꯁꯨ ꯃꯣꯋꯥꯅꯥꯅ ꯅꯧꯗꯨꯅ ꯑꯃꯨꯛ ꯀꯜꯂꯒ "ꯃꯁꯤ ꯀꯩ ꯍꯥꯏꯅꯣ?" ꯍꯥꯏꯗꯨꯅ ꯑꯃꯨꯛꯀꯁꯨ ꯍꯪꯖꯤꯜꯂꯛꯏ꯫ ꯃꯥꯎꯏꯅ ꯃꯣꯋꯥꯅꯥꯅ ꯀꯜꯂꯛꯂꯤꯕ ꯅꯧ ꯑꯗꯣ ꯀꯟꯊꯣꯛꯂꯒ ꯃꯥꯎꯏꯅ ꯁꯥꯎꯅ ꯍꯥꯏꯔꯛꯏ, "ꯅꯪꯅ ꯇꯧꯔꯤꯗꯣ ꯂꯦꯞꯄꯣ" ꯍꯥꯏꯅ꯫ ꯃꯣꯋꯥꯅꯥꯅ ꯑꯃꯨꯛ ꯃꯥꯎꯏꯒꯤ ꯃꯀꯣꯛꯇꯨꯗ ꯅꯧꯗꯨꯅ ꯇꯞꯅ ꯊꯦꯡꯂꯛꯂꯝꯃꯤ꯫ ꯃꯗꯨꯗꯒꯤꯗꯤ ꯃꯥꯎꯏ ꯑꯗꯣ ꯁꯥꯎꯅ ꯍꯧꯒꯠꯂꯛꯂꯒ ꯍꯥꯏꯔꯛꯏ, ꯅꯧ ꯑꯗꯨꯕꯨ ꯐꯥꯔꯒ, "ꯑꯩꯅ ꯅꯉꯣꯟꯗ ꯇꯧꯔꯛꯀꯅꯣ ꯍꯥꯏꯕ ꯅꯠꯇ꯭ꯔꯥ?" ꯍꯥꯏꯅ꯫ ꯃꯣꯋꯥꯅꯥꯅ "ꯍꯥꯏꯕꯗꯤ ꯌꯥꯏꯗꯅ ꯃꯗꯣ, ꯀꯩꯅꯣ ꯍꯥꯏꯕꯗꯤ?" ꯍꯥꯏꯗꯨꯅ ꯍꯥꯏꯔꯛꯏ꯫ ꯑꯗꯨꯗꯒꯤ ꯃꯥꯎꯏꯅ ꯑꯃꯨꯛ ꯈꯨꯝꯂꯛꯏ, "ꯑꯩꯅ ꯍꯪꯂꯛꯀꯅꯣ ꯍꯥꯏꯁꯤꯅꯤ꯫" ꯃꯣꯋꯥꯅꯥꯁꯨ ꯁꯥꯎꯔꯛꯇꯨꯅ ꯅꯧ ꯑꯗꯨꯅ ꯈꯥꯟ ꯀꯟ ꯀꯟꯁꯜꯂꯒ ꯍꯥꯏꯔꯛꯏ, "ꯀꯔꯤꯒꯤꯅꯣ ꯅꯪꯒꯤ ꯍꯨꯛꯁꯤꯅ ꯃꯊꯧ ꯇꯧꯗ꯭ꯔꯤꯁꯤꯅ?" ꯃꯗꯨꯗꯒꯤ ꯃꯥꯎꯏꯗꯣ ꯁꯥꯎꯃꯜꯂꯛꯇꯅ ꯃꯣꯋꯥꯅꯥꯗꯣ ꯏꯁꯤꯡꯗ ꯍꯨꯟꯗꯣꯛꯈꯤꯔꯝꯃꯤ꯫ ꯑꯗꯨꯒ ꯃꯥꯎꯏꯗꯣ ꯅꯥꯀꯜ ꯑꯃꯗ ꯇꯨꯃꯤꯟꯅ ꯐꯝꯂꯒ ꯂꯩꯈꯤꯔꯝꯃꯤ꯫ ꯃꯣꯋꯥꯅꯥꯁꯨ ꯑꯣꯠꯁꯤꯟꯅ ꯊꯥꯡꯒꯠꯂꯛꯏ꯫ ꯃꯣꯋꯥꯅꯥꯗꯣ ꯍꯟꯗꯛꯇꯤ ꯋꯥꯈꯜ ꯌꯥꯝꯅ ꯅꯨꯡꯉꯥꯏꯇꯅ ꯑꯁꯨꯝꯅ ꯍꯥꯏꯔꯛꯏ, "ꯅꯪꯅ ꯑꯩꯒ ꯋꯥꯔꯤ ꯁꯥꯟꯅꯕ ꯄꯥꯝꯗ꯭ꯔꯁꯨ ꯅꯪ ꯁꯥꯔꯛꯑꯅꯨ꯫ ꯅꯪꯅ ꯑꯩꯕꯨ ꯍꯤꯁꯤꯗꯒꯤ ꯍꯨꯟꯊꯕ ꯄꯥꯝꯂꯁꯨ ꯑꯩꯕꯨ ꯑꯗꯨꯝ ꯍꯨꯟꯊꯧ꯫ ꯅꯪꯁꯨ ꯀꯔꯤꯒꯨꯝꯕ ꯈꯔꯗꯤ ꯑꯩꯉꯣꯟꯗ ꯍꯥꯏꯅꯤꯡꯂꯝꯒꯅꯤ꯫ ꯑꯩꯁꯨ ꯑꯩꯅ ꯇꯧꯈ꯭ꯔꯤꯕꯗꯣ ꯀꯔꯤꯅꯣ ꯍꯥꯏꯕ ꯏꯁꯥꯅ ꯈꯪꯖꯗ꯭ꯔꯦ꯫" ꯃꯣꯋꯥꯅꯥꯅ ꯃꯈꯥ ꯇꯥꯔꯛꯏ, "ꯑꯩꯁꯨ ꯈꯪꯗꯦ ꯑꯩꯕꯨ ꯀꯔꯤꯒꯤꯗꯃꯛꯇ ꯑꯣꯁꯤꯟꯅ ꯆꯨꯁ ꯇꯧꯔꯛꯂꯤꯕꯅꯣ ꯍꯥꯏꯕꯁꯦ꯫ ꯅꯪꯅ ꯍꯥꯏꯕ ꯆꯨꯝꯃꯤ꯫ ꯑꯗꯨꯕꯨ ꯑꯩꯈꯣꯏꯒꯤ ꯑꯥꯏꯂꯦꯟ ꯑꯗꯣ ꯅꯣꯡꯃ ꯅꯣꯡꯃꯒꯤ ꯃꯝꯁꯤꯜꯂꯛꯂꯤ꯫ ꯑꯩ ꯁꯤꯗ ꯂꯩꯔꯤ ꯅꯪꯒ꯫ ꯑꯗꯨꯒ ꯑꯩꯅ ꯅꯪꯒꯤ ꯃꯇꯦꯡ ꯄꯥꯝꯃꯤ꯫ ꯑꯩꯅꯁꯨ ꯉꯝꯗꯕꯅꯤꯅ꯫ ꯅꯪꯅ ꯑꯩꯒꯤ ꯃꯇꯦꯡꯁꯦ ꯄꯥꯡꯕꯤꯗ꯭ꯔꯕꯗꯤ ꯍꯥꯏꯔꯀꯥꯟꯗ ꯃꯥꯎꯏꯗꯣ ꯀꯔꯤꯝꯇ ꯍꯥꯏꯔꯛꯇꯅ ꯇꯨꯃꯤꯟꯅ ꯑꯗꯨꯝ ꯐꯝꯃꯒ ꯂꯩꯕꯗꯒꯤ ꯃꯣꯋꯅꯥꯗꯣ ꯌꯥꯝꯅ ꯅꯨꯡꯉꯥꯏꯇꯅ ꯂꯩꯊꯣꯔꯛꯄ ꯍꯧꯔꯛꯏ꯫ ꯃꯣꯋꯅꯥꯅ ꯍꯥꯏꯐꯦꯠ ꯂꯩꯊꯣꯛꯄ ꯍꯧꯔꯛꯄꯗꯨꯗ ꯃꯥꯎꯏꯅ ꯍꯥꯏꯔꯛꯏ, "ꯑꯩ ꯗꯦꯃꯤꯒꯣꯗ ꯑꯣꯏꯅ ꯄꯣꯛꯄ ꯅꯠꯇꯦ꯫ ꯑꯩꯒꯤꯁꯨ ꯏꯃꯥ ꯏꯄꯥ ꯃꯤ ꯉꯥꯛꯇꯅꯤ꯫ ꯃꯈꯣꯏꯒꯤ ꯍꯥꯟꯅꯒꯤ ꯃꯆꯥ ꯑꯃ ꯂꯩꯕꯅ ꯑꯩꯕꯨ ꯄꯥꯝꯗꯗꯨꯅ ꯃꯈꯣꯏꯅ ꯑꯩꯕꯨ ꯁꯃꯨꯗ꯭ꯔꯗ ꯍꯨꯟꯊꯔꯝꯕꯅꯤ꯫ ꯑꯩꯗꯤ ꯀꯩꯁꯨ ꯅꯠꯇꯦ꯫ ꯏꯁꯣꯔꯅ ꯑꯩꯕꯨ ꯐꯪꯕꯗꯒꯤ ꯃꯈꯣꯏꯅ ꯍꯨꯛ ꯑꯁꯦ ꯄꯤꯕꯤꯗꯨꯅ ꯑꯩꯕꯨ ꯃꯥꯎꯏ ꯑꯣꯏꯍꯟꯕꯤꯕꯅꯤ꯫" ꯃꯥꯎꯏꯗꯨ ꯌꯥꯝꯅ ꯅꯨꯡꯉꯥꯏꯇꯅ ꯑꯃꯨꯛ ꯃꯈꯥ ꯇꯥꯔꯛꯏ, "ꯑꯩ ꯃꯤꯑꯣꯏꯕ ꯑꯃ ꯑꯣꯏꯅ ꯑꯗꯨꯃꯛ ꯍꯤꯡꯂꯛꯏ, ꯑꯗꯨꯒ ꯑꯩꯅ ꯃꯤꯑꯣꯏꯕꯁꯤꯡꯒꯤꯗꯃꯛꯇ ꯑꯥꯏꯂꯦꯟ, ꯌꯨꯕꯤꯅꯆꯤꯡꯕ ꯀꯌꯥꯁꯨ ꯄꯤꯕꯅꯤ꯫ ꯃꯈꯣꯏꯅ ꯍꯦꯛ ꯑꯄꯥꯝꯕ ꯈꯨꯗꯤꯡꯃꯛꯁꯨ ꯑꯩꯅ ꯂꯣꯏꯅ ꯄꯤꯕꯅꯤ꯫" ꯃꯣꯋꯅꯥꯅ ꯍꯥꯏꯔꯛꯏ, "ꯅꯪꯅ ꯍꯥꯔꯠ ꯑꯗꯣ ꯂꯧꯊꯣꯛꯂꯨꯔꯤꯕꯗꯨ ꯃꯤꯌꯥꯝꯒꯤꯗꯃꯛꯇꯔꯥ?" ꯍꯥꯏꯗꯨꯅ꯫ ꯑꯗꯨꯗꯨꯒ ꯑꯃꯨꯛ ꯃꯣꯋꯅꯥꯅ ꯑꯃꯨꯛ ꯃꯈꯥ ꯇꯥꯔꯛꯏ, "ꯅꯪꯅ ꯃꯤꯌꯥꯝꯕꯨ ꯅꯨꯡꯁꯤꯕꯗꯨꯅꯅꯤ ꯃꯤꯌꯥꯝꯅ ꯅꯪꯕꯨꯁꯨ ꯅꯨꯡꯁꯤꯅꯔꯤꯕꯁꯦ" ꯍꯥꯏꯗꯨꯅ ꯑꯃꯨꯛ ꯍꯥꯏꯔꯛꯏ꯫ ꯃꯥꯎꯏꯅ "ꯃꯗꯨꯅ ꯀꯩꯁꯨ ꯌꯥꯗꯦ" ꯍꯥꯏꯗꯨꯅ ꯍꯥꯏꯔꯛꯏ꯫ ꯑꯗꯨꯒ ꯃꯌꯥꯝ, ꯐꯤꯂꯝ ꯑꯁꯤ ꯑꯩꯈꯣꯏꯅ ꯃꯊꯪ ꯃꯅꯥꯎ ꯅꯥꯏꯅ ꯌꯦꯡꯉꯛꯄꯅ ꯑꯩꯈꯣꯏꯅ ꯃꯇꯥꯡ ꯑꯁꯤꯗ ꯀꯔꯤꯒꯨꯝꯕ ꯈꯔ ꯈꯪꯕ ꯉꯝꯂꯦ꯫ ꯇꯤꯄꯤꯇꯤꯒꯤ ꯍꯥꯔꯠ ꯑꯁꯦ ꯃꯥꯎꯏꯅ ꯍꯨꯔꯥꯜꯂꯨꯔꯤꯕꯁꯤ ꯃꯥꯎꯏ ꯃꯁꯥꯒꯤ ꯀꯥꯟꯅꯖꯅꯕ, ꯃꯍꯥꯛꯅ ꯈ꯭ꯋꯥꯏꯗꯒꯤ ꯄꯋꯥꯔꯐꯨꯜ ꯑꯣꯏꯅꯕ ꯅꯠꯇꯦ ꯍꯥꯏꯕꯁꯦ ꯐꯤꯂꯝ ꯑꯁꯤꯒꯤ ꯃꯇꯥꯡꯁꯤ ꯈꯪꯉꯤ꯫ ꯑꯗꯨꯗꯁꯨ ꯅꯠꯇꯅ ꯑꯩꯈꯣꯏ ꯃꯃꯥꯡꯗꯗꯤ ꯃꯥꯗꯔ ꯑꯥꯏꯂꯦꯟꯅ ꯑꯥꯏꯂꯦꯟꯁꯤꯡ, ꯀꯣꯀꯣꯅꯠ, ꯐꯥꯌꯔꯁꯤꯡ ꯑꯁꯤ ꯄꯤꯅ ꯈꯜꯂꯝꯕꯗꯨ ꯃꯇꯥꯡ ꯑꯁꯤꯗꯒꯤꯗꯤ ꯃꯥꯎꯏꯅ ꯉꯥꯛꯇ ꯄꯤꯕ ꯑꯣꯏꯔꯝꯃꯦ꯫ ꯃꯥꯎꯏ ꯑꯁꯦ ꯃꯤꯑꯣꯏꯕꯁꯤꯡꯒꯤ ꯑꯣꯏꯅꯗꯤ ꯈ꯭ꯋꯥꯏꯗꯒꯤ ꯐꯕ ꯏꯁꯣꯔ ꯑꯃ ꯑꯣꯏꯗꯨꯅ ꯂꯩꯔꯝꯂꯦ꯫ ꯃꯣꯋꯅꯥꯅ ꯃꯥꯎꯏꯗ ꯋꯥꯍꯩꯁꯤꯡ ꯑꯗꯣ ꯍꯥꯏꯔꯝꯂꯕ ꯃꯇꯨꯡꯗ ꯃꯣꯋꯅꯥꯗꯣ ꯃꯥꯎꯏꯒꯤ ꯃꯅꯥꯛꯇ ꯆꯪꯁꯤꯜꯂꯛꯇꯨꯅ ꯐꯝꯊꯔꯒ ꯑꯃꯨꯛ ꯃꯥꯎꯏꯗ ꯑꯃꯨꯛ ꯍꯥꯏꯔꯛꯏ, "ꯏꯁꯣꯔꯅ ꯅꯪꯕꯨ ꯐꯪꯂꯤꯕꯗꯨꯁꯨ ꯃꯔꯝ ꯑꯃꯒꯤꯅꯤ꯫ ꯑꯣꯁꯤꯟꯅ ꯑꯩꯕꯨ ꯆꯨꯁ ꯇꯧꯔꯛꯂꯤꯕꯁꯤꯁꯨ ꯃꯔꯝ ꯑꯃꯒꯤꯅꯤ꯫ ꯑꯗꯨꯒ ꯑꯣꯁꯤꯟꯅ ꯅꯪ ꯑꯩꯕꯨ ꯄꯨꯔꯛꯏꯕꯁꯤꯁꯨ ꯃꯈꯣꯏꯅ ꯀꯔꯤꯒꯨꯝꯕ ꯈꯔ ꯎꯕꯒꯤꯅꯤ꯫ ꯀꯅꯥꯅ ꯃꯤꯕꯨ ꯃꯇꯤꯛ ꯆꯥꯅ ꯅꯨꯡꯁꯤꯕꯤ ꯍꯥꯏꯕꯗꯣ ꯃꯈꯣꯏꯅ ꯈꯪꯕꯒꯤꯅꯤ꯫ ꯑꯗꯨꯒꯤꯅꯤ ꯅꯪꯕꯨ ꯏꯁꯣꯔꯅ ꯃꯥꯎꯏ ꯑꯣꯏꯅ ꯁꯦꯝꯕꯤꯔꯝꯂꯤꯕꯁꯦ꯫" ꯃꯣꯋꯅꯥꯒꯤ ꯐꯖꯔꯕ ꯅꯨꯡꯁꯤꯔꯕ ꯋꯥꯍꯩ ꯑꯗꯨ ꯇꯥꯕꯗ ꯃꯥꯎꯏꯒꯤ ꯊꯃꯣꯏꯗ ꯀꯔꯤꯒꯨꯝꯕ ꯏꯊꯤꯜ ꯑꯃ ꯐꯥꯎꯔꯛꯇꯨꯅ ꯃꯥꯎꯏ ꯑꯗꯣ ꯃꯣꯋꯅꯥꯗ ꯌꯦꯡꯊꯣꯔꯛꯂꯝꯃꯤ꯫ ꯃꯣꯋꯅꯥꯁꯨ ꯋꯥꯍꯩꯁꯤꯡ ꯑꯗꯣ ꯍꯥꯏꯔꯝꯂꯒ ꯃꯍꯥꯛꯁꯨ ꯍꯧꯒꯠꯂꯒ ꯊꯣꯛꯈꯤ꯫ ꯑꯗꯨꯒ ꯃꯥꯎꯏꯒꯤ ꯇꯦꯇꯨ ꯑꯗꯣ ꯄꯨꯛꯅꯤꯡ ꯌꯥꯝꯅ ꯅꯨꯡꯁꯤꯕ, ꯌꯥꯝꯅ ꯅꯨꯡꯉꯣꯟꯕ ꯑꯃꯒꯤ ꯃꯑꯣꯡꯗ ꯃꯥꯎꯏꯗ ꯀꯣꯟꯁꯤꯜꯂꯛꯏ꯫ ꯃꯥꯎꯏꯁꯨ ꯃꯍꯥꯛꯀꯤ ꯇꯦꯇꯨꯗꯨꯗ ꯃꯈꯨꯠꯅ ꯊꯥꯗꯨꯅ "I love you, buddy" ꯍꯥꯏꯗꯨꯅ ꯍꯥꯏꯔꯝꯃꯤ꯫ ꯑꯗꯨꯗꯒꯤ ꯃꯥꯎꯏ ꯑꯗꯣ ꯂꯩꯊꯣꯔꯛꯇꯨꯅ ꯃꯥꯒꯤ ꯍꯨꯛ ꯑꯗꯨ ꯄꯥꯏꯔꯒ ꯍꯧꯒꯠꯂꯛꯏ꯫ ꯃꯥꯎꯏꯒꯤ ꯃꯑꯣꯡꯗꯨ ꯎꯕꯗ ꯃꯣꯋꯥꯅꯥꯁꯨ ꯃꯥꯎꯏꯗ ꯌꯦꯡꯂ ꯃꯇꯨꯡꯗ ꯃꯣꯃꯣꯟ ꯅꯣꯛꯆꯔꯝꯃꯤ꯫ ꯃꯥꯎꯏꯒꯤ ꯇꯦꯇꯨꯗꯨꯅ ꯇꯦꯀꯥꯕꯨ ꯍꯥꯠꯂꯕ ꯃꯇꯨꯡꯗ ꯇꯤꯐꯤꯇꯤꯒꯤ ꯍꯥꯔꯠ ꯑꯗꯣ ꯍꯥꯞꯆꯤꯟꯕꯒꯤ ꯁꯛꯇꯝ ꯑꯗꯣ ꯇꯦꯇꯨꯗꯨꯅ ꯃꯣꯋꯥꯅꯥꯗꯁꯨ ꯎꯠꯂꯝꯃꯤ꯫ ꯃꯥꯎꯏꯁꯨ ꯃꯣꯋꯥꯅꯥꯗ ꯃꯍꯥꯛꯅ ꯑꯣꯟꯕ ꯉꯝꯕ ꯁꯥꯌꯣꯟ ꯀꯌꯥ ꯑꯃꯗꯤ ꯃꯍꯥꯛꯅ ꯇꯧꯕ ꯉꯝꯕ, ꯃꯍꯥꯛꯅ ꯂꯥꯟꯊꯦꯡꯅꯕꯗ ꯍꯩꯁꯤꯡꯕ ꯀꯌꯥꯒꯤ ꯁꯛꯇꯝ ꯑꯗꯣ ꯃꯣꯋꯥꯅꯥꯗ ꯃꯥꯎꯏꯅ ꯎꯠꯂꯝꯃꯤ꯫ ꯃꯣꯋꯥꯅꯥꯅ ꯃꯥꯎꯏꯗ ꯍꯤꯒꯤ ꯅꯧ ꯑꯗꯣ ꯄꯤꯔꯝꯃꯤ, "ꯍꯤ ꯑꯁꯦ ꯍꯣꯜꯂꯣ" ꯍꯥꯏꯗꯨꯅ꯫ ꯑꯗꯨꯒ ꯃꯥꯎꯏꯅ ꯍꯤꯒꯤ ꯅꯧ ꯑꯗꯣ ꯄꯥꯏꯔꯒ ꯍꯥꯏꯐꯦꯠ ꯌꯦꯡꯂꯕ ꯃꯇꯨꯡꯗ ꯍꯤꯒꯤ ꯅꯧ ꯑꯗꯣ ꯃꯣꯋꯥꯅꯥꯗ ꯑꯃꯨꯛ ꯄꯤꯔꯝꯃꯤ꯫ ꯃꯣꯋꯥꯅꯥ ꯑꯗꯣ ꯃꯥꯎꯏꯅ ꯍꯤꯒꯤ ꯅꯧ ꯑꯗꯣ ꯄꯤꯔꯛꯄꯗꯒꯤ ꯍꯥꯏꯐꯝ ꯈꯪꯗꯅ ꯍꯔꯥꯎꯕ ꯍꯥꯏꯕꯗꯣ ꯑꯣꯏꯔꯝꯃꯤ꯫ ꯃꯗꯨꯗꯒꯤꯗꯤ ꯃꯥꯎꯏꯅ ꯃꯣꯋꯥꯅꯥꯕꯨ ꯍꯤ ꯍꯣꯟꯕ ꯑꯃꯗꯤ ꯂꯝꯕꯤꯅꯆꯤꯡꯕ ꯌꯦꯡꯕ ꯑꯃꯗꯤ ꯑꯇꯩ ꯑꯇꯩ ꯊꯕꯛ ꯀꯌꯥ ꯑꯃꯁꯨ ꯃꯥꯎꯏꯅ ꯃꯣꯋꯥꯅꯥꯗ ꯇꯥꯛꯄꯤꯔꯝꯃꯤ꯫ ꯃꯈꯥꯗ ꯃꯣꯋꯥꯅꯥꯅ ꯍꯤ ꯍꯣꯜꯂꯤꯕꯗꯨꯕꯨ ꯃꯥꯎꯏꯅ ꯃꯊꯛꯇꯒꯤ ꯌꯥꯝꯅ ꯃꯨꯟꯅ ꯌꯦꯡꯊꯔꯛꯂꯝꯃꯤ꯫ ꯃꯣꯋꯥꯅꯥꯅꯁꯨ ꯃꯊꯛꯇ ꯌꯦꯡꯈꯠꯂꯛꯇꯨꯅ ꯃꯥꯎꯏꯗ "ꯀꯔꯤꯅꯣ?" ꯍꯥꯏꯅ ꯍꯪꯂꯝꯃꯤ꯫ ꯃꯥꯎꯏꯅ ꯍꯤ ꯃꯊꯛ ꯑꯗꯨꯗꯒꯤ ꯀꯨꯝꯊꯔꯛꯂꯒ ꯃꯣꯋꯥꯅꯥꯗ ꯍꯥꯏꯔꯛꯂꯝꯃꯤ, "ꯅꯪ ꯈꯪꯕ꯭ꯔꯥ, ꯂꯩꯔꯤꯕ ꯑꯣꯁꯤꯟꯁꯤꯡꯁꯤꯅ ꯀꯌꯥꯝ ꯅꯨꯡꯁꯤꯕꯒꯦ ꯍꯥꯏꯕꯗꯣ? ꯑꯩꯅ ꯑꯥꯏꯂꯦꯟ ꯀꯌꯥ ꯑꯣꯁꯤꯟꯗꯒꯤ ꯆꯤꯡꯈꯠꯂꯛꯄ ꯃꯇꯝꯗꯨꯗ"꯫ ꯑꯗꯨꯒ ꯃꯥꯎꯏꯒꯤ ꯇꯦꯇꯨꯁꯤꯡꯗꯨꯅꯁꯨ ꯃꯥꯎꯏꯅ ꯍꯥꯏꯔꯤꯕꯁꯤꯡꯗꯣ ꯇꯦꯇꯨꯗꯨꯅ ꯑꯃꯨꯛ ꯂꯣꯏꯅ ꯎꯠꯂꯝꯃꯤ꯫ ꯃꯥꯎꯏꯅ ꯑꯃꯨꯛ ꯃꯈꯥ ꯇꯥꯔꯛꯏ, "ꯅꯈꯣꯏꯒꯤ ꯏꯄꯥ ꯏꯄꯨꯁꯤꯡꯅ ꯍꯤ ꯊꯧꯗꯨꯅ ꯂꯩꯅꯕ ꯃꯐꯝꯁꯤꯡꯕꯨ ꯊꯤꯔꯛꯄꯅꯤ, ꯂꯩꯅꯕ ꯂꯝ, ꯑꯅꯧꯕ ꯈꯨꯡꯒꯪ ꯃꯁꯤꯡ ꯈꯪꯗꯅ ꯁꯟꯇꯣꯔꯛꯄꯅꯤ꯫ ꯃꯁꯦ ꯏꯁꯤꯡ ꯑꯁꯤꯅ ꯂꯣꯏꯅ ꯁꯝꯅꯍꯟꯕꯅꯤ꯫ ꯑꯗꯨꯕꯨ ꯑꯩꯅ ꯃꯁꯤ ꯂꯣꯏꯅꯃꯛ ꯑꯃꯨꯛ ꯂꯦꯞꯍꯟꯈꯤꯕꯅꯤ꯫" ꯃꯥꯎꯏꯅ ꯐꯥꯒꯤ ꯑꯣꯏ ꯀꯩ ꯑꯣꯏ ꯃꯣꯋꯥꯅꯥꯗ ꯑꯃꯨꯛ ꯍꯥꯏꯔꯛꯏ, "ꯑꯩꯅ ꯈꯟꯕꯗ ꯑꯩꯕꯨ ꯀꯅꯥꯒꯨꯝꯕꯤ ꯃꯔꯨ ꯈꯣꯏꯕꯤ ꯅꯟ ꯄ꯭ꯔꯤꯟꯁꯦꯁ ꯑꯃꯅ ꯊꯤꯔꯛꯑꯒ ꯃꯥꯅ ꯑꯩꯕꯨ ꯑꯐꯕ ꯊꯕꯛꯁꯤꯡꯁꯦ ꯑꯃꯨꯛ ꯍꯟꯅ ꯇꯧꯍꯜꯂꯦ꯫" ꯑꯩꯅ ꯃꯣꯋꯥꯅꯥꯅ ꯃꯥꯎꯏꯗ ꯍꯥꯏꯔꯛꯏ, "ꯉꯁꯤ ꯐꯥꯎꯕ ꯑꯩꯅ ꯅꯪꯒ ꯊꯦꯡꯅꯕꯗ ꯅꯪꯅ ꯑꯩꯉꯣꯟꯗ ꯈ꯭ꯋꯥꯏꯗꯒꯤ ꯐꯖꯕ ꯋꯥꯍꯩ ꯍꯥꯏꯕꯤꯕꯁꯦ ꯉꯁꯤꯅꯤ" ꯍꯥꯏꯗꯨꯅ꯫ ꯃꯣꯋꯥꯅꯥꯅ ꯑꯃꯨꯛ ꯃꯈꯥ ꯇꯥꯔꯛꯏ, "ꯑꯗꯨꯕꯨ ꯑꯩꯈꯣꯏ ꯇꯤꯐꯤꯇꯤꯕꯨ ꯍꯥꯟꯅ ꯀꯜꯂꯨꯔꯁꯤ" ꯍꯥꯏꯅ꯫ ꯑꯗꯨꯗ ꯃꯥꯎꯏꯅ ꯑꯃꯨꯛ ꯈꯨꯝꯂꯛꯏ, "ꯑꯩꯅ ꯀꯟꯒꯅꯤ" ꯍꯥꯏꯗꯨꯅ꯫ ꯃꯥꯎꯏꯅ ꯃꯣꯋꯥꯅꯥꯗ ꯃꯈꯨꯠ ꯊꯤꯟꯂꯒ ꯇꯥꯛꯂꯒ ꯑꯁꯨꯝꯅ ꯍꯥꯏꯔꯛꯏ, "ꯃꯣꯋꯥꯅꯥ ꯑꯣꯐ ꯃꯣꯇꯨꯅꯨꯏ, ꯑꯩꯅ ꯅꯪꯕꯨ ꯊꯥꯖꯩ, ꯅꯪꯅ ꯃꯥꯎꯏꯕꯨ ꯒ꯭ꯔꯦꯠ ꯑꯣꯁꯤꯟ ꯑꯁꯦ ꯂꯥꯜꯂꯒ ꯊꯤꯟꯕꯤꯔꯦ" ꯍꯥꯏꯗꯨꯅ꯫ ꯑꯗꯨꯗ ꯃꯣꯋꯥꯅꯥꯁꯨ ꯃꯈꯣꯏꯅ ꯆꯠꯂꯤꯕ ꯃꯐꯝꯗꯨ ꯌꯧꯔꯦ ꯈꯪꯕꯗ ꯊꯃꯣꯏꯗ ꯑꯁꯨꯛꯀꯤ ꯃꯇꯤꯛ ꯍꯔꯥꯎꯖꯔꯝꯃꯤ꯫ ꯉꯁꯥꯏ ꯃꯣꯋꯥꯅꯥꯅ ꯃꯥꯎꯏꯗ ꯇꯧꯈꯤꯕꯒꯨꯝꯅ ꯍꯟꯗꯛ ꯑꯃꯨꯛ ꯆꯞ ꯃꯥꯟꯅꯅ ꯃꯥꯎꯏꯅ ꯃꯣꯋꯥꯅꯥꯗ ꯇꯧꯔꯝꯃꯤ꯫ ꯃꯣꯋꯥꯅꯥꯒꯤ ꯃꯅꯥꯀꯣꯡ ꯃꯌꯥꯗ ꯆꯪꯁꯤꯟꯗꯨꯅ ꯃꯥꯎꯏꯅ "ꯃꯣꯋꯥꯅꯥ, ꯃꯣꯋꯥꯅꯥ" ꯍꯥꯏꯅ ꯍꯟꯖꯤꯟ ꯍꯟꯖꯤꯟ ꯂꯥꯎꯔ ꯃꯇꯨꯡꯗ, "ꯅꯪꯁꯦ ꯑꯉꯛꯄꯅꯤ" ꯍꯥꯏꯗꯨꯅ ꯃꯣꯋꯥꯅꯥꯅ ꯉꯁꯥꯏ ꯍꯥꯏꯈꯤꯕꯒꯨꯝꯅ ꯃꯥꯎꯏꯅꯁꯨ ꯃꯣꯋꯥꯅꯥꯗ ꯆꯞ ꯃꯥꯟꯅꯅ ꯍꯥꯏꯔꯝꯃꯤ꯫ ꯃꯣꯋꯥꯅꯥꯗꯨ ꯍꯥꯏꯐꯦꯠ ꯅꯣꯛꯂꯝꯃꯤ, ꯑꯗꯨꯒ ꯃꯥꯎꯏꯅ ꯃꯈꯨꯠ ꯇꯤꯡꯊꯣꯔꯛꯇꯨꯅ "ꯍꯧꯖꯤꯛ ꯑꯗꯨꯒꯤ ꯃꯇꯝ ꯑꯣꯏꯔꯦ" ꯍꯥꯏꯗꯨꯅ ꯍꯥꯏꯔꯛꯏ꯫ ꯃꯗꯨꯗꯒꯤ ꯃꯣꯋꯥꯅꯥꯅ ꯃꯍꯥꯛꯀꯤ ꯂꯤꯛꯇꯒꯤ ꯇꯦ ꯐꯤꯇꯤꯒꯤ ꯍꯥꯔꯠ ꯑꯗꯣ ꯂꯧꯊꯣꯛꯇꯨꯅ ꯃꯥꯎꯏꯗ ꯄꯤꯔꯝꯃꯤ꯫ ꯑꯔꯥꯞꯄꯗ ꯂꯩꯔꯤꯕ ꯇꯦꯀꯥꯒꯤ ꯂꯩꯐꯝ ꯑꯗꯨꯁꯨ ꯃꯩ ꯆꯥꯛꯈꯠꯂꯛꯄ ꯍꯧꯔꯛꯂꯝꯃꯤ꯫ ꯃꯥꯎꯏꯁꯨ ꯂꯥꯟ ꯑꯁꯤꯕꯨ ꯊꯦꯡꯅꯔꯨꯔꯒꯦ, ꯉꯝꯗꯕ ꯌꯥꯗꯦ ꯍꯥꯏꯕ ꯃꯇꯥꯒꯨꯝꯅ ꯃꯍꯥꯛꯁꯨ ꯃꯁꯥ ꯃꯔꯦꯡ ꯐꯟꯗꯣꯛꯇꯨꯅ ꯃꯉꯛ ꯊꯦꯛꯇꯨꯅ ꯁꯦꯝ ꯁꯥꯔꯝꯃꯤ꯫ ꯃꯥꯎꯏꯅ ꯃꯣꯋꯥꯅꯥꯗ ꯍꯥꯏꯐꯦꯠ ꯌꯦꯡꯂꯝꯃꯤ, ꯑꯗꯨꯒ ꯃꯣꯋꯥꯅꯥꯅ ꯃꯥꯎꯏꯗ ꯑꯁꯨꯝꯅ ꯍꯥꯏꯔꯤ, "ꯆꯠꯂꯣ, ꯄ꯭ꯔꯤꯊꯤꯕꯤꯁꯤꯕꯨ ꯀꯜꯂꯣ" ꯍꯥꯏꯗꯨꯅ꯫ ꯑꯗꯨꯗꯒꯤ ꯃꯥꯎꯏ ꯑꯗꯣ "ꯁꯤꯍꯨ" ꯍꯥꯏꯔꯝꯂꯒ ꯎꯆꯦꯛ ꯑꯣꯜꯂꯒ ꯄꯥꯏꯈꯤꯔꯝꯃꯤ꯫ ꯇꯦꯀꯥꯅ ꯃꯥꯎꯏꯗ ꯃꯩꯕꯨꯟ ꯃꯁꯤꯡ ꯈꯪꯗꯅ ꯍꯨꯟꯖꯤꯜꯂꯛꯏ, ꯑꯗꯨꯕꯨ ꯃꯥꯎꯏꯒꯤ ꯌꯥꯝꯅ ꯍꯩꯅ ꯁꯤꯡꯉꯕ ꯃꯇꯧ ꯑꯃꯅ ꯇꯦꯀꯥꯅ ꯍꯨꯟꯖꯤꯜꯂꯛꯂꯤꯕ ꯃꯩꯕꯨꯟꯁꯤꯡꯗꯣ ꯃꯥꯎꯏꯅ ꯌꯥꯝꯅ ꯍꯩꯅ ꯁꯤꯡꯅ ꯊꯩ ꯊꯩꯗꯨꯅ ꯄꯥꯏꯁꯤꯜꯂꯛꯂꯝꯃꯤ꯫ ꯑꯗꯨꯒ ꯃꯥꯎꯏꯒꯤ ꯌꯥꯝꯅ ꯗꯥꯎ ꯌꯥꯗꯕ ꯑꯃꯅ ꯇꯦꯀꯥꯅ ꯈꯪꯍꯧ ꯍꯧꯒꯠꯂꯛꯄ ꯃꯇꯝꯗ ꯃꯥꯎꯏꯒ ꯃꯥꯌꯣꯛꯅꯔꯝꯃꯤ꯫ ꯃꯗꯨꯗ ꯃꯥꯎꯏꯁꯨ ꯀꯔꯤꯝꯇ ꯄꯥꯡꯒꯟ ꯊꯣꯛꯄ ꯉꯝꯂꯝꯗꯦ꯫ ꯇꯦꯀꯥꯅ ꯃꯥꯎꯏꯗ ꯑꯍꯥꯟꯕ ꯑꯣꯏꯅ ꯈꯨꯠꯅ ꯊꯥꯗꯨꯅ ꯐꯨꯔꯝꯃꯤ꯫ ꯃꯗꯣ ꯃꯣꯋꯥꯅꯥꯅ ꯎꯕꯗꯒꯤ "ꯃꯥꯎꯏ" ꯍꯥꯏꯅ ꯀꯧꯔꯝꯂꯒ ꯃꯣꯋꯥꯅꯥ ꯑꯗꯣ ꯍꯤꯗꯨ ꯊꯧꯖꯤꯜꯂꯛꯏ꯫ ꯃꯥꯎꯏ ꯑꯗꯣ ꯇꯦꯀꯥꯅ ꯊꯥꯔꯛꯄꯗꯒꯤ ꯃꯈꯥꯗ ꯇꯥꯔꯛꯄꯗ ꯃꯥꯎꯏꯅ ꯍꯥꯔꯠꯀ ꯍꯨꯛꯀ ꯂꯥꯝꯂꯒ ꯎꯆꯦꯛꯀꯤ ꯁꯥꯌꯣꯟ ꯑꯣꯜꯂꯒ ꯄꯥꯏꯔꯛꯄ ꯃꯇꯝꯗ ꯇꯦꯀꯥꯅ ꯊꯥꯔꯛꯄꯗꯒꯤ ꯃꯥꯎꯏ ꯑꯗꯣ ꯏꯁꯤꯡꯗ ꯇꯥꯈꯤꯔꯝꯃꯤ꯫ ꯏꯁꯤꯡꯗ ꯇꯥꯔꯕ ꯃꯇꯨꯡꯗ ꯃꯥꯎꯏꯅ ꯌꯥꯝꯅ ꯍꯩꯅ ꯁꯤꯡꯅ ꯉꯥꯒꯤ ꯁꯥꯌꯣꯟ ꯑꯃ ꯑꯣꯜꯂꯒ ꯍꯥꯔꯠ ꯑꯗꯨꯕꯨ ꯆꯤꯛꯂꯒ ꯃꯣꯋꯥꯅꯥꯅ ꯊꯧꯔꯛꯂꯤꯕ ꯍꯤꯗꯨꯒꯤ ꯃꯊꯛꯇ ꯆꯣꯡꯈꯠꯂꯛꯂꯝꯃꯤ꯫ ꯃꯣꯋꯥꯅꯥꯅ ꯇꯦꯀꯥꯒꯤ ꯅꯥꯀꯟꯗ ꯂꯩꯔꯤꯕ ꯆꯪꯐꯝ ꯑꯗꯣ ꯎꯕꯗꯒꯤ ꯍꯤ ꯑꯗꯣ ꯑꯗꯨ ꯇꯞꯅ ꯊꯧꯖꯤꯜꯂꯛꯏ꯫ ꯑꯗꯨꯒ ꯃꯥꯎꯏꯅ ꯃꯣꯋꯥꯅꯥꯗ ꯍꯪꯂꯛꯂꯝꯃꯤ, "ꯀꯩꯅꯣ ꯅꯪꯅ ꯇꯧꯔꯤꯕꯗꯨꯕꯣ?" ꯍꯥꯏꯅ꯫ ꯃꯣꯋꯥꯅꯥꯅ ꯈꯨꯝꯂꯛꯏ, "ꯅꯪꯅ ꯆꯪꯕꯗ ꯈꯨꯗꯣꯡ ꯆꯥꯒꯗꯧꯕ ꯂꯝꯕꯤ ꯌꯦꯡꯂꯤꯅꯦ" ꯍꯥꯏꯅ꯫ ꯃꯥꯎꯏꯅ ꯃꯣꯋꯥꯅꯥꯗ ꯍꯥꯏꯔꯝꯃꯤ, "ꯑꯩꯈꯣꯏꯅ ꯀꯩꯁꯨ ꯉꯝꯂꯔꯣꯏ" ꯍꯥꯏꯅ꯫ ꯃꯣꯋꯥꯅꯥꯅ "ꯑꯩꯈꯣꯏꯅ ꯉꯝꯒꯅꯤ" ꯍꯥꯏꯔꯒ ꯍꯤ ꯑꯗꯣ ꯑꯗꯨꯝ ꯂꯦꯞꯇꯅ ꯊꯧꯖꯤꯜꯂꯤ꯫ ꯃꯥꯎꯏꯅ ꯑꯃꯨꯛ ꯍꯥꯏꯔꯛꯏ, "ꯃꯣꯋꯥꯅꯥ, ꯃꯃꯥꯏ ꯂꯩꯊꯣꯛꯑꯣ" ꯍꯥꯏꯅ꯫ ꯑꯗꯨꯕꯨ ꯃꯣꯋꯥꯅꯥꯅ ꯌꯥꯔꯝꯗꯦ꯫ ꯃꯥꯎꯏꯅ ꯃꯣꯋꯥꯅꯥꯒꯤ ꯃꯅꯥꯛꯇ ꯆꯪꯁꯤꯟꯗꯨꯅ ꯃꯣꯋꯥꯅꯥꯒꯤ ꯃꯈꯨꯠ ꯑꯗꯨ ꯄꯥꯏꯗꯨꯅ ꯍꯥꯏꯔꯝꯃꯤ, "ꯃꯣꯋꯥꯅꯥ, ꯂꯦꯞꯄꯣ" ꯍꯥꯏꯗꯨꯅ꯫ ꯑꯗꯨꯕꯨ ꯃꯣꯋꯥꯅꯥꯅ ꯀꯩꯁꯨ ꯌꯥꯔꯝꯗꯦ ꯃꯇꯥꯡ ꯑꯗꯨꯗꯁꯨ꯫ ꯑꯗꯨꯒ ꯈꯪꯍꯧꯗꯅ ꯇꯦꯀꯥꯅ ꯃꯊꯛꯇꯒꯤ ꯀꯤꯟꯅ ꯁꯨꯊꯔꯛꯂꯝꯃꯤ꯫ ꯇꯦꯀꯥꯅ ꯀꯤꯟꯅ ꯁꯨꯊꯔꯛꯂꯤꯕ ꯑꯗꯨ ꯃꯥꯎꯏꯅ ꯃꯍꯥꯛꯀꯤ ꯍꯨꯛ ꯑꯗꯣ ꯊꯥꯡꯒꯠꯇꯨꯅ ꯉꯥꯛꯂꯝꯃꯤ꯫ ꯃꯗꯨꯗꯒꯤ ꯃꯣꯋꯥꯅꯥꯒ ꯃꯥꯎꯏꯒꯗꯣ ꯇꯦꯀꯥꯅ ꯊꯥꯗꯔꯛꯂꯤꯕ ꯐꯣꯔꯁꯇꯨꯒ ꯑꯗꯨꯗꯒꯤꯗꯤ ꯃꯥꯎꯏꯅ ꯊꯥꯡꯒꯠꯂꯤꯕ ꯍꯨꯛ ꯑꯅꯤꯒꯤ ꯃꯕꯥꯅꯤꯒꯤ ꯔꯤꯌꯦꯛꯁꯟꯗꯨꯅ ꯃꯣꯋꯥꯅꯥꯒ ꯃꯥꯎꯏꯒꯗꯣ ꯑꯔꯥꯞꯄ ꯃꯐꯝ ꯑꯃꯗ ꯏꯁꯤꯡꯒꯤ ꯏꯄꯣꯝꯗ ꯄꯨꯈꯤꯔꯝꯃꯤ꯫ ꯁꯤꯟ ꯑꯁꯤꯗ ꯑꯩꯈꯣꯏ ꯃꯌꯥꯝꯅ ꯑꯃꯨꯛ ꯎꯕ ꯐꯪꯂꯦ, ꯃꯣꯋꯥꯅꯥꯁꯤ ꯉꯥꯏꯍꯥꯛ ꯒ꯭ꯌꯥꯟ ꯃꯥꯡꯉꯨꯕꯒꯨꯝ ꯇꯧꯗꯨꯅ ꯃꯍꯥꯛꯁꯦ ꯍꯧꯒꯠꯂꯛꯇꯨꯅ ꯌꯦꯡꯕ ꯃꯇꯝꯗ ꯃꯥꯎꯏ ꯑꯗꯣ ꯐꯝꯗꯨꯅ ꯂꯩꯔꯝꯃꯤ꯫ ꯑꯗꯨꯒ ꯃꯣꯋꯥꯅꯥꯅ ꯃꯥꯎꯏꯗ ꯍꯪꯂꯝꯃꯤ, "ꯅꯪ ꯀꯩꯁꯨ ꯇꯧꯗꯦꯀꯣ?" ꯍꯥꯏꯅ꯫ ꯃꯥꯎꯏ ꯑꯗꯣ ꯁꯥꯎꯅ ꯍꯧꯒꯠꯂꯛꯂꯒ ꯂꯩꯊꯣꯔꯛꯂꯒ ꯃꯍꯥꯛꯀꯤ ꯇꯦꯛꯀꯦꯗꯅ ꯇꯧꯔꯤꯕ ꯍꯨꯛ ꯑꯗꯣ ꯃꯣꯋꯥꯅꯥꯗ ꯎꯠꯂꯝꯃꯤ꯫ ꯑꯗꯨꯒ ꯍꯥꯏꯔꯛꯏ, "ꯑꯩꯅ ꯅꯉꯣꯟꯗ ꯆꯪꯒꯅꯨ ꯍꯥꯏꯕ ꯅꯠꯇ꯭ꯔꯥ?" ꯃꯣꯋꯥꯅꯥꯅ ꯍꯥꯏꯔꯛꯏ, "ꯑꯩꯅ ꯈꯟꯕꯗꯤ ꯑꯩꯈꯣꯏꯅ ꯉꯝꯒꯗ꯭ꯔꯥꯅ ꯈꯟꯕꯅꯤ" ꯍꯥꯏꯗꯨꯅ ꯈꯨꯝꯂꯛꯏ꯫ ꯃꯥꯎꯏꯅ ꯁꯥꯎꯅ, "ꯑꯩꯈꯣꯏꯅ?" ꯃꯣꯋꯥꯅꯥꯗꯨ ꯃꯥꯎꯏꯒꯤ ꯃꯃꯥꯡꯗ ꯏꯀꯥꯏꯕꯒꯤ ꯃꯑꯣꯡꯗ ꯃꯃꯥꯏ ꯑꯗꯣ ꯅꯣꯟꯊꯗꯨꯅ ꯍꯥꯏꯔꯛꯏ, "ꯑꯩꯅ ꯉꯝꯒꯗ꯭ꯔꯥꯅ ꯈꯜꯂꯨꯕꯅꯤ" ꯍꯥꯏꯅ꯫ ꯃꯣꯋꯥꯅꯥꯗꯣ ꯃꯥꯎꯏꯗ ꯌꯦꯡꯈꯠꯂꯒ ꯑꯃꯨꯛ ꯋꯥ ꯃꯈꯥ ꯇꯥꯔꯛꯏ, "ꯑꯩꯈꯣꯏꯅ ꯅꯪꯒꯤ ꯍꯨꯛ ꯑꯁꯦ ꯁꯦꯝꯁꯤ" ꯍꯥꯏꯅ꯫ ꯑꯗꯨꯒ ꯃꯥꯎꯏꯅ ꯑꯃꯨꯛ ꯈꯨꯝꯂꯛꯏ, "ꯃꯁꯤꯒꯤ ꯍꯨꯛ ꯑꯁꯦ ꯏꯁꯣꯔ ꯈꯛꯇꯅ ꯁꯦꯝꯕꯅꯤ, ꯅꯪꯅ ꯀꯩꯗꯧꯅꯨꯡꯗ ꯁꯦꯝꯕ ꯉꯝꯂꯣꯏ" ꯍꯥꯏꯅ꯫ ꯃꯣꯋꯥꯅꯥꯅ, "ꯃꯊꯪꯗꯗꯤ ꯑꯩꯈꯣꯏ ꯌꯥꯝ ꯆꯦꯛꯁꯤꯟꯅ ꯆꯪꯂꯁꯤ꯫ ꯇꯦꯀꯥꯗꯤ ꯃꯩꯒꯤ ꯃꯣꯟꯁꯇꯔ ꯑꯣꯏꯕꯅꯤꯅ ꯏꯁꯤꯡꯗ ꯆꯠꯄ ꯉꯝꯗꯕꯅꯤꯅ ꯑꯩꯈꯣꯏꯅ ꯍꯥꯟꯅ ꯂꯝꯕꯤꯁꯤꯡ ꯑꯁꯦ ꯐꯖꯅ ꯌꯦꯡꯊꯣꯛꯂꯒ ꯆꯪꯂꯁꯤ" ꯍꯥꯏꯗꯨꯅ ꯑꯃꯨꯛ ꯍꯥꯏꯔꯛꯏ꯫ ꯃꯥꯎꯏꯅ, "ꯑꯩ ꯑꯃꯨꯛ ꯍꯟꯅ ꯆꯠꯂꯔꯣꯏ꯫" ꯃꯣꯋꯥꯅꯥꯅ, "ꯑꯩꯈꯣꯏ ꯍꯧꯖꯤꯛ ꯍꯥꯔꯠ ꯑꯁꯦ ꯍꯥꯞꯆꯤꯜꯂꯨꯔꯁꯤ" ꯍꯥꯏꯗꯨꯅ ꯍꯥꯏꯔꯛꯏ꯫ ꯃꯥꯎꯏꯅ ꯑꯃꯨꯛ, "ꯑꯩꯒꯤ ꯍꯨꯛ ꯑꯁꯦ ꯀ꯭ꯔꯦꯛ ꯆꯠꯂꯦ, ꯑꯃꯨꯛꯇꯪ ꯀꯜꯂꯕꯗꯤ ꯍꯨꯛ ꯑꯁꯦ ꯁꯣꯏꯗꯅ ꯇꯦꯛꯂꯒꯅꯤ" ꯍꯥꯏꯗꯨꯅ ꯑꯃꯨꯛ ꯈꯨꯝꯂꯛꯏ꯫ ꯃꯣꯋꯥꯅꯥꯅ ꯃꯥꯎꯏꯗ, "ꯅꯪꯅ ꯍꯥꯔꯠ ꯑꯁꯦ ꯍꯥꯞꯆꯤꯟꯒꯗꯧꯕꯅꯤ" ꯍꯥꯏꯗꯨꯅ ꯑꯃꯨꯛꯀꯁꯨ ꯍꯥꯏꯔꯛꯏ꯫ ꯃꯥꯎꯏꯅ ꯑꯃꯨꯛꯁꯨ ꯍꯥꯏꯔꯛꯏ, "ꯑꯩꯒꯤ ꯍꯨꯛ ꯑꯁꯦ ꯌꯥꯎꯗ꯭ꯔꯕꯗꯤ ꯑꯩ ꯀꯔꯤꯁꯨ ꯅꯠꯇꯦ" ꯍꯥꯏꯗꯨꯅ ꯍꯥꯏꯔꯛꯏ꯫ ꯃꯣꯋꯥꯅꯥꯅ ꯃꯥꯎꯏꯗ, "ꯃꯗꯨ ꯑꯔꯥꯟꯕꯅꯤ" ꯍꯥꯏꯗꯨꯅ ꯍꯥꯏꯔꯛꯏ꯫ ꯃꯥꯎꯏꯅ ꯁꯥꯎꯅ ꯂꯥꯎꯔꯒ ꯍꯥꯏꯔꯛꯏ, "ꯑꯩꯒꯤ ꯍꯨꯛ ꯑꯁꯦ ꯌꯥꯎꯗ꯭ꯔꯕꯗꯤ ꯑꯩ ꯀꯩꯁꯨ ꯅꯠꯇꯦ" ꯍꯥꯏꯗꯨꯅ ꯑꯃꯨꯛꯀꯁꯨ ꯍꯥꯏꯔꯛꯏ꯫ ꯃꯣꯋꯥꯅꯥꯗꯨ ꯃꯥꯎꯏꯅ ꯂꯥꯎꯔꯒ ꯍꯥꯏꯔꯛꯄꯗꯒꯤ ꯌꯥꯝꯅ ꯀꯤꯅ ꯁꯣꯔ ꯑꯗꯣ ꯊꯄꯦꯠ ꯊꯄꯦꯠ ꯍꯣꯜꯂꯒ ꯂꯩꯔꯝꯃꯤ꯫ ꯃꯥꯎꯏꯅ ꯇꯤꯄꯤꯇꯤꯒꯤ ꯍꯥꯔꯠ ꯑꯗꯣ ꯊꯥꯊꯔꯝꯂꯒ ꯃꯥꯎꯏꯗꯣ ꯊꯣꯛꯈꯤꯔꯝꯃꯤ꯫ ꯃꯣꯋꯥꯅꯥꯅ ꯇꯤꯄꯤꯇꯤꯒꯤ ꯍꯥꯔꯠ ꯑꯗꯣ ꯈꯨꯟꯀꯠꯂꯒ ꯃꯥꯎꯏꯗ, ꯍꯟꯗꯛꯇꯤ ꯃꯣꯋꯥꯅꯥꯁꯨ ꯈꯣꯟꯗꯣ ꯈꯤꯇꯪ ꯋꯥꯡꯈꯠꯅ ꯍꯥꯏꯔꯛꯏ, ꯑꯩꯈꯣꯏꯅ ꯃꯐꯝ ꯑꯁꯤꯗ ꯂꯩꯔꯤꯕꯁꯤꯒꯤ ꯃꯔꯝꯁꯦ ꯅꯪꯅ ꯍꯥꯔꯠ ꯑꯁꯦ ꯂꯧꯊꯣꯛꯂꯨꯕꯒꯤꯅꯤ" ꯍꯥꯏꯗꯨꯅ ꯍꯥꯏꯔꯛꯏ꯫ ꯃꯥꯎꯏꯅ ꯈꯨꯝꯂꯛꯏ, "ꯅꯠꯇꯦ, ꯑꯩꯈꯣꯏꯅ ꯁꯤꯗ ꯂꯩꯔꯤꯕꯁꯤꯒꯤ ꯃꯔꯝꯗꯤ ꯑꯣꯁꯤꯟꯅ ꯅꯉꯣꯟꯗ ꯁ꯭ꯄꯦꯁꯦꯜ ꯑꯣꯏ ꯍꯥꯏꯕꯒꯤꯅꯤ, ꯃꯗꯨꯗꯁꯨ ꯅꯪꯅ ꯊꯥꯖꯕꯒꯤꯅꯤ꯫" ꯃꯣꯋꯥꯅꯥꯗꯨ ꯀꯞꯂꯒ ꯍꯥꯏꯔꯛꯏ, "ꯑꯩ ꯃꯣꯋꯥꯅꯥꯅꯤ, ꯃꯣꯇꯨꯅꯨꯏꯗꯒꯤꯅꯤ꯫ ꯅꯪꯅ ꯑꯩꯒꯤ ꯍꯤ ꯑꯁꯦ ꯍꯦꯛ ꯍꯥꯏꯕꯒ" ꯃꯥꯎꯏꯅ "ꯒꯨꯗ ꯕꯥꯏ ꯃꯣꯋꯥꯅꯥ" ꯍꯥꯏꯗꯨꯅ ꯍꯥꯏꯔꯛꯏ꯫ ꯃꯣꯋꯥꯅꯥꯗꯨ ꯃꯥꯎꯏꯅ ꯋꯥ ꯃꯔꯛ ꯊꯠꯆꯜꯂꯛꯑꯕꯁꯨ ꯃꯣꯋꯥꯅꯥꯗꯣ ꯃꯥꯅ ꯉꯁꯥꯏ ꯉꯥꯡꯈꯤꯕ ꯋꯥꯗꯨꯗꯤ ꯃꯈꯥ ꯑꯗꯨꯝ ꯇꯥꯔꯛꯏ꯫ "ꯏꯄꯥꯛꯁꯦ ꯂꯥꯜꯂꯒ ꯍꯣꯜꯂꯣꯅ" ꯍꯦꯛ ꯍꯥꯏꯕꯒ ꯃꯥꯎꯏꯅ ꯍꯥꯏꯔꯛꯏ, "ꯑꯩ ꯏꯁꯥꯅ ꯏꯁꯥꯕꯨ ꯁꯤꯅꯕ ꯍꯣꯠꯅꯕꯁꯦ ꯑꯩ ꯄꯥꯝꯗꯦ꯫ ꯅꯪ ꯅꯁꯥꯅ ꯀꯔꯤꯒꯨꯝꯕ ꯑꯃ ꯑꯣꯏꯔꯒꯗꯤ ꯅꯪ ꯅꯁꯥꯅ ꯄ꯭ꯔꯨꯞ ꯇꯧ, ꯑꯗꯨꯁꯨ ꯅꯪꯗꯤ ꯀꯔꯤꯝꯇ ꯅꯠꯇꯦ꯫" ꯃꯣꯋꯥꯅꯥꯗꯨ ꯃꯍꯥꯛꯀꯤ ꯀꯣꯏꯔꯥꯎꯅꯔꯕ ꯃꯤꯁꯅꯥ ꯑꯅꯤꯗꯒꯤ ꯄꯤꯔꯥꯡ ꯆꯗꯨꯝ ꯆꯗꯨꯝ ꯇꯥꯗꯨꯅ ꯇꯤꯄꯤꯇꯤꯒꯤ ꯍꯥꯔꯠ ꯑꯗꯣ ꯃꯥꯎꯏꯗ ꯎꯠꯇꯨꯅ ꯑꯁꯨꯝꯅ ꯍꯥꯏꯔꯛꯏ, "ꯇꯤꯄꯤꯇꯤꯒꯤ ꯍꯥꯔꯠ ꯑꯁꯤ ꯍꯥꯞꯆꯤꯜꯂꯣ꯫ ꯑꯣꯁꯤꯟꯅ ꯑꯩꯕꯨ ꯆꯨꯁ ꯇꯧꯕꯅꯤ꯫" ꯃꯥꯎꯏꯅ ꯑꯣꯁꯤꯟꯅ ꯆꯨꯁ ꯇꯧꯔꯤꯕꯁꯦ ꯑꯔꯥꯟꯕ ꯃꯤ ꯑꯣꯏꯅ ꯈꯜꯂꯦ ꯍꯥꯏꯔꯝꯂꯒ ꯃꯥꯎꯏ ꯑꯗꯣ ꯎꯆꯦꯛ ꯑꯣꯟꯗꯨꯅ ꯄꯥꯏꯈꯤꯔꯝꯃꯤ꯫ ꯃꯣꯋꯥꯅꯥꯅ ꯃꯥꯎꯏꯗꯣ ꯎꯆꯦꯛ ꯑꯣꯜꯂ ꯄꯥꯏꯈꯤꯕꯗꯨꯗ ꯃꯣꯋꯥꯅꯥꯅ ꯍꯤꯗꯒꯤ ꯀꯧꯍꯧꯏ, "ꯃꯥꯎꯏ!" ꯍꯥꯏꯅ ꯀꯧꯍꯧꯏ꯫ ꯃꯣꯋꯥꯅꯥꯗꯣ ꯀꯔꯤꯝꯇ ꯎꯄꯥꯏ ꯂꯩꯇ꯭ꯔꯕ, ꯄꯥꯡꯒꯜ ꯊꯧꯅꯥ ꯊꯣꯛꯇ꯭ꯔꯕ ꯅꯨꯄꯤ ꯃꯆꯥ ꯑꯃꯒꯨꯝꯅ ꯍꯤꯗꯨꯗ ꯃꯍꯥꯛ ꯃꯤꯠꯇꯒꯤ ꯄꯤꯔꯥꯡ ꯆꯤꯟꯊꯅ ꯇꯦꯡꯊꯥꯗꯨꯅ ꯃꯊꯟꯇ ꯂꯩꯍꯧꯏ꯫ ꯃꯣꯋꯥꯅꯥꯗꯨ ꯌꯥꯝꯅ ꯅꯨꯡꯉꯥꯏꯇꯅ ꯑꯣꯁꯤꯟꯗ ꯍꯥꯏꯔꯝꯃꯤ, "ꯀꯔꯤꯒꯤꯗꯃꯛꯇ ꯑꯩꯕꯨ ꯃꯐꯝ ꯑꯁꯤꯗ ꯄꯨꯔꯛꯂꯤꯕꯅꯣ? ꯑꯩ ꯅꯈꯣꯏꯅ ꯈꯟꯒꯗꯧꯕ ꯑꯁꯦꯡꯕ ꯃꯤꯗꯣ ꯑꯩ ꯅꯠꯇꯦ꯫" ꯑꯗꯨ ꯍꯥꯏꯔꯝꯂꯒ ꯃꯣꯋꯥꯅꯥꯅ ꯍꯥꯔꯠ ꯑꯗꯣ ꯑꯣꯁꯤꯟꯗ ꯄꯤꯔꯝꯃꯤ꯫ "ꯅꯪꯅ ꯀꯅꯥꯒꯨꯝꯕ ꯑꯃ ꯈꯜꯂꯣ" ꯍꯥꯏꯅꯁꯨ ꯑꯣꯁꯤꯟꯗ ꯃꯣꯋꯥꯅꯥꯅ ꯑꯃꯨꯛꯀꯁꯨ ꯍꯥꯏꯔꯝꯃꯤ꯫ ꯑꯣꯁꯤꯟꯅ ꯃꯣꯋꯥꯅꯥꯅ ꯄꯤꯔꯛꯂꯤꯕ ꯍꯥꯔꯠ ꯑꯗꯣ ꯂꯧꯗꯕꯗꯒꯤ ꯃꯣꯋꯥꯅꯥꯅ ꯑꯃꯨꯛꯀꯁꯨ ꯍꯥꯏꯔꯛꯏ, "ꯀꯅꯥꯒꯨꯝꯕ ꯑꯃ ꯈꯜꯂꯣ" ꯍꯥꯏꯅ꯫ ꯑꯗꯨꯗꯒꯤ ꯑꯣꯁꯤꯟ ꯑꯗꯣ ꯃꯣꯋꯥꯅꯥꯗꯒꯤ ꯍꯥꯔꯠ ꯑꯗꯣ ꯂꯧꯔꯒ ꯑꯣꯁꯤꯟ ꯑꯗꯣ ꯂꯨꯞꯊꯈꯤꯔꯝꯃꯤ꯫ ꯃꯣꯋꯥꯅꯥ ꯋꯥꯈꯜ ꯅꯨꯡꯉꯥꯏꯇꯅ ꯈꯨꯔꯨꯈꯨꯗ ꯀꯨꯟꯗꯨꯅ ꯀꯞꯂꯒ ꯂꯩꯔꯝꯃꯤ꯫ ꯑꯗꯨꯕꯨ ꯈꯪꯍꯧꯗꯅ ꯃꯉꯥꯜ ꯑꯃꯒ ꯂꯣꯏꯅꯅ ꯃꯕꯣꯛꯅ ꯉꯁꯥꯏ ꯇꯦꯇꯨ ꯑꯣꯏꯅ ꯍꯛꯈꯤꯕ ꯉꯥ ꯑꯗꯣ ꯍꯤꯒꯤ ꯑꯀꯣꯏꯕꯗꯨꯗ ꯆꯦꯜꯂꯛꯂꯝꯃꯤ꯫ ꯌꯥꯝꯅ ꯑꯉꯛꯄ ꯑꯃ ꯑꯣꯏꯅ ꯃꯕꯣꯛꯅ ꯃꯅꯤꯡꯗꯒꯤ ꯍꯥꯏꯔꯛꯏ, "ꯅꯪꯅ ꯌꯥꯝꯅ ꯁꯥꯡꯅ ꯏꯁꯤꯡꯒꯤ ꯏꯄꯥꯛ ꯑꯁꯦ ꯂꯥꯟꯗꯨꯅ ꯂꯥꯛꯑꯦ, ꯃꯣꯋꯥꯅꯥ꯫" ꯃꯣꯋꯥꯅꯥꯅ ꯌꯦꯡꯊꯣꯛꯂꯨꯕꯗ ꯃꯕꯣꯛ ꯑꯣꯏꯔꯝꯕꯗꯒꯤ ꯃꯣꯋꯥꯅꯥꯅ ꯃꯕꯣꯛꯇ "ꯏꯕꯣꯛ" ꯍꯥꯏꯅ ꯌꯥꯝꯅ ꯅꯨꯡꯁꯤꯅ ꯀꯧꯔꯝꯃꯤ꯫ "ꯈꯪꯂꯕ꯭ꯔꯥ ꯃꯣꯋꯥꯅꯥ, ꯉꯁꯤꯗꯤ ꯅꯕꯣꯛꯅ ꯀꯔꯤꯒꯤꯗꯃꯛꯇ ꯑꯔꯥꯟꯕ ꯇꯦꯇꯨ ꯑꯁꯦ ꯈꯜꯂꯤꯕꯅꯣ ꯍꯥꯏꯕꯗꯣ?" ꯃꯣꯋꯥꯅꯥ ꯑꯗꯨ ꯃꯕꯣꯛꯀꯤ ꯋꯥꯍꯩꯗꯣ ꯇꯥꯕꯗ ꯊꯃꯣꯏꯗ ꯄꯨꯕ ꯉꯝꯗꯕ ꯑꯃꯒꯨꯝꯅ ꯃꯕꯣꯛꯀꯤ ꯃꯅꯥꯛꯇ ꯆꯦꯟꯁꯤꯜꯂꯛꯇꯨꯅ ꯃꯕꯣꯛꯄꯨ ꯌꯥꯝꯅ ꯅꯨꯡꯁꯤꯅ ꯀꯣꯜꯂꯝꯃꯤ꯫ ꯃꯣꯋꯥꯅꯥꯅ ꯃꯕꯣꯛꯇ ꯀꯞꯇꯨꯅ ꯍꯥꯏꯔꯛꯂꯝꯃꯤ, "ꯏꯕꯣꯛ, ꯑꯩꯅ ꯍꯣꯠꯅꯗꯨꯅ ꯌꯦꯡꯕꯅꯤ, ꯑꯗꯨꯕꯨ ꯑꯩꯅ ꯉꯝꯗ꯭ꯔꯦ" ꯍꯥꯏꯅ꯫ ꯃꯕꯣꯛꯅ ꯈꯨꯝꯂꯛꯏ, "ꯃꯗꯣ ꯅꯪꯒꯤ ꯅꯔꯥꯏꯕꯛ ꯅꯠꯇꯦ" ꯍꯥꯏꯔꯒ ꯃꯕꯣꯛꯅ ꯃꯣꯋꯥꯅꯥꯒꯤ ꯃꯤꯠꯇ ꯇꯥꯔꯤꯕ ꯄꯤꯔꯥꯡꯁꯤꯡ ꯑꯗꯨꯕꯨ ꯇꯩꯊꯣꯛꯄꯤꯔꯒ ꯍꯥꯏꯔꯝꯃꯤ, "ꯅꯪꯅ ꯌꯨꯝꯗ ꯆꯠꯅꯕꯒꯤꯗꯃꯛꯇ ꯁꯦꯝ ꯁꯥꯔꯕꯗꯤ ꯑꯩꯁꯨ ꯅꯪꯅ ꯌꯨꯝ ꯌꯧꯗ꯭ꯔꯤ ꯐꯥꯎꯕ ꯑꯩ ꯅꯪꯒꯤ ꯅꯇꯨꯡ ꯏꯜꯂꯒ ꯑꯗꯨꯝ ꯂꯥꯛꯀꯅꯤ" ꯍꯥꯏꯗꯨꯅꯁꯨ ꯍꯥꯏꯔꯛꯂꯝꯃꯤ ꯃꯕꯣꯛꯅ꯫ ꯃꯣꯋꯥꯅꯥꯁꯨ ꯌꯨꯝꯗ ꯍꯟꯅꯕꯒꯤꯗꯃꯛꯇ ꯍꯤꯒꯤ ꯅꯧ ꯑꯗꯣ ꯄꯥꯏꯈꯠꯇꯨꯅ ꯍꯤ ꯑꯗꯨꯕꯨ ꯍꯣꯜꯂꯒꯦ ꯍꯥꯏꯗꯨꯅ ꯊꯣꯛꯂꯛꯏ꯫ ꯃꯍꯥꯛꯅ ꯍꯤ ꯑꯗꯣ ꯍꯦꯛ ꯍꯣꯟꯒꯦꯅ ꯅꯧ ꯑꯗꯣ ꯊꯥꯗꯕꯒ ꯃꯣꯋꯥꯅꯥ ꯑꯗꯣ ꯀꯔꯤꯒꯨꯝꯕ ꯀꯅꯥꯒꯨꯝꯕ ꯑꯃꯅ ꯃꯥꯕꯨ ꯆꯠꯈꯤꯅꯨ ꯍꯥꯏꯅ ꯈꯥꯝꯕꯒꯤ ꯃꯑꯣꯡꯗ ꯃꯣꯋꯥꯅꯥꯅ ꯍꯤ ꯑꯗꯣ ꯍꯣꯟꯕ ꯉꯝꯂꯝꯗꯦ꯫ ꯑꯗꯨꯒ ꯃꯅꯤꯡꯗꯒꯤ ꯃꯕꯣꯛꯅ ꯍꯥꯏꯔꯛꯏ, "ꯀꯔꯤ ꯇꯧꯔꯦ ꯍꯤ ꯑꯗꯣ ꯍꯣꯟꯗ꯭ꯔꯕꯗꯤ?" ꯍꯥꯏꯅ꯫ ꯃꯣꯋꯥꯅꯥꯅ ꯍꯥꯏꯔꯛꯏ, "ꯑꯩꯁꯨ ꯈꯪꯗꯦ ꯏꯕꯣꯛ" ꯍꯥꯏꯅ꯫ ꯑꯗꯨꯗꯒꯤ ꯃꯕꯣꯛꯅ ꯌꯥꯝꯅ ꯐꯖꯔꯕ ꯏꯁꯩ ꯑꯃ ꯁꯛꯂꯛꯏ꯫ ꯃꯕꯣꯛꯅ ꯁꯛꯂꯛꯂꯤꯕ ꯏꯁꯩ ꯑꯁꯦ ꯃꯣꯋꯥꯅꯥꯅ ꯃꯥꯒꯤ ꯑꯥꯏꯂꯦꯟꯕꯨ ꯅꯨꯡꯁꯤꯖꯕ, ꯄ꯭ꯔꯖꯥꯁꯤꯡꯕꯨ ꯑꯁꯨꯛꯀꯤ ꯃꯇꯤꯛ ꯈꯟꯖꯕ ꯑꯗꯨꯗ ꯁꯩꯊꯥꯔꯒ ꯁꯛꯂꯛꯄ ꯏꯁꯩꯅꯤ꯫ ꯃꯕꯣꯛꯅ ꯍꯥꯏꯔꯛꯏ, "ꯃꯣꯋꯥꯅꯥ, ꯅꯪꯅ ꯂꯥꯛꯏꯁꯦ ꯌꯥꯝꯅ ꯂꯥꯞꯄꯦ ꯃꯣꯋꯥꯅꯥ꯫ ꯍꯧꯖꯤꯛꯇꯤ ꯅꯪ ꯅꯁꯥꯅ ꯅꯁꯥꯕꯨ ꯀꯅꯥꯅꯣ ꯍꯥꯏꯕꯗꯨ ꯈꯪꯂꯕ꯭ꯔꯥ ꯃꯣꯋꯥꯅꯥ?" ꯃꯣꯋꯥꯅꯥꯅ ꯃꯊꯟꯇ ꯍꯥꯏꯖꯩ, "ꯑꯩ ꯀꯅꯥꯅꯣ?" ꯍꯥꯏꯅ ꯍꯥꯏꯔꯝꯂꯒ ꯃꯣꯋꯥꯅꯥꯅ ꯏꯁꯩ ꯑꯗꯣ ꯑꯃꯨꯛ ꯃꯈꯥ ꯇꯥꯅ ꯏꯁꯩ ꯑꯗꯣ ꯁꯛꯂꯛꯂꯝꯃꯤ꯫ ꯃꯣꯋꯥꯅꯥ ꯏꯁꯩ ꯁꯛꯅ ꯁꯛꯅ ꯃꯉꯣꯟꯗ ꯀꯔꯤꯒꯨꯝꯕ ꯊꯧꯅꯥ ꯑꯃ ꯂꯥꯛꯄꯗꯒꯤ ꯏꯁꯤꯡꯗ ꯑꯃꯨꯛ ꯍꯟꯅ ꯆꯣꯡꯊꯗꯨꯅ ꯇꯤꯐꯤꯇꯤꯒꯤ ꯍꯥꯔꯠ ꯑꯗꯨ ꯃꯣꯋꯥꯅꯥꯅ ꯑꯃꯨꯛ ꯈꯨꯜꯂꯝꯃꯤ꯫ ꯑꯗꯨꯒ ꯃꯣꯋꯥꯅꯥꯅ ꯏꯁꯤꯡꯗꯒꯤ ꯍꯧꯒꯠꯂꯛꯂꯒ ꯌꯦꯡꯂꯛꯄ ꯃꯇꯝꯗꯗꯤ ꯍꯤꯗꯨꯗ ꯃꯍꯥꯛꯀꯤ ꯃꯕꯣꯛ ꯑꯗꯨꯁꯨ ꯂꯩꯔꯝꯗ꯭ꯔꯦ꯫ ꯑꯗꯨꯒ ꯃꯣꯋꯥꯅꯥꯁꯦ ꯍꯟꯗꯛꯇꯤ ꯃꯅꯤꯄꯨꯔ ꯏꯃꯥꯒꯤ ꯃꯃꯣꯝꯂꯣꯏ ꯏꯆꯦ ꯃꯤꯔꯥꯕꯥꯏꯒꯨꯝꯅ ꯃꯃꯥꯡꯒꯤ ꯔꯤꯑꯣ ꯑꯣꯂꯦꯝꯄꯤꯛꯇ ꯃꯥꯏꯊꯤꯈ꯭ꯔꯕꯁꯨ ꯍꯟꯗꯛꯀꯤ ꯇꯣꯀꯤꯌꯣ ꯑꯣꯂꯦꯝꯄꯤꯛꯁꯤꯗ ꯃꯦꯗꯜ ꯂꯧꯗꯕ ꯌꯥꯗꯦ ꯍꯥꯏꯅ ꯍꯣꯠꯅꯈꯤꯕꯒꯨꯝꯅ ꯃꯣꯋꯥꯅꯥꯁꯨ ꯃꯃꯥꯡꯗ ꯃꯥꯏꯊꯤꯈ꯭ꯔꯕꯁꯨ, ꯆꯪꯕ ꯉꯝꯈꯤꯗ꯭ꯔꯕꯁꯨ ꯍꯟꯗꯛꯇꯤ ꯃꯍꯥꯛꯅ ꯇꯤꯐꯤꯇꯤꯒꯤ ꯍꯥꯔꯠ ꯑꯁꯦ ꯍꯥꯞꯇꯕ ꯌꯥꯗꯦ ꯍꯥꯏꯗꯨꯅ ꯃꯍꯥꯛꯅ ꯃꯍꯥꯛꯀꯤ ꯍꯤ ꯌꯥꯗꯕꯁꯤꯡ ꯑꯗꯨꯕꯨ ꯁꯦꯝꯖꯤꯟꯗꯨꯅ, ꯃꯁꯝ ꯃꯅꯥ ꯄꯨꯈꯠꯇꯨꯅ, ꯈ꯭ꯋꯥꯡꯁꯦꯠ ꯁꯦꯠꯇꯨꯅ ꯍꯤ ꯑꯗꯣ ꯅꯨꯡꯁꯤꯠꯀꯤ ꯃꯃꯥꯡ ꯊꯥꯅ ꯊꯧꯖꯤꯜꯂꯛꯏ꯫ ꯃꯣꯋꯥꯅꯥꯅ ꯇꯦꯀꯥꯒꯤ ꯃꯅꯥꯛ ꯌꯧꯁꯤꯜꯂꯛꯄꯗ ꯇꯦꯀꯥ ꯑꯗꯨꯁꯨ ꯍꯧꯒꯠꯂꯛꯂꯝꯃꯤ꯫ ꯑꯗꯨꯒ ꯃꯣꯋꯥꯅꯥꯁꯨ ꯃꯁꯥꯗ ꯑꯀꯤ ꯇꯨꯖꯨꯡꯕ ꯃꯆꯦꯠ ꯑꯃꯠꯇ ꯌꯥꯎꯗꯅ ꯊꯧꯅꯥ ꯑꯃꯒ ꯂꯣꯏꯅꯅ ꯍꯤ ꯑꯗꯣ ꯊꯧꯖꯤꯜꯂꯛꯏ꯫ ꯇꯦꯀꯥꯒꯤ ꯈꯨꯇꯨꯝ ꯑꯗꯨꯅ ꯃꯣꯋꯥꯅꯥ ꯇꯞꯅ ꯁꯨꯊꯔꯛꯏ꯫ ꯃꯣꯋꯥꯅꯥꯅ ꯌꯥꯝꯅ ꯍꯩꯅ ꯁꯤꯡꯅ ꯇꯦꯀꯥꯅ ꯁꯨꯊꯔꯛꯂꯤꯕ ꯈꯨꯇꯨꯝ ꯑꯗꯣ ꯊꯩꯗꯨꯅ ꯃꯍꯥꯛꯀꯤ ꯍꯤ ꯑꯗꯣ ꯃꯃꯥꯏ ꯂꯩꯗꯨꯅ ꯅꯥꯀꯟ ꯑꯃꯗ ꯍꯤ ꯑꯗꯣ ꯑꯃꯨꯛ ꯊꯧꯔꯝꯃꯤ꯫ ꯇꯦꯀꯥꯅ ꯃꯣꯋꯥꯅꯥꯕꯨ ꯇꯥꯟꯅꯔꯛꯏ꯫ ꯃꯣꯋꯥꯅꯥꯅ ꯍꯤ ꯊꯧꯅ ꯊꯧꯅ ꯅꯥꯀꯟꯗ ꯌꯦꯡꯊꯣꯛꯂꯨꯕꯗ ꯆꯪꯐꯝ ꯑꯃ ꯂꯩꯔꯤꯕꯗꯣ ꯃꯣꯋꯥꯅꯥꯅ ꯎꯔꯝꯃꯤ꯫ ꯇꯦꯀꯥꯅ ꯃꯣꯋꯥꯅꯥ ꯇꯝꯅ ꯃꯩꯕꯨꯟ ꯑꯃ ꯍꯨꯟꯖꯤꯜꯂꯛꯏ꯫ ꯑꯗꯨꯕꯨ ꯃꯣꯋꯥꯅꯥꯒꯤ ꯂꯥꯏꯕꯛ ꯐꯕ ꯑꯃꯅ ꯃꯩꯕꯨꯟ ꯑꯗꯣ ꯃꯣꯋꯥꯅꯥꯗ ꯄꯥꯟꯗꯗꯨꯅ ꯏꯁꯤꯡꯗ ꯇꯥꯕꯗꯨꯗ ꯏꯁꯤꯡꯗꯨꯗꯒꯤ ꯃꯩꯈꯨ ꯈꯔ ꯊꯣꯛꯂꯛꯄ ꯃꯔꯛꯇꯨꯗ ꯃꯣꯋꯥꯅꯥꯅ ꯍꯤ ꯑꯗꯣ ꯃꯔꯛꯇꯨꯗ ꯊꯧꯖꯤꯟꯈꯤꯔꯝꯃꯤ꯫ ꯇꯦꯀꯥꯅ ꯃꯣꯋꯥꯅꯥꯕꯨ ꯀꯣꯏꯌꯦꯡ ꯌꯦꯡꯗꯨꯅ ꯃꯩꯈꯨ ꯃꯔꯛ ꯑꯗꯨꯗꯒꯤ ꯊꯣꯛꯂꯛꯄ ꯉꯥꯏꯔꯝꯃꯤ꯫ ꯑꯗꯨꯒ ꯌꯥꯝꯅ ꯊꯥꯖꯗꯅ ꯇꯦꯀꯥꯅ ꯅꯥꯀꯟꯗ ꯌꯦꯡꯊꯣꯛꯂꯨꯕ ꯃꯇꯝꯗꯗꯤ ꯃꯣꯋꯥꯅꯥꯗꯣ ꯅꯥꯀꯟ ꯑꯗꯨꯗ ꯍꯤ ꯊꯧꯗꯨꯅ ꯂꯩꯔꯝꯃꯤ꯫ ꯃꯣꯋꯥꯅꯥ ꯃꯍꯥꯛꯀꯤ ꯍꯩꯖꯕꯤ ꯃꯑꯣꯡꯗ ꯃꯍꯥꯛꯀꯤ ꯍꯤ ꯑꯗꯨꯕꯨ 360 ꯗꯤꯒ꯭ꯔꯤꯗ ꯃꯃꯥꯏ ꯂꯩꯁꯤꯟꯗꯨꯅ ꯉꯁꯥꯏ ꯃꯍꯥꯛꯅ ꯎꯔꯝꯕ ꯆꯪꯐꯝ ꯑꯗꯨꯗ ꯃꯍꯥꯛꯀꯤ ꯍꯤ ꯑꯗꯣ ꯊꯧꯖꯤꯟꯈꯤꯔꯝꯃꯤ꯫ ꯇꯦꯀꯥꯅ ꯃꯩꯕꯨꯟ ꯑꯃ ꯍꯨꯟꯖꯤꯜꯂꯛꯂꯝꯃꯤ ꯃꯣꯋꯥꯅꯥꯅ ꯆꯪꯂꯤꯕꯗꯨꯒꯤ ꯃꯊꯛꯇ꯫ ꯃꯣꯋꯥꯅꯥꯁꯨ ꯃꯈꯥꯗ ꯍꯤ ꯊꯧꯔꯤꯕꯗꯣ ꯃꯊꯛꯇꯒꯤ ꯇꯦꯀꯥꯅ ꯍꯨꯟꯖꯤꯜꯂꯛꯂꯤꯕ ꯃꯩꯕꯨꯟꯗꯨꯅ ꯃꯊꯛꯇ ꯊꯥꯕꯗꯒꯤ ꯅꯨꯡꯁꯤꯡ ꯀꯌꯥ ꯀꯦꯜꯂꯛꯏ꯫ ꯅꯨꯡꯁꯤꯡ ꯑꯗꯨꯒꯤ ꯏꯄꯣꯝꯗꯨꯅ ꯃꯣꯋꯥꯅꯥꯒꯤ ꯍꯤꯗꯣ ꯂꯦꯡꯉꯛꯄꯗꯒꯤ ꯃꯣꯋꯥꯅꯥꯗꯣ ꯇꯨꯔꯝꯃꯤ꯫ ꯃꯣꯋꯥꯅꯥꯅ ꯇꯨꯕꯗꯒꯤ ꯃꯍꯥꯛꯀꯤ ꯂꯤꯛꯇꯒꯤ ꯍꯥꯔꯠ ꯑꯗꯣ ꯅꯥꯟꯊꯣꯛꯇꯨꯅ ꯍꯥꯔꯠ ꯑꯗꯣ ꯏꯁꯤꯡꯂꯣꯝꯗ ꯇꯥꯒꯦ ꯇꯧꯔꯝꯃꯤ꯫ ꯌꯥꯝꯅ ꯊꯥꯖꯗꯅ ꯃꯇꯥꯡ ꯑꯁꯤꯗ ꯑꯃꯨꯛ ꯑꯩꯈꯣꯏ ꯃꯤꯑꯣꯏꯕꯅ ꯍꯣꯠꯄꯨ ꯍꯣꯠꯅꯔꯕꯗꯤ, ꯑꯩꯈꯣꯏꯅ ꯄꯥꯟꯗꯝ ꯑꯗꯨꯕꯨ ꯐꯪꯅꯕ ꯆꯠꯀꯦ ꯈꯜꯂꯕꯗꯤ, ꯑꯩꯈꯣꯏꯒꯤꯁꯨ ꯏꯁꯣꯔꯅ ꯀꯅꯥꯒꯨꯝꯕ ꯑꯃ ꯊꯥꯔꯛꯑꯦ ꯍꯥꯏꯕ ꯃꯇꯥꯒꯨꯝꯅ ꯌꯥꯝꯅ ꯊꯥꯖꯗꯅ ꯍꯩ ꯍꯩ ꯑꯗꯣ ꯊꯣꯛꯂꯛꯂꯒ ꯃꯥꯒꯤ ꯍꯥꯔꯠ ꯑꯗꯣ ꯆꯤꯛꯇꯨꯅ ꯄꯨꯈꯠꯂꯛꯇꯨꯅ ꯃꯣꯋꯥꯅꯥꯗ ꯍꯥꯔꯠ ꯑꯗꯣ ꯍꯩ ꯍꯩꯅ ꯑꯃꯨꯛ ꯄꯤꯔꯝꯃꯤ꯫ ꯃꯣꯋꯥꯅꯥꯅ ꯍꯥꯔꯠ ꯑꯗꯣ ꯃꯍꯥꯛꯀꯤ ꯂꯤꯛꯇ ꯑꯃꯨꯛ ꯍꯥꯞꯆꯤꯟꯗꯨꯅ ꯍꯤ ꯑꯗꯣ ꯊꯧꯖꯤꯜꯂꯛꯏ꯫ ꯃꯣꯋꯥꯅꯥꯅ ꯇꯤꯐꯤꯇꯤꯒꯤ ꯆꯤꯡ ꯑꯗꯨ ꯎꯕꯗ ꯑꯁꯨꯛꯀꯤ ꯃꯇꯤꯛ ꯊꯃꯣꯏꯗ ꯍꯔꯥꯎꯕ ꯄꯣꯛꯆꯔꯝꯃꯤ꯫ ꯃꯣꯋꯥꯅꯥꯅ ꯆꯤꯡ ꯑꯗꯨꯗ "ꯇꯤꯐꯤꯇꯤ, ꯑꯩ ꯂꯥꯛꯑꯦ" ꯍꯥꯏꯕꯒꯤ ꯃꯑꯣꯡꯗ ꯀꯧꯔꯝꯃꯤ꯫ ꯑꯗꯨꯒ ꯌꯥꯝꯅ ꯊꯥꯖꯗꯅ ꯃꯅꯤꯡꯗꯒꯤ ꯇꯦꯀꯥꯅ ꯃꯈꯨꯠ ꯍꯥꯏꯗꯣꯔꯛꯄꯗꯒꯤ ꯃꯣꯋꯥꯅꯥꯒꯤ ꯍꯤ ꯑꯗꯣ ꯏꯁꯤꯡꯗ ꯂꯣꯡꯊꯣꯛꯈꯤꯔꯝꯃꯤ꯫ ꯃꯣꯋꯥꯅꯥꯁꯨ ꯏꯁꯤꯡꯗꯒꯤ ꯏꯔꯣꯏꯗꯨꯅ ꯀꯥꯈꯠꯂꯛꯇꯨꯅ ꯃꯥꯒꯤ ꯍꯤꯗꯣ ꯆꯤꯡꯈꯠꯅꯕ ꯌꯥꯝꯅ ꯀꯟꯅ ꯍꯣꯠꯅꯔꯤꯉꯩꯗ ꯇꯦꯀꯥꯗꯣ ꯃꯈꯨꯠ ꯂꯥꯝꯁꯤꯜꯂꯛꯇꯨꯅ ꯃꯣꯋꯥꯅꯥꯕꯨ ꯄꯥꯏꯁꯤꯟꯒꯦ ꯍꯥꯏꯗꯨꯅ ꯇꯧꯔꯛꯂꯝꯃꯤ꯫ ꯑꯗꯨꯕꯨ ꯍꯦꯛ ꯄꯥꯏꯁꯤꯟꯒꯦ ꯇꯧꯕꯒ ꯈꯪꯍꯧꯗꯅ ꯃꯥꯎꯏꯗꯨ ꯂꯥꯛꯇꯨꯅ ꯇꯦꯀꯥꯒꯤ ꯃꯈꯨꯠ ꯑꯗꯣ ꯀꯛꯊꯠꯂꯝꯃꯤ꯫ ꯃꯣꯋꯥꯅꯥꯅ ꯃꯈꯥꯗꯒꯤ "ꯃꯥꯎꯏ" ꯍꯥꯏꯅ ꯀꯧꯔꯝꯃꯤ꯫ ꯃꯥꯎꯏꯁꯨ ꯃꯣꯋꯥꯅꯥꯒꯤ ꯃꯅꯥꯛꯇ ꯄꯥꯏꯁꯤꯜꯂꯛꯇꯨꯅ ꯂꯦꯞꯂꯝꯃꯤ꯫ ꯃꯣꯋꯥꯅꯥꯅ ꯃꯥꯎꯏꯗ ꯍꯥꯏꯔꯝꯃꯤ, "ꯅꯪ ꯑꯃꯨꯛ ꯍꯜꯂꯛꯂꯕ꯭ꯔꯥ?" ꯍꯥꯏꯅ꯫ ꯃꯥꯎꯏꯅ ꯃꯀꯣꯛ ꯑꯗꯨ ꯅꯣꯝꯂꯝꯃꯤ, ꯑꯗꯨꯒ ꯃꯥꯎꯏꯒꯤ ꯇꯦꯇꯨꯗꯨꯅꯁꯨ ꯍꯜꯂꯛꯑꯦ ꯍꯥꯏꯗꯨꯅ ꯍꯥꯏꯔꯝꯃꯤ꯫ ꯃꯣꯋꯥꯅꯥꯅ ꯃꯥꯎꯏꯗ ꯍꯥꯏꯔꯝꯃꯤ, "ꯑꯗꯨꯕꯨ ꯅꯪꯒꯤ ꯍꯨꯛꯁꯤꯗꯤ ꯑꯃꯨꯛꯇꯪ ꯀꯟꯕꯒ" ꯍꯥꯏꯕꯒ ꯃꯥꯎꯏꯅ ꯈꯨꯝꯂꯛꯏ ꯅꯣꯛꯂꯒ, "ꯇꯦꯀꯥ ꯍꯥꯟꯅ ꯊꯦꯡꯅꯈꯤꯁꯦ꯫" ꯃꯥꯎꯏꯅ ꯃꯣꯋꯥꯅꯥꯒꯤ ꯍꯤ ꯑꯗꯣ ꯆꯤꯡꯈꯠꯄꯤꯔꯕ ꯃꯇꯨꯡꯗ, "ꯑꯩ ꯑꯃꯨꯛ ꯍꯜꯂꯛꯂꯕꯅꯤ, ꯆꯨꯁ ꯋꯥꯟ" ꯍꯥꯏꯔꯒ ꯃꯥꯎꯏꯅ ꯃꯈꯥ ꯇꯥꯔꯛꯏ, "ꯆꯠꯂꯣ, ꯄ꯭ꯔꯤꯊꯤꯕꯤꯁꯤꯕꯨ ꯀꯜꯂꯣ" ꯍꯥꯏꯗꯨꯅ꯫ ꯃꯣꯋꯥꯅꯥꯅ ꯃꯥꯎꯏꯗ ꯀꯧꯔꯒ, "Thank you, ꯃꯥꯎꯏ" ꯍꯥꯏꯗꯨꯅ ꯍꯥꯏꯔꯛꯏ꯫ ꯃꯥꯎꯏꯅ ꯍꯥꯏꯐꯦꯠ ꯌꯦꯡꯊꯣꯛꯂꯒ, "You welcome" ꯍꯥꯏꯔꯝꯂꯒ ꯃꯥꯎꯏ ꯑꯗꯣ ꯇꯤꯟ ꯑꯃ ꯑꯣꯜꯂꯒ ꯇꯦꯀꯥꯒꯤ ꯃꯃꯥꯏ ꯃꯄꯥꯗ ꯄꯥꯏꯁꯤꯟꯈꯤ꯫ ꯑꯗꯨꯒ ꯇꯦꯀꯥꯒꯤ ꯃꯃꯥꯏ ꯃꯄꯥ ꯍꯦꯛ ꯌꯧꯕꯒ ꯆꯥꯎꯔꯕ ꯉꯥ ꯑꯃ ꯑꯣꯟꯗꯨꯅ ꯏꯁꯤꯡꯗ ꯇꯥꯁꯤꯟꯗꯨꯅ ꯇꯦꯀꯥꯗꯣ ꯏꯁꯤꯡꯗ ꯄꯨꯡꯆꯣꯠ ꯆꯣꯠꯍꯜꯂꯝꯃꯤ꯫ ꯁꯣꯝꯗꯅ ꯃꯣꯋꯥꯅꯥ ꯑꯗꯨ ꯍꯤ ꯀꯟꯅ ꯊꯧꯖꯤꯜꯂꯝꯃꯤ꯫ ꯇꯦꯀꯥꯅ ꯃꯥꯎꯏꯕꯨ ꯊꯤꯔꯛꯄꯗ ꯃꯥꯎꯏ ꯑꯗꯣ ꯇꯦꯀꯥꯒꯤ ꯃꯈꯨꯠꯇ ꯉꯥ ꯑꯃ ꯑꯣꯏꯅ ꯌꯥꯟꯗꯨꯅ ꯂꯩꯔꯝꯃꯤ꯫ ꯑꯗꯨꯗꯒꯤ ꯃꯥꯎꯏꯅ ꯂꯩꯈꯠꯂꯒ ꯇꯦꯀꯥꯒꯤ ꯈꯨꯗꯥꯡꯗ ꯂꯤꯖꯥꯔꯗ ꯑꯃ ꯑꯣꯜꯂꯒ ꯍꯣꯠ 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 ꯍꯥꯏꯗꯨꯅ ꯆꯦꯜꯂꯝꯃꯤ꯫ ꯑꯗꯨꯒ ꯇꯦꯀꯥꯅ ꯃꯊꯟꯇ ꯄꯪꯊꯥꯗ ꯊꯥꯖꯤꯟꯖꯔꯝꯃꯤ ꯃꯥꯎꯏꯅ ꯊꯥꯔꯤꯅꯦ ꯍꯥꯏꯗꯨꯅ꯫ ꯃꯥꯎꯏꯅ ꯇꯦꯀꯥꯒꯤ ꯃꯊꯛꯇꯒꯤ ꯆꯣꯡꯊꯔꯒ ꯎꯆꯦꯛ ꯑꯣꯟꯗꯨꯅ ꯄꯥꯏꯊꯔꯒ ꯌꯥꯝꯅ ꯍꯩꯅ ꯑꯃꯨꯛ ꯃꯤ ꯑꯣꯟꯗꯨꯅ ꯇꯦꯀꯥꯒꯤ ꯃꯈꯨꯠ ꯑꯗꯨ ꯑꯃꯨꯛ ꯀꯛꯊꯠꯂꯝꯃꯤ꯫ ꯇꯦꯀꯥꯗꯨ ꯉꯥꯏꯍꯥꯛꯇꯤ ꯉꯥꯎꯗꯨꯅ ꯂꯩꯔꯝꯃꯤ꯫ ꯑꯗꯨꯒ ꯃꯍꯥꯛꯅ ꯃꯥꯎꯏꯕꯨ ꯑꯃꯨꯛ ꯀꯣꯏꯊꯤ ꯊꯤꯔꯛꯏ꯫ ꯅꯥꯀꯟꯗꯒꯤ ꯃꯥꯎꯏꯅ ꯌꯥꯝꯅ ꯎꯁꯤꯠꯇꯅ, "ꯍꯦ ꯇꯦꯀꯥ, ꯁꯥꯛ ꯍꯦꯠ" ꯍꯥꯏꯔꯝꯂꯒ ꯃꯍꯥꯛꯀꯤ ꯃꯈꯨꯠꯇꯨ ꯀꯛꯊꯠꯂꯝꯃꯤ꯫ ꯍꯟꯗꯛꯀꯤ ꯃꯥꯎꯏꯒꯤ ꯂꯥꯂꯣꯡ ꯑꯁꯤ ꯑꯁꯨꯛꯀꯤ ꯃꯇꯤꯛ ꯐꯖꯕ, ꯌꯦꯡꯂꯤꯕ ꯑꯩꯈꯣꯏꯗ ꯃꯤꯠ ꯄꯦꯟꯕ ꯍꯥꯏꯕꯗꯨ ꯑꯣꯏꯔꯝꯃꯤ꯫ ꯑꯗꯨꯒ ꯃꯥꯎꯏ ꯑꯗꯣ ꯎꯆꯦꯛ ꯑꯣꯜꯂꯒ ꯄꯥꯏꯊꯔꯛꯂꯝꯃꯤ꯫ ꯇꯦꯀꯥꯒꯤ ꯃꯈꯨꯠ ꯅꯥꯀꯟ ꯑꯃꯅ ꯃꯥꯎꯏꯗ ꯊꯥꯔꯛꯄꯗꯒꯤ ꯃꯥꯎꯏ ꯑꯗꯣ ꯅꯨꯡ ꯑꯃꯗ ꯌꯩꯁꯤꯟꯗꯨꯅ ꯇꯥꯔꯝꯃꯤ꯫ ꯇꯦꯀꯥꯅ ꯃꯣꯋꯥꯅꯥꯗ ꯃꯩꯕꯨꯟ ꯑꯃ ꯍꯨꯟꯖꯤꯜꯂꯛꯏ꯫ ꯃꯥꯎꯏꯅꯁꯨ ꯎꯕꯗꯒꯤ "ꯃꯣꯋꯥꯅꯥ!" ꯍꯥꯏꯗꯨꯅ ꯂꯥꯎꯔꯛꯑꯝꯃꯤ꯫ ꯑꯗꯨꯒ ꯄꯥꯏꯁꯤꯜꯂꯛꯂꯤꯕ ꯃꯩꯕꯨꯟ ꯑꯗꯣ ꯑꯣꯠꯁꯤꯟꯅ ꯉꯥꯛꯇꯨꯅ ꯃꯣꯋꯥꯅꯥꯗ ꯑꯁꯣꯛ ꯑꯄꯟ ꯌꯥꯎꯗꯕꯤꯗ ꯍꯤ ꯑꯗꯨꯗꯪ ꯂꯣꯡꯊꯣꯛꯍꯟꯗꯨꯅ ꯃꯣꯋꯥꯅꯥ ꯑꯗꯨꯁꯨ ꯑꯣꯠꯁꯤꯟꯅ ꯆꯤꯡꯒꯤ ꯃꯄꯥꯟꯗꯨꯐꯥꯎꯗ ꯊꯤꯡꯒꯠꯄꯤꯔꯛꯂꯝꯃꯤ꯫ ꯃꯣꯋꯥꯅꯥꯁꯨ ꯆꯤꯡꯗꯨꯒꯤ ꯃꯊꯛꯇ ꯌꯧꯁꯤꯜꯂꯛꯂꯝꯃꯤ꯫ ꯑꯗꯨꯒ ꯃꯥꯎꯏꯅ ꯃꯣꯋꯥꯅꯥꯗ ꯑꯁꯨꯝꯅ ꯂꯥꯎꯔꯛꯂꯝꯃꯤ, "ꯃꯣꯋꯥꯅꯥ, "ꯍꯥꯠ ꯑꯗꯣ ꯎꯔꯨ ꯂꯩꯕꯗꯨꯗ ꯍꯥꯞꯆꯤꯜꯂꯨ" ꯍꯥꯏꯅ ꯇꯦꯀꯥꯅ ꯃꯣꯋꯥꯅꯥꯗ ꯍꯨꯟꯅꯕꯒꯤꯗꯃꯛꯇ ꯃꯩꯕꯨꯟ ꯑꯃ ꯇꯥꯁꯤꯟꯗꯨꯅ ꯇꯦꯀꯥꯗꯣ ꯊꯧꯔꯥꯡ ꯇꯧꯔꯛꯂꯝꯃꯤ꯫ ꯃꯥꯋꯤꯁꯨ ꯃꯍꯥꯛꯀꯤ ꯃꯈꯥꯗ ꯇꯥꯔꯤꯕ ꯍꯨꯛ ꯑꯗꯨ ꯄꯥꯏꯈꯠꯇꯨꯅ ꯍꯟꯗꯛꯇꯤ ꯁꯤꯔꯁꯨ ꯁꯤ, ꯆꯪꯉꯁꯨ ꯆꯪꯅ ꯆꯣꯡꯁꯤꯜꯂꯛꯇꯨꯅ ꯃꯍꯥꯛꯁꯨ ꯇꯦꯀꯥꯅ ꯍꯨꯜꯂꯛꯄꯒ ꯃꯥꯋꯤꯅ ꯆꯣꯡꯁꯤꯜꯂꯛꯄꯒ ꯑꯅꯤꯃꯛ ꯄꯨꯟꯅ ꯌꯩꯈꯥꯏꯅꯗꯨꯅ ꯃꯥꯋꯤꯅ ꯇꯦꯀꯥꯒꯤ ꯃꯈꯨꯠ ꯑꯗꯨ ꯀꯛꯈꯤ꯫ ꯑꯗꯨꯒ ꯃꯕꯥꯅꯤ ꯌꯩꯈꯥꯏꯅꯕꯒꯤ ꯑꯆꯧꯕ ꯆꯥꯍꯨꯝ ꯑꯃꯁꯨ ꯊꯣꯛꯂꯛꯂꯝꯃꯤ꯫ ꯃꯥꯋꯤꯗꯨ ꯅꯨꯄꯥ ꯑꯃꯒꯤ ꯃꯊꯛꯇ ꯇꯥꯔꯝꯃꯤ꯫ ꯑꯗꯨꯒ ꯃꯥꯋꯤꯅ ꯃꯍꯥꯛꯀꯤ ꯍꯨꯛ ꯑꯗꯨ ꯌꯦꯡꯂꯨꯕ ꯃꯇꯝꯗ ꯍꯨꯛ ꯑꯗꯣ ꯇꯦꯛꯇꯨꯅ ꯂꯩꯔꯝꯃꯤ꯫ ꯃꯣꯋꯥꯅꯥꯁꯨ ꯆꯤꯡ ꯑꯗꯨꯒꯤ ꯃꯊꯛ ꯌꯧꯗꯨꯅ ꯍꯥꯠ ꯑꯗꯨꯕꯨ ꯂꯧꯊꯣꯛꯂꯒ ꯍꯥꯞꯆꯤꯜꯂꯒꯦ ꯍꯥꯏꯗꯨꯅ ꯌꯦꯡꯂꯨꯕꯗ ꯇꯤꯐꯤꯇꯤ ꯑꯗꯣ ꯆꯠꯈꯤꯗꯨꯅ ꯂꯩꯔꯝꯗꯕꯗꯣ ꯃꯣꯋꯥꯅꯥꯅ ꯎꯔꯝꯃꯤ꯫ ꯃꯣꯋꯥꯅꯥ ꯃꯊꯟꯇ ꯍꯥꯏꯖꯔꯝꯃꯤ, "ꯇꯤꯐꯤꯇꯤ ꯆꯠꯈ꯭ꯔꯦ" ꯍꯥꯏꯅ꯫ ꯑꯗꯨꯒ ꯇꯦꯀꯥꯔꯣꯝꯗ ꯃꯣꯋꯥꯅꯥ ꯑꯗꯣ ꯌꯦꯡꯊꯣꯔꯛꯏ꯫ ꯇꯦꯀꯥꯒꯤ ꯃꯊꯕꯥꯛꯇ ꯃꯣꯋꯥꯅꯥꯅ ꯌꯦꯡꯂꯨꯕ ꯃꯇꯝꯗ ꯇꯤꯐꯤꯇꯤꯒꯤ ꯍꯥꯠꯇ ꯍꯛꯂꯤꯕ ꯃꯌꯤꯁꯤꯡ ꯑꯗꯨꯒ ꯇꯦꯀꯥꯒꯤ ꯊꯕꯥꯛꯇ ꯂꯩꯔꯤꯕ ꯃꯌꯤꯁꯤꯡ ꯑꯗꯨꯒ ꯃꯥꯟꯅꯕꯗꯒꯤ ꯃꯣꯋꯥꯅꯥꯅ ꯇꯦꯀꯥꯁꯦ ꯇꯤꯐꯤꯇꯤꯅꯤ ꯍꯥꯏꯕꯗꯨ ꯈꯪꯂꯝꯃꯤ꯫ ꯃꯌꯥꯝ, ꯃꯇꯥꯡ ꯑꯁꯤꯗꯒꯤꯗꯤ ꯇꯦꯀꯥꯁꯦ ꯇꯤꯐꯤꯇꯤ ꯑꯣꯏꯅ ꯍꯥꯏꯖꯔꯒꯦ, ꯃꯔꯝꯗꯤ ꯃꯣꯋꯥꯅꯥꯅꯁꯨ ꯇꯦꯀꯥꯁꯦ ꯇꯤꯐꯤꯇꯤꯅꯤ ꯈꯪꯈ꯭ꯔꯕꯅꯤꯅ ꯑꯩꯈꯣꯏꯅꯁꯨ ꯍꯦꯟꯅ ꯍꯥꯏꯕꯗ ꯅꯨꯡꯉꯥꯏꯖꯅꯕ꯫ ꯇꯤꯐꯤꯇꯤꯅ ꯃꯣꯋꯥꯅꯥꯗ ꯍꯨꯟꯅꯕꯒꯤꯗꯃꯛꯇ ꯃꯩꯕꯨꯟ ꯑꯃ ꯇꯥꯁꯤꯟꯗꯨꯅ ꯍꯨꯜꯂꯒꯦ ꯍꯥꯏꯅ ꯍꯦꯛ ꯇꯧꯔꯛꯄꯗ ꯃꯈꯥꯗꯒꯤ ꯃꯥꯋꯤꯅ ꯂꯥꯎꯔꯛꯇꯨꯅ ꯃꯩꯕꯨꯟ ꯑꯗꯣ ꯃꯉꯣꯟꯗ ꯍꯨꯜꯂꯛꯑꯣ ꯍꯥꯏꯕꯒꯤ ꯃꯇꯥꯒꯨꯝꯅ ꯑꯀꯟ ꯑꯊꯧ ꯁꯥꯗꯨꯅ ꯇꯤꯐꯤꯇꯤꯗ ꯃꯥꯋꯤꯅ ꯇꯧꯔꯝꯃꯤ꯫ ꯇꯤꯐꯤꯇꯤꯅꯁꯨ ꯃꯩꯕꯨꯟ ꯑꯗꯣ ꯃꯥꯋꯤꯗ ꯊꯣꯝꯊꯔꯒꯦꯅ ꯍꯦꯛ ꯇꯧꯕꯒ ꯈꯪꯍꯧꯗꯅ ꯅꯥꯀꯟꯗꯒꯤ ꯑꯁꯪꯕ ꯃꯉꯥꯜ ꯑꯃ ꯂꯥꯛꯄꯗꯒꯤ ꯇꯤꯐꯤꯇꯤꯅ ꯃꯩꯕꯨꯟ ꯑꯗꯣ ꯃꯥꯋꯤꯗ ꯊꯣꯝꯗꯕꯤꯗ ꯑꯁꯪꯕ ꯂꯥꯛꯂꯤꯕ ꯃꯉꯥꯜ ꯑꯗꯣꯝꯗ ꯌꯦꯡꯂꯝꯃꯤ꯫ ꯃꯥꯋꯤꯁꯨ ꯂꯩꯊꯣꯛꯇꯨꯅ ꯌꯦꯡꯂꯛꯏ꯫ ꯉꯥꯜꯂꯛꯂꯤꯕ ꯑꯁꯪꯕ ꯃꯆꯨꯒꯤ ꯃꯉꯥꯜ ꯑꯗꯣ ꯃꯣꯋꯥꯅꯥꯅ ꯇꯤꯐꯤꯇꯤꯒꯤ ꯍꯥꯠ ꯑꯗꯣ ꯊꯥꯡꯒꯠꯂꯛꯄꯒꯤ ꯃꯉꯥꯜ ꯑꯣꯏꯔꯝꯃꯤ꯫ ꯃꯣꯋꯥꯅꯥꯁꯨ ꯆꯤꯡ ꯑꯗꯨꯗꯒꯤ ꯀꯨꯝꯊꯔꯛꯂꯒ ꯑꯣꯁꯤꯟꯗ ꯍꯥꯏꯔꯝꯃꯤ, "ꯃꯥꯕꯨ ꯑꯩꯒꯤ ꯃꯅꯥꯛꯇ ꯂꯥꯛꯍꯜꯂꯣ" ꯍꯥꯏꯅ꯫ ꯑꯗꯨꯗꯒꯤ ꯑꯣꯁꯤꯟꯅ ꯂꯝꯕꯤ ꯑꯃ ꯐꯥꯂꯛꯂꯝꯃꯤ꯫ ꯇꯦꯀꯥ ꯑꯗꯨ ꯂꯝꯕꯤ ꯄꯤꯔꯛꯄꯗꯨꯗ ꯃꯨꯟꯅ ꯌꯦꯡꯂꯝꯂꯒ ꯂꯥꯎꯔꯒ ꯆꯦꯟꯁꯤꯜꯂꯛꯏ꯫ ꯃꯣꯋꯥꯅꯥꯁꯨ ꯐꯖꯔꯕ ꯏꯁꯩ ꯑꯃ ꯁꯛꯂꯒ ꯆꯪꯂꯛꯏ꯫ ꯏꯁꯩ ꯑꯁꯤ ꯑꯁꯨꯛꯀꯤ ꯃꯇꯤꯛ ꯐꯖꯕꯅ ꯑꯩꯈꯣꯏꯅꯁꯨ ꯏꯁꯩ ꯑꯁꯦ ꯀꯥꯟꯊꯣꯛꯄ ꯉꯝꯗꯗꯨꯅ ꯑꯗꯨꯝ ꯍꯥꯞꯆꯤꯟꯖꯔꯦ꯫ ꯏꯁꯩ ꯑꯁꯤꯒꯤ ꯃꯌꯦꯛꯇꯨꯗꯤ, "ꯑꯩꯅ ꯆꯥꯎꯔꯕ ꯏꯊꯛ ꯀꯌꯥ ꯂꯥꯟꯗꯨꯅ ꯅꯪꯕꯨ ꯊꯤꯔꯛꯂꯤ꯫ ꯑꯩꯅ ꯅꯪꯒꯤ ꯃꯤꯡ ꯈꯪꯏ꯫ ꯃꯈꯣꯏꯅ ꯅꯉꯣꯟꯗꯒꯤ ꯍꯥꯠ ꯑꯁꯦ ꯂꯧꯊꯣꯛꯄꯤꯕꯅꯤ꯫ ꯑꯗꯨꯕꯨ ꯃꯁꯤꯅ ꯅꯪ ꯅꯁꯥꯅ ꯅꯁꯥꯕꯨ ꯀꯅꯥꯅꯣ ꯍꯥꯏꯕꯁꯦ ꯈꯪꯖꯗ꯭ꯔꯦ꯫" ꯇꯤꯄꯤꯇꯤꯁꯨ ꯅꯣꯟꯊꯔꯛꯏ꯫ ꯃꯣꯋꯥꯅꯥꯒ ꯇꯤꯄꯤꯇꯤꯒ ꯃꯃꯥꯏ ꯃꯃꯥꯏ ꯑꯣꯟꯁꯤꯟꯅꯗꯨꯅ ꯌꯥꯝꯅ ꯅꯨꯡꯁꯤꯅꯕꯒꯤ ꯃꯑꯣꯡꯗ ꯂꯩꯔꯝꯃꯤ꯫ ꯃꯣꯋꯥꯅꯥꯅ ꯇꯤꯄꯤꯇꯤꯒꯤ ꯃꯃꯥꯏꯗ ꯅꯥꯜꯂꯝꯂꯕ ꯃꯇꯨꯡꯗ ꯍꯥꯔꯠ ꯑꯗꯣ ꯇꯤꯄꯤꯇꯤꯒꯤ ꯃꯊꯕꯥꯛ ꯑꯗꯨꯗ ꯍꯥꯞꯆꯤꯟꯕꯤꯔꯝꯃꯤ꯫ ꯍꯥꯔꯠ ꯑꯗꯨ ꯍꯥꯞꯆꯤꯜꯂꯨꯕꯗꯒꯤꯗꯤ ꯇꯤꯄꯤꯇꯤ ꯑꯗꯣ ꯃꯉꯣꯟꯗ ꯅꯞꯂꯝꯕꯁꯤꯡ ꯑꯗꯣ ꯂꯣꯏꯅ ꯀꯦꯟꯈꯤꯗꯨꯅ ꯌꯥꯝꯅ ꯐꯖꯔꯕ, ꯌꯦꯡꯕꯒꯤ ꯄꯦꯟꯅꯥꯏꯗ꯭ꯔꯕ ꯁꯃꯨꯗ꯭ꯔꯒꯤ ꯂꯥꯏꯔꯦꯝꯕꯤ ꯑꯃ ꯑꯣꯜꯂꯛꯂꯝꯃꯤ꯫ ꯃꯣꯋꯥꯅꯥꯅ ꯇꯤꯄꯤꯇꯤꯒꯤ ꯐꯖꯔꯕ ꯁꯛꯇꯝ ꯑꯗꯨ ꯎꯕꯗ ꯇꯤꯄꯤꯇꯤ ꯍꯥꯏꯅ ꯀꯧꯔꯝꯃꯤ꯫ ꯑꯗꯨꯒ ꯇꯤꯄꯤꯇꯤ ꯑꯗꯣ ꯃꯍꯥꯛ ꯅꯥꯀꯟ ꯑꯃꯔꯣꯝꯗ ꯆꯠꯈꯤꯔꯝꯃꯤ꯫ ꯑꯗꯨꯒ ꯑꯣꯁꯤꯟꯅ ꯃꯣꯋꯥꯅꯥꯕꯨꯁꯨ ꯀꯪꯐꯥꯟꯗ ꯊꯥꯡꯒꯠꯄꯤꯔꯛꯂꯝꯃꯤ꯫ ꯎꯄꯥꯜ ꯋꯥꯄꯥꯜ, ꯃꯅꯥ ꯃꯁꯤꯡ, ꯍꯩ ꯔꯥ ꯑꯃꯠꯇ ꯍꯧꯕ ꯉꯝꯗꯗꯨꯅ ꯃꯔꯨ ꯀꯣꯛꯇꯨꯅ ꯂꯩꯔꯝꯂꯤꯕꯁꯤꯡ ꯑꯗꯣ ꯇꯤꯄꯤꯇꯤꯒꯤ ꯃꯈꯨꯠꯅ ꯁꯣꯛꯄꯗꯒꯤ ꯆꯤꯡ ꯑꯗꯣ ꯍꯩꯄꯥꯜ ꯂꯩꯄꯥꯜ ꯆꯨꯝꯗꯨꯅ ꯎꯄꯥꯜ ꯋꯥꯄꯥꯜ, ꯃꯅꯥ ꯃꯁꯤꯡ ꯍꯧꯒꯠꯂꯛꯇꯨꯅ ꯄꯨꯡꯁꯪ ꯁꯪꯕ ꯆꯤꯡ ꯑꯃ ꯑꯣꯟꯈꯤꯔꯝꯃꯤ꯫ ꯃꯣꯋꯥꯅꯥꯅ ꯇꯤꯄꯤꯇꯤꯒꯤ ꯃꯇꯧ ꯑꯗꯣ ꯌꯦꯡꯖꯔꯤꯉꯩꯗ ꯈꯪꯍꯧꯗꯅ ꯃꯥꯎꯏꯒ ꯍꯩꯍꯩꯒꯗꯣ ꯑꯣꯁꯤꯟꯅ ꯍꯨꯟꯈꯠꯂꯛꯂꯝꯃꯤ꯫ ꯃꯥꯎꯏꯅ ꯃꯣꯋꯥꯅꯥꯗ ꯍꯥꯏꯔꯝꯃꯤ, "ꯌꯦꯟꯁꯤꯁꯨ ꯍꯤꯡꯂꯤꯅꯦ" ꯍꯥꯏꯅ꯫ ꯑꯗꯨꯒ ꯃꯣꯋꯥꯅꯥꯅ ꯃꯥꯎꯏꯗ ꯑꯣꯟꯁꯤꯟꯗꯨꯅ ꯍꯥꯏꯔꯛꯏ, "ꯑꯩ ꯁꯣꯏꯈ꯭ꯔꯦ, ꯅꯪꯒꯤ ꯍꯣꯛꯇꯨꯒꯤꯗꯃꯛꯇ ꯑꯩꯕꯨ ꯉꯥꯛꯄꯤꯌꯨ" ꯍꯥꯏꯅ꯫ ꯑꯗꯨꯗ ꯃꯥꯎꯏꯅ ꯌꯥꯝꯅ ꯄꯨꯛꯆꯦꯜ ꯆꯥꯎꯅ ꯅꯣꯛꯂꯒ, "ꯍꯣꯛ? ꯍꯣꯛ ꯌꯥꯎꯗ꯭ꯔꯁꯨ ꯑꯩ ꯃꯥꯎꯏꯅꯤ" ꯍꯥꯏꯔꯛꯏ꯫ ꯈꯪꯍꯧꯗꯅ ꯃꯈꯣꯏ ꯑꯅꯤꯅ ꯂꯩꯔꯤꯕꯗꯨ ꯇꯤꯄꯤꯇꯤꯒꯤ ꯈꯨꯠ ꯑꯣꯏꯔꯝꯕꯗꯒꯤ ꯃꯈꯣꯏ ꯑꯅꯤꯕꯨ ꯊꯥꯡꯒꯠꯂꯛꯏ꯫ ꯃꯣꯋꯥꯅꯥꯅ ꯇꯤꯄꯤꯇꯤꯕꯨ ꯎꯖꯕ ꯃꯇꯝꯗ ꯃꯣꯋꯥꯅꯥꯗꯣ ꯈꯣꯏꯔꯝꯖꯔꯝꯃꯤ ꯇꯤꯄꯤꯇꯤꯗ, ꯑꯗꯨꯒ ꯃꯥꯎꯏꯗꯤ ꯈꯣꯏꯔꯝꯂꯝꯗꯦ꯫ ꯃꯣꯋꯥꯅꯥꯅ ꯍꯥꯏꯐꯦꯠ ꯑꯣꯟꯊꯣꯛꯂꯒ ꯃꯥꯎꯏꯗ ꯈꯣꯏꯔꯝꯃꯣ ꯍꯥꯏꯗꯨꯅ ꯁꯥꯏꯟ ꯇꯧꯕꯗꯒꯤꯗꯤ ꯃꯥꯎꯏꯗꯣ ꯇꯤꯄꯤꯇꯤꯗ ꯈꯣꯏꯔꯝꯂꯝꯃꯤ꯫ ꯇꯤꯄꯤꯇꯤꯅ ꯃꯈꯣꯏ ꯑꯅꯤꯕꯨ ꯊꯝꯒꯦꯗꯅ ꯇꯧꯕꯗ ꯃꯥꯎꯏ ꯎꯕꯗꯒꯤ ꯊꯝꯂꯝꯗꯦ꯫ ꯑꯗꯨꯗꯒꯤ ꯃꯥꯎꯏꯗꯣ ꯅꯣꯛꯂꯒ ꯍꯧꯒꯠꯂꯦ꯫ "ꯇꯤꯄꯤꯇꯤ, ꯅꯪ ꯅꯍꯥꯟꯈꯩ ꯀꯗꯥꯏꯗ ꯂꯣꯠꯂꯨꯔꯒꯦ?" ꯍꯥꯏꯗꯨꯅ ꯍꯥꯏꯔꯝꯃꯤ꯫ ꯑꯗꯨꯗ ꯇꯤꯄꯤꯇꯤ ꯑꯗꯣ ꯃꯥꯎꯏꯗ ꯁꯥꯎꯅ ꯌꯦꯡꯂꯛꯄꯒꯤ ꯃꯑꯣꯡꯗ ꯌꯦꯡꯂꯛꯏ꯫ ꯑꯗꯨꯗꯒꯤ ꯃꯥꯎꯏꯅ ꯇꯤꯄꯤꯇꯤꯗ ꯑꯁꯨꯝꯅ ꯍꯥꯏꯔꯛꯏ, "ꯌꯦꯡꯉꯣ, ꯑꯩꯅ ꯇꯧꯈꯤꯕꯁꯤꯡꯗꯣ, ꯑꯩ ꯂꯥꯜꯂꯦ꯫ ꯑꯩ ꯅꯉꯣꯟꯗ ꯀꯩꯁꯨ ꯍꯥꯏꯅꯤꯡꯉꯥꯏ ꯂꯩꯇꯦ, ꯂꯥꯜꯂꯦ ꯍꯥꯏꯕꯁꯤ ꯅꯠꯇꯅ꯫" ꯊꯧꯖꯥꯜ ꯍꯩꯔꯕ ꯇꯤꯄꯤꯇꯤꯅ ꯅꯣꯛꯐꯦꯠ ꯇꯧꯔꯝꯂꯒ ꯃꯍꯥꯛꯀꯤ ꯃꯈꯨꯠ ꯅꯥꯀꯟ ꯅꯥꯝꯃꯗꯣ ꯊꯥꯡꯒꯠꯂꯛꯇꯨꯅ ꯃꯥꯎꯏꯒꯤ ꯑꯅꯧꯕ ꯍꯣꯛ ꯑꯃ ꯄꯤꯔꯛꯂꯝꯃꯤ꯫ ꯃꯥꯎꯏꯗꯨ ꯍꯣꯛꯇꯨ ꯌꯥꯝꯅꯗꯤ ꯂꯧꯅꯤꯡꯉꯝꯃꯤ, ꯑꯗꯨꯕꯨ ꯃꯥꯎꯏꯗꯣ ꯂꯧꯕ ꯉꯝꯂꯝꯗꯦ꯫ ꯃꯣꯋꯥꯅꯥꯅ ꯅꯥꯀꯟꯗꯒꯤ ꯍꯥꯏꯔꯛꯏ, "ꯃꯁꯤꯗ ꯅꯪꯅ ꯀꯔꯤꯁꯨ ꯏꯀꯥꯏꯅꯤꯡꯉꯥꯏ ꯂꯩꯇꯦ꯫ ꯃꯁꯦ ꯏꯃꯥ ꯂꯥꯏꯔꯦꯝꯕꯤꯅ ꯅꯪꯒꯤꯗꯃꯛꯇ ꯇꯝꯂꯛꯄ ꯑꯅꯧꯕ ꯈꯨꯗꯣꯜꯅꯤ꯫" ꯃꯥꯎꯏꯗꯨ ꯍꯨꯛ ꯑꯗꯣ ꯂꯧꯔꯒ ꯌꯥꯝꯅ ꯍꯔꯥꯎꯅ ꯆꯣꯡꯂꯝꯃꯤ꯫ ꯑꯗꯨꯒ ꯃꯣꯋꯥꯅꯥꯅ ꯅꯥꯀꯟꯗꯒꯤ ꯀꯤꯟꯅ ꯇꯛ ꯂꯥꯎꯅ ꯊꯤꯜꯂꯛꯄꯗꯒꯤ ꯃꯥꯎꯏꯗꯣ ꯒ꯭ꯌꯥꯟ ꯈꯪꯂꯥꯛ ꯂꯥꯛꯏ꯫ ꯃꯥꯎꯏꯅ ꯇꯤꯄꯤꯇꯤꯗ ꯍꯥꯏꯔꯛꯏ, "thank you, ꯅꯪꯒꯤ ꯃꯃꯜ ꯅꯥꯏꯗ꯭ꯔꯕ ꯈꯨꯗꯣꯜ ꯑꯁꯦ ꯑꯩꯅ ꯊꯃꯣꯏ ꯁꯦꯡꯅ ꯂꯧꯁꯤꯟꯖꯔꯤ" ꯍꯥꯏꯔꯝꯂꯒ ꯃꯥꯎꯏꯗꯣ "ꯁꯤꯍꯨ" ꯍꯥꯏꯔꯝꯂꯒ ꯇꯤꯟ ꯑꯃ ꯑꯣꯜꯂꯒ ꯄꯥꯏꯈꯤꯔꯝꯃꯤ꯫ ꯑꯔꯣꯏꯕ ꯑꯣꯏꯅ ꯃꯣꯋꯥꯅꯥꯒ ꯇꯤꯄꯤꯇꯤꯒꯁꯨ ꯃꯃꯥꯏ ꯃꯃꯥꯏ ꯅꯛꯁꯤꯟꯅꯗꯨꯅ ꯀꯥꯏꯅꯔꯝꯗꯥꯏ ꯕꯤꯗꯥꯏ ꯄꯤꯅꯔꯝꯃꯤ꯫ ꯃꯣꯋꯥꯅꯥꯕꯨ ꯇꯤꯄꯤꯇꯤꯅ ꯃꯈꯥꯗ ꯊꯥꯡꯊꯕꯤꯔꯝꯃꯤ꯫ ꯇꯤꯄꯤꯇꯤꯅ ꯃꯣꯋꯥꯅꯥꯒꯤ ꯉꯁꯥꯏ ꯃꯥꯅ ꯂꯥꯛꯄ ꯍꯤ ꯑꯗꯨꯒ ꯆꯞ ꯃꯥꯟꯅꯕ ꯑꯃꯁꯨ ꯄꯤꯕꯤꯔꯝꯃꯤ꯫ ꯃꯣꯋꯥꯅꯥꯗꯨ ꯍꯔꯥꯎꯔꯝꯃꯤ꯫ ꯇꯤꯄꯤꯇꯤ ꯑꯗꯣ ꯃꯥꯒꯤ ꯍꯥꯟꯅꯒꯤ ꯃꯐꯝꯗꯨꯗ ꯑꯃꯨꯛ ꯍꯟꯅ ꯍꯤꯞꯊꯈꯤꯔꯝꯃꯤ꯫ ꯃꯥꯎꯏꯅ ꯃꯣꯋꯥꯅꯥꯒꯤ ꯍꯤꯗꯨꯗ ꯃꯣꯋꯥꯅꯥ ꯆꯠꯅꯕꯒꯤꯗꯃꯛꯇ ꯆꯥꯅ ꯊꯛꯅꯕ ꯀꯌꯥ ꯍꯥꯞꯆꯤꯟꯕꯤꯔꯝꯃꯤ꯫ ꯃꯣꯋꯥꯅꯥꯅ ꯃꯥꯎꯏꯗ ꯍꯥꯏꯔꯛꯏ, "ꯅꯪꯁꯨ ꯑꯩꯒ ꯆꯠꯈ꯭ꯔꯁꯦ꯫ ꯑꯩꯈꯣꯏꯒꯤ ꯃꯤꯁꯤꯡꯅ ꯀꯅꯥꯒꯨꯝꯕ ꯃꯥꯁꯇꯔ ꯋꯦ ꯐꯥꯏꯟꯗꯔ ꯑꯃꯒꯤ ꯃꯊꯧ ꯇꯥꯏ" ꯍꯥꯏꯗꯨꯅ ꯍꯥꯏꯔꯛꯏ꯫ ꯃꯗꯨꯗ ꯃꯥꯎꯏꯅ ꯅꯣꯛꯂꯒ, "ꯃꯈꯣꯏꯒꯤꯗꯤ ꯍꯥꯟꯅ ꯑꯃ ꯂꯩꯈ꯭ꯔꯦ" ꯍꯥꯏꯔꯒ ꯃꯥꯎꯏꯒꯤ ꯂꯤꯛ ꯑꯗꯣ ꯊꯥꯡꯒꯠꯂꯒ ꯃꯣꯋꯥꯅꯥꯅ ꯍꯤꯗꯒꯤ ꯕꯥꯏ ꯇꯧꯕꯒꯤ ꯇꯦꯇꯨ ꯑꯗꯣ ꯃꯣꯋꯥꯅꯥꯗ ꯎꯠꯂꯝꯃꯤ꯫ ꯃꯣꯋꯥꯅꯥꯗꯣ ꯃꯗꯨ ꯎꯕꯗꯒꯤ ꯃꯥꯎꯏꯗ ꯆꯣꯡꯈꯠꯇꯨꯅ ꯀꯣꯜꯂꯝꯃꯤ, ꯑꯗꯨꯒ ꯃꯥꯎꯏꯒ ꯃꯣꯋꯥꯅꯥꯒꯤ ꯑꯔꯣꯏꯕ ꯕꯤꯗꯥꯏ ꯄꯤꯅꯕꯒꯤ ꯄꯨꯡꯐꯝ ꯑꯗꯣ ꯂꯥꯛꯂꯝꯃꯤ꯫ ꯃꯣꯋꯥꯅꯥꯅ ꯃꯥꯎꯏꯗ ꯕꯥꯏ ꯇꯧꯔꯝꯃꯤ꯫ ꯃꯥꯎꯏꯒꯤ ꯇꯦꯇꯨꯗꯨꯅꯁꯨ ꯃꯣꯋꯥꯅꯥꯗ ꯕꯥꯏ ꯇꯧꯔꯛꯂꯝꯃꯤ꯫ ꯃꯣꯋꯥꯅꯥꯅ ꯃꯥꯎꯏꯗ "ꯑꯃꯨꯛ ꯍꯟꯅ ꯎꯅꯈꯤꯁꯤ ꯃꯥꯎꯏ" ꯍꯥꯏꯗꯨꯅ ꯍꯥꯏꯔꯛꯏ꯫ ꯃꯥꯎꯏꯅꯁꯨ "ꯑꯃꯨꯛ ꯍꯟꯅ ꯎꯅꯈꯤꯁꯤ ꯃꯣꯋꯥꯅꯥ" ꯍꯥꯏꯔꯝꯂꯒ ꯃꯥꯎꯏꯗꯣ ꯎꯆꯦꯛ ꯑꯣꯜꯂꯒ ꯄꯥꯏꯈꯤꯔꯝꯃꯤ꯫ ꯃꯣꯋꯥꯅꯥꯅ ꯑꯔꯣꯏꯕ ꯑꯣꯏꯅ ꯇꯤꯄꯤꯇꯤꯅ ꯇꯨꯝꯂꯤꯕ ꯃꯥꯏꯀꯩ ꯑꯗꯨꯗ ꯌꯦꯡꯂꯝꯂꯒ ꯃꯣꯋꯥꯅꯥ ꯑꯗꯣ ꯌꯨꯝ ꯃꯥꯏꯀꯩꯒꯤꯗꯃꯛꯇ ꯈꯣꯡꯁꯥꯜꯂꯛꯏ꯫ ꯑꯗꯨꯒ ꯑꯩꯈꯣꯏꯅ ꯑꯃꯨꯛ ꯎꯕ ꯐꯪꯂꯦ, ꯑꯃꯝꯕꯅ ꯀꯨꯞꯁꯤꯜꯂꯨꯔꯕ ꯂꯩ ꯑꯃꯗꯤ ꯎꯄꯥꯜ ꯋꯥꯄꯥꯜꯁꯤꯡ ꯑꯁꯤꯕꯨ ꯃꯍꯧꯁꯥꯒꯤ ꯃꯇꯧꯒꯨꯝꯅ ꯑꯁꯪ ꯑꯃꯥꯟ ꯑꯣꯟꯈꯠꯂꯛꯇꯨꯅ ꯂꯩꯁꯤꯡ ꯀꯌꯥ ꯐꯨꯒꯥꯏꯅ ꯁꯥꯠꯂꯛꯄꯒꯤ ꯁꯛꯇꯝ ꯑꯁꯦ꯫ ꯃꯣꯋꯥꯅꯥꯒꯤ ꯃꯄꯥꯒ ꯃꯃꯥꯒꯁꯨ ꯂꯩꯁꯤꯡ ꯑꯗꯨꯅ ꯐꯨꯒꯥꯏꯅ ꯁꯥꯠꯂꯤꯕꯗꯣ ꯌꯦꯡꯂꯝꯃꯤ꯫ ꯑꯗꯨꯒ ꯃꯣꯋꯥꯅꯥꯒꯤ ꯃꯃꯥꯅ ꯁꯃꯨꯗ꯭ꯔꯒꯤ ꯃꯥꯏꯀꯩꯔꯣꯝꯗ ꯍꯥꯏꯐꯦꯠꯇꯪ ꯌꯦꯡꯂꯨꯕ ꯃꯇꯝꯗ ꯃꯣꯋꯥꯅꯥ ꯂꯥꯛꯄꯗꯣ ꯎꯕꯗꯒꯤ ꯃꯃꯥ ꯑꯗꯣ ꯁꯃꯨꯗ꯭ꯔꯗ ꯆꯦꯟꯊꯈꯤꯔꯝꯃꯤ꯫ ꯃꯄꯥꯁꯨ ꯃꯣꯋꯥꯅꯥ ꯂꯥꯛꯄꯗꯣ ꯎꯕꯗꯒꯤ ꯃꯄꯥꯁꯨ ꯆꯦꯟꯊꯔꯛꯏ꯫ ꯃꯣꯋꯥꯅꯥꯁꯨ "ꯃꯃꯥ, ꯕꯕꯥ" ꯍꯥꯏꯗꯨꯅ ꯆꯪꯁꯤꯜꯂꯛꯏ꯫ ꯃꯃꯥꯅꯁꯨ "ꯃꯣꯋꯥꯅꯥ" ꯍꯥꯏꯗꯨꯅ ꯆꯦꯟꯁꯤꯜꯂꯛꯏ꯫ ꯃꯃꯥꯒ ꯃꯄꯥꯒ ꯃꯈꯣꯏ ꯑꯍꯨꯝ ꯀꯨꯏꯅ ꯎꯅꯔꯨꯗ꯭ꯔꯕꯒꯤ ꯇꯨꯡꯗ ꯌꯥꯝꯅ ꯅꯨꯡꯁꯤꯅꯅ ꯃꯄꯥ ꯃꯃꯥ ꯃꯈꯣꯏ ꯑꯍꯨꯝ ꯄꯨꯂꯞ ꯀꯣꯟꯁꯤꯟꯗꯨꯅ ꯂꯩꯔꯝꯃꯤ꯫ ꯃꯣꯋꯥꯅꯥꯅ ꯍꯥꯏꯔꯝꯃꯤ, ꯑꯩꯅ ꯏꯄꯥ ꯑꯁꯦ ꯂꯥꯟꯗꯨꯅ ꯆꯠꯂꯨꯔꯦ ꯍꯥꯏꯅ꯫ ꯃꯄꯥꯅ ꯅꯣꯛꯂꯒ, "ꯃꯁꯦ ꯅꯪꯒ ꯆꯥꯅꯩ" ꯍꯥꯏꯗꯨꯅ ꯍꯥꯏꯔꯛꯏ꯫ ꯑꯗꯨꯗꯒꯤ ꯈꯨꯟꯖꯥ ꯃꯌꯥꯝ ꯑꯗꯣ "ꯃꯣꯋꯥꯅꯥ ꯂꯥꯛꯂꯦ, ꯃꯣꯋꯥꯅꯥ ꯂꯥꯛꯂꯦ" ꯍꯥꯏꯗꯨꯅ ꯆꯦꯟꯊꯣꯛꯅꯗꯨꯅ ꯃꯈꯣꯏꯒꯤ ꯈꯨꯜ ꯑꯗꯣ ꯍꯔꯥꯎ ꯅꯨꯡꯉꯥꯏꯕꯒꯤ ꯈꯣꯟꯖꯦꯜꯇꯅ ꯄꯨꯡꯅꯤꯟ ꯅꯤꯜꯂꯝꯃꯤ꯫ ꯅꯨꯃꯤꯠꯇꯨꯗꯒꯤꯗꯤ ꯃꯈꯣꯏꯒꯤ ꯂꯣꯠꯇꯨꯅ ꯊꯝꯂꯝꯕ ꯃꯄꯥ ꯃꯄꯨꯁꯤꯡꯅ ꯁꯤꯖꯤꯟꯅꯔꯝꯕ ꯑꯔꯤꯕ ꯍꯤꯁꯤꯡ ꯑꯗꯣ ꯂꯣꯏꯅ ꯆꯤꯡꯊꯣꯛꯂꯝꯃꯤ꯫ ꯃꯣꯋꯥꯅꯥ ꯃꯊꯟꯇ ꯂꯦꯞꯇꯨꯅ ꯂꯩꯔꯤꯉꯩꯗ ꯃꯣꯋꯥꯅꯥꯅ ꯑꯉꯥꯡ ꯑꯣꯏꯔꯤꯉꯩꯗ ꯌꯥꯝꯅ ꯄꯥꯝꯖꯈꯤꯕ ꯃꯣꯏꯕꯨꯡ ꯑꯗꯣ ꯑꯣꯁꯤꯟꯅ ꯃꯣꯋꯥꯅꯥꯗ ꯎꯍꯜꯂꯝꯃꯤ꯫ ꯃꯣꯋꯥꯅꯥꯅ ꯃꯣꯏꯕꯨꯡ ꯑꯗꯣ ꯈꯨꯜꯂꯒ ꯑꯣꯁꯤꯟꯂꯣꯝꯗ ꯌꯥꯝꯅ ꯅꯨꯡꯁꯤꯕ ꯃꯤꯠꯌꯦꯡ ꯑꯃ ꯌꯦꯡꯖꯔꯝꯃꯤ꯫ ꯑꯗꯨꯒ ꯃꯣꯏꯕꯨꯡ ꯑꯗꯣ ꯃꯈꯣꯏꯒꯤ ꯆꯤꯞꯁꯤꯡꯅ ꯊꯝꯂꯝꯕ ꯅꯨꯡꯁꯤꯡ ꯑꯗꯨꯒꯤ ꯃꯊꯛꯇ ꯃꯣꯋꯥꯅꯥꯅ ꯆꯤꯞ ꯑꯣꯏꯕꯒꯤ ꯅꯨꯡ ꯑꯣꯏꯅ ꯃꯣꯏꯕꯨꯡ ꯑꯗꯨ ꯑꯣꯏꯅ ꯊꯝꯂꯝꯃꯤ꯫ ꯁꯤꯟ ꯑꯁꯤꯗ ꯑꯃꯨꯛ ꯑꯩꯈꯣꯏ ꯃꯌꯥꯝꯅ ꯎꯔꯦ, ꯃꯣꯋꯥꯅꯥ ꯑꯃꯗꯤ ꯃꯈꯣꯏꯒꯤ ꯑꯄꯨꯟꯕ ꯈꯨꯟꯖꯥꯁꯤꯡ ꯑꯁꯦ ꯌꯥꯝꯅ ꯍꯔꯥꯎ ꯅꯨꯡꯉꯥꯏꯅ ꯑꯃꯨꯛ ꯍꯟꯅ ꯚꯣꯌꯦꯖꯔꯁ ꯑꯣꯏꯗꯨꯅ ꯃꯈꯣꯏꯁꯦ ꯆꯠꯄ ꯍꯧꯔꯝꯂꯤ꯫ ꯑꯋꯦ ꯑꯋꯦ ꯍꯥꯏꯔꯤꯕ ꯐꯖꯔꯕ ꯏꯁꯩ ꯑꯁꯤꯒ ꯂꯣꯏꯅꯅ ꯐꯤꯂꯝ ꯑꯁꯤ ꯃꯌꯥꯝꯗꯒꯤ ꯀꯥꯏꯅꯅꯕ ꯌꯥꯊꯪꯒꯤ ꯕꯤꯗꯥꯏ ꯂꯧꯈꯤ꯫ ꯑꯗꯨꯒ ꯃꯌꯥꯝꯗ ꯀꯔꯤꯒꯨꯝꯕ ꯑꯝꯇꯪ ꯁꯦꯡꯗꯣꯛꯆꯒꯦ꯫ ꯃꯃꯥꯡꯗꯁꯨ ꯑꯩꯈꯣꯏꯅ ꯐꯤꯂꯝ ꯑꯁꯤ ꯉꯟꯅ ꯌꯥꯝꯅ ꯊꯨꯅ ꯊꯥꯒꯠꯆꯒꯅꯦꯅ ꯈꯟꯖꯈꯤꯕꯅꯤ, ꯊꯥꯒꯠꯆꯒꯦꯅꯁꯨ ꯍꯥꯏꯖꯈꯤ꯫ ꯑꯩꯈꯣꯏ ꯍꯥꯏꯃꯟꯗꯅ ꯑꯩ ꯏꯁꯥꯃꯛꯁꯨ ꯏꯀꯥꯏꯕ ꯍꯥꯏꯕꯗꯨ ꯑꯣꯏꯔꯦ꯫ ꯐꯤꯂꯝ ꯑꯁꯦ ꯌꯥꯝꯅ ꯉꯟꯅ ꯊꯥꯒꯠꯆꯅꯕꯒꯤꯗꯃꯛꯇ ꯍꯣꯠꯅꯖꯔꯝꯕꯅꯤ, ꯑꯗꯨꯕꯨ ꯂꯥꯏꯕꯛ ꯊꯤꯕꯗꯤ ꯀꯣꯚꯤꯗꯅ ꯅꯥꯔꯨꯗꯨꯅ ꯐꯤꯂꯝ ꯑꯁꯦ ꯌꯥꯝꯅ ꯊꯨꯅ ꯊꯥꯒꯠꯄ ꯉꯝꯖꯗꯕꯅꯤ꯫ ꯐꯔꯦ, ꯑꯗꯣ ꯃꯌꯥꯝ, ꯃꯊꯪꯗꯗꯤ ꯑꯩ ꯑꯃꯨꯛ ꯍꯟꯅ ꯊꯦꯡꯅ ꯊꯥꯒꯠꯆꯔꯛꯂꯔꯣꯏ꯫ ꯑꯗꯨꯅ ꯃꯌꯥꯝ, ꯑꯩꯈꯣꯏꯒꯤ ꯋꯥꯔꯤ ꯑꯁꯤ ꯅꯨꯡꯉꯥꯏꯕꯤꯕ ꯌꯥꯎꯔꯒꯗꯤ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫ ꯑꯩꯅ ꯑꯦꯛꯁꯄ꯭ꯂꯦꯟ ꯇꯧꯖꯕꯗ ꯁꯣꯏꯈꯤꯕ ꯂꯥꯟꯈꯤꯕ ꯌꯥꯎꯔꯒꯁꯨ ꯏꯔꯩꯆꯥ ꯑꯃꯅ ꯇꯧꯕꯅꯤ ꯈꯟꯅ ꯉꯥꯛꯄꯤꯌꯨ꯫